ꯅꯨꯡꯉꯥꯏꯖꯔꯤ꯫ ꯉꯁꯤ ꯑꯩꯈꯣꯏ, ꯀꯩ ꯍꯥꯏꯇꯥꯔꯦ, ꯃꯥꯂꯦꯝꯒꯤ ꯏꯃꯥꯂꯣꯟꯒꯤ ꯅꯤꯡꯁꯤꯡ ꯅꯨꯃꯤꯠꯀ ꯃꯔꯤ ꯂꯩꯅꯅ ꯑꯩꯈꯣꯏ ꯉꯁꯤꯒꯤꯁꯦ ꯑꯍꯨꯝꯁꯨꯕ ꯈꯨꯗꯣꯜꯅꯤ꯫ ꯉꯁꯤ ꯑꯩꯈꯣꯏꯒꯤ ꯗꯤꯁꯀꯁꯟꯒꯤ ꯄ꯭ꯂꯦꯠꯐꯣꯔꯝ ꯑꯁꯤꯗ ꯂꯦꯡꯁꯤꯟꯕꯤꯗꯨꯅ ꯂꯩꯔꯦ ꯑꯣꯖꯥ ꯑꯩꯈꯣꯏ ꯒꯧꯍꯥꯇꯤꯗꯒꯤ ꯑꯣꯖꯥ ꯂꯥꯏꯁ꯭ꯔꯝ ꯇꯔꯅꯤꯀꯥꯟꯇ ꯑꯃꯁꯨꯡ ꯁꯤꯜꯆꯔꯗꯒꯤ ꯑꯣꯖꯥ ꯑꯥꯏ.ꯑꯦꯁ. ꯊꯤꯉꯣꯝ, ꯃꯌꯥꯝꯅ ꯈꯪꯅꯕ, ꯑꯗꯨꯒ ꯏꯕꯣꯇꯣꯟ ꯁꯤꯡꯍ ꯊꯤꯉꯣꯝ ꯍꯥꯏꯅ ꯐꯨꯜ ꯅꯦꯝ꯫ ꯑꯍꯥꯟꯕꯃꯛꯇꯗ ꯑꯩꯈꯣꯏ ꯉꯁꯤ ꯅꯩꯅꯒꯗꯕ ꯍꯤꯔꯝ ꯑꯁꯤꯅ ꯑꯁꯥꯝꯗ ꯑꯩꯈꯣꯏ ꯃꯩꯇꯩꯂꯣꯟꯅ ꯑꯩꯈꯣꯏ ꯂꯥꯏꯔꯤꯛ ꯂꯥꯏꯁꯨ ꯇꯝꯃꯛꯄ ꯀꯔꯝꯅ ꯍꯧꯒꯠꯂꯛꯈꯤꯕ ꯑꯁꯤꯒꯤ ꯃꯇꯥꯡꯗꯅꯤ ꯃꯔꯨꯑꯣꯏꯅ ꯑꯩꯈꯣꯏꯅ ꯅꯩꯅꯖꯒꯗꯕꯁꯦ꯫ ꯇꯧꯕꯕꯨꯗꯤ ꯑꯩꯈꯣꯏ ꯑꯁꯥꯝꯒꯤ ꯀꯩꯅꯣꯁꯤ ꯌꯥꯝꯅ ꯈꯔ ꯀꯟꯇ꯭ꯔꯣꯚꯔꯁꯤ ꯂꯩꯕ, ꯈꯔ ꯀ꯭ꯔꯤꯇꯤꯀꯦꯜ ꯀꯩꯅꯣ ꯂꯩꯕ ꯈꯔꯁꯨ ꯂꯩ꯫ ꯑꯗꯨ ꯑꯣꯏꯔꯁꯨ ꯑꯣꯖꯥꯁꯤꯡꯅ ꯈꯔ ꯈꯪꯖꯕ ꯈꯔꯗꯣ ꯑꯩꯈꯣꯏ ꯁꯨꯝ ꯇꯥꯕꯤꯅꯁꯤ꯫ ꯇꯣ ꯑꯍꯥꯟꯕꯃꯛꯇꯗ ꯑꯣꯖꯥ ꯂꯥꯏꯁ꯭ꯔꯝ ꯇꯔꯅꯤꯀꯥꯟꯇ ꯑꯃꯁꯨꯡ ꯑꯣꯖꯥ ꯑꯥꯏ.ꯑꯦꯁ. ꯊꯤꯉꯣꯝꯕꯨ ꯑꯩꯈꯣꯏ ꯃꯅꯤꯄꯨꯔꯤ ꯃꯤꯔꯔꯒꯤ ꯃꯥꯏꯀꯩꯗꯒꯤ ꯏꯀꯥꯏ ꯈꯨꯝꯅꯖꯔꯤ ꯑꯃꯁꯨꯡ ꯅꯣꯜꯂꯨꯛꯆꯔꯤ ꯑꯃꯁꯨꯡ ꯈꯨꯔꯨꯝꯖꯔꯤ꯫ ꯑꯩꯈꯣꯏꯅ ꯍꯥꯏꯔꯨꯕꯗ ꯑꯣꯖꯥ ꯍꯣꯏꯅ ꯍꯔꯥꯎ ꯍꯔꯥꯎꯅ ꯌꯥꯕꯤꯔꯛꯄꯒꯤꯗꯃꯛꯇꯁꯨ ꯑꯩꯈꯣꯏꯅ ꯇꯧꯕꯤꯃꯜ ꯈꯪꯕ ꯎꯠꯆꯔꯤ꯫ ꯑꯗꯣ ꯑꯍꯥꯟꯕꯗ ꯑꯁꯨꯃꯥꯏꯅ ꯑꯣꯖꯥ ꯇꯔꯅꯤꯀꯥꯟꯇꯗ ꯂꯥꯛꯆꯒꯦ꯫ ꯑꯩꯈꯣꯏꯒꯤ ꯑꯁꯥꯝ ꯍꯥꯏꯇꯥꯔꯦ, ꯍꯧꯖꯤꯛꯇꯤ ꯑꯁꯥꯝꯁꯤ ꯁ꯭ꯇꯦꯠ ꯑꯃꯅꯤ, ꯃꯃꯥꯡꯉꯩꯗ ꯍꯣꯏ, ꯗꯤꯁꯇ꯭ꯔꯤꯛꯁꯦ ꯈꯔ ꯇꯣꯉꯥꯟ ꯇꯣꯉꯥꯟꯕ ꯈꯔ ꯔꯤꯑꯣꯔꯒꯅꯥꯏꯖ ꯇꯧꯔꯝꯕ ꯑꯃ ꯂꯩꯔꯝꯕꯁꯨ ꯌꯥꯏ꯫ ꯑꯗꯨꯕꯨ ꯑꯁꯥꯝ, ꯃꯔꯨꯑꯣꯏꯅ ꯑꯩꯈꯣꯏꯅ ꯑꯁꯥꯝ ꯍꯥꯏꯅ ꯈꯪꯅꯔꯤꯕ ꯑꯩꯈꯣꯏꯒꯤ ꯕꯔꯥꯛ ꯚꯦꯂꯤ, ꯁꯤꯜꯆꯔ, ꯅꯠꯇ꯭ꯔꯒꯅ ꯂꯈꯤꯄꯨꯔ, ꯍꯥꯏꯂꯥꯀꯥꯟꯗꯤ, ꯑꯁꯨꯃꯥꯏꯅ ꯃꯐꯝ ꯀꯩꯅꯣꯁꯤꯡꯁꯦ, ꯑꯥꯎꯠꯁꯥꯏꯠ ꯃꯅꯤꯄꯨꯔ ꯍꯥꯏꯇꯥꯔꯦ, ꯑꯁꯤꯗꯩꯁꯤꯗ ꯃꯅꯤꯄꯨꯔꯤ ꯂꯣꯟꯅ ꯂꯥꯏꯔꯤꯛ ꯂꯥꯏꯁꯨ ꯇꯝꯃꯛꯄ, ꯐꯣꯔꯃꯦꯜ ꯏꯖꯨꯀꯦꯁꯟꯁꯤ ꯀꯔꯝꯍꯥꯏꯅ ꯍꯧꯗꯣꯔꯛꯈꯤꯕꯅꯣ ꯍꯥꯏꯕꯁꯦ, ꯑꯁꯤꯒꯤ ꯃꯇꯥꯡꯁꯤ ꯑꯣꯖꯥꯗꯒꯤ ꯈꯖꯤꯛꯇꯪ ꯁꯝꯂꯞꯅ ꯍꯥꯏꯕꯤꯌꯨ꯫ ꯃꯥꯂꯦꯝꯒꯤ ꯏꯃꯥꯂꯣꯟꯒꯤ ꯅꯨꯃꯤꯠꯀ ꯃꯔꯤ ꯂꯩꯅꯅ ꯃꯅꯤꯄꯨꯔ ꯃꯤꯔꯥꯔꯅ ꯁꯤꯟ ꯂꯥꯡꯗꯨꯅ ꯉꯁꯤ ꯈꯟꯅ ꯅꯩꯅꯕꯒꯤ ꯊꯧꯔꯝꯁꯤꯗ ꯌꯦꯡꯕꯤꯔꯤꯕ ꯃꯌꯥꯝ ꯄꯨꯝꯅꯃꯛꯀꯤ ꯃꯐꯝꯗ, ꯂꯣꯏꯅꯅ ꯃꯅꯤꯄꯨꯔ ꯃꯤꯔꯔꯒꯤ ꯀꯥꯡꯕꯨꯗꯁꯨ ꯑꯩꯈꯣꯏꯒꯤ ꯀꯩꯅꯣ ꯍꯔꯥꯎ ꯇꯌꯥꯝꯕ ꯐꯣꯡꯗꯣꯛꯆꯔꯤ꯫ ꯑꯁꯥꯝꯗ ꯃꯩꯇꯩꯂꯣꯟꯒꯤ ꯂꯥꯏꯔꯤꯛ ꯂꯥꯏꯁꯨ ꯇꯝꯕ ꯍꯧꯕꯁꯤ ꯑꯩꯈꯣꯏꯒꯤ, ꯁꯝꯅ ꯍꯥꯏꯔꯕꯗ 1956-7ꯇꯒꯤ ꯍꯧꯕꯅꯤ꯫ ꯑꯗꯨꯕꯨ ꯃꯗꯨꯒꯤ ꯃꯃꯥꯡꯗ ꯃꯁꯤꯒꯤ ꯑꯩꯈꯣꯏꯒꯤ ꯀꯩꯅꯣ ꯍꯨꯟꯈꯤꯕꯁꯤꯗꯤ, ꯑꯩꯈꯣꯏꯒꯤ ꯃꯔꯨ ꯍꯨꯟꯕ ꯍꯥꯏꯇꯥꯔꯦ꯫ ꯃꯁꯤꯗꯤ ꯖꯥꯔꯤꯕꯣꯟꯒꯤ ꯂꯥꯏꯁ꯭ꯔꯝ ꯈꯨꯟꯗ ꯅꯥꯎꯔꯤꯌꯥ ꯄꯨꯂꯣꯅ 1014ꯗ ꯃꯥꯅ ꯃꯇꯝꯗꯨꯒꯤ ꯄ꯭ꯔꯣꯕꯦꯁꯤꯀꯥ ꯍꯥꯏꯕꯗꯤ ꯃꯦꯇ꯭ꯔꯤꯛ ꯄꯔꯤꯈꯥ ꯊꯥꯕꯒ ꯂꯣꯏꯅꯅ ꯃꯥꯅ ꯀꯂꯝ ꯄꯥꯏꯕ ꯍꯧꯔꯦ꯫ ꯄꯨꯟꯅ ꯃꯥꯅ ꯁꯩꯔꯦꯡ ꯂꯥꯏꯔꯤꯛ ꯃꯥꯄꯟ ꯌꯥꯎꯅ ꯂꯥꯏꯔꯤꯛ 22 ꯏꯔꯝꯃꯤ꯫ ꯃꯁꯤꯒꯤ ꯃꯇꯨꯡꯗ ꯃꯥꯅ ꯄꯨꯂꯤꯁꯀꯤ ꯊꯕꯛ ꯆꯪꯉꯨꯔꯒ ꯃꯖꯥꯇꯤ ꯑꯃꯁꯨꯡ ꯃꯃꯥꯔꯣꯟꯕꯨ ꯅꯨꯡꯁꯤꯕꯗꯨꯅ ꯃꯥꯒꯤ ꯃꯇꯝꯗꯨꯒꯤ ꯄꯨꯂꯤꯁꯀꯤ SI ꯑꯣꯏꯔꯝꯕ ꯕ꯭ꯔꯤꯇꯤꯁꯀꯤ ꯃꯇꯝꯒꯤ ꯌꯥꯝꯅ ꯀꯜꯂꯛꯅꯤꯡꯉꯥꯏ ꯑꯣꯏꯔꯕ ꯐꯝꯗꯨ ꯊꯥꯗꯣꯛꯇꯨꯅ 1930ꯒꯤ ꯑꯦꯄ꯭ꯔꯤꯜꯗ ꯃꯥ ꯂꯥꯏꯁ꯭ꯔꯝꯈꯨꯟꯗ ꯂꯥꯛꯇꯨꯅ ꯑꯄꯣꯛꯄ ꯃꯔꯨꯞ ꯂꯤꯡꯈꯠꯇꯨꯅ ꯑꯩꯈꯣꯏ ꯃꯤꯇꯩꯔꯣꯟꯅ ꯏꯃꯥꯔꯣꯟ ꯁꯛꯀꯗꯕꯅꯤ, ꯏꯃꯥꯔꯣꯟ ꯁꯣꯟꯒꯗꯕꯅꯤ, ꯏꯃꯥꯔꯣꯟꯅ ꯇꯝꯒꯗꯕꯅꯤ ꯍꯥꯏꯕꯁꯤꯒꯤ ꯃꯔꯨ ꯍꯨꯟꯈꯤ꯫ ꯃꯁꯤꯒꯤ ꯃꯇꯨꯡꯗ 1953ꯗ ꯑꯩꯈꯣꯏꯒꯤ ꯂꯈꯤꯄꯨꯔꯗ ꯅꯍꯥ ꯃꯔꯨꯞ ꯀꯁꯥꯔ ꯍꯥꯏꯅ ꯑꯩꯈꯣꯏꯒꯤ ꯃꯔꯨꯞ ꯑꯃ ꯂꯤꯡꯈꯠꯂꯝꯃꯤ꯫ ꯃꯗꯨꯒꯤ ꯍꯥꯎꯕꯝ ꯒꯧꯔꯤ, ꯑꯣꯖꯥ ꯒꯧꯔꯍꯔꯤꯅ ꯄ꯭ꯔꯁꯤꯗꯦꯟ, ꯑꯗꯨꯒ ꯑꯣꯏꯅꯥꯝ ꯅꯣꯔꯦꯟꯗ꯭ꯔꯣ ꯑꯃꯗꯤ ꯂꯥꯏꯁ꯭ꯔꯝ ꯖꯣꯏꯀꯨꯃꯥꯔꯅ ꯖꯣꯏꯟ ꯁꯦꯀ꯭ꯔꯦꯇꯔꯤ ꯑꯣꯏꯗꯨꯅ ꯍꯧꯒꯠꯂꯤꯕ ꯃꯣꯏꯅ ꯅꯣꯝꯕꯁꯤ ꯍꯧꯔꯤ ꯃꯣꯏ ꯂꯈꯤꯄꯨꯔ ꯃꯥꯏꯀꯩꯗ꯫ ꯃꯗꯨꯒꯤ ꯃꯇꯨꯡ ꯏꯟꯅ ꯑꯩꯈꯣꯏꯒꯤ ꯒꯣꯔꯃꯦꯟꯅ 1956ꯀꯤ ꯖꯨꯟ ꯊꯥꯗ ꯁ꯭ꯀꯨꯜ, LP ꯁ꯭ꯀꯨꯜꯁꯤꯡꯗ ꯃꯩꯇꯩꯔꯣꯟꯅ ꯂꯥꯏꯔꯤꯛ ꯇꯝꯕꯒꯤꯗꯃꯛ ꯑꯣꯔꯗꯔ ꯏꯁꯨ ꯇꯧꯔꯤ꯫ ꯃꯗꯨꯒꯤ ꯃꯇꯨꯡꯗ ꯂꯈꯤꯄꯨꯔꯒꯤ ꯃꯥꯏꯀꯩꯅ ꯍꯥꯏꯕꯅ ꯑꯩꯈꯣꯏꯒꯤ ꯃꯇꯝꯗ 1956ꯇ ꯀꯩꯅꯣꯒꯤ ꯀꯁꯥꯔꯒꯤ ꯁ꯭ꯀꯨꯜ 63ꯗ ꯏꯃꯥꯂꯣꯟꯅ ꯂꯥꯏꯔꯤꯛ ꯇꯝꯕ ꯍꯧꯔꯤ꯫ ꯑꯗ ꯑꯁꯣꯝꯗꯅ ꯍꯩꯂꯥꯀꯥꯟꯗꯤ ꯃꯥꯏꯀꯩꯗꯅ 1956ꯇ ꯑꯩꯈꯣꯏꯒꯤ ꯂꯤꯡꯈꯠꯄ ꯊꯧꯒꯟ ꯃꯔꯨꯞꯅ ꯃꯣꯏꯁꯨ ꯃꯣꯏꯒꯤ ꯍꯥꯏꯗꯤ ꯖꯥꯔꯤꯕꯣꯟꯗ ꯂꯥꯏꯔꯤꯛ ꯂꯥꯏꯁꯨ, ꯀꯩꯅꯣꯗ, ꯄ꯭ꯔꯥꯏꯃꯥꯔꯤ ꯊꯥꯛꯇ ꯃꯩꯇꯩꯂꯣꯟ ꯂꯥꯏꯔꯤꯛ ꯇꯝꯕꯒꯤ ꯍꯧꯒꯠꯄꯒꯤ ꯃꯇꯨꯡ ꯏꯟꯅ ꯃꯣꯏꯁꯨ ꯑꯣꯔꯗꯔ ꯐꯪꯂꯒ ꯃꯇꯨꯡꯗ ꯃꯈꯣꯏꯅ ꯍꯥꯏꯕꯅ, ꯃꯈꯣꯏꯒꯤ ꯃꯣꯠꯇꯅ, ꯍꯥꯏꯗꯤ ꯃꯇꯝꯗꯨꯒꯤ LP ꯁ꯭ꯀꯨꯜꯁꯦ ꯂꯣꯀꯦꯜ ꯕꯣꯔꯗꯀꯤ ꯃꯈꯥꯗ ꯂꯩꯔꯝꯃꯤ꯫ ꯂꯣꯀꯦꯜ ꯕꯣꯔꯗꯀꯤ ꯑꯌꯥꯕ ꯂꯧꯔꯒ 1957ꯒꯤ ꯃꯥꯔꯆꯀꯤ ꯇꯥꯡ 1ꯗꯒꯤ ꯍꯧꯅ ꯑꯩꯈꯣꯏꯒꯤ ꯃꯩꯇꯩꯂꯣꯟꯅ ꯄ꯭ꯔꯥꯏꯃꯥꯔꯤ ꯁ꯭ꯀꯨꯜꯗ ꯂꯥꯏꯔꯤꯛ ꯇꯝꯕ ꯍꯧꯔꯤ꯫ ꯑꯗꯨꯕꯨ ꯃꯁꯤ ꯅꯨꯃꯤꯠ ꯑꯁꯤꯕꯨ ꯃꯈꯣꯏꯅ ꯏꯃꯥ ꯅꯤꯡꯁꯤꯡꯕ ꯍꯥꯏꯅ ꯉꯁꯤ ꯐꯥꯎꯕ ꯃꯥꯔꯆꯀꯤ 1ꯁꯦ ꯊꯧꯒꯜ ꯃꯔꯨꯞꯅ ꯁꯨꯛ ꯀꯨꯏꯕ ꯃꯇꯝꯁꯦ ꯑꯃꯠꯇ ꯂꯦꯞꯇꯅ ꯏꯃꯥ ꯅꯤꯡꯁꯤꯡꯕ ꯊꯧꯔꯝꯁꯦ ꯄꯥꯡꯊꯣꯛꯏ꯫ ꯑꯗꯨꯒꯤ ꯃꯇꯨꯡ ꯏꯟꯅ ꯍꯥꯏꯂꯥꯀꯥꯟꯗ ꯑꯍꯥꯟꯕꯗ ꯁ꯭ꯀꯨꯜ ꯅꯤꯄꯥꯟꯗ LP ꯁ꯭ꯀꯨꯜꯁꯦ, LP ꯁ꯭ꯀꯨꯜꯗ ꯃꯩꯇꯩꯂꯣꯟꯅ ꯂꯥꯏꯔꯤꯛ ꯇꯝꯕ ꯍꯧꯔꯤ꯫ ꯁ꯭ꯀꯨꯜ ꯅꯤꯄꯥꯟ ꯄꯤꯔꯛꯄꯅꯤ꯫ ꯑꯗꯨꯒ ꯁ꯭ꯀꯨꯜ ꯑꯅꯤꯈꯛꯇꯤ ꯕꯤꯁꯅꯨꯄ꯭ꯔꯤꯌꯥꯒꯤ ꯑꯣꯏꯕꯅ ꯃꯣꯏꯗꯤ ꯃꯩꯇꯩꯂꯣꯟ ꯇꯝꯃꯨ ꯍꯥꯏꯗꯅ ꯃꯣꯏ ꯇꯝꯈꯤꯗꯦ꯫ ꯑꯗꯨꯒꯤ ꯃꯇꯨꯡꯗꯅ ꯑꯁꯣꯝꯗꯅ ꯑꯃꯨꯛ ꯀꯟꯇ꯭ꯔꯣꯚꯔꯁꯤ ꯑꯃ 56ꯀ 57ꯁꯤꯒ ꯑꯩꯈꯣꯏ ꯀꯩꯅꯣ ꯇꯧꯕꯗꯤ ME school ꯇꯝꯕꯗꯤ 1960ꯗꯒꯤ ꯆꯞ ꯃꯥꯟꯅꯍꯧꯔꯤ꯫ ꯂꯈꯤꯄꯨꯔꯗꯅ ꯑꯃꯨꯛ ꯑꯩꯈꯣꯏꯒꯤ LP school ꯀꯩꯅꯣꯁꯦ, ꯁꯤꯜꯆꯔ ꯃꯥꯏꯀꯩꯗꯅ ꯇꯧꯔꯝꯕꯁꯦ ꯈꯨꯅꯧ, ꯁꯥꯄꯣꯟ ꯃꯣꯏꯅꯥ, ꯁꯤꯡꯒꯦꯔꯕꯣꯟ, ꯖꯔꯃꯁꯤꯡꯁꯤꯅ ꯑꯩꯈꯣꯏ ꯎꯗꯥꯔꯕꯣꯟ ꯃꯅꯥꯛꯇꯅꯤ, ꯏꯌꯥꯔꯄꯣꯔꯠ ꯂꯝꯕꯦꯟꯗ꯫ ꯃꯣꯏꯁꯨ 1960ꯗꯒꯤ LP ꯍꯧꯔꯤ, ꯀꯩꯅꯣ, ME ꯍꯧꯔꯤ꯫ ꯂꯣꯏꯅꯅ ꯖꯥꯔꯤꯕꯣꯟꯗꯁꯨ ꯁ꯭ꯀꯨꯜ ꯀꯩꯅꯣꯗ, ꯁ꯭ꯀꯨꯜ ꯅꯤꯄꯥꯟꯗ ME ꯍꯧꯔꯤ꯫ ꯑꯗꯣ ꯃꯔꯨꯑꯣꯏꯅ ꯍꯧꯔꯤꯁꯤ ꯑꯩꯈꯣꯏꯒꯤ ꯀꯩꯅꯣꯅꯤ, ꯁꯅꯥꯔꯩ ꯃꯩꯇꯩ ꯁ꯭ꯀꯨꯜ ꯂꯥꯏꯁ꯭ꯔꯝ ꯈꯨꯟꯗ 1963ꯒꯤ ꯖꯅꯋꯥꯔꯤꯗꯒꯤ ꯍꯧꯔꯤ꯫ ꯃꯁꯤ ꯑꯩꯈꯣꯏ ꯁꯅꯥꯔꯩꯁꯤꯅ ꯀꯅꯥꯅ ꯂꯥꯏꯅꯤꯡꯍꯟꯒꯤ ꯃꯥꯒꯤ ꯅꯨꯄꯤꯁꯦ ꯃꯥꯒꯤ ꯀꯩꯅꯣꯗ, ꯃꯥꯒꯤ ꯃꯃꯤꯡꯗ꯫ ꯍꯥꯏꯗꯤ ꯃꯣꯏꯅ LP ꯁ꯭ꯀꯨꯜꯁꯦ ꯇꯝꯃꯕ ꯃꯇꯨꯡꯗ ME ꯁ꯭ꯀꯨꯜꯗ ꯀꯗꯥꯏꯗ ꯍꯧꯅꯦꯅ ꯖꯥꯔꯤꯕꯣꯟꯒꯤ ꯃꯌꯥꯝ ꯊꯧꯒꯜ ꯃꯔꯨꯞ ꯁꯤꯟ ꯈꯣꯠꯇꯅ ꯐꯝꯕ ꯃꯤꯇꯤꯡ ꯑꯃꯗ ꯃꯣꯏꯅ ꯍꯥꯏꯔꯦ, ꯑꯩꯈꯣꯏ ꯂꯥꯏꯁ꯭ꯔꯝ ꯈꯨꯟ ꯃꯁꯤꯅ ꯖꯥꯔꯤꯕꯣꯟꯒꯤ ꯃꯌꯥꯏ ꯇꯥꯕꯅꯤꯅ ꯖꯥꯔꯤꯕꯣꯟꯗ ꯈꯨꯟ 24, 25 ꯂꯩꯕꯁꯤꯒꯤ ꯃꯤꯗꯜ ꯇꯥꯏ꯫ ꯃꯁꯤꯗ ꯂꯩꯔꯒꯗꯤ ꯑꯩꯈꯣꯏ ꯃꯥꯏꯕꯤ ꯄꯨꯝꯅꯃꯛꯇꯒꯤ ꯃꯤꯇꯩ ꯁꯥꯇ꯭ꯔꯁꯤꯡꯅ ꯂꯥꯛꯇꯨꯅ ꯂꯥꯏꯔꯤꯛ ꯇꯝꯒꯅꯤ ꯍꯥꯏꯅ ꯃꯇꯝꯗꯨꯗꯒꯤ ꯊꯧꯒꯜ ꯃꯔꯨꯞꯀꯤ ꯖꯦꯅꯔꯦꯜ ꯁꯦꯀ꯭ꯔꯦꯇꯔꯤ ꯑꯣꯏꯔꯝꯕ ꯈꯥꯏꯗꯝ ꯑꯦꯀꯦꯟꯗ꯭ꯔꯣ ꯑꯃꯁꯨꯡ ꯑꯩꯈꯣꯏꯒꯤ ꯂꯥꯏꯁ꯭ꯔꯝꯒꯤ ꯁꯅꯥꯔꯩ ꯍꯧꯖꯤꯛꯀꯤ ꯂꯥꯏꯅꯤꯡꯒꯤ ꯃꯥꯒꯤ ꯇꯥꯂꯣꯏ, ꯃꯥꯒꯤ ꯃꯕꯨꯡ ꯏꯅꯥꯎꯄꯥ ꯃꯣꯏꯔꯥꯡꯖꯝ ꯁꯪꯒꯣꯝ ꯕꯥꯕꯨ ꯃꯈꯣꯏ ꯑꯅꯤ ꯆꯠꯂꯒ ꯂꯝ ꯄꯤꯅꯕꯒꯤ ꯍꯥꯏꯕꯅꯦꯕ꯫ ꯍꯥꯏꯔꯕ ꯃꯇꯝꯁꯤꯗ ꯁꯅꯥꯔꯩꯅ ꯌꯥꯝꯅ ꯀꯩꯅꯣ ꯇꯧꯅ, ꯍꯥꯏꯗꯤ ꯀꯔꯤꯒꯤ ꯄꯤꯔꯣꯏꯗꯒꯦ ꯂꯝ, ꯃꯥꯅ ꯃꯁꯥꯒꯤ ꯂꯝꯗꯒꯤ ꯕꯤꯘꯥ 5 ꯇꯧꯅ ꯂꯝ ꯄꯤꯗꯅ ꯍꯧꯖꯤꯛ ꯁꯅꯥꯔꯩ ME ꯁ꯭ꯀꯨꯜꯁꯦ ꯍꯧꯕꯅꯤ 63ꯗ, ꯃꯇꯨꯡꯗ LP ꯑꯣꯏꯔꯦ꯫ ꯍꯧꯖꯤꯛꯇꯤ ꯁꯅꯥꯔꯩ ꯃꯤꯇꯩ ꯍꯥꯌꯔ ꯁꯦꯀꯦꯟꯗꯔꯤ ꯑꯣꯏꯗꯅ ꯃꯁꯤ ꯀꯩꯅꯣ ꯑꯣꯏꯔꯦ, ꯍꯥꯌꯔ ꯁꯦꯀꯦꯟꯗꯔꯤ ꯁ꯭ꯇꯦꯖꯇ ꯂꯩꯔꯦ꯫ ꯑꯗꯨꯒ ꯕꯣꯔꯥꯛ ꯚꯦꯂꯤꯗ ꯍꯧꯖꯤꯛ ꯍꯧꯖꯤꯛꯁꯦ ꯑꯩꯈꯣꯏꯒꯤ LP ꯁ꯭ꯀꯨꯜꯒꯤ ꯃꯁꯤꯡꯁꯦ 158, ꯍꯩꯂꯥꯀꯥꯟꯗꯤꯗ 34, ꯑꯗꯒꯤ ME ꯁ꯭ꯀꯨꯜꯁꯤꯅ ꯕꯣꯔꯥ ꯚꯦꯂꯤ ꯑꯄꯨꯟꯕꯗ 48, ꯍꯩꯂꯥꯀꯥꯟꯗꯤꯗꯅ ꯅꯤꯄꯥꯟ, ꯑꯗꯣ ꯍꯥꯏ ꯁ꯭ꯀꯨꯜꯗꯅ ꯕꯣꯔꯥ ꯚꯦꯂꯤꯗ 31, ꯑꯗꯒꯤ ꯖꯥꯔꯤꯕꯣꯟꯗꯅ ꯃꯉꯥ, ꯑꯁꯨꯃꯥꯏꯅ ꯇꯧꯅ ꯆꯠꯊꯔꯛꯂꯤ꯫ ꯍꯧꯖꯤꯛꯁꯨ ꯀꯥꯏꯗ꯭ꯔꯤ꯫ ꯑꯗꯨꯕꯨ ꯑꯋꯥꯕ ꯑꯃꯗꯤ ꯁꯨꯝ ꯇꯧꯔꯕ ꯃꯔꯛꯁꯤꯒ ꯃꯇꯝꯒꯤ ꯌꯥꯑꯣꯜ ꯍꯥꯏꯒꯗ꯭ꯔꯥ ꯀꯔꯤꯅꯣ, ꯃꯤꯇꯩꯔꯣꯟ ꯇꯝꯕꯤꯅꯕ ꯁ꯭ꯀꯨꯜ ꯂꯥꯏꯁꯪꯕꯟꯒꯨꯝꯕ ꯀꯤꯂꯣꯃꯤꯇꯔ 5ꯁꯦ ꯃꯤꯇꯩ ꯑꯝꯇꯅ ꯇꯥꯕ ꯁ꯭ꯀꯨꯜꯅꯤ꯫ ꯃꯗꯨꯒ ꯃꯌꯥꯏ ꯊꯪꯕꯗ ꯁ꯭ꯀꯨꯜ ꯑꯃ ꯂꯩ, ꯑꯣꯖꯥ ꯃꯉꯥ ꯂꯩ ꯃꯤꯇꯩꯒꯤ꯫ ꯑꯗꯨꯕꯨ ꯃꯇꯝꯗꯨꯒ ꯁ꯭ꯀꯨꯜꯗꯗꯤ ꯑꯣꯖꯥ, ꯁꯥꯇ꯭ꯔꯗꯤ 15 ꯐꯥꯗ꯭ꯔꯦ꯫ ꯃꯁꯤꯁꯨ ꯌꯥꯝꯅ, ꯍꯥꯏꯗꯤ, ꯃꯇꯝꯒꯤ ꯑꯀꯟꯕ ꯌꯥꯑꯣꯜ ꯍꯥꯏꯒꯗ꯭ꯔꯥ, ꯆꯩꯊꯦꯡ ꯍꯥꯏꯒꯗ꯭ꯔꯥ, ꯃꯁꯤ ꯑꯃ ꯂꯥꯛꯑꯦ꯫ ꯃꯁꯤꯒꯤꯁꯨ ꯃꯊꯛꯇ ꯑꯩꯈꯣꯏꯒꯤ ꯂꯥꯏꯕꯛ ꯊꯤꯕ ꯍꯥꯏꯒꯗ꯭ꯔꯥ, ꯃꯤꯇꯩ ꯃꯌꯦꯛꯁꯦ ꯇꯝꯃꯨꯗ꯭ꯔ ꯃꯇꯨꯡꯗ ꯕꯪꯂꯥ ꯃꯌꯦꯛꯅ ꯇꯝꯃꯛꯄꯅꯤ ꯐꯔꯦ꯫ ꯑꯗꯨ ꯃꯤꯇꯩ ꯃꯌꯦꯛ ꯆꯠꯂꯛꯄꯁꯤꯗ ꯑꯉꯥꯡꯁꯤꯡꯒꯤ ꯃꯐꯝꯗ ꯄꯣꯠꯂꯨꯝ ꯑꯃ ꯑꯣꯏꯕ, ꯀꯩꯒꯤꯅꯣ ꯑꯣꯖꯥꯁꯤꯡꯁꯨ ꯃꯤꯇꯩꯂꯣꯟꯁꯦ ꯐꯖꯅ ꯇ꯭ꯔꯦꯅꯤꯡ ꯄꯤꯗꯕ, ꯍꯧꯖꯤꯛꯁꯦ ꯑꯦꯛꯁꯄꯦꯔꯤꯃꯦꯟꯇꯦꯜ ꯁ꯭ꯇꯦꯖꯇ ꯂꯩꯕꯅ, ꯃꯁꯤꯅꯁꯨ ꯃꯤꯁꯤꯡꯁꯤꯅ ꯃꯤꯇꯩꯂꯣꯟꯁꯦ ꯄꯥꯝꯅꯗꯗꯅ, ꯍꯥꯏꯗꯤ, ꯑꯗꯨ ꯑꯣꯖꯥ, ꯑꯩꯈꯣꯏ ꯃꯊꯪꯒꯤ ꯁ꯭ꯇꯦꯖꯇ ꯂꯥꯛꯁꯤ꯫ ꯑꯁꯤ ꯃꯊꯪꯒꯤ ꯑꯩꯈꯣꯏ ꯍꯧꯖꯤꯛ ꯍꯧꯖꯤꯛꯀꯤ ꯑꯣꯏꯔꯤꯕ ꯐꯤꯕꯝꯁꯤ ꯃꯊꯪꯒꯤ ꯀꯩꯅꯣ ꯅꯩꯅꯁꯤ꯫ ꯑꯗꯨꯒ ꯑꯩꯈꯣꯏꯅ ꯑꯍꯥꯟꯕ ꯍꯧꯗꯣꯛꯄꯒꯤ ꯃꯇꯝꯁꯦ, ꯑꯁꯤꯒꯤꯁꯦ ꯑꯩꯈꯣꯏ ꯈꯖꯤꯛꯇꯪꯒ ꯅꯩꯅꯈꯤꯁꯤ꯫ ꯃꯊꯪꯗ ꯑꯩꯈꯣꯏ ꯑꯣꯖꯥ ISꯇ ꯂꯥꯛꯆꯒꯦ, ꯑꯣꯖꯥ IS ꯊꯤꯉꯣꯝꯗ ꯂꯥꯛꯆꯒꯦ꯫ ꯑꯣꯖꯥꯒꯤꯁꯨ ꯈꯪꯖꯕ ꯍꯥꯏꯇꯥꯔꯦ, ꯑꯦꯛꯁꯄꯤꯔꯤꯌꯦꯟꯁ, ꯑꯣꯖꯥꯒꯤ ꯑꯦꯛꯁꯄꯤꯔꯤꯌꯦꯟꯁꯇꯒꯤ ꯑꯩꯈꯣꯏ ꯑꯁꯥꯝꯗ ꯃꯩꯇꯩꯂꯣꯟ ꯇꯝꯕ ꯍꯧꯔꯛꯄ ꯑꯣꯖꯥ ꯍꯣꯏ ꯑꯉꯥꯡꯁꯤꯡ ꯑꯣꯏꯔꯤꯉꯩꯗ ꯍꯥꯏꯒꯗ꯭ꯔꯥ, ꯅꯍꯥ ꯑꯣꯏꯔꯤꯉꯩꯗꯒꯤ ꯀꯃꯥꯏꯅ ꯀꯃꯥꯏꯅ ꯍꯧꯗꯣꯔꯛꯈꯤꯕꯅꯣ, ꯑꯣꯖꯥꯒꯤ ꯈꯪꯕ ꯂꯩꯔꯒꯗꯤ, ꯑꯣꯖꯥ ꯍꯣꯏ ꯈꯨꯡꯒꯪ ꯅꯠꯇ꯭ꯔꯒ ꯑꯣꯖꯥ ꯍꯣꯏ ꯂꯩꯔꯤꯕ ꯃꯐꯝꯗꯨꯒꯅ ꯀꯃꯥꯏꯅ ꯇꯧꯈꯤꯕ, ꯑꯗꯨꯒꯤ ꯃꯇꯥꯡꯗꯁꯨ ꯈꯖꯤꯛꯇꯪ ꯊꯝꯕꯤꯌꯨ, ꯑꯣꯖꯥ꯫ ꯈꯨꯔꯨꯝꯖꯔꯤ, ꯑꯣꯖꯥ ꯄ꯭ꯔꯃꯣꯗ, ꯃꯅꯤꯄꯨꯔ ꯃꯤꯔꯔꯕꯨ꯫ Thank you. ꯊꯥꯒꯠꯆꯔꯤ, ꯑꯣꯖꯥ꯫ ꯑꯩꯈꯣꯏ ꯍꯧꯖꯤꯛ ꯑꯣꯖꯥ ꯇꯔꯅꯤꯅ ꯍꯥꯏꯈꯤꯕꯁꯤꯡꯗꯣ ꯑꯩꯍꯥꯛꯀꯤꯁꯨ ꯃꯗꯨ ꯑꯈꯪꯕ ꯉꯥꯛꯇꯅꯤ꯫ ꯑꯗꯨꯗ ꯑꯩꯅ ꯍꯥꯏꯖꯅꯤꯡꯕꯅ, ꯑꯩꯈꯣꯏꯒꯤ ꯃꯅꯤꯄꯨꯔꯤ ꯃꯦꯗꯤꯌꯝ ꯑꯣꯐ ꯏꯟꯁꯇ꯭ꯔꯛꯁꯟ ꯑꯁꯥꯝꯗ ꯍꯧꯒꯠꯄꯁꯤꯗ ꯍꯥꯏꯕ, ꯑꯩꯁꯦ, ꯑꯩꯈꯣꯏꯒꯤ ꯕꯦꯆꯁꯦ ꯑꯩꯈꯣꯏ ꯁꯦꯀꯦꯟ ꯕꯦꯆꯅꯤ꯫ ꯑꯩꯈꯣꯏ ꯁꯦꯀꯦꯟ ꯕꯦꯆꯅꯤ, ꯑꯗꯒꯤ ꯇꯣꯔꯅꯤꯀꯥꯟꯇꯣ ꯍꯣꯏꯅ ꯊꯥꯔꯠ ꯕꯦꯆꯅꯤ꯫ ꯑꯗꯨꯅ ꯑꯩꯈꯣꯏꯅ ꯑꯍꯥꯟꯕ ꯇꯝꯕꯁꯤ MAꯗ ꯇꯝꯕ ꯃꯇꯝꯁꯤꯗ ꯁ꯭ꯀꯨꯜꯁꯦ ꯁꯪ ꯂꯩꯇꯗꯨꯅ ꯃꯤꯒꯤ ꯁꯪꯒꯣꯏꯗ, ꯁꯪꯒꯣꯏ ꯑꯃꯗ ꯑꯩꯈꯣꯏꯒꯤ ꯃꯩꯅꯣ ꯕꯥꯕꯨ ꯍꯥꯏꯗꯨꯅ ꯑꯩꯈꯣꯏ ꯖꯥꯔꯤꯕꯣꯟꯗ ꯏꯍꯥꯟ ꯍꯥꯟꯕ MAꯅꯤ, ꯃꯈꯣꯏꯒꯤ ꯌꯨꯝꯗ ꯇꯧꯏ꯫ ꯑꯗꯒꯤ ꯃꯈꯣꯏꯒꯤ ꯍꯤꯡꯒꯣꯜꯗ ꯒ꯭ꯋꯥꯂꯤꯄꯥꯔ ꯃꯤꯇꯩ ME school ꯍꯥꯏꯅ ꯑꯃ ꯁꯥꯔꯒ, ꯑꯗꯨꯗ ꯑꯩꯈꯣꯏ MAꯁꯦ ꯍꯧꯏ꯫ ꯁꯅꯥꯔꯩꯅ ꯆꯍꯤ ꯑꯃ ꯍꯥꯜꯂꯤ꯫ ꯑꯗꯩ ꯖꯥꯔꯤꯕꯣꯟꯒꯤ ꯋꯥꯐꯝꯅꯤꯀꯣ꯫ ꯁꯅꯥꯔꯩꯅ ꯆꯍꯤ ꯑꯃ ꯍꯥꯜꯂꯤ 63ꯗ, ꯑꯗꯨꯒ ꯒ꯭ꯋꯥꯂꯤꯄꯥꯔ ꯃꯤꯇꯩ ME ꯁ꯭ꯀꯨꯜꯁꯤꯅ 1964ꯗꯒꯤꯅꯤ꯫ ꯑꯗꯨꯅ ꯑꯩꯈꯣꯏꯒꯤ ꯑꯣꯖꯥꯁꯤꯡ, ꯂꯥꯏꯔꯤꯛ ꯏꯕ ꯔꯥꯏꯇꯔꯁꯤꯡꯅ ꯏꯔꯛꯄ ꯃꯇꯝꯗ ꯒ꯭ꯋꯥꯂꯤꯄꯥꯔ ꯃꯤꯇꯩ MEꯁꯦ ꯏꯍꯥꯏ ꯍꯥꯏꯕꯤꯗꯦ꯫ ꯀꯔꯤꯒꯤꯅꯣ ꯍꯥꯏꯗꯨꯒ ꯒ꯭ꯋꯥꯂꯤꯄꯥꯔ ꯃꯤꯇꯩ ME ꯁ꯭ꯀꯨꯜꯗ ꯑꯩꯈꯣꯏ ꯆꯍꯤ 3 ꯇꯝꯃꯕꯒꯤ ꯃꯇꯨꯡꯗ ꯃꯁꯤ ꯃꯅꯥꯛ ꯅꯛꯄ ꯅꯤꯃꯥꯏꯆꯥꯟꯄꯨꯔ ꯍꯥꯏ ꯁ꯭ꯀꯨꯜꯗ ꯑꯦꯃꯥꯜꯒꯃꯦꯁꯟ ꯑꯣꯏꯈꯤꯑꯕ꯫ ꯑꯗꯨꯅ ꯃꯁꯤꯒꯤ ꯇꯥꯡꯀꯛꯁꯦ ꯈꯔ ꯋꯥꯠꯂꯤ꯫ ꯑꯗꯣ ꯑꯇꯩ ꯃꯈꯥꯗꯤ ꯑꯗꯨꯝ ꯌꯥꯖꯔꯦ꯫ ꯑꯗꯣ ꯑꯁꯤ ꯃꯇꯥꯡꯁꯤꯒ ꯑꯩꯅ ꯄꯟꯖꯅꯤꯡꯕ ꯑꯃꯅ, ꯑꯩꯈꯣꯏꯅ ꯃꯦꯗꯤꯌꯝ ꯑꯣꯐ ꯏꯟꯁꯇ꯭ꯔꯛꯁꯟꯁꯦ ꯄ꯭ꯔꯥꯏꯃꯥꯔꯤ ꯁ꯭ꯇꯦꯖꯇꯒꯤ ꯃꯊꯪ ꯃꯊꯪ ꯇꯧꯔꯛꯄꯁꯤꯗ ꯍꯥꯏꯕ, ꯑꯩꯈꯣꯏꯅ ꯍꯥꯏ ꯁ꯭ꯀꯨꯜ ꯌꯧꯔꯛꯂꯕ ꯃꯇꯝꯁꯤꯒ ꯀꯔꯤ ꯇꯧꯒꯦ ꯍꯥꯏꯒ, ꯑꯩꯈꯣꯏ ꯃꯃꯥꯡꯗ ꯂꯩꯕ ꯕꯦꯆ ꯑꯅꯤ, ꯑꯍꯨꯝ, ꯃꯔꯤ ꯃꯃꯥꯡ, ꯑꯗꯨ ꯀꯌꯥ ꯃꯃꯥꯡꯗꯒꯤꯅꯣ ꯈꯪꯗꯦ, ꯃꯈꯣꯏ ꯃꯅꯤꯄꯨꯔꯤ, ꯑꯩꯈꯣꯏ ꯍꯥꯟꯅꯗꯤ ꯀ꯭ꯂꯥꯁꯤꯀꯦꯜ ꯍꯥꯏꯔꯝꯃꯦ, ꯍꯧꯖꯤꯛꯅ ꯏꯂꯦꯛꯇꯤꯞꯀ ꯍꯥꯏꯅꯩꯌꯦꯕ꯫ ꯀ꯭ꯂꯥꯁꯤꯀꯦꯜꯒꯤ ꯃꯑꯣꯡꯗ ꯃꯅꯤꯄꯨꯔꯤ ꯇꯝꯃꯤ꯫ ꯃꯈꯣꯏꯅ ꯇꯝꯃꯤꯁꯤ ꯗꯥꯛꯇꯔ ꯀꯣꯃꯣꯜꯒꯤ ꯃꯥꯙꯕꯤ ꯎꯄꯟꯌꯥꯁꯀ ꯈ꯭ꯋꯥꯏꯔꯥꯛꯄꯝ ꯆꯥꯎꯕꯒꯤ ꯊꯥꯏꯅꯒꯤ ꯂꯩꯔꯥꯡꯒ꯫ ꯃꯁꯤꯁꯦ ꯃꯅꯤꯄꯨꯔꯔꯣꯝꯗꯁꯨ ꯂꯣꯏꯅ ꯑꯗꯨꯃꯥꯏꯅ ꯇꯧꯔꯤ꯫ ꯃꯁꯤ ꯒꯧꯍꯥꯇꯤ ꯌꯨꯅꯤꯚꯔꯁꯤꯇꯤ ꯃꯈꯥꯗꯅꯤ꯫ ꯑꯗꯨꯅ ꯑꯩꯈꯣꯏꯅ ꯃꯦꯗꯤꯌꯝ ꯑꯣꯐ ꯏꯟꯁꯇ꯭ꯔꯛꯁꯟ ꯏꯍꯥꯟ ꯍꯥꯟꯅ ꯇꯝꯕꯅꯤ ꯍꯥꯏꯖꯔꯒꯁꯨ ꯍꯥꯏꯕ, ꯑꯗꯨꯒꯤ ꯁꯝ 10, ꯆꯍꯤ 5, 10 ꯃꯃꯥꯡꯗ ꯃꯅꯤꯄꯨꯔꯤꯁꯦ ꯇꯝꯕ ꯍꯧꯈ꯭ꯔꯦ꯫ ꯃꯁꯤ ꯀꯜꯀꯇꯥ ꯌꯨꯅꯤꯚꯔꯁꯤꯇꯤ ꯃꯈꯥꯗ ꯇꯧꯔꯝꯕꯁꯤꯗꯤ ꯑꯩ ꯅꯤꯡꯊꯤꯅ ꯍꯥꯏꯕ ꯉꯝꯖꯗ꯭ꯔꯦ, ꯕꯠ ꯃꯇꯝꯗꯨꯗ ꯒꯧꯍꯥꯇꯤꯒꯤ ꯃꯈꯥꯗ ꯑꯁꯥꯝ, ꯃꯅꯤꯄꯨꯔ ꯂꯣꯏꯅ ꯄꯨꯟꯅ ꯃꯁꯤꯒꯤ ꯀꯩꯅꯣꯁꯦ ꯆꯠꯊꯔꯝꯃꯦꯕ, ꯀꯔꯤꯀꯨꯂꯝꯁꯦ꯫ ꯑꯗꯨꯒ ꯑꯃꯅ, ꯌꯥꯝꯅ ꯑꯉꯛꯄ ꯑꯃꯅ, ꯑꯩꯈꯣꯏꯅ ꯑꯦꯝ.ꯏꯗ ꯇꯝꯕ ꯃꯇꯝꯁꯤꯒ, ꯑꯦꯝ.ꯏꯗ ꯆꯪꯕ ꯃꯇꯝꯁꯤꯒ ꯑꯩ ꯏꯌꯥꯝꯕ ꯑꯍꯟꯁꯤ ꯃꯥ ꯕꯤ.ꯑꯦ ꯇꯝꯃꯤꯕ꯫ ꯑꯣꯀꯦ꯫ ꯃꯥ ꯕꯤ.ꯑꯦ ꯇꯝꯕ ꯃꯇꯝꯁꯤꯒ ꯃꯥꯒꯤ ꯃꯅꯤꯄꯨꯔꯤ ꯁꯕꯖꯦꯛꯁꯦ ꯄꯨꯔꯥ ꯗꯤꯒ꯭ꯔꯤꯒꯤ ꯀꯣꯔꯁꯇ ꯃꯈꯣꯏ ꯆꯠꯊꯩꯌꯦꯕ꯫ ꯑꯗꯨꯅ ꯂꯥꯏꯔꯤꯛꯁꯦ ꯈꯝꯕ ꯊꯣꯏꯕꯤ ꯁꯩꯔꯦꯡ, ꯅꯨꯔꯥ ꯁꯥꯟꯊꯂꯦꯝꯕꯤ, ꯑꯗꯩ ꯊꯝꯕꯥꯜ ꯀꯔꯤ ꯀꯔꯥ ꯀꯥꯏꯗ ꯑꯩꯈꯣꯏ ꯚꯥꯔꯤꯗ ꯂꯥꯏꯔꯤꯛꯁꯦ ꯂꯩꯔꯛꯅ ꯊꯝꯕꯅꯤ꯫ ꯑꯩꯈꯣꯏꯅ ꯁꯣꯝꯗ ꯑꯦꯝ.ꯏ 4, 5ꯇ ꯇꯝꯃꯤ꯫ ꯑꯗꯣ ꯑꯩꯈꯣꯏꯅ ꯄꯥꯕ ꯍꯧꯕꯅꯤ ꯑꯗꯨꯒꯩꯗꯨꯒ꯫ ꯑꯗꯨꯅ ꯃꯁꯤꯒꯤ ꯄ꯭ꯔꯣꯁꯦꯁꯁꯦ, before introduction of the medium of instruction in Assam, ꯑꯗꯨꯒꯤ ꯃꯃꯥꯡꯗ ꯗꯤꯒ꯭ꯔꯤꯗ ꯑꯣꯜꯔꯦꯗꯤ ꯇꯝꯕ ꯍꯧꯈ꯭ꯔꯦꯕ꯫ ꯃꯁꯤ ꯀꯔꯝ ꯌꯥꯗꯦ ꯍꯧꯒꯠꯄꯅꯣ, ꯆꯞ ꯆꯥꯕꯤ ꯑꯣꯊꯦꯟꯇꯤꯛ ꯑꯩ ꯍꯥꯏꯕ ꯉꯝꯖꯗꯦ, but in the decade of 60 ꯃꯁꯤ ꯇꯧꯕꯅꯤ ꯃꯁꯤ꯫ ꯑꯗꯨꯅ ꯃꯅꯤꯄꯨꯔꯔꯣꯝꯗꯁꯨ ꯋꯥꯔꯤ ꯁꯥꯔꯨꯕ ꯃꯇꯝꯗ ꯑꯗꯨꯝ ꯑꯣꯖꯥ ꯍꯣꯏꯁꯨ ꯍꯥꯏꯔꯛꯏ, "ꯑꯦ, ꯑꯩꯈꯣꯏ ꯏꯆꯦ ꯍꯣꯏꯁꯨ ꯇꯝꯃꯝꯃꯤ, ꯑꯩꯈꯣꯏꯁꯨ ꯇꯝꯃꯤ" ꯑꯗꯨꯃꯥꯏꯅ꯫ ꯑꯗꯨꯅ ꯑꯩꯈꯣꯏ ꯏꯌꯥꯝꯕ ꯀꯥꯛꯁꯦ, ꯑꯦꯜ.ꯄꯤꯗ ꯈꯪꯗꯦ, ꯍꯥꯏ ꯁ꯭ꯀꯨꯜꯗ ꯈꯪꯗꯦ, ꯃꯩꯇꯩꯂꯣꯟ ꯁꯨꯡꯇꯝ ꯇꯝꯗꯕꯤꯗ ꯍꯥꯏꯕ, ꯗꯥꯏꯔꯦꯛ ꯗꯤꯒ꯭ꯔꯤꯗ ꯆꯠꯂꯒ ꯍꯥꯏꯕ, ꯑꯆꯧꯕ ꯁꯕꯖꯦꯛ, 200 ꯃꯥꯔꯛꯀꯤꯔ ꯀꯩꯅꯣ, ꯑꯁꯤꯁꯦ ꯇꯝꯕ ꯍꯧꯕꯅꯤ꯫ ꯑꯩ ꯃꯁꯤꯝꯇꯪꯒ ꯄꯟꯖꯅꯤꯡꯉꯤ꯫ ꯑꯗꯨꯒ ꯑꯩꯅ ꯃꯈꯥꯗ ꯌꯥꯝꯅ ꯂꯥꯛꯆꯅꯤꯡꯕ ꯋꯥꯐꯝꯁꯤꯗꯤ, ꯑꯩꯈꯣꯏꯒꯤ ꯑꯁꯥꯝꯗ ꯑꯁꯨꯃꯥꯏꯅ ꯇꯧꯅ ꯆꯠꯊꯔꯛꯄꯁꯤꯗ ꯑꯩꯈꯣꯏ ꯂꯣꯟꯒ ꯃꯔꯤ ꯂꯩꯅꯕ ꯂꯥꯏꯔꯤꯛ ꯌꯥꯝꯅ ꯏꯈꯤꯑꯕ꯫ ꯂꯣꯟꯒ ꯂꯩꯅꯕ ꯂꯥꯏꯔꯤꯛ, ꯂꯦꯡꯒ꯭ꯋꯦꯖ ꯔꯤꯂꯦꯇꯦꯗ ꯂꯥꯏꯔꯤꯛꯁꯦ 25, ꯑꯩ ꯑꯁꯤꯗ 25 ꯈꯛꯀꯤ, 25ꯒꯤ ꯂꯤꯁ ꯌꯥꯎꯔꯤ꯫ ꯑꯣꯀꯦ꯫ ꯃꯁꯤꯒ ꯑꯗꯨꯝ 60ꯒꯤ ꯗꯤꯀꯦꯠꯇꯒꯤ ꯍꯧꯔꯒ 70, 80ꯁꯦ ꯕꯤꯁꯅꯨꯄ꯭ꯔꯤꯌꯥꯁꯤꯒ ꯑꯗꯨꯝ ꯂꯥꯟꯁꯦ ꯊꯦꯡꯅꯈ꯭ꯔꯕꯅꯤ꯫ ꯑꯗꯨꯅ ꯚꯦꯔꯤꯌꯁ ꯔꯥꯏꯇꯔꯁꯤꯡꯅ ꯍꯥꯏꯕ ꯃꯑꯣꯡ ꯃꯑꯣꯡꯗ ꯂꯥꯏꯔꯤꯛꯁꯦ ꯏꯌꯦꯕ, ꯃꯥꯒꯤ ꯕꯤꯁꯅꯨꯄ꯭ꯔꯤꯌꯥꯒ ꯆꯌꯦꯠꯅꯕꯁꯦ ꯀꯟꯗꯦꯝ ꯇꯧꯅꯕ ꯍꯥꯏꯕ꯫ ꯏꯪꯒ꯭ꯔꯦꯖꯤꯗ ꯏꯕ ꯌꯥꯎꯏ, ꯕꯪꯂꯥꯗ ꯏꯕ ꯌꯥꯎꯏ, ꯃꯩꯇꯩꯂꯣꯟꯗ ꯏꯕ ꯌꯥꯎꯏ꯫ ꯃꯁꯤꯒꯤ ꯂꯥꯏꯔꯤꯛ ꯃꯌꯥꯝꯁꯦ ꯑꯩꯈꯣꯏ ꯑꯇꯩ ꯑꯇꯩ ꯂꯥꯏꯔꯤꯛꯀ ꯄꯨꯜꯂ ꯂꯥꯏꯔꯤꯛ 25ꯅꯤ꯫ 25ꯒꯤ ꯂꯤꯁꯁꯦ ꯑꯝꯇꯪ ꯍꯥꯏꯖꯔꯛꯎꯔꯥ, ꯑꯣꯖꯥ? ꯍꯥꯏꯕꯤꯌꯨ, ꯍꯥꯏꯕꯤꯌꯨ, ꯌꯥꯅꯤ, ꯑꯣꯖꯥ, ꯍꯥꯏꯕꯤꯌꯨ꯫ ꯃꯁꯤꯒ ꯑꯩꯈꯣꯏ ꯕꯤꯁꯅꯨꯄ꯭ꯔꯤꯌꯥ ꯂꯥꯏꯔꯤꯛ 25ꯁꯤ ꯃꯅꯨꯡꯗ ꯕꯤꯁꯅꯨꯄ꯭ꯔꯤꯌꯥ ꯏꯁꯨꯗ ꯏꯔꯤꯕ ꯂꯥꯏꯔꯤꯛꯁꯦ 12 ꯈꯛꯅꯤ꯫ ꯑꯇꯩꯗꯨꯅ ꯑꯇꯩ ꯑꯇꯩ ꯃꯔꯝꯗꯅꯤ꯫ ꯈꯨꯗꯝ ꯑꯣꯏꯅ, ꯁꯣꯔꯣꯛꯈꯥꯏꯕꯝ ꯃꯅꯤꯛꯆꯥꯟꯒꯤ ꯗ ꯖꯦꯅꯦꯁꯤꯁ ꯑꯣꯐ ꯕꯤꯁꯅꯨꯄ꯭ꯔꯤꯌꯥ, ꯑꯗꯒꯤ ꯑꯦꯁ ꯖꯥꯅꯣꯀꯤ ꯍꯥꯏꯅ ꯑꯃ ꯁꯤꯜꯆꯔꯗꯒꯤ ꯃꯃꯤꯡ ꯑꯣꯟꯊꯣꯛꯑꯒ ꯏꯕꯅꯤ, ꯗ ꯑꯟꯐꯣꯜꯗꯤꯡ ꯇ꯭ꯔꯨꯠ, ꯃꯗꯨꯁꯨ ꯕꯤꯁꯅꯨꯄ꯭ꯔꯤꯌꯥꯒꯤ ꯃꯔꯝꯗꯅꯤ꯫ ꯑꯣꯖꯥ ꯅꯥꯎꯔꯦꯝ ꯁꯅꯥꯖꯥꯎꯕꯅ ꯒꯧꯍꯥꯇꯤ ꯌꯨꯅꯤꯚꯔꯁꯤꯇꯤꯗ ꯂꯩꯔꯤꯉꯩ ꯃꯇꯝꯗ, ꯑꯗꯩ ꯒꯧꯍꯥꯇꯤ ꯕ꯭ꯔꯥꯟꯆ ꯑꯣꯐ ꯃꯅꯤꯄꯨꯔꯤ ꯁꯥꯍꯤꯇ꯭ꯌ ꯄꯔꯤꯁꯠꯅ ꯇꯧꯗꯨꯅ ꯕꯤꯁꯅꯨꯄ꯭ꯔꯤꯌꯥ ꯃꯦꯔꯦꯖ ꯇꯨ the Manipuri ꯍꯥꯏꯕ ꯂꯥꯏꯔꯤꯛ ꯑꯃ, ꯑꯗꯒꯤ ꯂꯥꯏꯁ꯭ꯔꯝꯕꯝꯗꯒꯤ ꯕꯤꯔꯦꯟ, ꯑꯔꯨꯟ, ꯀꯨꯂꯆꯟꯗ꯭ꯔ ꯃꯣꯏꯅ ꯄꯨꯟꯁꯤꯜꯂꯒ Bishnupriyas Are Not the Manipuris ꯍꯥꯏꯅ ꯑꯃ, ꯑꯗꯩ ꯁꯤꯜꯆꯔꯗꯒꯤ ꯌꯨꯝꯅꯥꯝ ꯁꯨꯅꯥꯃꯅꯤꯅ ꯑꯣꯟꯙꯦꯔ ꯒꯖꯗꯣꯔꯁꯟ ꯍꯥꯏꯅ, ꯑꯗꯒꯤ ꯌꯥꯃꯨꯡ ꯕꯤꯔꯦꯟꯁꯅꯥ ꯂꯈꯤꯄꯨꯔꯒꯤ ꯃꯥꯅ ꯕꯤꯁꯅꯨꯄ꯭ꯔꯤꯌꯥ ꯑꯦꯛꯇꯤ ꯄ꯭ꯔꯣꯇꯤꯕꯦꯗꯣꯟ ꯍꯥꯏꯅ 1996ꯇ, ꯑꯗꯩ ꯆꯣꯡꯊꯥꯝ ꯒꯧꯔꯣ ꯁꯤꯡ ꯍꯥꯏꯅ ꯁ꯭ꯀꯣꯂꯥꯔ ꯑꯃ ꯂꯩ, ꯃꯍꯥꯛꯅ ꯑꯃꯨꯛꯀ ꯑꯃꯨꯛ ꯃꯅꯤꯄꯨꯔꯤ ꯑꯃꯁꯨꯡ ꯕꯤꯁꯅꯨꯄ꯭ꯔꯤꯌꯥ ꯍꯥꯏꯅ ꯏꯔꯝꯃꯤ꯫ ꯑꯩꯈꯣꯏ ꯑꯣꯖꯥ ꯆꯨꯔꯥꯃꯅꯤꯅ ꯁꯤꯜꯆꯔ ꯖꯦꯜꯗ ꯅꯨꯃꯤꯠ 3ꯅꯤ ꯍꯥꯏꯕꯁꯤ ꯌꯥꯝꯅ ꯑꯉꯛꯄ, ꯁꯤꯜꯆꯔ ꯖꯦꯜꯗ 3ꯅꯤ ꯃꯤ 11, 10 ꯐꯥꯖꯤꯟꯅ ꯂꯩꯔꯨꯕꯒꯤ ꯊꯧꯗꯣꯛ ꯑꯃ ꯂꯣꯏꯒꯤ DC office ꯊꯨꯒꯥꯏ ꯈꯣꯠꯀꯥꯏ ꯇꯧꯕꯒꯤ꯫ ꯑꯗꯒꯤ ꯑꯇꯩꯗꯤ ꯃꯈꯥ ꯇꯥꯕꯁꯦ ꯀꯨꯟꯖꯣꯂꯥꯜ ꯌꯦꯟꯗꯦꯝꯕꯝꯅꯁꯨ ꯂꯥꯏꯔꯤꯛ ꯑꯃ, ꯕꯣꯔꯥꯛ ꯇꯝꯄꯥꯛꯀꯤ ꯑꯍꯨꯝꯁꯨꯕ ꯅꯨꯄꯤ ꯂꯥꯜ, ꯃꯁꯤꯁꯨ ꯉꯁꯥꯏꯒꯤ DC ꯑꯣꯐꯤꯁꯇ ꯊꯨꯒꯥꯏ ꯈꯣꯠꯀꯥꯏꯕꯒꯤ ꯃꯔꯤ ꯂꯩꯅꯅ, ꯑꯗꯨꯁꯨ ꯕꯤꯁꯅꯨꯄ꯭ꯔꯤꯌꯥ ꯋꯥꯊꯣꯛꯇꯒꯤꯅꯤ꯫ ꯑꯗꯨꯒꯤ ꯃꯇꯨꯡꯗ ꯂꯥꯛꯏꯁꯤꯅ ꯅꯥꯎꯔꯤꯌꯥ ꯐꯨꯂꯣꯒꯤ ꯃꯤꯇꯩ ꯌꯦꯜꯍꯧ ꯃꯌꯦꯛ, ꯅꯥꯎꯔꯤꯌꯥ ꯑꯃꯨꯁꯅꯥꯒꯤ ꯃꯩꯇꯩ ꯌꯦꯜꯍꯧ ꯃꯌꯦꯛꯀꯤ ꯃꯔꯤꯗ ꯍꯥꯏꯖꯅꯤꯡꯕ ꯈꯔꯗꯪ, ꯑꯣꯖꯥ ꯍꯨꯏꯔꯦꯝ ꯃꯣꯗꯣꯟ ꯃꯣꯍꯣꯟꯒꯤ A Few Remarks on the Manipuri Language, A Short Note on the Term Manipuri, ꯑꯗꯩ ꯃꯊꯪꯗ ꯃꯅꯤꯄꯨꯔꯤ ꯂꯣꯟꯗ ꯕꯤꯒ꯭ꯌꯥꯟꯒꯤ ꯂꯣꯟꯆꯠ ꯁꯦꯝꯕꯒꯤ ꯅꯤꯇꯤ, ꯂꯥꯏꯔꯤꯛ ꯑꯍꯨꯝꯃꯛ ꯍꯨꯏꯔꯦꯝ ꯃꯣꯗꯣꯟ ꯃꯣꯍꯣꯟꯒꯤꯅꯤ ꯑꯣꯖꯥ꯫ ꯑꯗꯩ ꯑꯦꯁ ꯔꯥꯖꯦꯟꯗ꯭ꯔ ꯀꯨꯃꯥꯔ ꯁꯤꯡꯍ ꯆꯧꯙꯨꯔꯤꯅ A Handbook of Triangular Terminology of Science and Mathematics, ꯑꯗꯩ ꯗꯥꯛꯇꯔ N.D. ꯍꯣꯗꯥꯝꯕ ꯃꯤꯇꯩꯔꯣꯟꯒꯤ ꯕꯅꯥꯟ ꯑꯃꯁꯨꯡ ꯑꯗꯩ ꯑꯣꯏꯅꯥꯝ ꯅꯣꯔꯦꯟꯗ꯭ꯔꯣꯒꯤ ꯑꯣꯏꯇꯤꯍꯥꯁꯤꯛ ꯑꯣꯏꯕ ꯈꯣꯡꯖꯪ ꯑꯃꯒꯤ ꯂꯤꯈꯤꯗ꯭ꯔꯕ ꯋꯥꯔꯤ, ꯑꯗꯩ I.S. ꯊꯤꯡꯒꯣꯝꯒꯤ ꯃꯅꯤꯄꯨꯔꯤ ꯂꯣꯟꯗꯥ ꯃꯤꯍꯧ, ꯃꯁꯤ ꯑꯩꯠ ꯁꯦꯗꯨꯜꯒꯤ ꯃꯔꯝꯗꯅꯤ꯫ ꯊꯥꯡꯖꯝ ꯕꯆꯥꯊꯣꯟꯅ ꯏꯔꯝꯕ ꯁꯣꯔꯣꯜ ꯃꯅꯤꯄꯨꯔꯤ ꯚꯥꯁꯥ ꯁꯤꯛꯈꯥ, ꯑꯣꯖꯥ ꯁꯨꯕ꯭ꯔꯥꯝꯅ ꯏꯕ ꯃꯩꯇꯩ ꯂꯣꯟꯒꯩꯗ ꯂꯣꯟꯌꯥꯟ, ꯅꯣꯡꯊꯣꯝꯕꯝ ꯏꯟꯗ꯭ꯔꯀꯨꯃꯥꯔ ꯍꯣꯖꯥꯏꯗꯒꯤ ꯃꯩꯇꯩꯔꯣꯜꯒꯤ ꯋꯥꯄꯨꯔꯣꯜ, ꯃꯩꯇꯩ ꯚꯥꯁꯥ ꯁꯤꯛꯀꯣ, ꯑꯗꯩ ꯊꯧꯗꯥꯝ ꯕꯕꯥꯇꯣꯝꯕꯤ ꯍꯣꯖꯥꯏꯒꯤ ꯃꯍꯥꯛꯅ Anglo Manipuri Assamese Hindi Words Book, ꯑꯗꯒꯤ ꯍꯤꯗꯝ ꯗꯣꯂꯦꯟ, ꯃꯍꯥꯛ ꯃꯅꯤꯄꯨꯔꯒꯤꯅꯤ, ꯑꯗꯨ ꯑꯣꯏꯔꯁꯨ ꯒꯧꯍꯥꯇꯤꯗ ꯂꯩꯔꯒ ꯐꯣꯡꯕꯅꯤ, Manipuri Dictionary, Structure of Manipuri Meaning, ꯑꯗꯒꯤ ꯅꯤꯡꯍꯩꯕ, ꯃꯩꯁꯅꯥꯝ ꯅꯤꯡꯍꯩꯕ, ꯍꯧꯖꯤꯛ ꯍꯧꯖꯤꯛ ꯃꯅꯤꯄꯨꯔꯤ ꯁꯥꯍꯤꯇ꯭ꯌ ꯄꯔꯤꯁꯠꯀꯤ ꯖꯦꯅꯔꯦꯜ ꯁꯦꯀ꯭ꯔꯦꯇꯔꯤ, ꯃꯥꯅ ꯏꯕꯁꯤꯅ ꯃꯅꯤꯄꯨꯔꯤ ꯂꯣꯟꯗ ꯃꯍꯩ ꯃꯁꯤꯡ, ꯑꯗꯒꯤ ꯂꯣꯏꯗꯣꯔꯦ꯫ ꯃꯅꯤꯄꯨꯔꯤ ꯃꯦꯗꯤꯌꯝꯒꯤ ꯃꯔꯥꯜ ꯀꯔꯤꯅꯣ? ꯃꯁꯤꯁꯨ ꯑꯣꯖꯥ ꯆꯨꯔꯥꯃꯅꯤꯅ ꯏꯕꯅꯤ꯫ ꯑꯗꯒꯤ ꯃꯄꯥꯟ ꯃꯅꯤꯄꯨꯔꯤ ꯂꯣꯟ ꯑꯃꯗꯤ ꯁꯥꯍꯤꯇ꯭ꯌ ꯅꯩꯅꯕ ꯋꯥꯔꯦꯡꯁꯤꯡ, ꯃꯁꯤ ꯑꯦꯟ ꯗꯤ ꯍꯣꯗꯥꯝꯕꯒꯤꯅꯤ꯫ ꯃꯁꯤ ꯑꯅꯤꯔꯛ ꯁꯨꯈ꯭ꯔ ꯃꯥꯜꯂꯦ꯫ ꯑꯗꯒꯤ ꯈ꯭ꯋꯥꯏ ꯂꯥꯁꯇ ꯃꯅꯤꯄꯨꯔꯤ ꯃꯣꯔꯐꯣꯂꯣꯖꯤ, ꯗꯥꯛꯇꯔ ꯁꯥꯏꯈꯣꯝ ꯑꯣꯟꯖꯨ ꯗꯦꯕꯤ꯫ ꯑꯣꯀꯦ꯫ ꯑꯩ ꯂꯣꯏꯁꯤꯟꯖꯔꯒꯦ ꯂꯥꯏꯔꯤꯛꯀꯤ ꯑꯣꯀꯦ, ꯑꯣꯀꯦ꯫ ꯄꯔꯤꯡ꯫ ꯊꯥꯒꯠꯆꯔꯤ ꯑꯣꯖꯥ꯫ ꯑꯩꯅ ꯑꯁꯤ ꯂꯥꯏꯔꯤꯛꯀꯤ ꯃꯃꯤꯡꯁꯤꯡꯁꯦ ꯄꯜꯍꯟꯅꯤꯡꯕꯒꯤ ꯃꯔꯝꯗꯤ ꯉꯁꯥꯏꯒꯤ ꯑꯩꯈꯣꯏ ꯂꯥꯏꯔꯤꯛ ꯂꯥꯏꯁꯨ ꯇꯝꯕ ꯍꯧꯒꯠꯂꯛꯄꯗ, ꯑꯣꯖꯥ ꯇꯔꯨꯅꯤꯀꯥꯟꯇꯗ ꯂꯥꯛꯆꯒꯦ꯫ ꯂꯥꯏꯔꯤꯛ ꯂꯥꯏꯁꯨ ꯇꯝꯕ ꯍꯧꯒꯠꯂꯛꯄꯗ ꯑꯩꯈꯣꯏꯒꯤ ꯀꯩꯅꯣꯁꯦ, ꯀꯩ ꯍꯥꯏꯇꯥꯔꯦ, ꯃꯅꯤꯄꯨꯔꯤ ꯃꯤꯗꯤꯌꯝ ꯇꯝꯗ꯭ꯔꯤꯉꯩꯗ ꯑꯣꯖꯥ ꯑꯥꯏ.ꯑꯦꯁꯅ ꯍꯥꯏꯈꯤꯕꯗ ꯑꯩꯈꯣꯏ ꯁꯣꯝꯗ ꯃꯦꯇ꯭ꯔꯤꯛ ꯅꯠꯇ꯭ꯔꯒꯅ ꯑꯩꯈꯣꯏ ꯈꯔ ꯃꯊꯛꯀꯤ ꯍꯥꯏ ꯁ꯭ꯀꯨꯜꯗ ꯅꯠꯇ꯭ꯔꯒꯅ ꯌꯨꯅꯤꯚꯔꯁꯤꯇꯤ ꯂꯦꯚꯦꯜꯗꯁꯨ ꯁꯨꯝ ꯃꯥꯒꯤ ꯀꯩꯅꯣꯁꯤ ꯌꯥꯎꯕ꯫ ꯁꯣ ꯑꯁꯤ ꯀ꯭ꯔꯣꯅꯣꯂꯣꯖꯤꯀꯦꯂꯤꯗꯤ ꯑꯣꯏꯗ꯭ꯔ ꯃꯥꯜꯂꯦ ꯍꯥꯏꯅ ꯈꯜꯂꯤ꯫ ꯑꯍꯥꯟꯕꯗ ꯑꯩꯈꯣꯏꯒꯤ ꯀ꯭ꯂꯥꯁ 1, 2, 3, 4, 5 ꯍꯥꯏꯅ ꯇꯧꯔꯒ ꯌꯨꯅꯤꯚꯔꯁꯤꯇꯤꯗ ꯌꯥꯎꯍꯟꯕ ꯅꯠꯇꯕ, ꯃꯔꯛꯇꯒꯤ ꯌꯨꯅꯤꯚꯔꯁꯤꯇꯤ ꯅꯠꯇ꯭ꯔꯒꯅ ꯍꯥꯏ ꯁ꯭ꯀꯨꯜꯗ ꯑꯩꯈꯣꯏ ꯀꯔꯤꯀꯨꯂꯝꯁꯤꯗ ꯃꯩꯇꯩꯂꯣꯟꯒꯤ ꯂꯥꯏꯔꯤꯛꯁꯤꯡ, ꯑꯐꯥꯎꯕ ꯂꯥꯏꯔꯤꯛꯁꯤꯡꯁꯤ ꯄꯨꯁꯤꯜꯂꯛꯄꯒꯤ ꯀꯩꯅꯣ ꯑꯃꯁꯨ ꯁꯨꯝ ꯎꯏ꯫ ꯑꯗꯨꯅ ꯑꯣꯖꯥ ꯇꯔꯨꯅꯤꯀꯥꯟꯇꯗ ꯑꯩꯅ ꯍꯪꯅꯤꯡꯉꯤꯁꯤꯅ, ꯑꯩꯈꯣꯏꯒꯤ ꯍꯧꯒꯠꯂꯛꯄ ꯃꯇꯝꯁꯦ, 56ꯄꯨ ꯍꯥꯏꯔꯣ, 57 ꯍꯥꯏꯔꯣ, 58ꯄꯨ ꯍꯥꯏꯔꯣ, ꯅꯠꯇ꯭ꯔꯒ 60ꯒꯤ ꯁ꯭ꯋꯥꯏꯁꯤꯗ ꯀꯔꯝ ꯀꯔꯝꯕ ꯂꯥꯏꯔꯤꯛ ꯑꯉꯥꯡꯁꯤꯡꯗ ꯇꯥꯛꯄꯤ, ꯃꯔꯨꯑꯣꯏꯅ ꯑꯏꯕ ꯑꯏꯕꯤꯁꯤꯡ ꯀꯅꯥꯅ ꯑꯣꯏ, ꯑꯁꯥꯝꯒꯤ ꯑꯣꯏꯕ꯭ꯔꯥ, ꯃꯈꯣꯏꯁꯤ ꯀꯗꯥꯏꯗꯒꯤ ꯀꯃꯥꯏꯅ ꯈꯪꯅ, ꯀꯃꯥꯏꯅ ꯇꯧꯔꯛꯅ ꯃꯅꯤꯄꯨꯔꯤ, ꯃꯩꯇꯩꯂꯣꯟꯁꯤ ꯀꯃꯥꯏꯅ ꯃꯣꯏꯅ ꯂꯥꯏꯔꯤꯛ ꯏꯔꯛꯄꯅꯣ ꯍꯥꯏꯕꯒꯤ ꯃꯁꯤꯒꯤ ꯕꯦꯛꯒ꯭ꯔꯥꯎꯟꯁꯦ, ꯑꯗꯨꯒ ꯇꯨꯡꯗ ꯑꯩꯈꯣꯏ ꯍꯧꯖꯤꯛ ꯍꯧꯖꯤꯛꯀꯤ ꯑꯣꯏꯔꯤꯕ ꯐꯤꯕꯝꯁꯤ ꯂꯥꯛꯈꯤ ꯑꯣꯖꯥ, ꯑꯗꯣ ꯍꯧꯖꯤꯛ ꯍꯥꯟꯅꯒꯤ ꯑꯩꯈꯣꯏ ꯍꯧꯒꯠꯂꯛꯄꯒꯤ ꯃꯇꯝꯒꯤ ꯀꯩꯅꯣꯁꯦ, ꯑꯁꯤ ꯑꯃꯨꯛꯇꯪ ꯈꯪꯁꯤ꯫ ꯑꯗꯨꯒꯩꯗꯨꯒ ꯉꯁꯥꯏ ꯑꯣꯖꯥ ꯑꯥꯏ.ꯑꯦꯁꯅ ꯅꯤꯡꯁꯤꯡꯕꯤꯕ ꯑꯩꯈꯣꯏ ꯂꯝꯅꯥꯏ, ꯑꯩꯈꯣꯏ ꯕꯤꯁꯅꯨꯄ꯭ꯔꯤꯌꯥꯒꯤ ꯋꯥꯊꯣꯛꯁꯤꯅꯁꯨ ꯈꯔ ꯑꯩꯈꯣꯏ ꯃꯤꯇꯩꯂꯣꯟ ꯇꯝꯕꯒꯤ ꯅꯠꯇ꯭ꯔꯒꯅ ꯃꯤꯇꯩꯂꯣꯟꯒꯤ ꯀꯩꯅꯣ ꯏꯍꯧꯁꯤꯗꯁꯨ ꯈꯔ ꯁꯍꯨꯝ ꯅꯠꯇ꯭ꯔꯒꯅ ꯈꯔ ꯀꯩꯅꯣ ꯁꯥꯐꯨ ꯄꯤꯕ꯭ꯔꯥ? ꯑꯁꯤꯒꯤ ꯃꯇꯥꯡꯁꯤꯁꯨ ꯁꯨꯝ ꯊꯝꯕꯤꯔꯝꯃꯨ, ꯑꯣꯖꯥ ꯇꯔꯅꯤ꯫ ꯑꯩꯈꯣꯏꯒꯤ ꯇꯝꯕ ꯃꯇꯝꯗ ꯑꯩꯅ ꯑꯩꯈꯣꯏ ꯀꯩꯅꯣꯗ, ꯑꯦꯜ.ꯄꯤꯗ ꯇꯝꯕ ꯃꯇꯝꯁꯦ ꯑꯩꯈꯣꯏ ꯑꯍꯥꯟꯕꯁꯦ ꯕꯪꯂꯥ ꯇꯝꯃꯝꯃꯤ꯫ ꯑꯗꯨꯒꯤ ꯃꯊꯪꯗ ꯃꯤꯇꯩꯔꯣꯟ ꯑꯩꯈꯣꯏ 57ꯗ ꯂꯥꯛꯄ ꯃꯇꯝꯁꯤꯒ, ꯃꯇꯝꯗꯨꯒ ꯁꯤ ꯂꯥꯏꯔꯤꯛꯁꯦ ꯊꯣꯏꯅ ꯂꯩꯔꯝꯗꯦ꯫ ꯑꯣꯖꯥꯁꯤ ꯃꯤꯇꯩꯔꯣꯟ ꯑꯣꯖꯥꯁꯨ ꯍꯥꯞꯇꯕ, ꯑꯗꯣ ꯃꯇꯝꯗꯨꯒ ꯁ꯭ꯀꯨꯜ ꯑꯃꯃꯝꯗ ꯃꯤꯇꯩ ꯑꯣꯖꯥꯁꯤꯡꯁꯤꯅ ꯃꯣꯏꯅ ꯇꯥꯛꯏ꯫ ꯃꯇꯝꯗꯨꯒ ꯌꯥꯝꯅꯁꯨ ꯂꯨꯅ ꯍꯧꯖꯤꯛꯀꯤ ꯑꯦꯜ.ꯄꯤ ꯁ꯭ꯇꯦꯟꯗꯔꯗ ꯂꯨꯅ ꯇꯧ ꯁꯨꯃꯥꯏꯅ ꯇꯧꯔꯝꯗꯦ꯫ ꯂꯩ ꯑꯍꯨꯝꯒꯤ ꯃꯃꯤꯡ ꯏꯌꯨ, ꯁꯥ ꯑꯍꯨꯝꯒꯤ ꯃꯃꯤꯡ ꯏꯌꯨ, ꯁꯥ ꯃꯉꯥꯒꯤ ꯑꯗꯨ ꯍꯥꯏꯅ, ꯑꯗꯨꯒꯤ ꯑꯩꯈꯣꯏꯒꯤ ꯀꯩꯅꯣꯒ ꯑꯃ, ꯑꯍꯥꯟꯕꯗ 2, 1, 2 ꯍꯥꯏꯅ ꯇꯧꯔꯝꯕꯁꯦ, ꯅꯥꯃꯣꯇꯥꯒꯁꯦ꯫ ꯅꯝꯕꯔꯤꯡꯁꯦ ꯍꯧꯖꯤꯛ 2, 1, 2, 2, 2, 4ꯁꯦ ꯃꯁꯤ ꯑꯗꯨꯝ ꯑꯣꯖꯥꯁꯤꯡꯅ ꯇꯥꯛꯏ, ꯂꯥꯏꯔꯤꯛ ꯀꯩꯅꯣ ꯇꯧꯗꯦ ꯑꯌꯥꯝꯕ꯫ ꯑꯗꯨꯒ ꯑꯦꯝ.ꯏ ꯁ꯭ꯀꯨꯜꯒꯤ ꯃꯇꯝꯁꯤꯗꯤ ꯑꯩꯈꯣꯏꯒꯤ ꯊꯧꯒꯟ ꯃꯔꯨꯞꯀꯤ, ꯑꯩꯈꯣꯏꯒꯤ ꯀꯩꯅꯣ ꯈꯥꯏꯗꯝ ꯑꯦꯀꯦꯅꯣ ꯏꯔꯝꯕ ꯃꯇꯨꯡ ꯏꯟꯅ 1960 ꯀꯩꯅꯣꯗꯒꯤ, 63ꯗ ꯑꯦꯝ.ꯏ ꯁ꯭ꯀꯨꯜ ꯍꯧꯔꯕ ꯃꯇꯨꯡꯗ ꯂꯥꯏꯔꯤꯛꯁꯦ ꯑꯌꯥꯝꯕ ꯃꯅꯤꯄꯨꯔꯗꯒꯤ ꯄꯨꯔꯛꯏ꯫ ꯃꯇꯝꯗꯨꯒ ꯃꯅꯤꯄꯨꯔꯗ ꯁ꯭ꯇꯨꯗꯦꯟ ꯁ꯭ꯇꯣꯔꯗꯒꯤ ꯂꯥꯏꯔꯤꯛ ꯂꯨꯄꯥ 5000ꯒꯤ ꯄꯨꯅ ꯂꯥꯛꯄ, 7000ꯀꯤ ꯄꯨꯅ ꯂꯥꯛꯄꯒꯤ ꯑꯗꯨꯒꯤ ꯋꯥꯐꯝ ꯊꯦꯡꯅꯩ꯫ ꯑꯗꯒꯤ ꯀ꯭ꯂꯥꯁ 7ꯗꯒꯤ ꯇꯝꯕ ꯃꯇꯝꯗꯗꯤ ꯑꯩꯈꯣꯏꯒꯤ ꯃꯅꯤꯄꯨꯔꯤꯁꯤ, ꯑꯦꯝ.ꯑꯥꯏ.ꯑꯦꯜ ꯃꯅꯤꯄꯨꯔꯤꯁꯤ ꯅꯠꯇꯅ ꯑꯇꯩꯗꯤ ꯑꯩꯈꯣꯏ ꯏꯪꯂꯤꯁꯀꯤ ꯂꯥꯏꯔꯤꯛ ꯑꯃꯠꯇ ꯇꯝꯃꯝꯃꯤ꯫ ꯍꯤꯁꯇ꯭ꯔꯤ ꯈꯪꯗꯦ, ꯑꯩꯈꯣꯏꯒꯤ ꯀꯩꯅꯣ ꯈꯪꯗꯦ, ꯖꯣꯒ꯭ꯔꯥꯐꯤ ꯈꯪꯗꯦ, ꯑꯃ ꯄꯨꯝꯅꯃꯛ ꯃꯁꯤ ꯃꯅꯤꯄꯨꯔꯗꯒꯤ ꯑꯣꯏꯅ ꯂꯥꯏꯔꯤꯛꯁꯦ ꯑꯣꯏꯅ ꯆꯠꯂꯝꯃꯤ꯫ 79ꯗꯒꯤ ꯑꯩꯈꯣꯏ ꯃꯤꯇꯩꯔꯣꯟꯅ ꯊꯥꯕ ꯌꯥꯈꯤꯕꯅꯤ꯫ ꯃꯗꯨꯁꯨ ꯆꯍꯤ 5ꯒꯤ ꯑꯣꯏꯅ ꯑꯍꯥꯟꯕꯗ ꯑꯦꯛꯁꯄꯦꯔꯤꯃꯦꯟꯇꯦꯜ ꯑꯣꯏꯅ ꯑꯗꯨꯃꯥꯏꯅ ꯇꯧꯔꯤ꯫ ꯇꯣ ꯑꯗꯨ ꯑꯣꯏꯔꯒꯗꯤ ꯃꯔꯨ ꯑꯣꯏꯅ ꯂꯥꯏꯔꯤꯛꯁꯤ ꯃꯅꯤꯄꯨꯔꯗꯒꯤ ꯂꯥꯛꯄꯗ ꯑꯩꯈꯣꯏ ꯑꯁꯥꯝꯒꯤ ꯑꯏꯕꯁꯤꯡꯅ ꯖꯤꯑꯣꯒ꯭ꯔꯥꯐꯤꯕꯨ ꯑꯣꯏꯔꯣ, ꯖꯦꯅꯔꯦꯜ ꯅꯣꯂꯦꯖꯄꯨ ꯑꯣꯏꯔꯣ, ꯁꯣꯁꯤꯌꯣꯂꯣꯖꯤꯕꯨ ꯑꯣꯏꯔꯣ, ꯃꯦꯠꯄꯨ ꯑꯣꯏꯔꯣ, ꯄꯨꯝꯅꯃꯛꯁꯤ ꯑꯩꯈꯣꯏ ꯂꯤꯇꯔꯦꯆꯔꯕꯨ ꯑꯣꯏꯔꯣ, ꯑꯌꯥꯝꯕꯁꯤ ꯃꯅꯤꯄꯨꯔꯗꯒꯤ ꯂꯥꯛꯄ ꯅꯠꯇ꯭ꯔ ꯃꯅꯤꯄꯨꯔꯗꯒꯤ ꯄꯨꯔꯛꯄ ꯂꯥꯏꯔꯤꯛ ꯑꯣꯏꯅ ꯁꯤꯖꯤꯟꯅꯔꯦ꯫ ꯑꯗꯨ ꯑꯣꯏꯔꯗꯤ ꯑꯩꯈꯣꯏꯒꯤ ꯁ꯭ꯀꯨꯜꯁꯤꯡꯁꯤꯗ꯫ ꯂꯤꯇꯔꯦꯆꯔꯗꯤ ꯑꯣꯖꯥ ꯀꯩꯅꯣ ꯇꯧꯏ, ꯑꯩꯈꯣꯏꯒꯤ ꯁꯤꯗꯒꯤ ꯀꯥꯡꯕꯨꯅ ꯑꯩꯈꯣꯏꯒꯤ ꯃꯇꯝꯗꯨꯒ ꯀꯩꯅꯣ ꯂꯩ, ꯑꯩꯈꯣꯏ ꯁ꯭ꯀꯨꯜ ꯀꯩꯅꯣ ꯑꯁꯥꯝ ꯄꯕ꯭ꯂꯤꯀꯦꯁꯟꯅ ꯃꯣꯏꯗ ꯐꯣꯡꯕ ꯂꯥꯏꯔꯤꯛ ꯑꯣꯏꯅ ꯇꯧꯔꯦ, ꯑꯣꯖꯥꯁꯤꯡꯅ ꯄꯨꯊꯣꯛꯅꯕ ꯂꯥꯏꯔꯤꯛ ꯑꯣꯏꯅ ꯇꯝꯕꯗꯨ ꯎꯏ꯫ ꯑꯩꯈꯣꯏꯒꯤ ꯃꯇꯝꯗꯁꯨ ꯇꯧꯕ ꯑꯗꯨꯃꯥꯏꯅ ꯎꯏ꯫ ꯑꯣꯀꯦ, ꯑꯣꯀꯦ꯫ ꯑꯗꯨꯒ ꯑꯇꯣꯞꯄ ꯀꯩꯅꯣ ꯂꯥꯏꯔꯤꯛꯁꯤꯡꯁꯤꯅ ꯃꯅꯤꯄꯨꯔꯗꯒꯤ ꯁꯨꯝ ꯄꯨꯔꯛꯄ? ꯍꯣꯏ, ꯇꯝꯅ ꯂꯥꯏꯔꯤꯛꯇꯤ ꯑꯌꯥꯝꯕ ꯃꯅꯤꯄꯨꯔꯗ ꯍꯧꯖꯤꯛꯄꯨꯗꯤ ꯀꯣꯟꯅꯗꯤ ꯏꯅꯔꯦ꯫ ꯑꯍꯥꯟꯕꯗꯤ ꯀꯩꯅꯣ ꯃꯇꯝꯗꯨꯒꯗꯤ ꯑꯗꯨꯝ ꯃꯅꯤꯄꯨꯔꯗꯒꯤ ꯄꯨꯔꯒ ꯑꯌꯥꯝꯕ ꯇꯧꯔꯕꯅꯦ ꯍꯥꯏꯅ ꯑꯩ ꯈꯜꯂꯤ꯫ ꯑꯗꯨꯃꯥꯏꯅ ꯇꯧꯋꯤ꯫ ꯑꯗꯨꯒꯩꯗꯣ ꯉꯁꯥꯏꯒꯤ ꯑꯩꯈꯣꯏꯒꯤ ꯑꯣꯖꯥ ꯑꯥꯏ.ꯑꯦꯁꯅꯁꯨ ꯄꯟꯈꯤꯕ ꯑꯩꯈꯣꯏ ꯕꯤꯁꯅꯨꯄ꯭ꯔꯤꯌꯥꯒꯤ ꯃꯇꯥꯡꯁꯦ, ꯃꯣꯏꯒꯤ ꯆꯌꯦꯠꯅꯕ ꯅꯠꯇ꯭ꯔꯒ ꯁꯤꯒꯤ ꯀꯩꯅꯣꯁꯤꯅꯁꯨ ꯑꯩꯈꯣꯏꯒꯤ ꯃꯤꯇꯩꯂꯣꯟ ꯇꯝꯕ ꯅꯠꯇ꯭ꯔꯒꯅ ꯁꯤꯗꯁꯨ ꯈꯔ, ꯀꯩ ꯍꯥꯏꯇꯥꯔꯦ, ꯈꯔ ꯏꯅꯣꯠ ꯄꯤꯕ ꯑꯗꯨꯒꯨꯝꯕ ꯀꯩꯅꯣꯁꯨ ꯑꯣꯏꯈꯤꯕ꯭ꯔꯥ? ꯅꯠꯇ꯭ꯔꯒꯅ ꯑꯁꯤ ꯕꯤꯁꯅꯨꯄ꯭ꯔꯤꯌꯥꯁꯤꯗꯤ ꯑꯃꯗꯤ ꯇꯧꯔꯦ꯫ ꯑꯍꯥꯟꯕꯗꯗꯤ ꯃꯈꯣꯏꯒ ꯑꯩꯈꯣꯏꯒꯁꯦ, ꯑꯩꯒꯤꯅ ꯄꯤꯛꯏꯉꯩꯗ ꯀꯩꯅꯣ ꯇꯧꯔꯝꯕꯗꯤ, ꯂꯣꯟꯒꯤ ꯃꯇꯥꯡ ꯑꯣꯏꯅ ꯀꯩꯅꯣ ꯇꯧꯔꯛꯄ ꯃꯥꯟꯗꯦ꯫ ꯀꯩꯅꯣꯅ, ꯃꯍꯩꯔꯣꯟꯒꯤ ꯑꯩꯈꯣꯏꯅ ꯄꯤꯛꯏꯉꯩ ꯃꯇꯝꯗ ꯑꯌꯥꯝꯕ ꯏꯁꯩ ꯁꯛꯄꯁꯦ ꯑꯣꯖꯥ, ꯏꯁꯩ ꯁꯛꯄꯁꯦ ꯕꯤꯁꯅꯨꯄ꯭ꯔꯤꯌꯥ ꯀꯥꯡꯕꯨꯁꯨ ꯂꯣꯏ ꯁꯛꯑꯝꯃꯤ, ꯃꯣꯏꯁꯨ ꯃꯤꯇꯩꯔꯣꯟ ꯉꯥꯡꯉꯝꯃꯤ꯫ ꯃꯁꯤ ꯃꯔꯨ ꯑꯣꯏꯅ 1936ꯀꯤ ꯑꯩꯈꯣꯏꯒꯤ ꯅꯤꯈꯤꯜ ꯃꯅꯤꯄꯨꯔꯤ ꯃꯍꯥꯁꯚꯥ ꯑꯩꯈꯣꯏꯒꯤ ꯁꯤꯜꯆꯔꯗ ꯐꯝꯈꯤꯕꯁꯦ, ꯆꯨꯔꯥꯆꯥꯟ ꯃꯍꯥꯔꯥꯖ ꯂꯥꯛꯅ ꯐꯝꯈꯤꯁꯦ, ꯑꯁꯤꯗꯒꯤ ꯕꯥꯇꯣꯟ ꯇꯧꯕ ꯇꯧꯗ ꯃꯇꯝꯗꯨꯒꯁꯨ ꯑꯥꯔꯅꯤꯁꯤ ꯑꯗꯨꯝ ꯂꯩꯔꯝꯕ ꯌꯥꯕꯅꯦ꯫ ꯑꯗꯨꯒ ꯃꯣꯏꯒꯤ ꯑꯩꯈꯣꯏꯒꯤ ꯇꯣꯅꯨ ꯕꯥꯕꯨ ꯍꯥꯏꯅ ꯑꯍꯥꯟꯕꯗ ꯃꯅꯤꯄꯨꯔꯗ DI ꯑꯣꯏꯔꯝꯕ ꯀꯩꯅꯣꯒꯤ ꯄꯥꯊꯥꯒꯟꯒꯤ ꯕꯤꯁꯅꯨꯄ꯭ꯔꯤꯌꯥ ꯃꯆꯥ ꯑꯃ ꯂꯩꯔꯝꯃꯦ꯫ ꯃꯥꯒꯤ ꯃꯆꯥꯅꯨꯄꯥꯁꯦ ꯃꯇꯝꯗꯨꯒ ꯀꯩꯅꯣ ꯑꯣꯏ, ꯁꯤꯜꯆꯔꯗ ꯁꯕ ꯗꯤꯕꯤꯖꯅꯦꯜ ꯃꯦꯖꯤꯁꯇ꯭ꯔꯦꯠ ꯑꯣꯏ꯫ ꯃꯣꯏ ꯈꯔꯁꯤꯅ ꯂꯥꯛꯑꯒ ꯆꯨꯔꯥꯆꯥꯟ ꯃꯍꯥꯔꯥꯖꯇ ꯋꯥꯀꯠꯄ, ꯍꯥꯏꯗꯤ ꯀꯔꯤꯒꯤꯗꯃꯛꯇ ꯕꯤꯁꯅꯨꯄ꯭ꯔꯤꯌꯥꯁꯦ ꯑꯗꯨꯝ ꯃꯗꯨꯒꯤ ꯃꯃꯥꯡꯗꯒꯤꯗꯤ ꯈꯔ ꯈꯔꯁꯨ ꯅꯤꯡꯕꯨꯡ ꯅꯤꯡꯕꯨꯡ ꯅꯨꯡꯁꯤꯒ ꯅꯨꯡꯁꯤꯗꯦꯒ ꯑꯩꯈꯣꯏꯅ ꯑꯃꯨꯛ ꯃꯣꯏꯁꯤ ꯑꯗꯨꯏ ꯃꯆꯥꯅꯤ ꯑꯗꯥ ꯃꯆꯥꯁꯤ ꯑꯗꯨꯝ ꯇꯧꯗ, ꯑꯗꯣ ꯂꯥꯏꯔꯤꯛ ꯂꯥꯏꯁꯨꯅ ꯃꯣꯏꯅ ꯍꯦꯟꯕ꯫ ꯃꯃꯥꯡꯗ ꯇꯧꯔꯝꯃꯤꯁꯦ ꯑꯩꯈꯣꯏ ꯃꯤꯇꯩꯗꯤ ꯏꯪꯂꯤꯁ ꯇꯝꯃꯒ ꯃꯥꯡꯉꯤ ꯍꯥꯏꯗꯅ ꯇꯝꯃꯨ ꯀꯥꯡꯕꯨꯗꯣ ꯃꯔꯨ ꯀꯣꯛꯍꯟꯕ, ꯈꯨꯟꯗꯩ ꯇꯥꯟꯊꯣꯛꯄ, ꯑꯗꯨ ꯑꯗꯥ ꯇꯧꯕ ꯃꯌꯥꯝꯗꯨꯅ ꯂꯥꯏꯔꯤꯛ ꯇꯝ ꯇꯝꯃ ꯃꯣꯏꯅ ꯆꯥꯎꯈꯠꯈꯤꯕ꯫ ꯆꯥꯎꯈꯠꯈꯤꯕ꯫ ꯗꯥꯛꯇꯔ ꯇꯝꯃꯨ ꯈꯪꯗꯦ꯫ ꯑꯅꯤꯁꯦ ꯈꯦꯠꯅꯔꯛꯄ꯫ ꯈꯦꯠꯅꯔꯛꯄꯁꯤꯗꯒꯤ ꯑꯗꯣ ꯃꯣꯏ ꯃꯅꯨꯡꯗꯁꯨ ꯑꯃꯨꯛ ꯀꯩꯗꯧꯔꯤ, ꯑꯩꯈꯣꯏꯒꯤ ꯃꯤꯇꯩꯒꯤ ꯃꯅꯥꯛꯇ ꯂꯩꯕ ꯁꯤꯜꯆꯔ, ꯃꯥꯁꯨꯘꯥꯠꯀꯨꯝꯕ, ꯑꯗꯒꯤ ꯕꯥꯝꯂꯣꯝꯗ ꯂꯩꯕ ꯈꯔ, ꯃꯣꯏ ꯑꯗꯨꯒꯤ, ꯃꯣꯏꯅ ꯑꯃꯨꯛ ꯃꯤꯇꯩꯁꯦ ꯌꯥꯅꯤꯡꯕ, ꯃꯤꯇꯩꯒ ꯄꯨꯅꯤꯡꯕ, ꯑꯆꯧ ꯑꯔꯝ ꯅꯥꯏꯕ, ꯑꯗꯒꯤ ꯆꯨꯔꯥꯆꯥꯟ ꯃꯍꯥꯔꯥꯖꯀꯤ ꯃꯇꯝꯗ ꯑꯩꯈꯣꯏꯒꯤ ꯃꯥꯂꯤ, ꯖꯥꯔꯤꯕꯣꯟꯗ ꯃꯥꯂꯤ, ꯀꯩꯅꯣ, ꯃꯥꯂꯤ ꯈꯨꯟ ꯑꯃ ꯂꯩꯔꯝꯃꯤ꯫ ꯃꯁꯤ, ꯃꯣꯏꯁꯤ ꯑꯩꯈꯣꯏ ꯂꯩꯍꯦꯛ ꯀꯥꯡꯕꯨꯅꯤ, ꯍꯧꯖꯤꯛꯄꯨꯗꯤ ꯃꯣꯏ ꯁꯤꯗꯨꯜ ꯀꯥꯁ ꯑꯣꯏ꯫ ꯃꯣꯏꯁꯦ ꯂꯧꯈꯠꯂꯒ ꯃꯤꯇꯩꯒꯤ ꯀꯩꯅꯣ ꯕꯥꯃꯣꯟꯒ ꯖꯣꯖꯃꯥꯟꯒ ꯇꯧꯍꯟꯅ ꯇꯧꯔꯝꯕ꯫ ꯃꯗꯨꯅ ꯑꯃꯨꯛ ꯀꯊꯥꯀꯥꯜꯗ ꯂꯥꯛꯑꯒ ꯍꯧꯖꯤꯛ ꯀꯊꯥꯀꯥꯜꯒꯤ ꯃꯅꯥꯛꯇ ꯈꯨꯟ ꯈꯔ ꯂꯩꯕ ꯃꯥꯂꯤ ꯀꯥꯡꯕꯨꯁꯦ ꯂꯧꯁꯟꯗꯒꯤ ꯇꯧꯕ꯫ ꯃꯗꯨꯒ ꯕꯤꯁꯅꯨꯄꯨꯔ ꯀꯥꯡꯕꯨꯁꯤ ꯌꯥꯗꯕ, ꯃꯣꯏꯒꯁꯨ ꯈꯔ ꯃꯤꯇꯩꯒꯁꯨ ꯌꯥꯅꯗꯕ꯫ ꯑꯗꯩꯗꯤ ꯃꯍꯥꯔꯥꯖ ꯆꯨꯔꯥꯆꯥꯟꯒꯤ ꯃꯤꯠꯌꯦꯡꯅ ꯃꯤꯇꯩ ꯃꯁꯤꯡꯁꯦ ꯂꯤꯛꯄꯅꯤꯅ ꯑꯩꯈꯣꯏ ꯕꯤꯁꯅꯨꯄ꯭ꯔꯤꯌꯥꯁꯤꯡꯁꯨ ꯀꯣꯟꯁꯤꯜꯂꯒ ꯃꯤꯁꯤꯡꯁꯦ ꯌꯥꯝꯍꯟꯁꯤ꯫ ꯃꯥꯏ ꯃꯇꯝ ꯃꯇꯝꯗꯨꯒꯤ ꯃꯇꯨꯡ ꯏꯟꯅ ꯍꯣꯏ, ꯍꯣꯏ꯫ ꯃꯣꯏꯒꯤ ꯑꯩꯈꯣꯏꯅ ꯇꯥꯍꯧꯕꯩ ꯋꯥꯔꯤꯗꯕ꯫ ꯍꯣꯏ, ꯍꯣꯏ꯫ ꯕꯤꯁꯅꯨꯄ꯭ꯔꯤꯌꯥ ꯀꯥꯡꯕꯨꯁꯤꯅ ꯌꯥꯅꯤꯡꯗꯕ꯫ ꯕꯤꯁꯅꯨꯄ꯭ꯔꯤꯌꯥ ꯀꯥꯡꯕꯨꯅ ꯍꯥꯏꯗꯤ ꯑꯩꯈꯣꯏꯁꯤ ꯑꯁꯦꯡꯕ ꯃꯤꯇꯩꯅꯤ, ꯃꯅꯤꯄꯨꯔꯤꯅꯤ, ꯑꯩꯈꯣꯏ ꯍꯤꯟꯗꯨꯅꯤ꯫ ꯑꯗꯨꯗꯤ ꯀꯔꯤꯒꯤꯗꯃꯛꯇ ꯑꯩꯈꯣꯏ ꯖꯥꯠ ꯃꯆꯥꯁꯤꯡꯅ ꯄꯨꯔꯛꯇꯅ ꯃꯥꯡꯁꯪꯅ ꯑꯗꯨꯒꯨꯝꯕ ꯑꯩ ꯅꯨꯡꯉꯥꯏꯇꯕ ꯃꯌꯥꯝ, ꯑꯗꯨꯒꯤ ꯍꯧꯖꯤꯛꯀꯤ 1936ꯁꯤꯗ ꯃꯍꯥꯔꯥꯁꯇ꯭ꯔ ꯋꯥꯀꯠ ꯂꯥꯛꯄꯁꯦ ꯈꯔ ꯑꯃꯅ ꯑꯃꯨꯛ ꯃꯍꯥꯔꯥꯁꯇ꯭ꯔ ꯀꯥꯝꯁꯤꯟꯗꯅ ꯕꯥꯇꯣꯟ, ꯅꯣꯏ ꯊꯤꯡꯉꯦ, ꯃꯤꯅ ꯊꯤꯡꯉꯦ ꯀꯥꯏꯅ ꯇꯧꯕ ꯈꯣꯠꯄ ꯑꯗꯨꯒꯨꯝꯕ ꯅꯨꯡꯉꯥꯏꯅꯗꯕ ꯂꯩꯕ ꯃꯌꯥꯝꯗꯨꯒꯤ ꯑꯣꯏꯅ ꯂꯥꯛꯄꯅꯤ꯫ ꯑꯗꯨ ꯑꯩꯈꯣꯏꯅ, ꯑꯩꯅ ꯍꯧꯖꯤꯛꯐꯥꯎ ꯅꯤꯡꯁꯤꯡꯉꯤ, 1970 ꯑꯗꯨꯋꯥꯏꯗꯨꯗꯤ ꯃꯣꯏꯒꯤ ꯃꯇꯝꯗꯨꯒ ꯀꯟꯅ ꯃꯣꯏ ꯍꯧꯒꯠꯂꯦ, ꯃꯣꯏꯒꯤ ꯂꯣꯟ ꯄꯤꯌꯨ ꯈꯣꯠꯂꯣ, ꯑꯃꯥꯔ ꯚꯥꯁꯥ ꯁꯦꯅꯥ ꯂꯥꯛꯇꯣꯏ ꯀꯥꯏꯅ ꯇꯧꯗꯅ ꯃꯣꯏ ꯂꯦꯞꯄ, ꯑꯗꯩ ꯑꯣꯖꯥꯁꯤꯡꯁꯤꯅ ꯑꯩꯈꯣꯏꯗ ꯆꯪꯉꯨ ꯍꯥꯏꯗꯅ ꯃꯣꯏꯁꯦ ꯑꯩꯈꯣꯏꯅ ꯅꯩꯈꯥꯏ ꯈꯣꯠꯈꯥꯏꯗꯅ ꯃꯣꯏꯒꯤꯗꯣ ꯊꯤꯡꯕꯗꯣ ꯑꯩꯈꯣꯏ ꯌꯥꯗꯅ ꯆꯪꯕ, ꯃꯗꯨꯈꯩꯁꯦ ꯃꯣꯏ ꯅꯨꯡꯉꯥꯏꯅꯗꯕ ꯌꯥꯝ ꯂꯩ꯫ ꯃꯗꯨꯅ ꯇ꯭ꯔꯤꯄꯨꯔꯥꯗꯁꯨ ꯂꯥꯛꯇꯕ, ꯃꯃꯥꯡꯗꯗꯤ ꯑꯗꯨꯛ ꯌꯥꯝ ꯀꯩꯅꯣ ꯇꯧꯔꯝꯗꯕꯅꯤ ꯑꯣꯖꯥ꯫ ꯍꯣꯏ, ꯍꯣꯏ, ꯑꯁꯤꯒꯤ ꯃꯇꯥꯡꯁꯤ ꯑꯩꯈꯣꯏ ꯅꯣꯡꯃ ꯇꯣꯉꯥꯟꯅ ꯑꯁꯤ ꯀꯩꯅꯣꯁꯤ ꯅꯩꯅꯖꯒꯅꯤ꯫ ꯑꯗꯨ ꯉꯁꯤꯒꯤꯁꯤꯒ ꯑꯩꯅ ꯁꯨꯝ ꯁꯝꯂꯞꯄ ꯑꯩꯈꯣꯏꯅ ꯈꯪꯅꯤꯡꯉꯤꯁꯤꯅ ꯉꯁꯥꯏꯒꯤ ꯃꯤꯇꯩꯔꯣꯟ ꯍꯧꯒꯠꯂꯛꯄꯗ, ꯑꯩꯈꯣꯏ ꯑꯁꯥꯝꯅ ꯍꯧꯒꯠꯂꯛꯄ ꯃꯇꯝꯗ ꯕꯤꯁꯅꯨꯄ꯭ꯔꯤꯌꯥꯒꯤ ꯁꯥꯐꯨ ꯃꯈꯣꯏꯁꯨ ꯃꯤꯇꯩꯔꯣꯟ ꯇꯝꯃꯝꯕ꯭ꯔꯥ, ꯑꯗꯨꯒꯤꯗꯤ ꯁꯨꯝ ꯈꯪꯅꯤꯡꯕ꯫ ꯁꯣ, ꯑꯦꯠ the beginning ꯃꯈꯣꯏꯁꯨ, ꯍꯣꯏ, ꯉꯥꯡꯕꯨꯗꯤ ꯉꯥꯡꯉꯁꯨ ꯂꯥꯏꯔꯤꯛ ꯇꯝꯕꯗꯗꯤ ꯃꯈꯣꯏ ꯌꯥꯎꯔꯛꯇ꯭ꯔꯦ, ꯁꯤꯃ ꯀ꯭ꯂꯤꯌꯥꯔ ꯑꯣꯏꯔꯦ꯫ ꯑꯗꯨ ꯇꯝꯗꯦ꯫ ꯇꯝꯗꯦ꯫ ꯑꯗꯨꯒ ꯂꯣꯏꯅꯅ ꯑꯩꯈꯣꯏꯒꯤ ꯃꯤꯇꯩꯔꯣꯟ ꯇꯝꯕ ꯅꯠꯇ꯭ꯔꯒꯅ ꯑꯁꯤꯒꯤ ꯏꯍꯧꯁꯤꯗꯩꯁꯤꯗ ꯊꯣꯏꯗꯣꯛꯄ ꯕꯤꯁꯅꯨꯄ꯭ꯔꯤꯌꯥ ꯏꯍꯧꯁꯤꯅ ꯏꯅꯣꯠ ꯄꯤꯕ ꯑꯗꯨꯒꯨꯝꯕ ꯀꯔꯤꯝꯇ ꯊꯣꯏꯗꯣꯛꯄ ꯑꯗꯨꯒꯤ ꯏꯟꯐ꯭ꯂꯨꯌꯦꯟꯁ ꯂꯩꯇꯦ꯫ ꯂꯩꯇꯦ, ꯂꯩꯇꯦ꯫ ꯑꯣꯀꯦ꯫ ꯑꯅꯤꯁꯤꯃꯇ ꯑꯗꯨ ꯑꯣꯏꯗꯤ, ꯑꯁꯤꯃ ꯇꯣꯉꯥꯟꯕ ꯀꯩꯅꯣꯅꯤ꯫ ꯑꯗꯨꯅ ꯕꯤꯁꯅꯨꯄ꯭ꯔꯤꯌꯥꯒꯤ ꯃꯇꯥꯡꯁꯤ ꯁꯤꯒ ꯄꯨꯁꯜꯂꯔꯣꯏꯒꯦ, ꯑꯣꯖꯥ꯫ So that is a totally separate, ꯀꯩꯅꯣꯅꯤ, ꯀ꯭ꯔꯥꯏꯁꯤꯁ ꯍꯥꯏꯒꯗ꯭ꯔꯥ, ꯏꯁꯨ ꯑꯃꯅꯤ꯫ ꯁꯣ ꯑꯩꯈꯣꯏꯒꯤ ꯂꯦꯡꯒ꯭ꯋꯦꯖ ꯅꯠꯇ꯭ꯔꯒꯅ ꯀꯩꯅꯣꯒꯤꯁꯤꯒꯗꯤ ꯑꯩꯈꯣꯏ ꯀꯩꯅꯣ ꯇꯧꯔꯛ, ꯁꯨꯝ ꯆꯨꯝꯅꯒꯤ ꯉꯁꯥꯏꯒꯤ ꯍꯥꯏꯔꯤꯕ ꯃꯩꯍꯧꯔꯣꯟ ꯏꯇꯤꯍꯥꯁꯀꯤ ꯑꯣꯏꯕ ꯁꯛꯇꯥꯛꯄꯒꯤ ꯑꯥꯏꯗꯦꯟꯇꯤꯇꯤꯒꯤ ꯀꯩꯅꯣꯗꯒꯤ ꯂꯥꯛꯄ ꯄ꯭ꯔꯣꯕ꯭ꯂꯦꯝꯅꯤ ꯍꯥꯏꯇꯥꯔꯦ꯫ ꯇꯣ ꯃꯊꯪꯗ ꯑꯩ ꯑꯣꯖꯥ ISꯇ ꯑꯃꯨꯛ ꯂꯥꯛꯆꯒꯦ꯫ ꯑꯣꯖꯥ ISꯇꯁꯨ ꯁꯨꯝ ꯁꯦꯝ ꯀꯩꯅꯣꯗꯨꯅꯤ꯫ ꯑꯩꯈꯣꯏꯒꯤ ꯑꯣꯖꯥ ꯍꯣꯏꯅ ꯑꯉꯥꯡ ꯑꯣꯏꯔꯤꯉꯩꯗ, ꯅꯍꯥ ꯑꯣꯏꯔꯤꯉꯩꯗ ꯍꯧꯗꯣꯔꯛꯄ ꯃꯇꯝꯗ, ꯂꯥꯏꯔꯤꯛ ꯂꯥꯏꯁꯨꯁꯦ, ꯃꯔꯨꯑꯣꯏꯅ ꯑꯣꯖꯥ ꯇꯔꯨꯅꯤꯀꯥꯟꯇꯣꯅꯁꯨ ꯍꯥꯏꯕꯤꯔꯤꯗꯨꯅꯤ, ꯃꯅꯤꯄꯨꯔꯗꯒꯤ ꯄꯨꯔꯛꯄ ꯅꯠꯇ꯭ꯔꯒꯅ ꯊꯣꯏꯗꯣꯛꯅ ꯀꯩꯅꯣꯁꯤ, ꯂꯥꯏꯔꯤꯛꯁꯤ ꯌꯥꯝꯅ ꯀꯩꯅꯣ ꯂꯩꯇ, ꯑꯁꯥꯝꯒꯤ ꯑꯏꯕ ꯂꯩꯔꯝꯗꯕꯁꯦ꯫ ꯑꯣꯖꯥ ꯍꯣꯏꯅ ꯈꯪꯉꯛꯄꯗ ꯑꯁꯥꯝꯒꯤ ꯑꯏꯕꯁꯤꯡꯒꯤ, ꯑꯏꯕ ꯑꯏꯕꯤꯁꯤꯡꯒꯤ ꯂꯥꯏꯔꯤꯛꯁꯤ ꯀꯔꯝꯕ ꯃꯇꯝꯗꯒꯤ ꯇꯝꯕ ꯍꯧꯒꯠꯂꯛꯄ, ꯀꯅꯥ ꯀꯅꯥꯅ ꯑꯍꯥꯟꯕ ꯃꯇꯝꯒꯤ ꯑꯏꯕ ꯑꯏꯕꯁꯦ ꯑꯩꯈꯣꯏꯒꯤ ꯂꯥꯏꯅꯤꯡꯍꯟꯗꯤ ꯂꯩꯔꯦ, ꯑꯗꯨ ꯅꯠꯇꯕ ꯑꯇꯣꯞꯄ ꯀꯅꯥ ꯀꯅꯥ ꯑꯍꯟꯁꯤꯡ ꯌꯥꯎꯅ ꯂꯥꯏꯔꯤꯛ ꯄꯨꯊꯣꯛꯄ, ꯃꯤꯇꯩꯔꯣꯟꯒꯤ ꯂꯥꯏꯔꯤꯛ ꯄꯨꯊꯣꯛꯄꯁꯦ, ꯃꯔꯨꯑꯣꯏꯅ ꯃꯤꯇꯩꯔꯣꯟꯒꯤ ꯁꯩꯔꯦꯡꯕꯨ ꯑꯣꯏꯔꯣ, ꯋꯥꯔꯦꯡꯕꯨ ꯑꯣꯏꯔꯣ, ꯄꯥꯎꯇꯥꯛꯄꯨ ꯑꯣꯏꯔꯣ, ꯅꯠꯇ꯭ꯔꯒꯅ ꯑꯦꯅꯤ ꯀꯩꯅꯣꯁꯤꯗ, ꯑꯁꯤꯒꯤ ꯃꯇꯥꯡꯁꯤ ꯑꯣꯖꯥꯒꯤ ꯈꯪꯕ ꯂꯩꯔꯗꯤ ꯈꯖꯤꯛꯇꯪ ꯇꯝꯕꯤꯌꯨ꯫ ꯃꯊꯪꯗ ꯑꯩꯈꯣꯏ ꯑꯣꯖꯥ ꯇꯔꯨꯅꯤꯀꯥꯟꯇꯣꯗꯁꯨ ꯂꯥꯛꯆꯒꯦ꯫ ꯑꯩ ꯍꯥꯏꯖꯔꯛꯀꯦ, ꯑꯣꯖꯥ꯫ ꯍꯥꯏꯕꯤꯌꯨ, ꯍꯥꯏꯕꯤꯌꯨ꯫ ꯂꯥꯏꯔꯤꯛꯀꯤ ꯔꯥꯏꯇꯔꯒꯤ ꯗꯣꯝꯗ ꯆꯠꯈ꯭ꯔꯗꯤ ꯌꯥꯝ ꯌꯥꯝꯃꯤ꯫ ꯑꯩꯅ ꯑꯩꯈꯣꯏꯒꯤ ꯍꯧꯗꯣꯔꯛꯄꯗ, ꯑꯣꯖꯥ ꯑꯉꯥꯡ ꯑꯣꯏꯔꯤꯉꯩꯗ ꯍꯧꯗꯣꯔꯛꯄꯗ ꯂꯩꯔꯝꯃꯤꯕ ꯑꯍꯟꯁꯤꯡ ꯍꯥꯏꯇꯥꯔꯦ, ꯑꯣꯖꯥ ꯍꯣꯏꯒꯤ ꯑꯍꯜ ꯂꯃꯟꯒꯤ ꯃꯇꯝ꯫ ꯑꯩ ꯈꯤꯇꯪ ꯄꯟꯖꯔꯛꯀꯦ꯫ ꯍꯥꯏꯕꯤꯌꯨ, ꯍꯥꯏꯕꯤꯌꯨ꯫ ꯑꯩꯈꯣꯏ ꯂꯥꯏꯔꯤꯛꯁꯤ ꯉꯁꯥꯏꯒꯤ ꯑꯩꯈꯣꯏ ꯑꯣꯖꯥ ꯇꯔꯣꯅꯤꯅ ꯍꯥꯏꯕꯗꯣ, ꯑꯗꯨꯃꯥꯏꯅ ꯇꯧꯅ ꯑꯩꯈꯣꯏꯁꯦ ꯑꯗꯨꯝ ꯃꯅꯤꯄꯨꯔꯒꯤ ꯂꯥꯏꯔꯤꯛꯅ ꯑꯗꯨꯝ ꯇꯝꯃꯛꯄ ꯉꯥꯛꯇꯅꯤ꯫ ꯃꯅꯤꯄꯨꯔꯗ ꯏꯕ ꯚꯨꯒꯣꯜ, ꯏꯇꯤꯍꯥꯁ, ꯑꯃ ꯑꯃꯁꯦ ꯂꯣꯏꯅꯃꯛ꯫ ꯑꯗꯨꯅ ꯑꯩꯈꯣꯏ ꯁ꯭ꯋꯥꯏꯒꯤ ꯔꯥꯏꯇꯔꯒꯤ ꯋꯥꯐꯝꯁꯦ ꯊꯣꯏꯅ ꯂꯥꯛꯇꯕ ꯃꯥꯜꯂꯦ ꯍꯥꯏꯅ ꯈꯜꯂꯤ꯫ ꯑꯗꯨꯕꯨ ꯑꯩꯈꯣꯏꯅ ꯃꯦꯇ꯭ꯔꯤꯛꯀ ꯂꯣꯏꯔꯛꯄꯒꯤ ꯃꯇꯨꯡꯗ 1970s, 80ꯒꯤ ꯗꯤꯀꯦꯠ ꯁ꯭ꯋꯥꯏꯁꯤꯗ ꯍꯥꯏꯕ, ꯑꯩꯈꯣꯏ ꯕꯣꯔꯗ ꯑꯣꯐ ꯁꯦꯀꯦꯟꯗꯔꯤ ꯏꯖꯨꯀꯦꯁꯟꯁꯤ ꯑꯣꯏꯔꯛꯄꯒꯤ ꯃꯇꯨꯡꯗ ꯑꯩꯈꯣꯏꯒꯤ ꯀꯔꯤꯀꯨꯂꯝꯁꯦ ꯑꯁꯥꯝꯗꯒꯤ ꯑꯃ ꯑꯣꯏꯖꯔꯛꯄꯅꯤꯅ, ꯃꯁꯤꯁꯤꯒ ꯑꯩꯈꯣꯏꯒꯤ ꯀꯩꯅꯣꯁꯦ, ꯂꯥꯏꯔꯤꯛ ꯂꯥꯏꯁꯨꯁꯤ ꯑꯁꯥꯃꯤꯁ ꯂꯣꯟꯗ ꯏꯔꯒ ꯃꯤꯇꯩꯔꯣꯟꯗ ꯍꯟꯗꯣꯛꯄꯒꯤ ꯇ꯭ꯔꯦꯟ ꯑꯃ ꯂꯥꯛꯏ꯫ ꯃꯁꯤ ꯀꯔꯝꯕ ꯏꯌꯥꯔꯗꯒꯤꯅꯣ ꯆꯞ ꯆꯥꯅ ꯈꯪꯗꯦ꯫ ꯍꯧꯖꯤꯛ ꯍꯧꯖꯤꯛꯁꯨ ꯆꯠꯂꯤꯁꯦ, ꯂꯥꯏꯔꯤꯛ ꯁꯣꯁꯤꯌꯦꯜ ꯁ꯭ꯇꯗꯤꯁ ꯑꯃ ꯑꯃꯁꯦ ꯑꯁꯥꯃꯤꯁ ꯂꯣꯟꯗ, ꯁꯥꯏꯟꯁ ꯀꯩꯁꯦ ꯑꯁꯥꯃꯤꯁ ꯂꯣꯟꯗ ꯏꯔꯒ, ꯃꯗꯒꯤ ꯕꯪꯂꯥꯗ, ꯃꯅꯤꯄꯨꯔꯤꯗ, ꯑꯗꯒꯤ ꯒꯥꯔꯣ ꯈꯪꯗꯦ, ꯃꯤꯖꯣ ꯈꯪꯗꯦ, ꯂꯣꯏꯅ ꯍꯟꯗꯣꯛꯅꯕ ꯉꯥꯛꯇꯅꯦꯕ ꯍꯧꯖꯤꯛ ꯆꯠꯂꯤꯁꯦ꯫ ꯑꯗꯨꯅ ꯑꯁꯤꯒꯨꯝꯕ ꯔꯥꯏꯇꯔꯅ ꯑꯁꯨꯛ ꯌꯥꯝ ꯏꯔꯝꯃꯤ ꯍꯥꯏꯕꯁꯤ ꯀꯔꯤꯀꯨꯂꯝꯗ ꯃꯁꯤ ꯄꯨꯁꯜꯂꯛꯄ ꯌꯥꯝ ꯋꯥꯏ꯫ ꯑꯗꯨꯒꯤ ꯃꯇꯤꯛ, ꯑꯗꯨꯒꯤ ꯑꯣꯖꯥꯅ ꯍꯥꯏꯕꯗꯨꯒꯤ ꯃꯇꯨꯡ ꯏꯟꯅ ꯑꯩꯈꯣꯏꯅ ꯌꯥꯝꯅ ꯌꯦꯡꯁꯤꯜꯂꯒꯗꯤ, ꯍꯣꯏ, ꯈꯔꯗꯤ ꯑꯗꯨꯝ ꯊꯣꯛꯂꯛꯀꯅꯤ꯫ ꯑꯗꯣ ꯃꯅꯤꯄꯨꯔꯤ ꯂꯤꯇꯔꯦꯆꯔꯗꯒꯤ ꯑꯣꯏꯔꯒꯗꯤ ꯋꯥꯔꯤꯁꯤ ꯑꯩꯈꯣꯏꯒꯤ ꯃꯅꯤꯄꯨꯔꯁꯨ, ꯑꯗꯩ ꯀꯁꯥꯔ, ꯑꯁꯥꯝꯁꯨ ꯃꯤꯛꯁ ꯇꯧꯋꯦꯕ꯫ ꯃꯅꯤꯄꯨꯔꯒꯤ ꯅꯤꯂꯀꯥꯟꯇ, ꯑꯗꯒꯤ ꯅꯤꯔꯃꯤꯠ ꯁꯥꯁꯇ꯭ꯔꯤ ꯀꯔꯤ ꯀꯔꯥ ꯃꯈꯣꯏꯒꯤ ꯇꯦꯛꯁꯇꯤ ꯑꯗꯨꯝ ꯌꯥꯎꯗꯨꯅ ꯂꯩꯔꯕꯅꯤ꯫ ꯑꯩꯈꯣꯏ ꯁꯣꯂꯣꯝꯒꯤꯁꯨ ꯌꯥꯎꯏ꯫ ꯃꯁꯤꯗ ꯑꯣꯖꯥ ꯕ꯭ꯔꯖꯦꯁꯣꯔ, ꯈꯣꯏꯔꯨꯗꯤꯟ, ꯙꯋꯜꯅꯆꯤꯡꯕ ꯈꯪꯅꯕ ꯈꯔ ꯂꯩ꯫ ꯀꯅꯥ ꯀꯅꯥ ꯌꯥꯎꯔꯤꯕ ꯑꯗꯨꯗꯤ ꯑꯩ ꯍꯧꯖꯤꯛꯀꯤ ꯂꯥꯏꯔꯤꯛ ꯇꯦꯛꯁꯕꯨꯛ ꯑꯩꯈꯣꯏ ꯌꯦꯡꯗꯕꯅ ꯍꯥꯏꯕ ꯉꯝꯃꯣꯏ꯫ ꯑꯗꯨ ꯑꯩꯅ ꯇꯦꯛꯁꯕꯨꯛꯀꯤ ꯃꯇꯥꯡꯁꯤ ꯂꯥꯛꯄꯁꯤꯒ ꯑꯩꯈꯣꯏꯅ ꯉꯁꯤ ꯐꯥꯎꯕꯗ ꯑꯁꯨꯛ ꯀꯨꯏꯕ ꯃꯅꯤꯄꯨꯔꯤ ꯃꯦꯗꯤꯌꯝ ꯇꯝꯃꯤ ꯃꯅꯤꯄꯨꯔꯗ, ꯑꯗꯩ ꯑꯩꯈꯣꯏ ꯁꯤꯗ, ꯃꯅꯤꯄꯨꯔꯒ ꯑꯩꯈꯣꯏ ꯁꯤꯒ ꯑꯗꯨꯝ ꯆꯥꯎꯔꯥꯛꯅ ꯃꯇꯝ ꯑꯃꯠꯇꯗꯩ ꯍꯧꯕꯅꯤ꯫ ꯉꯁꯤ ꯆꯍꯤ ꯀꯌꯥ ꯁꯨꯔꯦ? ꯑꯗꯨꯕꯨ ꯆꯍꯤ ꯁꯨꯛ ꯌꯥꯝꯕ ꯐꯥꯎꯕꯗ ꯑꯩꯈꯣꯏꯗ ꯈ꯭ꯋꯥꯏꯗꯒꯤ ꯑꯋꯥꯕꯁꯦ ꯀꯔꯤꯅꯣ ꯍꯥꯏꯗꯨꯒ, ꯑꯩꯈꯣꯏꯅ ꯍꯥꯌꯔ ꯁꯦꯀꯦꯟꯗꯔꯤꯗ, ꯃꯦꯇ꯭ꯔꯤꯛꯀꯤ ꯃꯈꯥꯗ ꯍꯥꯌꯔ ꯁꯦꯀꯦꯟꯗꯔꯤꯗ ꯃꯅꯤꯄꯨꯔꯤ ꯃꯦꯗꯤꯌꯝ ꯆꯠꯊꯕ ꯉꯝꯗꯕꯁꯤꯅꯤ꯫ ꯃꯁꯤ ꯑꯇꯩ ꯌꯨꯝꯂꯣꯟꯅꯕ ꯀꯩꯅꯣ ꯈꯨꯗꯤꯡꯒꯤ, ꯂꯣꯟ ꯈꯨꯗꯤꯡꯒꯤꯗꯤ ꯍꯥꯏꯕ, ꯃꯔꯨꯑꯣꯏꯅ ꯑꯆꯧꯕ ꯕꯪꯂꯥ, ꯑꯗꯩ ꯑꯣꯈꯣꯃꯤꯌꯥ, ꯃꯈꯣꯏꯒꯤꯗꯤ ꯂꯣꯏꯅ ꯍꯥꯌꯔ ꯁꯦꯀꯦꯟꯗꯔꯤꯗ ꯍꯦꯟꯗꯣꯛꯇꯅ ꯗꯤꯒ꯭ꯔꯤ, MA ꯐꯥꯎꯕ ꯂꯩ ꯍꯥꯏꯅ ꯇꯥꯏ꯫ ꯑꯗꯣ ꯑꯩꯈꯣꯏꯒꯤ ꯁꯤꯗ ꯍꯥꯏ ꯁ꯭ꯀꯨꯜꯗ ꯃꯅꯤꯄꯨꯔꯤ ꯅꯠꯇꯕꯗ ꯁꯣꯁꯤꯌꯦꯜ ꯁ꯭ꯇꯗꯤ, ꯁꯣꯁꯤꯌꯦꯜ ꯁꯥꯏꯟꯁ ꯑꯁꯤ ꯃꯤꯇꯩꯂꯣꯟꯗ ꯍꯟꯗꯣꯛꯅ ꯇꯝꯃꯤ꯫ ꯑꯗꯣ ꯍꯧꯖꯤꯛ ꯍꯥꯌꯔ ꯁꯦꯀꯦꯟꯗꯔꯤꯗ ꯇꯝ ꯉꯝꯗꯕꯁꯤꯅ ꯑꯩꯈꯣꯏꯒꯤ ꯂꯣꯟꯁꯦ ꯆꯥꯎꯈꯠꯀꯗꯕ, ꯂꯣꯟꯒꯤ ꯃꯥꯏꯀꯩ ꯁꯨꯅ ꯅꯩꯅꯒꯗꯕ ꯃꯌꯥꯝ ꯑꯃ ꯑꯩꯈꯣꯏ ꯁꯣꯠꯊꯗꯨꯅ ꯂꯩꯔꯦ꯫ ꯃꯗꯨꯒꯤ ꯇꯔꯃꯤꯅꯣꯂꯣꯖꯤ ꯃꯌꯥꯝ ꯂꯥꯛꯀꯗꯕ ꯂꯩꯔꯤ꯫ ꯈꯨꯗꯝ ꯑꯣꯏꯅ, ꯑꯩꯈꯣꯏꯅ ꯍꯤꯁꯇ꯭ꯔꯤ, ꯄꯣꯂꯤꯇꯤꯀꯦꯜ ꯁꯥꯏꯟꯁ, ꯏꯀꯣꯅꯣꯃꯤꯛꯁꯅꯆꯤꯡꯕꯁꯤ ꯑꯩꯈꯣꯏꯅ ꯍꯥꯌꯔ ꯁꯦꯀꯦꯟꯗꯔꯤꯗ ꯇꯝꯕ ꯇꯥꯔꯕꯗꯤ, ꯃꯗꯨꯒ ꯇꯔꯃꯤꯅꯣꯂꯣꯖꯤ ꯃꯌꯥꯝ ꯊꯣꯛꯂꯛꯀꯅꯤ, ꯂꯣꯟ ꯍꯟꯗꯣꯛꯄꯒꯤ ꯃꯌꯥꯝ ꯊꯣꯛꯑꯦꯕ꯫ ꯑꯩꯈꯣꯏꯅ ꯍꯧꯖꯤꯛ ꯔꯥꯏꯇꯔꯁꯤꯡꯅ ꯏꯕ ꯈꯪꯗꯦ, ꯔꯤꯄꯣꯔꯇꯔꯁꯤꯡꯅ ꯏꯕ ꯈꯪꯗꯦ, ꯑꯩꯈꯣꯏꯒꯤ ꯂꯣꯟꯁꯦ ꯑꯗꯨ ꯐꯪꯗꯕꯅꯤꯅ ꯍꯥꯏꯕ, ꯑꯗꯨꯝ ꯏꯪꯒ꯭ꯔꯦꯖꯤ ꯂꯣꯟ ꯊꯣꯛ ꯊꯣꯛ ꯍꯥꯞꯆꯜꯂꯤ ꯕꯪꯂꯥꯒꯤ꯫ ꯑꯗꯨꯅ ꯕꯪꯂꯥꯗ ꯍꯧꯖꯤꯛ ꯇꯧꯔꯤꯕ ꯃꯌꯥꯝꯁꯤꯗꯤ ꯕꯪꯂꯥꯒ ꯑꯁꯣꯃꯤꯌꯥꯁ ꯑꯃꯠꯇꯅꯤ꯫ ꯑꯩꯈꯣꯏꯅ DCꯕꯨ ꯍꯥꯏꯔꯁꯨ, SPꯕꯨ ꯍꯥꯏꯔꯁꯨ, ꯁꯦꯀ꯭ꯔꯦꯇꯔꯤꯕꯨ ꯍꯥꯏꯔꯁꯨ, ꯆꯤꯐ ꯏꯟꯖꯤꯅꯤꯌꯥꯔꯕꯨ ꯍꯥꯏꯔꯁꯨ, ꯃꯣꯏꯗꯤ ꯂꯣꯏꯅ ꯂꯩꯈ꯭ꯔꯦꯗꯣ ꯂꯣꯟꯁꯦ꯫ ꯑꯗꯣ ꯑꯩꯈꯣꯏꯗꯤ ꯃꯗꯨꯒꯤ ꯃꯇꯥꯡꯗ ꯂꯩꯇꯕꯅꯤꯅ ꯏꯪꯒ꯭ꯔꯦꯖꯤꯗ ꯑꯗꯨꯝ ꯍꯥꯞꯆꯜꯂꯦꯕ꯫ ꯑꯗꯨꯅ ꯍꯥꯌꯔ ꯁꯦꯀꯦꯟꯗꯔꯤꯁꯤ ꯍꯦꯛ ꯇꯧꯕꯗ ꯍꯥꯏꯕ, ꯑꯁꯤ ꯑꯣꯏꯒꯗꯕꯅꯤ꯫ ꯃꯗꯨꯅ ꯃꯅꯤꯄꯨꯔꯒꯤ ꯑꯐꯥꯎꯕ ꯑꯩꯈꯣꯏꯒꯤ ꯂꯤꯡꯒ꯭ꯋꯤꯁꯀꯤ ꯃꯨꯚꯃꯦꯟꯗ ꯃꯌꯥꯝꯅ ꯈꯪꯅꯔꯕ ꯑꯣꯖꯥ MS ꯅꯤꯉꯣꯝꯕꯅ ꯑꯩꯈꯣꯏꯒꯤ ꯁꯤꯜꯆꯔꯁꯤꯒ ꯅꯨꯃꯤꯠ ꯅꯤꯅꯤꯅꯤ ꯋꯔꯥꯛ ꯚꯦꯂꯤꯁꯤꯗ ꯂꯩꯔꯝꯕꯁꯤ ꯍꯥꯌꯔ ꯁꯦꯀꯦꯟꯗꯔꯤꯁꯦ ꯁꯣꯝꯗꯩ ꯍꯧꯒꯠꯄꯤꯌꯣ ꯍꯥꯏꯅ, ꯋꯔꯥꯛ ꯚꯦꯂꯤꯔꯣꯝꯗꯩ ꯍꯥꯌꯔ ꯁꯦꯀꯦꯟꯗꯔꯤꯁꯦ ꯍꯧꯒꯠꯄꯤꯌꯣ ꯍꯥꯏꯅ꯫ ꯑꯗꯣ ꯍꯧꯕ ꯉꯝꯗꯗꯨꯅ ꯉꯁꯤꯁꯨ ꯑꯩꯈꯣꯏꯒꯤ ꯑꯣꯔꯒꯅꯥꯏꯖꯦꯁꯟ ꯀꯌꯥꯗ ꯑꯩꯈꯣꯏꯒꯤ ꯍꯥꯌꯔ ꯁꯦꯀꯦꯟꯗꯔꯤꯗ ꯃꯅꯤꯄꯨꯔꯤ ꯀꯩꯅꯣ ꯃꯦꯗꯤꯌꯝꯁꯦ ꯆꯠꯊꯅꯕ ꯍꯥꯏꯅ ꯋꯥꯔꯦꯞꯇꯤ ꯂꯧꯏ, ꯈꯟꯗꯤ ꯈꯟꯅꯩ, ꯑꯩꯈꯣꯏ ꯆꯪꯁꯤꯟꯕ ꯉꯝꯗꯦꯕ꯫ ꯀꯔꯤꯒꯤꯅꯣ ꯍꯥꯏꯕꯗ ꯃꯗꯨ ꯆꯪꯁꯤꯟꯕ ꯇꯥꯔꯕꯗꯤ ꯉꯁꯥꯏꯒꯤ ꯑꯩꯅ ꯍꯥꯏꯖꯈꯤꯕ ꯍꯤꯁꯇ꯭ꯔꯤ, ꯄꯣꯂꯤꯇꯤꯀꯦꯜ ꯁꯥꯏꯟꯁ, ꯏꯀꯣꯅꯣꯃꯤꯛꯁ, ꯑꯗ ꯀꯔꯤꯒꯨꯝꯕ ꯁꯥꯏꯟꯁ ꯂꯣꯝꯗ ꯂꯥꯛꯇꯥꯔꯗꯤ ꯐꯤꯖꯤꯛꯁ, ꯀꯦꯃꯤꯁꯇ꯭ꯔꯤ, ꯃꯦꯊꯃꯦꯇꯤꯛꯁ ꯃꯌꯥꯝꯁꯤꯒꯤ ꯂꯣꯟ ꯃꯌꯥꯝꯁꯤꯒꯤ ꯇꯔꯃꯤꯅꯣꯂꯣꯖꯤ ꯁꯦꯝꯃꯛꯅ ꯇꯧꯒꯗꯕ ꯌꯥꯝ ꯆꯥꯎꯔꯕ ꯄꯣꯠꯂꯨꯝ ꯑꯃ ꯂꯩꯌꯦꯕ꯫ ꯑꯗꯨꯏꯗꯣ ꯉꯝꯗ꯭ꯔꯤꯉꯩꯗꯤ ꯑꯩꯈꯣꯏ ꯂꯣꯟꯁꯦ ꯆꯥꯎꯈꯠꯂꯦ ꯍꯥꯏꯕ ꯌꯥꯗꯦ꯫ ꯍꯥꯏ ꯁ꯭ꯀꯨꯜ ꯐꯥꯎꯕꯒꯤ ꯃꯦꯇ꯭ꯔꯤꯛꯇ ꯍꯧꯖꯤꯛ ꯇꯧꯔꯤꯁꯤ ꯃꯅꯤꯄꯨꯔꯤ MIL ꯑꯃꯅꯤ, ꯑꯗꯒꯤ ꯁꯥꯏꯟꯁ, ꯁꯣꯁꯤꯌꯦꯜ ꯁꯥꯏꯟꯁ ꯑꯃꯅꯤ, ꯁꯣꯁꯤꯌꯦꯜ ꯁ꯭ꯇꯗꯤꯁ ꯑꯃꯅꯤ꯫ ꯑꯁꯤꯗꯒꯤꯅꯤ ꯍꯟꯗꯣꯛꯏꯕ꯫ ꯃꯦꯊꯃꯦꯇꯤꯛꯁꯀꯤꯗꯤ ꯇꯣꯛꯑꯁꯤ, ꯃꯦꯊꯃꯦꯇꯤꯛꯁ ꯍꯥꯏꯗꯤ ꯃꯦꯊꯃꯦꯇꯤꯛꯁꯅꯤ꯫ ꯑꯗꯨꯅ ꯑꯩꯈꯣꯏ ꯂꯣꯟꯁꯦ ꯀꯨꯅꯥ ꯀꯥꯆꯤꯟ ꯌꯧꯒꯗꯕ ꯌꯥꯝꯅ ꯂꯩꯔꯤ꯫ ꯑꯗꯨꯒꯤ ꯃꯊꯛꯇ ꯑꯣꯐꯤꯁꯤꯌꯦꯜ, ꯉꯁꯥꯏ ꯑꯩꯅ ꯍꯥꯏꯖꯈꯤꯗꯣ, ꯑꯣꯐꯤꯁꯤꯌꯦꯜ ꯇꯔꯃꯤꯅꯣꯂꯣꯖꯤ ꯂꯩ꯫ ꯑꯩꯅ ꯑꯣꯐꯤꯁ ꯁꯨꯔꯛꯄ ꯃꯇꯝꯗ ꯑꯩꯒꯤ ꯃꯃꯥꯡꯗ ꯂꯩꯔꯝꯕ ꯑꯣꯐꯤꯁꯥꯔꯗꯨꯒꯤ ꯁꯤꯖꯤꯟꯅꯔꯝꯕ ꯗ꯭ꯔꯣꯌꯔ ꯃꯅꯨꯡꯗ ꯂꯥꯏꯔꯤꯛ ꯑꯃ ꯂꯩꯔꯝꯕ, ꯑꯗꯨꯋꯥꯏꯗ ꯃꯈꯣꯏ ꯑꯣꯐꯤꯁꯤꯌꯦꯜ ꯇꯔꯃꯤꯅꯣꯂꯣꯖꯤ ꯂꯣꯏꯅ ꯏꯪꯂꯤꯁꯇꯒꯤ ꯕꯪꯂꯥꯗ ꯍꯟꯗꯣꯛꯄ ꯑꯃ ꯊꯦꯡꯅꯩꯌꯦꯕ꯫ ꯃꯗꯨ ꯎꯕꯗ ꯑꯩꯅ ꯀꯌꯥ ꯀꯜꯂꯛꯅ ꯑꯩꯁꯨ ꯈꯣꯠꯄ ꯍꯧꯒꯠꯄꯅꯦꯕ꯫ ꯑꯗꯨ ꯑꯩ ꯏꯝꯄ꯭ꯂꯤꯃꯦꯟ ꯇꯧꯕ ꯉꯝꯗꯦ꯫ ꯑꯗꯨꯅ ꯑꯩꯈꯣꯏ ꯃꯁꯤ ꯍꯧꯖꯤꯛꯁꯨ ꯃꯇꯝ ꯂꯩꯔꯤ꯫ ꯑꯩꯈꯣꯏ ꯍꯥꯌꯔ ꯁꯦꯀꯦꯟꯗꯔꯤ ꯗꯤꯒ꯭ꯔꯤ ꯉꯝꯗ꯭ꯔꯁꯨ ꯍꯥꯏꯕ, ꯗꯤꯒ꯭ꯔꯤ ꯉꯝꯗ꯭ꯔꯁꯨ, MA ꯉꯝꯗ꯭ꯔꯁꯨ, ꯍꯥꯌꯔ ꯁꯦꯀꯦꯟꯗꯔꯤ ꯐꯥꯎ ꯇꯧꯔꯒꯗꯤ ꯍꯥꯏꯕ, ꯑꯩꯈꯣꯏꯅ ꯍꯧꯖꯤꯛ ꯁꯤꯖꯤꯟꯅꯔꯤꯕ ꯂꯣꯟ ꯇꯝꯃꯤꯕ, ꯂꯣꯟꯒꯤ ꯆꯣꯔꯆꯥ ꯇꯧꯔꯤꯕꯁꯦ, ꯃꯁꯤ ꯁ꯭ꯇꯦꯖ ꯑꯃ ꯍꯥꯏꯒꯠꯀꯅꯤ ꯍꯥꯏꯕ, ꯁ꯭ꯇꯦꯖ ꯑꯃ ꯍꯥꯏꯒꯠꯀꯅꯤ ꯍꯥꯏꯕ ꯍꯥꯏꯔꯤꯁꯦ꯫ ꯑꯗꯨ ꯑꯗꯨꯅ ꯂꯨꯔꯤꯕꯗꯤ, ꯃꯁꯤꯒꯤ ꯃꯇꯥꯡꯁꯦ ꯑꯩꯅ ꯈ꯭ꯋꯥꯏ ꯃꯌꯥꯝꯗꯁꯨ ꯈꯪꯍꯟꯅꯤꯡꯉꯤ꯫ ꯑꯣꯖꯥ, ꯑꯩ ꯑꯗꯨꯒ ꯃꯇꯥꯡꯁꯤ ꯂꯣꯏꯁꯤꯟꯖꯒꯦ꯫ ꯑꯣꯀꯦ꯫ ꯑꯣꯖꯥ, ꯂꯨꯔꯤꯕꯗꯤꯅꯦ, ꯑꯣꯖꯥ ꯁꯨꯝ ꯂꯩꯕꯤꯈꯣ꯫ ꯑꯣꯖꯥ, ꯂꯨꯔꯤꯕꯗꯤ ꯉꯁꯥꯏꯒꯤ ꯍꯥꯏ ꯁ꯭ꯀꯨꯜꯗ ꯅꯠꯇ꯭ꯔꯒꯅ ꯇꯔꯁꯔꯤ ꯂꯦꯚꯦꯜ, ꯑꯩꯈꯣꯏ ꯀꯣꯂꯦꯖ ꯂꯦꯚꯦꯜꯗ ꯆꯪꯗ꯭ꯔꯤꯉꯩꯗ ꯑꯩꯈꯣꯏꯒꯤ ꯑꯣꯖꯥ ꯇꯔꯨꯅꯤꯀꯥꯟꯇꯅ ꯉꯁꯤ ꯈꯖꯤꯛꯇꯪ ꯅꯨꯡꯅꯥꯡꯕ ꯑꯃ ꯐꯥꯎꯕꯗꯣ, ꯑꯩꯈꯣꯏꯒꯤ ꯃꯅꯤꯄꯨꯔꯤ ꯃꯤꯗꯤꯌꯝꯒꯤ ꯁ꯭ꯀꯨꯜ ꯄ꯭ꯔꯥꯏꯃꯥꯔꯤ ꯍꯥꯏꯇꯥꯔꯦ, ꯑꯩꯈꯣꯏꯅ ꯄ꯭ꯔꯥꯏꯃꯥꯔꯤ ꯍꯥꯏꯕ ꯏꯂꯤꯃꯦꯟꯇꯔꯤꯗ ꯅꯣꯡꯃ ꯅꯣꯡꯃꯒꯤ ꯃꯁꯤꯡ ꯍꯟꯊꯔꯛꯄ ꯅꯠꯇ꯭ꯔꯣ, ꯑꯣꯖꯥ ꯇꯔꯨꯅꯤꯀꯥꯟꯇꯣ? ꯑꯩꯈꯣꯏꯒꯤ ꯁꯥꯇ꯭ꯔꯁꯤꯡꯒꯤ, ꯃꯍꯩꯔꯣꯏꯁꯤꯡꯒꯤ ꯃꯁꯤꯡ ꯍꯟꯊꯔꯛꯄꯁꯦ, ꯑꯁꯤꯅꯦꯕ ꯄꯥꯈꯠꯂꯤꯁꯦ꯫ ꯉꯁꯥꯏꯒꯤ ꯍꯧꯖꯤꯛ ꯍꯧꯖꯤꯛ ꯂꯩꯔꯤꯕ ꯐꯤꯕꯝꯁꯤꯗ ꯁꯥꯇ꯭ꯔꯁꯤꯡꯒꯤ ꯃꯁꯤꯡꯁꯤ ꯍꯟꯊꯔꯕꯅꯤꯅ, ꯉꯁꯥꯏ ꯑꯣꯖꯥꯅ ꯃꯪ ꯃꯪꯉꯤꯕ ꯀꯣꯂꯦꯖ ꯂꯦꯚꯦꯜꯗ ꯅꯠꯇ꯭ꯔꯒꯅ ꯍꯥꯏ ꯁ꯭ꯀꯨꯜ ꯂꯧꯗꯤ ꯂꯩꯔꯦ ꯍꯥꯏ, ꯑꯗꯨꯒꯤꯗꯨ ꯊꯥꯛꯇꯨ ꯌꯧꯔꯛꯅꯕ ꯍꯣꯠꯅꯕꯗ ꯈꯔ ꯑꯋꯥꯕ ꯊꯣꯛꯅꯤ꯫ ꯑꯍꯥꯟꯕꯗꯗꯤ ꯑꯩꯈꯣꯏꯒꯤ ꯄ꯭ꯔꯥꯏꯃꯥꯔꯤ ꯂꯦꯚꯦꯜꯁꯤꯗ ꯈꯔ ꯄꯣꯄꯨꯂꯔꯥꯏꯖꯦꯁꯟ ꯍꯥꯏꯒꯗ꯭ꯔꯥ, ꯃꯌꯥꯝꯒꯤ ꯄꯥꯝꯅꯕ ꯅꯠꯇ꯭ꯔꯒꯅ ꯈꯔ, ꯀꯩ ꯍꯥꯏꯇꯥꯔꯦ, ꯑꯁꯤꯒꯤ ꯀꯩꯅꯣꯝꯃ ꯆꯪꯒꯗ꯭ꯔꯥ ꯍꯥꯏꯅ ꯈꯜꯂꯤ꯫ ꯑꯣꯖꯥ ꯇꯔꯨꯅꯤꯀꯥꯟꯇꯒꯤ ꯃꯣꯠ ꯀꯔꯤꯅꯣ? ꯑꯁꯤ ꯀꯃꯥꯏꯅ ꯀꯔꯤ ꯇꯧꯕ ꯌꯥꯏ, ꯅꯠꯇ꯭ꯔꯒꯅ ꯀꯔꯤꯅꯣ ꯄ꯭ꯔꯣꯕ꯭ꯂꯦꯝꯁꯦ? ꯑꯣꯖꯥꯅꯗꯤ ꯍꯥꯏ, ꯑꯣꯖꯥ IASꯅꯗꯤ ꯍꯥꯏꯕꯤꯔꯤꯗꯣ, ꯑꯩꯈꯣꯏ ꯀꯣꯂꯦꯖ ꯂꯦꯚꯦꯜꯗ ꯐꯥꯎ ꯑꯩꯈꯣꯏ ꯇꯝꯕꯤꯔꯒꯗꯤ ꯁꯤꯒꯤ ꯀꯩꯅꯣ ꯇꯧꯕꯁꯤ ꯈꯔ ꯐꯒꯅꯤ ꯍꯥꯏꯅ꯫ ꯑꯗꯨꯒ ꯁꯤꯒ ꯑꯁꯥꯝꯗꯅ ꯂꯨꯔꯤꯕꯅ ꯑꯣꯖꯥ, ꯑꯩꯈꯣꯏ ꯇꯝꯅ ꯇꯦꯛꯁ ꯕꯨꯛꯁꯦ꯫ ꯑꯁꯤ ꯃꯣꯏꯅ ꯀꯩꯗꯧ, ꯁꯦꯟꯇ꯭ꯔꯦꯜꯂꯤ ꯑꯁꯥꯃꯤꯁꯇ ꯅꯠꯇ꯭ꯔ ꯏꯪꯂꯤꯁꯇ ꯇꯦꯛꯁ ꯕꯨꯛ ꯄ꯭ꯔꯣꯗꯛꯁꯟ ꯃꯣꯏꯒꯤ ꯑꯃ ꯂꯩꯔꯦ, SCERTꯅ꯫ ꯑꯁꯤ ꯂꯣꯟ ꯂꯣꯟꯗ ꯍꯟꯗꯣꯛꯂꯦꯕ ꯃꯣꯏꯗꯨꯒꯤ, ꯃꯣꯏꯗꯨꯅ ꯃꯥꯗꯔ ꯀꯣꯄꯤ ꯑꯣꯏꯔꯒ꯫ ꯕꯪꯂꯥꯅ ꯕꯪꯂꯥꯗ ꯍꯟꯗꯣꯛꯈꯤꯕ, ꯑꯗꯒꯤ ꯃꯤꯇꯩꯂꯣꯟꯅ ꯃꯤꯇꯩꯂꯣꯟꯗ ꯍꯟꯗꯣꯛꯄ꯫ ꯑꯗꯨ ꯃꯣꯏ ꯑꯩꯈꯣꯏꯒꯤ ꯂꯣꯟꯒꯤ ꯑꯣꯏꯅ ꯍꯥꯏꯗꯤ MIL ꯅꯠꯇꯅ ꯑꯇꯩꯁꯤꯗꯤ ꯃꯣꯏꯒꯤ ꯃꯥꯗꯔ ꯀꯣꯄꯤꯗꯒꯤ ꯃꯣꯏ ꯁꯤꯖꯤꯟꯅꯍꯟꯕꯅꯦꯕ꯫ ꯑꯩꯈꯣꯏꯅ ꯍꯥꯞꯅꯤꯡꯕꯗꯣ ꯍꯥꯞꯄ ꯌꯥꯗꯦꯕ꯫ ꯁꯣꯁꯤꯌꯦꯜ ꯁ꯭ꯇꯗꯤꯁ ꯈꯪꯗꯦ, ꯑꯃ ꯈꯪꯗꯦ, ꯏꯚꯟ ꯁꯥꯏꯟꯁ ꯐꯥꯎ꯫ ꯀꯩꯒꯤꯅꯣ ꯍꯥꯏꯗ ꯄꯔꯤꯈꯥꯗꯤ ꯆꯞ ꯃꯥꯟꯅꯅ ꯂꯦꯚꯦꯜ ꯑꯃꯗ ꯇꯧꯗꯣꯔꯤꯃꯤꯗꯣ, ꯑꯩ ꯑꯉꯥꯡꯁꯤꯡꯗ ꯈꯦꯠꯅꯕ ꯂꯩꯇꯅꯕ ꯍꯥꯏꯅ꯫ ꯃꯁꯤꯒꯤ ꯃꯇꯥꯡꯁꯦ ꯑꯩꯅ ꯈꯟꯕ ꯀꯣꯂꯦꯖꯀꯤꯗꯤ ꯀꯣꯂꯦꯖ ꯑꯣꯏꯈ꯭ꯔꯦ꯫ ꯑꯗꯨ ꯁꯦꯀꯦꯟꯗꯔꯤꯒꯨꯝꯕ ꯅꯠꯇ꯭ꯔꯒ ꯁꯦꯀꯦꯟꯗꯔꯤ ꯂꯦꯚꯦꯜꯗꯗꯤ ꯃꯁꯤ ꯑꯁꯥꯝꯗ ꯏꯝꯄ꯭ꯂꯤꯃꯦꯟ ꯇꯧꯕ ꯈꯤꯇꯪ ꯋꯥꯅꯤ ꯈꯜꯂꯤ, ꯑꯩꯈꯣꯏꯒꯤ ꯂꯅꯥꯏꯅ ꯏꯕꯒꯤ꯫ ꯀꯩꯒꯤꯅꯣ ꯍꯥꯏꯗ ꯃꯥꯒꯤ ꯑꯦꯄ꯭ꯔꯨꯚꯦꯜ ꯑꯃ ꯆꯪꯉꯒꯅꯤ ꯍꯌꯦꯡ ꯕꯣꯔꯗ ꯑꯣꯐ ꯁꯦꯀꯦꯟꯗꯔꯤ ꯑꯦꯖꯨꯀꯦꯁꯟꯒꯤ ꯅꯠꯇ꯭ꯔꯒ ꯁꯦꯀꯦꯟꯗꯔꯤꯒꯤ ꯀꯔꯤꯒꯤꯅꯣ ꯃꯥꯒꯤ ꯁꯤꯂꯦꯕꯁꯀꯤ ꯅꯣꯔꯝꯁ ꯑꯃ ꯂꯩꯗꯅ ꯑꯣꯖꯥ ꯀꯣ꯫ ꯑꯗꯨꯒꯤ ꯍꯣꯏ, ꯍꯣꯏ, ꯃꯣꯏ ꯕꯣꯔꯗꯀꯤ ꯑꯌꯥꯕ ꯑꯃ ꯌꯥꯎ ꯇꯥꯏ, ꯅꯠꯇ꯭ꯔ ꯃꯣꯏꯒꯤꯗꯨ ꯆꯞ ꯆꯥꯅ ꯅꯠꯇ꯭ꯔꯒꯗꯤ ꯃꯥꯟꯅꯔꯣꯏ꯫ ꯅꯠꯇ꯭ꯔꯒꯗꯤ ꯄꯣꯔꯤꯈꯥ ꯇꯧꯕꯗ ꯀꯔꯝꯍꯥꯏꯅ ꯒ꯭ꯔꯦꯗꯤꯡ ꯇꯧꯔꯛꯀꯅꯤ ꯍꯌꯦꯡ? ꯑꯗꯣ ꯑꯩꯅ ꯎꯕꯗ ꯍꯥꯏ ꯁ꯭ꯀꯨꯜ ꯇꯝꯕ, 7, 8 ꯇꯝꯕ, 9 ꯇꯝꯕ ꯄꯨꯝꯅꯃꯛꯁꯦ ꯃꯣꯏꯒꯤ ꯏꯪꯂꯤꯁꯀꯤ ꯅꯠꯇ꯭ꯔꯒ ꯃꯣꯏꯒꯤ ꯑꯁꯥꯃꯤꯁꯇꯨꯒꯤ ꯂꯣꯟ ꯂꯣꯟꯗ ꯍꯟꯗꯣꯛꯑ ꯂꯩꯕ SCERTꯒꯤ ꯍꯧꯖꯤꯛꯁꯨ ꯇꯧꯔꯤ꯫ ꯑꯗꯨꯃꯥꯏꯅ ꯑꯩꯅ ꯎꯏ, ꯇꯥꯕꯁꯨ ꯇꯥꯏ꯫ ꯑꯗꯨ ꯑꯣꯖꯥ, ꯀꯩꯅꯣ ꯇꯧꯕꯗꯤ, ꯉꯁꯥꯏꯒꯤ ꯍꯧꯖꯤꯛꯀꯤ ꯑꯣꯖꯥꯒꯤ ꯍꯧꯖꯤꯛꯀꯤ ꯋꯥꯔꯤꯗꯨꯒ ꯂꯥꯛꯑꯁꯤ, ꯑꯩꯈꯣꯏꯒꯤ ꯍꯥꯏ ꯁ꯭ꯀꯨꯜ, ꯀꯣꯂꯦꯖꯀꯤ ꯊꯝꯃꯒ ꯄ꯭ꯔꯥꯏꯃꯥꯔꯤ ꯂꯦꯚꯦꯜꯗ ꯑꯩꯈꯣꯏ ꯃꯅꯤꯄꯨꯔꯤ ꯂꯣꯟ, ꯑꯩꯈꯣꯏ ꯃꯤꯗꯤꯌꯝꯁꯤꯒꯤ ꯃꯁꯤꯡ ꯂꯤꯛꯊꯔꯦ ꯍꯥꯏꯁꯦ, ꯑꯁꯤ ꯀꯌꯥꯝꯅ ꯀꯤꯅꯤꯡꯉꯥꯏꯅꯣ, ꯅꯠꯇ꯭ꯔꯒ ꯀꯌꯥꯝꯅ ꯄꯥꯈꯠꯅꯤꯡꯉꯥꯏꯅꯣ, ꯅꯠꯇ꯭ꯔꯒꯅ ꯀꯔꯝꯕ ꯃꯑꯣꯡꯗ ꯂꯩꯒꯦ? ꯑꯁꯤꯒꯤ ꯍꯧꯖꯤꯛꯀꯤ ꯄ꯭ꯔꯦꯖꯦꯟꯠ ꯀꯩꯅꯣꯁꯤꯒ ꯂꯥꯛꯑꯁꯤ ꯑꯣꯖꯥ, ꯀꯃꯥꯏꯅ ꯇꯧꯕ, ꯀꯔꯤ ꯇꯧꯕ? ꯌꯥꯝꯅ ꯀꯤꯅꯤꯡꯉꯥꯏꯅꯦ, ꯑꯩꯅ ꯍꯥꯏꯖꯗ꯭ꯔꯤꯕ ꯑꯣꯖꯥ꯫ ꯀꯔꯤꯒꯤꯅꯣ ꯍꯥꯏꯗ ꯑꯩꯈꯣꯏꯒꯤ, ꯑꯩꯅ ꯏꯁꯝ ꯁꯝꯅ ꯂꯧꯖꯕ ꯋꯥꯅꯦ, ꯂꯥꯏꯁ꯭ꯔꯝꯈꯨꯜꯁꯦ ꯀꯤꯂꯣꯃꯤꯇꯔ 5 ꯁꯥꯡꯕ ꯂꯝ ꯑꯃꯅꯤ, ꯃꯤꯇꯩ ꯃꯛꯇꯅꯤ ꯇꯥꯔꯤꯕ, ꯑꯇꯩ ꯑꯇꯣꯞꯄ ꯀꯥꯡꯕꯨ ꯑꯃ ꯇꯥꯗꯦ꯫ ꯃꯁꯤꯒ ꯁ꯭ꯀꯨꯜꯁꯦ, LP school ꯍꯥꯟꯅ ꯂꯩꯔꯝꯕꯁꯦ ꯊꯧꯅꯥꯈꯨꯟꯗ 0 ꯀꯤꯂꯣꯃꯤꯇꯔ ꯑꯃ ꯂꯩꯔꯝꯃꯤ, ꯃꯊꯪꯗ 34 ꯑꯅꯤ, ꯑꯗꯨ ꯁ꯭ꯀꯨꯜ ꯑꯍꯨꯝ ꯃꯔꯤꯈꯛ ꯂꯩ, MEꯅ ꯑꯅꯤ ꯂꯩ꯫ ꯍꯧꯖꯤꯛ ꯈꯨꯟ ꯃꯌꯥꯏꯗ ꯂꯩꯔꯤꯕ 34 ꯅꯝꯕꯔ ꯍꯥꯏꯕꯁꯦ ꯍꯥꯟꯅꯗꯒꯤ ꯌꯥꯝ ꯑꯂꯤꯕ ꯁ꯭ꯀꯨꯜ ꯑꯃꯅꯤ꯫ ꯑꯩꯅ ꯍꯧꯖꯤꯛ ꯑꯃꯨꯛ ꯑꯣꯖꯥ ꯃꯉꯥ ꯂꯩ, ꯁꯥꯇ꯭ꯔ 14 ꯂꯩ ꯍꯥꯏ꯫ ꯑꯗꯨ ꯑꯣꯏꯗꯤ ꯃꯣꯏꯒꯤ ꯅꯣꯔꯝꯁꯇꯨꯒ ꯂꯩꯇ ꯈꯔ ꯂꯩꯔꯗꯤ ꯑꯣꯖꯥꯁꯦ ꯐꯪꯉꯔꯣꯏ, ꯃꯩꯇꯩ ꯑꯣꯖꯥꯁꯨ ꯁꯥꯇ꯭ꯔ ꯂꯩꯇꯕꯒꯤ ꯃꯣꯏ ꯇ꯭ꯔꯥꯟꯁꯐꯔ ꯇꯧꯈ꯭ꯔꯅꯤ꯫ ꯑꯁꯤ ꯌꯥꯝꯅ ꯀꯤꯅꯤꯡꯉꯥꯏ ꯑꯣꯏꯕ ꯃꯆꯥꯛ ꯑꯃꯅꯤ꯫ ꯑꯗꯒꯤ ꯃꯤꯇꯩꯁꯤꯅ ꯑꯃꯨꯛ ꯇꯧꯔꯛꯏꯕꯅ ꯍꯧꯖꯤꯛ ꯑꯩꯈꯣꯏꯒꯤ ꯁꯦꯟꯊꯨꯝ ꯐꯤꯕꯝ ꯐꯔꯛꯄꯗꯒꯤ ꯍꯥꯏꯒꯗ꯭ꯔꯥ, ꯅꯠꯇ꯭ꯔꯒ ꯃꯌꯥꯝꯒꯤ ꯑꯊꯣꯏ ꯑꯍꯦꯟ ꯄꯥꯝꯕꯗ ꯈꯜꯒꯗ꯭ꯔꯥ, ꯑꯌꯥꯝꯕ ꯂꯣꯏꯅ ꯏꯪꯂꯤꯁ ꯁ꯭ꯀꯨꯜꯗ ꯊꯥꯅꯔꯦꯕ꯫ ꯃꯅꯥꯛꯇ ꯂꯥꯂꯥꯁꯦ ꯀꯤꯂꯣꯃꯤꯇꯔ 6, 7, 5, 6ꯇ ꯂꯥꯞꯄꯤ꯫ ꯅꯠꯇ꯭ꯔꯒ ꯃꯗꯨꯒꯤ ꯈꯨꯟꯗꯨꯒ ꯏꯪꯂꯤꯁ ꯁ꯭ꯀꯨꯜ ꯇꯧꯕ ꯄꯨꯝꯅꯃꯛ ꯂꯣꯏꯅ ꯐꯍꯟꯅꯤꯡꯕꯅꯤ꯫ ꯀꯅꯥꯏ ꯃꯆꯥꯗ ꯀꯅꯥꯅ ꯍꯥꯏꯔꯨꯅꯤ? ꯑꯣꯖꯥꯅ ꯀꯔꯝꯕ ꯒꯥꯔꯖꯤꯌꯟꯗꯅꯣ ꯅꯪ ꯏꯪꯂꯤꯁ ꯁ꯭ꯀꯨꯜꯗ ꯊꯥꯔꯨꯅꯨ ꯍꯥꯏꯗꯣꯔꯤꯁꯦ? ꯌꯥꯝꯅ ꯂꯨꯔꯤꯕ ꯑꯃꯅ꯫ ꯑꯁꯤꯒꯤ ꯑꯩꯈꯣꯏꯒꯤ ꯁꯃꯥꯖ, ꯀꯩꯅꯣꯒꯤ ꯑꯩꯈꯣꯏꯒꯤ ꯀꯩꯅꯣꯒꯤ ꯏꯀꯣꯅꯣꯃꯤꯛ ꯀꯩꯅꯣꯁꯤ ꯐꯔꯛꯄꯒꯤ ꯃꯇꯨꯡ ꯏꯟꯅꯁꯨ ꯃꯤ ꯄꯨꯝꯅꯃꯛꯁꯦ ꯃꯆꯥꯁꯤꯡꯗꯣ ꯐꯍꯟꯅꯤꯡꯉꯤ꯫ ꯅ ꯑꯗꯨꯗꯩꯗꯨꯗ ꯑꯩꯅ ꯍꯥꯏꯅꯤꯡꯉꯤꯁꯤꯅ ꯑꯣꯖꯥ, ꯑꯩꯈꯣꯏꯒꯤ ꯏꯪꯂꯤꯁ ꯁ꯭ꯀꯨꯜꯗ ꯇꯝꯃꯒꯅ ꯐꯩ, ꯅꯠꯇ꯭ꯔꯒꯅ ꯑꯩꯈꯣꯏ ꯃꯤꯇꯩꯔꯣꯟ ꯁ꯭ꯀꯨꯜꯗ ꯇꯝꯃꯒ ꯐꯠꯇꯦ ꯍꯥꯏꯕꯁꯦ, ꯑꯩꯈꯣꯏ ꯆꯨꯝꯅꯒꯤ ꯍꯥꯏꯔꯒꯗꯤ ꯃꯅꯤꯄꯨꯔꯗꯁꯨ ꯄ꯭ꯔꯥꯏꯚꯦꯠ ꯁ꯭ꯀꯨꯜꯗ ꯃꯁꯤꯡ ꯍꯦꯟꯒꯠꯂꯛꯄ ꯃꯍꯩꯔꯣꯏꯁꯤꯡꯒꯤ, ꯁ꯭ꯇꯨꯗꯦꯟꯠꯁꯤꯡꯒꯤ, ꯑꯩꯈꯣꯏ ꯏꯚꯟ ꯕꯪꯒ꯭ꯂꯥꯗꯦꯁꯇꯁꯨ KG school ꯍꯥꯏꯅ ꯍꯥꯏ, ꯑꯩꯈꯣꯏꯗꯅ ꯀꯤꯟꯗꯔꯒꯥꯔꯇꯦꯟ ꯍꯥꯏꯅ ꯍꯥꯏꯔꯦ꯫ ꯑꯗ ꯄ꯭ꯔꯥꯏꯃꯥꯔꯤ ꯁ꯭ꯀꯨꯜꯗ ꯀꯤꯟꯗꯔꯒꯥꯔꯇꯦꯟ ꯃꯁꯤꯡ, ꯑꯗꯨ ꯑꯣꯏꯔꯒꯁꯨ ꯍꯧꯖꯤꯛ ꯄ꯭ꯔꯥꯏꯚꯦꯠ ꯁ꯭ꯀꯨꯜꯒ ꯂꯣꯏꯅꯅ ꯑꯩꯈꯣꯏ ꯄ꯭ꯔꯥꯏꯃꯥꯔꯤ, ꯑꯩꯈꯣꯏꯒꯤ ꯒꯚꯔꯟꯃꯦꯟꯠ ꯁ꯭ꯀꯨꯜꯁꯤꯡꯁꯤꯁꯨ ꯐꯍꯟꯅꯕꯒꯤ ꯀꯟꯅ ꯍꯣꯠꯅꯔꯛꯏ꯫ ꯑꯗꯨꯃꯥꯏꯅ ꯑꯁꯥꯝꯗꯁꯨ ꯑꯩꯈꯣꯏꯒꯤ ꯃꯅꯤꯄꯨꯔꯤ ꯁ꯭ꯀꯨꯜꯁꯤꯡꯁꯤꯁꯨ ꯈꯔ ꯐꯅ ꯑꯩꯈꯣꯏ ꯔꯤꯖꯜꯠ ꯐꯔꯛꯄ, ꯑꯗꯩ ꯃꯗꯨꯗꯩ ꯊꯣꯛꯂꯛꯄ ꯑꯉꯥꯡꯁꯤꯡꯁꯨ, ꯀꯩ ꯍꯥꯏꯇꯥꯔꯦ, ꯃꯥꯒꯤ ꯆꯞ ꯆꯥꯕꯤ ꯀꯩꯅꯣ ꯇꯧꯕ, ꯑꯗꯨꯒꯨꯝꯕꯒꯤ ꯀꯩꯅꯣꯗꯤ ꯂꯧꯕ ꯂꯩꯕ꯭ꯔꯥ? ꯑꯗꯨꯒꯨꯝꯕꯒꯤ ꯊꯧꯔꯥꯡ ꯊꯧꯁꯤꯟ ꯂꯧꯕ ꯅꯠꯇ꯭ꯔꯒꯅ there is any kind of, ꯀꯩ ꯍꯥꯏꯇꯥꯔꯦ, ꯈꯔ ꯆꯦꯛꯁꯤꯟ ꯊꯧꯔꯥꯡ ꯍꯥꯏꯒꯗ꯭ꯔꯥ, ꯑꯗꯨꯒꯤꯗꯤ ꯎꯕꯤꯕ꯭ꯔꯣ ꯑꯣꯖꯥ? ꯑꯩ ꯃꯊꯪꯗ ꯑꯣꯖꯥ ꯑꯥꯏ.ꯑꯦꯐ. ꯑꯃꯨꯛ ꯂꯥꯛꯆꯒꯦ꯫ ꯍꯥꯏꯕꯤꯌꯨ ꯑꯣꯖꯥ ꯆꯟꯗ꯭ꯔꯀꯥꯟꯇ, ꯍꯥꯏꯕꯤꯌꯨ꯫ ꯑꯩꯈꯣꯏꯅ ꯀꯩꯅꯣ ꯇꯧꯕꯁꯦ, ꯑꯩꯁꯨ ꯑꯍꯧꯕꯃꯛꯇꯗ ꯑꯩ ꯏꯁꯥꯃꯛ ꯑꯣꯖꯥ ꯑꯣꯏꯖꯔꯝꯃꯤ꯫ ꯑꯩ ꯁ꯭ꯀꯨꯜꯁꯦ ꯑꯍꯥꯟꯕꯗ ꯑꯩꯅ ꯑꯣꯏꯔꯝꯕꯁꯦ ꯁꯨꯅꯥꯏ ꯖꯨꯕꯇꯤꯗ ꯑꯣꯏꯔꯝꯃꯤ, ꯃꯊꯪꯗ ꯖꯔꯃ ꯁꯤꯡ ꯍꯥꯏ ꯁ꯭ꯀꯨꯜꯗ ꯑꯣꯏꯔꯝꯃꯤ, ꯃꯊꯪꯗ ꯋꯥꯏꯁ ꯁ꯭ꯀꯨꯜ ꯑꯍꯨꯝꯗ ꯑꯩ ꯑꯣꯖꯥ ꯑꯣꯏꯔꯝꯃꯤ꯫ ꯑꯗꯨ ꯃꯇꯝꯗꯨꯒ ꯃꯩꯇꯩ ꯁꯥꯇ꯭ꯔ ꯑꯐꯕꯁꯦ ꯂꯣꯏ ꯊꯣꯛꯏ꯫ ꯍꯧꯖꯤꯛ ꯏꯚꯦꯟ DGM ꯑꯣꯏꯕ ꯌꯥꯎꯔꯤ, ONGCꯗ ꯑꯆꯧ ꯑꯆꯧꯕ ꯌꯥꯎꯔꯤ꯫ ꯐꯠꯇꯕꯗꯤ, ꯑꯉꯥꯡ ꯐꯠꯇꯕꯗꯤ ꯅꯠꯇꯦ, ꯀꯩꯅꯣ, ꯁ꯭ꯀꯨꯜꯗ ꯃꯃꯥ ꯃꯄꯥꯒꯤ ꯍꯣꯠꯅꯕ ꯀꯟꯕ ꯑꯃ ꯑꯃꯗ ꯇꯧꯕꯅ ꯑꯗꯨꯝ, ꯃꯁꯤ ꯑꯩꯈꯣꯏꯗꯒꯤ ꯅꯠꯇꯦ ꯑꯣꯖꯥ, ꯕꯪꯒꯥꯂꯤ ꯀꯥꯡꯕꯨ ꯃꯁꯤꯡ ꯌꯥꯝꯃꯤꯕ ꯑꯁꯥꯃꯤꯁꯀꯤꯁꯨ ꯃꯣꯏ ꯄꯨꯝꯅꯃꯛꯅꯤ꯫ ꯏꯪꯂꯤꯁ ꯁ꯭ꯀꯨꯜꯗ, ꯄ꯭ꯔꯥꯏꯚꯦꯠ ꯁ꯭ꯀꯨꯜꯗ ꯍꯦꯟꯅ ꯄꯥꯝꯕ, ꯍꯦꯟꯅ ꯆꯠꯅꯤꯡꯕ, ꯃꯁꯤ ꯀꯔꯤ ꯃꯔꯝꯒꯤ ꯁ꯭ꯇꯥꯏꯜꯗ, ꯀꯔꯤ ꯑꯣꯏꯔꯕ ꯐꯦꯁꯟꯗ, ꯃꯁꯤꯗꯤ ꯍꯥꯏꯕ ꯉꯝꯗ꯭ꯔꯦ꯫ ꯑꯗꯨꯅ ꯃꯁꯤꯒꯤ ꯅꯨꯡꯁꯤꯠꯁꯦ ꯊꯤꯡꯕ ꯇꯥꯔꯕꯗꯤ ꯑꯩꯈꯣꯏ ꯌꯥꯝ ꯃꯨꯟꯅ, ꯀꯅꯥꯒꯤꯗꯅꯣ ꯑꯩꯅ ꯍꯥꯏꯔꯨꯗꯣꯏꯗꯨ? ꯑꯩꯒꯤ ꯏꯆꯥꯁꯨ ꯇꯝꯍꯟꯗꯦ, ꯃꯆꯥꯁꯨ, ꯀꯅꯥꯗꯅꯣ ꯑꯩ ꯀꯟꯅ ꯍꯥꯏꯗꯣꯔꯤꯁꯦ ꯑꯣꯖꯥ, ꯋꯥꯔꯤ ꯑꯃꯅꯤ꯫ ꯑꯣꯖꯥꯒꯤ ꯃꯆꯥꯗꯣ ꯃꯥꯏ ꯁ꯭ꯀꯨꯜꯗ ꯇꯝꯍꯟꯗꯦ꯫ ꯑꯣꯀꯦ꯫ ꯑꯩ ꯍꯧꯖꯤꯛ ꯃꯊꯪꯁꯤꯒ ꯑꯩ ꯑꯣꯖꯥ ꯑꯥꯏ.ꯑꯦꯁꯁꯨ ꯄꯨꯁꯜꯂꯛꯑꯒꯦ꯫ ꯑꯣꯖꯥ ꯑꯥꯏ.ꯑꯦꯁꯇꯁꯨ ꯑꯩꯅ ꯈꯪꯅꯤꯡꯉꯤꯁꯦ, ꯇꯣ ꯑꯩꯈꯣꯏ ꯕꯪꯒ꯭ꯂꯥꯗꯦꯁꯇꯗꯤ, ꯑꯩꯒꯤꯁꯤ ꯀꯩꯅꯣꯅꯤ, ꯑꯩꯈꯣꯏ ꯏꯚꯦꯟ ꯀꯅꯥꯗꯥꯗꯁꯨ ꯏꯪꯂꯤꯁ ꯁ꯭ꯀꯨꯜꯗ ꯇꯝꯁꯅꯨ, ꯕꯥ ꯃꯣꯏ ꯄ꯭ꯔꯥꯏꯚꯦꯠ ꯁ꯭ꯀꯨꯜꯗ ꯇꯝꯃꯁꯨ ꯑꯩꯈꯣꯏ ꯃꯅꯤꯄꯨꯔꯤ ꯁꯕꯖꯦꯛꯇꯤ ꯌꯥꯎꯍꯟꯕ꯭ꯔꯣ? ꯕꯥ ꯃꯅꯤꯄꯨꯔꯤ ꯂꯣꯟꯁꯤ ꯇꯝꯅꯕꯒꯤ ꯑꯗꯨꯒꯤ ꯈꯨꯗꯣꯡꯆꯥꯕꯗꯨ ꯂꯩꯇ꯭ꯔꯣ? ꯃꯗꯨ ꯑꯣꯖꯥ ꯇꯣꯔꯅꯤꯀꯥꯟꯇꯣꯁꯤ ꯀꯣꯟꯅ ꯂꯥꯛꯀꯦ, ꯍꯧꯖꯤꯛ ISꯇ ꯂꯥꯛꯆꯒꯦ꯫ ꯃꯊꯪ ꯃꯊꯪ ꯑꯣꯖꯥ ISꯀꯤ ꯑꯃꯨꯛ ꯈꯔ ꯑꯩ ꯈꯖꯤꯛꯇꯪ ꯄꯥꯎꯗꯝꯁꯤ ꯇꯥꯅꯤꯡꯉꯤ꯫ ꯍꯥꯏꯕꯤꯌꯨ꯫ ꯑꯣ꯫ ꯃꯁꯤ ꯏꯁꯝ ꯁꯝꯕꯗ ꯍꯥꯏꯕ꯫ ꯍꯥꯏꯕꯤꯌꯨ꯫ ꯑꯩꯈꯣꯏ ꯁꯤꯗ ꯃꯅꯤꯄꯨꯔꯤ MIL ꯇꯝꯕ ꯃꯁꯤꯗꯤ ꯑꯗꯨꯝ ꯂꯩ꯫ ꯕꯦꯡꯒꯣꯂꯤ ꯃꯦꯗꯤꯌꯝꯗ ꯇꯝꯕ ꯃꯤꯁꯨ ꯑꯗꯨꯝ ꯃꯅꯤꯄꯨꯔꯤ MIL ꯇꯝꯕꯒꯤ ꯂꯩ, ꯑꯗꯒꯤ ꯏꯪꯂꯤꯁ ꯁ꯭ꯀꯨꯜꯗ ꯇꯝꯕꯁꯨ ꯑꯗꯨꯝ ꯃꯅꯤꯄꯨꯔꯤ MILꯒꯤ ꯃꯦꯇ꯭ꯔꯤꯛ ꯐꯥꯎꯕꯅꯦ ꯑꯗꯨꯝ ꯂꯩ꯫ ꯃꯗꯨꯒꯤ ꯆꯠꯅꯕꯤꯗꯨꯗꯤ ꯑꯗꯨꯝ ꯂꯩ꯫ ꯃꯗꯨ ꯃꯥꯏ ꯃꯥꯒꯤ ꯑꯣꯞꯁꯟꯅꯤ꯫ ꯑꯗꯨꯗꯒꯤ ꯑꯍꯦꯟꯕ ꯑꯃꯅ ꯀꯩꯗꯧꯔꯒꯦ ꯍꯥꯏꯕ, ꯑꯩꯈꯣꯏꯒꯤ ꯑꯁꯥꯝ ꯕ꯭ꯔꯍ꯭ꯃꯄꯨꯇ꯭ꯔ ꯚꯦꯂꯤ, ꯍꯣꯖꯥꯏ, ꯃꯦꯟꯂꯤ ꯍꯣꯖꯥꯏ ꯗꯤꯁꯇ꯭ꯔꯤꯛꯁꯦ, ꯃꯁꯤꯗꯅ ꯀꯩꯗꯧꯔꯤ? MIL, ꯀꯩꯅꯣ, ꯃꯦꯖꯔ ꯏꯟꯗꯤꯌꯥꯟ ꯂꯦꯡꯒ꯭ꯋꯦꯖꯁꯤ ꯃꯁꯤꯒꯤ ꯂꯧꯗꯕ, ꯃꯗꯨꯒꯤ ꯃꯍꯨꯠꯇ ꯏꯂꯦꯛꯇꯤꯞ ꯍꯥꯏꯅ ꯃꯈꯣꯏꯒꯤ ꯂꯥꯏꯔꯤꯛ ꯀꯔꯤꯀꯨꯂꯝ ꯑꯃ ꯇꯧꯅ, ꯂꯥꯏꯔꯤꯛ ꯑꯃ ꯑꯅꯤꯅ ꯇꯧꯅ ꯑꯃ ꯂꯧꯔꯦ ꯃꯈꯣꯏꯁꯦ꯫ ꯃꯈꯣꯏꯁꯤ ꯌꯥꯝꯅ ꯁꯤꯆꯨꯋꯦꯁꯟꯁꯦ ꯂꯨꯏ꯫ ꯃꯈꯣꯏꯅ ꯑꯁꯥꯃꯤꯁ ꯊꯥꯗꯣꯛꯅ ꯃꯅꯤꯄꯨꯔꯤ MIL ꯂꯧꯗꯣꯔꯤꯁꯦ, ꯂꯧꯕ ꯉꯝꯗꯕ ꯑꯃ ꯇꯧꯔꯤ꯫ ꯃꯁꯤ ꯑꯩꯈꯣꯏ ꯋꯥꯔꯤꯗꯤ ꯌꯥꯝ ꯇꯥꯟꯅꯔꯦꯕ, MIL ꯂꯧ ꯍꯥꯏꯅ꯫ MIL ꯂꯧꯔꯗꯤ ꯂꯥꯏꯔꯤꯛꯁꯨ ꯆꯠꯀꯅꯤ, ꯑꯗꯩ ꯑꯣꯖꯥꯁꯨ ꯍꯥꯄꯛꯀꯅꯦꯕ ꯌꯥꯝꯅ꯫ ꯑꯗꯨ MILꯁꯦ ꯇꯧꯗꯦ꯫ ꯑꯗꯨꯃꯥꯏꯅ ꯇꯧꯅ ꯑꯗꯨꯝ ꯂꯥꯏꯔꯤꯛꯀꯗꯨ ꯇꯣꯉꯥꯟꯕ ꯂꯥꯏꯔꯤꯛꯅꯤ꯫ ꯑꯩ ꯕꯣꯔꯗꯇ ꯆꯠꯅ ꯉꯥꯡꯅꯕ ꯌꯥꯎꯔꯨꯔꯦꯕ ꯑꯃꯨꯛ꯫ ꯑꯗꯨ ꯃꯈꯣꯏꯒꯤꯁꯦ ꯑꯗꯨꯝ ꯏꯂꯦꯛꯇꯤꯞ ꯍꯥꯏꯔꯒꯗꯤ ꯑꯗꯨꯝ ꯈꯪꯅꯩ꯫ ꯑꯗꯨ ꯃꯤꯇꯩꯔꯣꯟꯗꯤ ꯑꯗꯨꯝ ꯇꯝꯃꯤ, ꯖꯥꯕꯨ ꯑꯣꯏꯔꯁꯨ, ꯍꯣꯖꯥꯏꯗꯁꯨ ꯃꯤꯇꯩꯔꯣꯟꯗꯤ ꯑꯗꯨꯝ ꯇꯝꯃꯦꯕ꯫ ꯇꯝꯃꯒꯁꯨ ꯐꯨꯜ ꯐ꯭ꯂꯦꯖꯦꯠ ꯃꯦꯗꯤꯌꯝ ꯑꯣꯐ ꯏꯟꯁꯇ꯭ꯔꯛꯁꯟꯗꯤ ꯃꯈꯣꯏ ꯑꯣꯏꯗ꯭ꯔꯤ꯫ ꯑꯁꯥꯃꯤꯁ ꯄꯨꯔꯥ ꯃꯦꯗꯤꯌꯝ ꯏꯟꯁꯇ꯭ꯔꯛꯁꯟꯅꯤ꯫ ꯑꯗꯨꯒꯤ ꯃꯊꯛꯇ ꯉꯁꯥꯏꯒꯤ MILꯁꯤ ꯇꯧꯕ ꯉꯝꯗꯕꯁꯤꯅꯤ꯫ ꯑꯗꯨꯒ ꯑꯃꯈꯛꯇꯤ ꯑꯗꯨꯝ ꯃꯅꯤꯄꯨꯔꯤꯗꯤ ꯇꯝꯃꯤ꯫ ꯑꯗꯨ ꯃꯅꯤꯄꯨꯔꯤ ꯑꯃꯈꯛ ꯇꯝꯕꯁꯤ, ꯃꯁꯤꯅꯁꯨ ꯑꯗꯨꯝ ꯀꯥꯟꯅꯔꯛꯄꯅ ꯗꯤꯒ꯭ꯔꯤꯗ ꯍꯥꯏꯕ, BA ꯌꯧꯔꯒ ꯉꯁꯥꯏꯒꯤ ꯄꯨꯔꯥ ꯃꯅꯤꯄꯨꯔꯤ ꯁꯕꯖꯦꯛꯁꯦ ꯂꯧꯕ ꯌꯥꯏꯑꯕ꯫ ꯑꯗꯨꯅ ꯃꯁꯤꯒꯤ ꯄꯨꯔꯥ ꯃꯅꯤꯄꯨꯔꯤ ꯁꯕꯖꯦꯛꯁꯦ ꯂꯧꯔꯕꯅꯤꯅ ꯃꯥ ꯄꯣꯁ ꯒ꯭ꯔꯦꯖꯨꯑꯦꯠ ꯇꯝꯕꯗ ꯑꯗꯨꯝ ꯌꯥꯔꯦ꯫ ꯑꯗꯨꯅꯅꯤ ꯍꯣꯖꯥꯏꯗ ꯃꯣꯏ ꯍꯧꯖꯤꯛ ꯇꯦꯒꯣꯔ ꯌꯨꯅꯤꯚꯔꯁꯤꯇꯤ ꯀꯥꯏꯅ ꯇꯧꯕꯗꯣ, ꯃꯗꯨꯒꯩꯗꯨꯗ ꯃꯅꯤꯄꯨꯔꯤ ꯗꯤꯄꯥꯔꯠꯃꯦꯟ ꯍꯥꯡꯕꯒꯤ, ꯌꯨꯅꯤꯚꯔꯁꯤꯇꯤꯗ ꯍꯥꯡꯕꯒꯤ ꯑꯃ ꯆꯠꯊꯕꯅꯦ ꯍꯥꯏꯕꯅꯦ꯫ ꯑꯗꯨꯅ ꯃꯅꯤꯄꯨꯔꯤꯁꯤ ꯕꯪꯂꯥ ꯇꯝꯃꯁꯨ, ꯏꯪꯒ꯭ꯔꯦꯖꯤ ꯃꯦꯗꯤꯌꯝ ꯇꯝꯃꯁꯨ, ꯍꯤꯟꯗꯤ ꯃꯦꯗꯤꯌꯝ ꯇꯝꯃꯁꯨ, ꯃꯅꯤꯄꯨꯔꯤ ꯑꯃꯕꯨ ꯇꯝꯅ ꯂꯥꯛꯑꯒꯗꯤ ꯌꯨꯅꯤꯚꯔꯁꯤꯇꯤꯗꯗꯤ ꯀꯔꯤꯝꯇ ꯑꯀꯥꯏꯕ ꯂꯩꯇꯦ꯫ ꯑꯗꯨꯅ ꯌꯨꯅꯤꯚꯔꯁꯤꯇꯤꯗꯤ ꯁꯤꯔꯣꯏ꯫ ꯑꯩꯈꯣꯏ ꯁꯤꯒ ꯀꯣꯂꯦꯖ 10ꯃꯨꯛ ꯂꯩꯔꯦ ꯍꯥꯏꯕ, 10 ꯍꯦꯟꯕꯅꯤ ꯍꯩꯂꯥꯀꯥꯟꯗꯤ ꯄꯨꯝꯅꯃꯛ ꯄꯨꯜꯂꯒ꯫ ꯑꯁꯤꯒꯤ ꯁꯥꯇ꯭ꯔ ꯃꯉꯥ ꯃꯉꯥ ꯉꯥꯛꯇꯪ ꯂꯥꯛꯑꯒꯁꯨ ꯍꯥꯏꯕ, ꯌꯨꯅꯤꯚꯔꯁꯤꯇꯤꯒꯤꯗꯤ ꯀꯔꯤꯝꯇ ꯑꯀꯥꯏꯕ ꯂꯩꯇꯦ꯫ ꯍꯧꯖꯤꯛ ꯍꯥꯏꯔꯤꯕ ꯈꯟꯅꯈꯤꯕ ꯉꯁꯥꯏꯒꯤ ꯑꯩꯈꯣꯏꯒꯤ ꯍꯥꯏ ꯁ꯭ꯀꯨꯜ ꯁ꯭ꯇꯦꯖꯇ ꯑꯉꯥꯡ ꯂꯩꯔꯛꯇꯕ, LPꯗ ꯂꯩꯔꯛꯇꯕ, ꯃꯁꯤꯒꯤ ꯄ꯭ꯔꯣꯕ꯭ꯂꯦꯝꯁꯤꯗꯤ ꯍꯥꯏꯕ, ꯉꯁꯥꯏ ꯑꯣꯖꯥ ꯇꯣꯔꯣꯅꯤꯅ ꯍꯥꯏꯈꯤ ꯑꯗꯨꯃꯥꯏꯅ ꯑꯇꯩ ꯂꯣꯟꯒꯤꯁꯨ ꯑꯣꯏ꯫ ꯑꯗꯨ ꯑꯣꯏꯔꯒꯁꯨ ꯑꯩꯈꯣꯏ ꯁꯤꯜꯆꯔꯗꯒ ꯂꯩꯔꯤ ꯈꯣꯠꯂꯤꯕ ꯕꯪꯂꯥꯒꯤ ꯁ꯭ꯀꯨꯜꯁꯤꯡꯁꯦ ꯑꯉꯥꯡ ꯄꯤꯛ ꯄꯤꯛ ꯊꯜꯂꯤ ꯃꯣꯏ꯫ ꯑꯐꯕ ꯁ꯭ꯀꯨꯜꯁꯤꯡꯗꯨꯗꯤ ꯆꯪꯕ ꯉꯝꯅꯗꯕꯤ ꯌꯧꯏ꯫ ꯑꯗꯣ ꯑꯩꯈꯣꯏꯗꯤ ꯃꯩꯇꯩꯗꯤ ꯃꯁꯤꯡ ꯂꯤꯛꯄꯅꯤꯅ ꯍꯥꯏꯕ, ꯑꯁꯤ ꯄ꯭ꯔꯣꯕ꯭ꯂꯦꯝ ꯑꯣꯏ꯫ ꯑꯗꯣ ꯄ꯭ꯔꯣꯕ꯭ꯂꯦꯝꯁꯦ ꯑꯗꯨꯝ ꯂꯈꯤꯄꯨꯔ ꯃꯥꯏꯀꯩꯗꯗꯤ ꯑꯗꯨꯝ ꯍꯥꯏꯐꯦꯠ ꯐꯅ ꯆꯠꯄ ꯎꯏ꯫ ꯑꯗꯨ ꯑꯣꯏꯔꯒꯁꯨ ꯑꯩꯈꯣꯏꯒꯤ ꯑꯦꯟꯔꯣꯜꯃꯦꯟ ꯂꯤꯛꯊꯔꯛꯑꯗꯤ ꯍꯥꯏꯕ, ꯃꯁꯤ ꯃꯅꯥꯛ ꯅꯛꯄ ꯅꯣꯟ ꯃꯅꯤꯄꯨꯔꯤ ꯁ꯭ꯀꯨꯜ, ꯕꯪꯂꯥ ꯁ꯭ꯀꯨꯜꯗ ꯑꯦꯃꯥꯜꯒꯃꯦꯁꯟ ꯇꯧꯕ ꯍꯥꯏꯅ ꯃꯥꯔꯖ ꯇꯧꯁꯟꯕ ꯑꯃꯒꯤ ꯄ꯭ꯔꯣꯁꯦꯁ ꯑꯃ ꯑꯁꯥꯝ ꯁꯔꯀꯥꯔꯒꯤ ꯄꯊꯥꯞ ꯑꯃ ꯂꯩ ꯍꯥꯏꯕ꯫ ꯃꯁꯤ ꯕꯪꯂꯥ ꯃꯁꯦꯟꯁꯨ ꯑꯗꯨꯝ ꯇꯧꯔꯤꯃꯤ, ꯑꯁꯥꯃꯤꯁꯀꯁꯨ ꯀꯔꯤꯒꯁꯨ ꯀꯅꯥꯒ ꯀꯅꯥꯒ ꯃꯥꯔꯖ ꯇꯧꯁꯟꯗꯣꯏꯅꯣ ꯈꯪꯗꯦ꯫ ꯃꯈꯣꯏꯗꯤ ꯃꯈꯣꯏꯒꯤ ꯑꯦꯝꯄ꯭ꯂꯣꯏꯃꯦꯟꯒꯤ ꯋꯥꯐꯝꯅꯤꯗꯅ, ꯑꯉꯥꯡꯗꯤ 10 ꯈꯛ ꯂꯩꯔꯒ ꯑꯣꯖꯥ ꯑꯅꯤ ꯍꯥꯞꯆꯤꯟꯒꯗ꯭ꯔꯥ, ꯑꯍꯨꯝ ꯍꯥꯞꯆꯤꯟꯒꯗ꯭ꯔꯥ, ꯃꯗꯨꯒꯤ ꯃꯥꯏ ꯄ꯭ꯔꯣꯄꯣꯔꯁꯟꯗꯣ ꯃꯗꯨꯒ ꯑꯣꯏꯗ꯭ꯔꯦ ꯍꯥꯏꯅ ꯍꯥꯏꯕ ꯑꯗꯨ ꯇꯧꯕ ꯑꯁꯣꯝꯗꯗꯤ ꯀꯥꯏꯊꯔꯛꯏ꯫ ꯑꯗ ꯑꯩꯅ ꯁꯨꯝ ꯇꯥꯖꯕ ꯃꯇꯝꯗ ꯑꯩꯈꯣꯏ ꯃꯅꯤꯄꯨꯔꯤꯒꯨꯝꯕ ꯃꯤꯁꯤꯡ ꯂꯤꯛꯄ ꯀꯥꯡꯕꯨꯁꯦ, ꯑꯁꯤꯒꯤꯗꯤ ꯑꯉꯥꯡ ꯂꯤꯛꯅ ꯊꯝꯃꯒꯁꯨ ꯑꯩꯈꯣꯏ ꯁ꯭ꯀꯨꯜꯁꯦ ꯍꯥꯠꯄꯤꯒꯅꯨ, ꯁ꯭ꯀꯨꯜꯁꯦ ꯊꯝꯕꯤꯌꯨ ꯍꯥꯏꯅ, ꯃꯥꯏꯅ ꯇꯧꯅ ꯑꯩꯈꯣꯏꯒꯤ ꯑꯥꯝꯁꯨꯀ ꯀꯔꯤꯒ ꯉꯥꯡꯅꯕ, ꯑꯦꯖꯨꯀꯦꯁꯟ ꯃꯤꯅꯤꯁꯇꯔꯒ ꯉꯥꯡꯅꯗꯅ, ꯑꯩꯈꯣꯏꯒꯤꯗꯤ ꯀꯟꯁꯤꯗꯔꯦꯁꯟ ꯑꯃ ꯂꯩꯒꯅꯤ ꯍꯥꯏꯕꯁꯦ, ꯃꯁꯤꯃ ꯑꯩ ꯑꯗꯨꯝ ꯑꯟꯑꯣꯐꯤꯁꯤꯌꯦꯜꯂꯤ ꯑꯩ ꯉꯁꯤ ꯐꯣꯡꯗꯣꯛꯆꯔꯤ꯫ ꯑꯗꯨꯗꯤ ꯂꯩꯒꯗ꯭ꯔꯥ ꯍꯥꯏꯅ ꯈꯜꯂꯤ꯫ ꯑꯗꯨ ꯑꯣꯏꯔꯒꯁꯨ ꯑꯩꯈꯣꯏꯗ ꯍꯧꯖꯤꯛ ꯑꯣꯏꯔꯛꯏꯕ ꯏꯃꯥꯔꯣꯟꯗ ꯇꯝꯅꯤꯡꯕ, ꯇꯝꯅꯤꯡꯗꯕꯒꯤ ꯏꯍꯧꯁꯤꯗꯤ ꯌꯥꯝꯅ ꯇꯧꯕ ꯌꯥꯏ, ꯍꯣꯠꯅꯔꯒ ꯈꯔꯗꯤ ꯑꯣꯏ꯫ ꯑꯩ ꯏꯆꯝ ꯆꯝꯅ ꯍꯥꯏꯔꯕꯗ ꯑꯩꯈꯣꯏꯒꯤ ꯖꯥꯔꯤꯕꯣꯟꯁꯤꯗ, ꯑꯩꯁꯨ ꯍꯧꯔꯛꯐꯝ ꯖꯥꯔꯤꯕꯣꯟꯅꯤꯅ ꯖꯥꯔꯤꯕꯣꯟꯁꯤꯅ ꯌꯥꯝ ꯑꯦꯛꯖꯥꯝꯄꯜ ꯑꯣꯏꯗꯣꯏ ꯇꯧꯏ꯫ ꯑꯗꯣ ꯍꯥꯏꯕꯤꯌꯨ, ꯍꯥꯏꯕꯤꯌꯨ, ꯑꯣꯖꯥ꯫ ꯖꯥꯔꯤꯕꯣꯟꯁꯤꯒ LP school ꯈꯔ ꯑꯉꯥꯡ ꯂꯩꯇ꯭ꯔꯦ, ꯑꯉꯥꯡ ꯂꯩꯇ꯭ꯔꯦ, ꯑꯩꯁꯨ ꯄꯥꯎꯗꯤ ꯌꯥꯝ ꯂꯧꯏ꯫ ꯑꯉꯥꯡ ꯂꯩꯇ꯭ꯔꯦ, ꯑꯉꯥꯡ ꯂꯩꯇ꯭ꯔꯦꯅ ꯍꯥꯏꯌꯦꯕ꯫ ꯑꯗꯨꯒꯤ ꯍꯩꯂꯥꯀꯥꯟꯗꯤꯗ ꯂꯩꯔꯤꯕ ꯑꯩꯈꯣꯏꯒꯤ ꯁꯥꯍꯤꯇ꯭ꯌ ꯄꯔꯤꯁꯠꯀꯤ ꯗꯤꯁꯇ꯭ꯔꯤꯛ ꯀꯣꯃꯤꯇꯤꯁꯦ, ꯗꯤꯁꯇ꯭ꯔꯤꯛ ꯀꯣꯃꯤꯇꯤꯒꯤ ꯃꯣꯏ ꯃꯀꯣꯛ ꯃꯔꯨ ꯑꯣꯏꯕ ꯃꯣꯏ ꯃꯔꯤ ꯃꯉꯥ ꯈꯨꯟ ꯈꯨꯟꯗ ꯆꯠꯅ ꯍꯥꯏꯕ, ꯋꯥꯔꯤ ꯇꯧꯅ, ꯃꯤꯇꯤꯡ ꯇꯧꯅ, "ꯑꯉꯥꯡ ꯈꯔ ꯊꯥꯕꯤꯌꯨ, ꯑꯉꯥꯡ ꯈꯔ ꯊꯥꯕꯤꯔꯣ" ꯍꯥꯏꯕꯗꯒꯤ ꯍꯥꯏꯕ, ꯏꯪꯂꯤꯁ ꯁ꯭ꯀꯨꯜꯗꯒꯤ ꯄꯨꯔꯛꯅ ꯑꯗꯨꯃꯥꯏꯅ ꯇꯧꯕ ꯌꯥꯎꯏ꯫ ꯑꯩꯈꯣꯏ ꯈꯨꯟꯒꯤ ꯃꯃꯥꯡꯗ ꯁ꯭ꯀꯨꯜ ꯑꯃ ꯂꯩ, ꯑꯩꯈꯣꯏ ꯏꯈꯨꯔꯥ ꯑꯃꯅ ꯇꯧꯔꯝꯕ ꯃꯗꯨ ꯌꯥꯝ ꯐꯖꯅ ꯆꯠꯂꯤ꯫ ꯑꯩ ꯌꯨꯝꯗꯃꯛꯁꯨ ꯑꯩ ꯏꯌꯥꯝꯕꯒꯤ ꯃꯆꯥꯅꯤꯄꯥꯁꯤꯅ ꯃꯥꯏ ꯃꯆꯥꯅꯨꯄꯤꯁꯦ ꯏꯪꯂꯤꯁ ꯁ꯭ꯀꯨꯜ ꯑꯃꯗ ꯇꯝꯍꯜꯂꯝꯃꯤ꯫ "ꯑꯁ, ꯅꯣꯏ ꯀꯥꯏ ꯇꯝꯍꯜꯂꯤ?" "ꯏꯪꯂꯤꯁ ꯁ꯭ꯀꯨꯜꯗ ꯇꯝꯃꯤ", ꯂꯥꯞꯁꯨ ꯂꯥꯞꯄ꯫ ꯀꯣꯟꯊꯪꯗ ꯍꯧꯖꯤꯛꯀꯤ ꯏꯃꯥꯔꯣꯟ ꯁ꯭ꯀꯨꯜꯗ ꯇꯝꯃꯨ, ꯏꯃꯥꯔꯣꯟꯗ ꯇꯝꯃꯨ ꯍꯥꯏꯕ ꯏꯍꯧ ꯑꯃ ꯖꯥꯔꯤꯕꯣꯟꯗ ꯂꯥꯛꯄꯗ ꯍꯥꯏꯕ, ꯈꯔ ꯂꯩꯔ ꯑꯩ ꯑꯗꯨꯝ ꯇꯥꯕꯨ, "ꯑꯩꯈꯣꯏ ꯃꯃꯥꯡꯒꯤ LP ꯁ꯭ꯀꯨꯜꯗꯣ ꯑꯉꯥꯡꯗꯣ ꯄꯨꯔꯤ" ꯍꯥꯏꯅ ꯍꯥꯏꯌꯦꯕ꯫ ꯑꯩ ꯋꯥꯈꯜꯁꯦ ꯌꯥꯝ ꯅꯨꯡꯉꯥꯏꯌꯦꯕꯅꯦ꯫ ꯑꯗꯨꯅ ꯃꯅꯨꯡ ꯃꯅꯨꯡꯗ ꯑꯩꯈꯣꯏꯅ ꯀꯦꯝꯄꯦꯟ ꯇꯧꯕ ꯀꯜꯂꯒꯗꯤ ꯍꯥꯏꯕ, ꯑꯦꯋꯥꯔꯅꯦꯁꯇꯣ ꯄꯤꯔꯒꯗꯤ ꯍꯥꯏꯕ, ꯁꯔꯀꯥꯔꯅ ꯂꯥꯏꯔꯤꯛ ꯄꯤꯔꯤ, ꯌꯨꯅꯤꯐꯣꯔꯝ ꯄꯤꯔꯤ, ꯑꯗꯒꯤ ꯐꯤꯁ ꯐ꯭ꯔꯤꯗ ꯇꯧꯍꯜꯂꯤ, ꯆꯥꯛ ꯄꯤꯖꯔꯤ, ꯃꯤꯗ ꯗꯦ ꯃꯤꯜ, ꯑꯁꯨꯛ ꯌꯥꯝꯅ ꯐꯦꯁꯤꯂꯤꯇꯤ ꯄꯤꯔꯕ ꯃꯇꯝꯗ ꯅꯣꯏꯅ ꯊꯥꯗ 2000-3000 ꯄꯤꯕ ꯃꯐꯝꯗꯣ ꯆꯠꯇꯣꯔꯤ ꯀꯩꯒꯤꯅꯣ ꯀ ꯍꯥꯏꯕꯅꯆꯤꯡꯕ ꯄꯉꯥꯡꯗ ꯉꯥꯡꯉꯒ ꯍꯥꯏꯕ, ꯑꯗꯨꯝ ꯃꯤꯁꯦ ꯈꯔꯁꯨ ꯚꯥꯞ ꯇꯥꯔꯦ꯫ ꯈꯔ ꯑꯃꯅ ꯑꯗꯨꯝ ꯍꯧꯅꯕꯤ ꯑꯣꯏ ꯃꯥꯜꯂꯦ ꯍꯥꯏꯅ ꯏꯪꯂꯤꯁ ꯁ꯭ꯀꯨꯜꯗ ꯍꯦꯛꯇ ꯆꯠꯄꯅꯦ꯫ ꯑꯁꯤꯒꯨꯝꯕꯁꯤ ꯑꯩꯈꯣꯏꯒꯤ ꯃꯇꯝꯒꯤ ꯃꯇꯨꯡ ꯏꯟꯅ ꯑꯩꯈꯣꯏ ꯄꯕ꯭ꯂꯤꯛꯅ ꯌꯥꯝ ꯇꯥꯛꯄ ꯇꯥꯏ꯫ ꯈꯨꯗꯝ ꯑꯣꯏꯅ ꯑꯩꯈꯣꯏꯅ ꯃꯦꯗꯤꯌꯝ ꯑꯣꯐ ꯏꯟꯁꯇ꯭ꯔꯛꯁꯟ ꯃꯅꯤꯄꯨꯔꯤꯗ ꯇꯝꯕ ꯃꯇꯝꯁꯤꯒ ꯃꯤꯅ ꯍꯥꯏꯅꯩꯌꯦꯕ, "ꯏꯁ, ꯑꯩꯈꯣꯏ ꯂꯩꯁꯤꯗꯤ ꯃꯌꯥꯡ ꯃꯔꯛꯅꯤ, ꯁꯤꯗꯩꯁꯤꯗ ꯕꯪꯂꯥ ꯇꯝꯗꯗꯅ ꯃꯩꯇꯩꯂꯣꯟ ꯇꯝꯃꯗꯤ ꯅꯣꯏ ꯕꯖꯥꯔ ꯈ꯭ꯔꯣꯁ ꯇꯧ ꯉꯝꯃꯔꯣꯏ, ꯕꯪꯂꯥ ꯈꯪꯉꯔꯣꯏ" ꯍꯥꯏꯅ ꯑꯗꯨꯃꯥꯏꯅ ꯌꯥꯝ ꯉꯥꯡꯅꯔꯝꯃꯦ ꯍꯥꯏꯕꯅꯦ꯫ ꯑꯗꯨ ꯉꯥꯡ ꯉꯥꯡꯅ ꯑꯩꯈꯣꯏꯁꯦ ꯇꯝꯃꯛꯏꯕꯅꯦꯕ꯫ ꯑꯗꯨ ꯇꯝꯃꯛꯑꯒ ꯍꯧꯖꯤꯛ ꯑꯩꯁꯨ ꯕꯪꯂꯥꯗ ꯋꯥꯔꯦꯡ ꯈꯔꯇꯪꯁꯨ ꯏꯕ ꯉꯝꯃꯤ꯫ ꯑꯩꯈꯣꯏ ꯇꯣꯔꯣꯅꯤꯀꯥꯟꯇꯣꯁꯨ ꯐꯖꯅ ꯏꯕ ꯉꯝꯃꯤ꯫ ꯄ꯭ꯔꯦꯛꯇꯤꯁ ꯇꯧꯔꯒ ꯇꯥꯔꯒ ꯑꯗꯨꯝ ꯂꯣꯟ ꯍꯥꯏꯁꯤꯗꯤ ꯍꯩꯒꯗꯣꯔꯤꯃꯦꯕ꯫ ꯇꯧꯗꯕ ꯀꯥꯡꯕꯨꯗꯨꯅ ꯕꯪꯂꯥ ꯃꯦꯗꯤꯌꯝ ꯇꯝꯃꯒꯁꯨ ꯏꯕ ꯉꯝꯗꯕ ꯃꯌꯥꯝꯁꯨ ꯌꯥꯎꯋꯦꯕ, ꯋꯥꯔꯤ ꯑꯣꯏꯕ꯫ ꯂꯣꯟ ꯍꯥꯏꯁꯤ ꯀꯩꯁꯨ ꯅꯠꯇꯦ, ꯇꯧꯔꯒ ꯂꯣꯏ ꯍꯩꯒꯗꯣꯔꯤꯕꯅꯤ꯫ ꯑꯗꯨꯒ ꯏꯃꯥꯔꯣꯟꯁꯤ ꯊꯥꯗꯣꯛꯄ ꯌꯥꯗꯕ ꯄꯣꯠ ꯑꯃꯅꯤ ꯍꯥꯏꯕꯁꯦ ꯍꯥꯏꯕ, ꯃꯁꯤ ꯌꯥꯝ ꯀꯟꯕꯒꯤ ꯃꯊꯧ ꯇꯥꯏ꯫ ꯄꯨꯝꯅꯃꯛꯇꯅꯤ ꯃꯁꯤꯒꯤ ꯄꯣꯠꯁꯤ ꯂꯩꯔꯤꯁꯦ꯫ ꯑꯩꯈꯣꯏ ꯁꯤꯈꯩꯁꯦ ꯑꯄꯤꯛꯄ ꯖꯥꯠ, ꯃꯥꯔ ꯍꯥꯏꯅ ꯖꯥꯠ ꯑꯃ ꯂꯩꯌꯦꯕ, ꯃꯈꯣꯏ ꯃꯁꯤꯡ ꯌꯥꯝ ꯄꯣꯟꯇꯦ꯫ ꯑꯗꯨꯝ ꯃꯈꯣꯏꯅ ꯃꯈꯣꯏꯒꯤ ꯈꯔꯇꯪ ꯇꯝꯃꯤꯁꯦ, ꯃꯈꯣꯏꯒꯤ ꯃꯦꯗꯤꯌꯝ, ꯃꯈꯣꯏꯒꯤ ꯃꯃꯥꯔꯣꯟꯁꯦ ꯇꯝꯍꯟꯅꯕ ꯍꯣꯠꯅꯕꯒꯤ ꯋꯥꯔꯤꯁꯤꯗꯤꯕ ꯃꯑꯣꯡ ꯃꯑꯣꯡ ꯂꯩ ꯍꯥꯏꯅ ꯍꯥꯏꯌꯦꯕ꯫ ꯀꯣꯂꯦꯖꯇ ꯑꯣꯖꯥ ꯁꯦꯡꯁꯟ ꯂꯩꯇꯦ, ꯄꯤꯅꯤꯡꯉꯥꯏ ꯂꯩꯇꯕꯗꯨꯐꯥꯎ ꯃꯈꯣꯏ ꯁꯦꯜ ꯈꯥꯏꯒꯠꯅ ꯑꯣꯖꯥ ꯍꯥꯞꯄꯤ ꯀꯥꯏꯅ ꯑꯗꯨꯃꯥꯏꯅ ꯇꯥꯕ ꯌꯥꯎꯋꯦꯕ ꯋꯥꯔꯤꯗꯤꯀꯣ꯫ ꯑꯗꯨꯅ ꯏꯃꯥꯂꯣꯟ ꯍꯤꯡꯍꯟꯅꯕ, ꯏꯃꯥꯂꯣꯟꯗ ꯂꯥꯏꯔꯤꯛ ꯇꯝꯍꯟꯅꯕ ꯊꯧꯁꯤꯜ ꯍꯥꯏꯕꯁꯤꯗꯤ ꯍꯥꯏꯕ, ꯑꯣꯔꯒꯅꯥꯏꯖꯦꯁꯟ, ꯄꯕ꯭ꯂꯤꯛ ꯃꯥꯟꯅꯔꯒ ꯍꯥꯏꯕ, ꯇꯣꯉꯥꯟꯕ ꯑꯦꯐꯣꯔꯠ ꯑꯃ ꯆꯪ ꯃꯥꯜꯂꯦꯅ ꯈꯜꯂꯤ꯫ ꯃꯁꯤ ꯑꯩꯈꯣꯏ ꯁ꯭ꯋꯥꯏꯁꯦ ꯃꯁꯤꯒꯤ ꯇ꯭ꯔꯦꯟꯁꯦ ꯍꯧꯖꯤꯛ ꯄ꯭ꯔꯦꯛꯇꯤꯀꯦꯜꯂꯤ ꯈꯔ ꯁꯣꯜꯂꯦ꯫ ꯉꯥꯡꯕꯗꯤ ꯁꯨꯝ ꯐꯦꯁꯕꯨꯛꯇ ꯀꯔꯤꯗꯁꯨ ꯑꯗꯨ ꯇꯧꯔꯦ ꯑꯗꯥꯗ ꯑꯉꯥꯡꯁꯦ ꯑꯗꯨꯝ ꯍꯥꯏꯕꯅꯦ, ꯑꯗꯨꯒ ꯆꯣꯡꯊꯣꯛꯅ ꯀꯦꯝꯄꯦꯟ ꯆꯠꯂꯁꯤ, ꯄꯨꯁꯜꯂꯁꯤ ꯍꯥꯏꯕꯁꯦ ꯇꯧꯗꯦꯕ꯫ ꯑꯗꯨꯅ ꯌꯥꯝ ꯁꯤꯈ꯭ꯔꯦ, LP ꯅꯠꯇꯕꯅꯦ꯫ ꯑꯩꯈꯣꯏꯅ ꯇꯝꯃꯛꯄꯁꯤ ꯕꯥꯏꯂꯤꯡꯒ꯭ꯋꯦꯜ ꯁ꯭ꯀꯨꯜ ꯅꯤꯃꯥꯏꯆꯥꯟꯄꯨꯔ ꯍꯥꯏ ꯁ꯭ꯀꯨꯜꯗꯨꯅꯦꯕ꯫ ꯑꯗꯣ ꯕꯥꯏꯂꯤꯡꯒ꯭ꯋꯦꯜꯁꯦ ꯃꯇꯝꯗꯨꯗ ꯖꯪ ꯖꯪ ꯂꯥꯎꯅ ꯃꯩꯇꯩꯁꯦ ꯂꯩꯔꯝꯃꯤ, ꯑꯣꯖꯥꯁꯨ ꯃꯩꯇꯩ ꯉꯥꯛꯇ ꯂꯩꯔꯝꯃꯦꯕ ꯃꯌꯥꯝ ꯑꯃ꯫ ꯑꯗꯨ ꯍꯧꯖꯤꯛ ꯄꯥꯎ ꯂꯧꯕꯕꯨ ꯑꯗꯨꯒ ꯂꯩꯇ꯭ꯔꯦ ꯍꯥꯏ꯫ ꯑꯗꯒꯤ ꯑꯩꯈꯣꯏ ꯈꯨꯟꯒꯤ ꯃꯃꯥꯡꯗ ꯃꯣꯗꯦꯜ ꯍꯥꯏ ꯁ꯭ꯀꯨꯜ, ꯑꯗꯨꯁꯨ ꯕꯥꯏꯂꯤꯡꯒ꯭ꯋꯦꯜꯅꯤ, ꯑꯗꯨꯒꯁꯨ ꯑꯗꯨꯝ ꯆꯠꯅ ꯌꯥꯅꯕ ꯁꯥꯇ꯭ꯔꯁꯤꯡ ꯂꯩꯔꯝꯕꯅꯤ, ꯑꯗꯨꯁꯨ ꯑꯣꯖꯥꯁꯨ ꯂꯩꯇꯦ, ꯑꯗꯒꯤ ꯁꯥꯇ꯭ꯔꯁꯨ ꯂꯩꯇꯦ꯫ ꯑꯗꯨꯃꯥꯏꯅ ꯇꯧꯅ ꯍꯥꯏ ꯁ꯭ꯀꯨꯜ ꯁ꯭ꯇꯦꯖꯇ ꯀꯥꯔꯛꯑꯒꯁꯨ ꯍꯥꯏꯕ, ꯑꯗꯨꯒꯨꯝꯕ ꯁꯤꯜꯆꯔꯒꯤ ꯃꯅꯥꯛꯁꯤꯒ ꯑꯩ ꯃꯃꯤꯡ ꯄꯜꯂꯔꯣꯏ, ꯁ꯭ꯀꯨꯜ ꯐꯅ ꯌꯥꯝꯃꯤ꯫ ꯁꯤꯜꯆꯔꯒꯤ ꯃꯅꯥꯛ ꯑꯀꯣꯏꯕꯁꯦ, ꯔꯥꯎꯟꯁꯤꯒ ꯁ꯭ꯀꯨꯜꯁꯦ ꯂꯣꯏꯅ ꯁꯤꯊꯔꯛꯄ, ꯎꯗꯥꯔꯕꯣꯟꯗ ꯈꯪꯗꯦ, ꯔꯣꯡꯄꯨꯔꯗ ꯈꯪꯗꯦ, ꯕꯣꯔꯈꯣꯂꯥꯗ ꯈꯪꯗꯦ, ꯀꯪꯁꯤ ꯀꯪꯁꯤ ꯁꯤꯕꯒꯤ ꯍꯥꯏꯕ, ꯂꯈꯤꯄꯨꯔꯗ ꯐꯥꯎꯕꯗ ꯁ꯭ꯀꯨꯜ ꯑꯃ ꯁꯤꯔꯨꯔꯕꯅꯤ꯫ ꯃꯁꯤ ꯁ꯭ꯀꯨꯜ ꯁꯤꯕ ꯑꯃꯁꯨꯡ ꯍꯤꯡꯕ ꯍꯥꯏꯕꯁꯦ ꯍꯥꯏꯕ, ꯇꯣꯉꯥꯟꯕ ꯄꯣꯂꯤꯁꯤ ꯑꯃ ꯆꯪꯉꯤ꯫ ꯉꯥꯛꯄ ꯉꯝꯃꯔꯣꯏꯗꯕꯗꯨꯗꯤ ꯉꯝꯗ꯭ꯔꯦ, ꯉꯥꯛꯀꯦ ꯍꯥꯏꯇꯥꯔꯗꯤ ꯈꯔ ꯍꯣꯠꯅꯕ ꯇꯥꯏ꯫ ꯑꯁꯤꯒꯤ ꯃꯇꯥꯡꯁꯤꯒ, ꯑꯁꯤꯒꯤ ꯑꯦꯐꯣꯔꯠꯀꯤ ꯃꯇꯥꯡꯁꯦ ꯑꯩꯈꯣꯏꯒꯤ ꯑꯣꯔꯒꯅꯥꯏꯖꯦꯁꯟ ꯈꯪꯗꯦ, ꯄꯕ꯭ꯂꯤꯛ ꯈꯪꯗꯦ, ꯈꯔ ꯋꯥꯠ ꯃꯥꯜꯂꯦ ꯍꯥꯏꯅ ꯈꯜꯂꯤ ꯑꯩ꯫ ꯑꯣꯀꯦ꯫ ꯑꯣꯖꯥ, ꯁꯤꯗ ꯑꯩꯅ ꯂꯥꯛꯆꯅꯤꯡꯉꯤꯁꯦ, ꯑꯣꯖꯥ ꯇꯣꯅꯤꯀꯥꯟꯇꯣꯗꯁꯨ, ꯑꯣꯖꯥ ꯑꯦꯁꯇꯁꯨ ꯑꯩꯅ ꯍꯪꯖꯅꯤꯡꯉꯤꯕ ꯋꯥꯐꯝꯁꯦ, ꯍꯟꯗꯛ ꯑꯁꯥꯝ ꯁꯔꯀꯥꯔꯅ ꯃꯅꯤꯄꯨꯔꯤ ꯂꯦꯡꯒ꯭ꯋꯦꯖꯁꯦ, ꯑꯩꯈꯣꯏ ꯃꯩꯇꯩꯂꯣꯟꯁꯦ ꯑꯣꯐꯤꯁꯤꯌꯦꯜ ꯂꯦꯡꯒ꯭ꯋꯦꯖ ꯍꯥꯏꯅ ꯂꯥꯎꯊꯣꯛꯑꯦ ꯅꯠꯇ꯭ꯔꯒꯅ ꯆꯠꯅꯔꯦ ꯍꯥꯏꯕꯒꯤ ꯀꯩꯅꯣꯝꯃ ꯇꯥꯖꯩ꯫ ꯇꯣ ꯑꯁꯤꯒꯨꯝꯕ ꯑꯩꯈꯣꯏ ꯒꯚꯔꯟꯃꯦꯟꯠꯀꯤ ꯊꯥꯛꯇꯒꯤꯗꯤ ꯍꯣꯠꯅꯕ ꯌꯥꯕ ꯅꯠꯇ꯭ꯔꯒꯅ ꯇꯧꯕ ꯌꯥꯕ ꯈꯔꯕꯨꯗꯤ ꯇꯧꯔꯛꯏ꯫ ꯑꯗꯣ ꯑꯩꯈꯣꯏꯒꯤ ꯃꯅꯨꯡꯗ ꯉꯁꯥꯏꯒꯤ ꯃꯇꯝꯒꯤ ꯏꯍꯧꯅꯤꯕꯨ ꯍꯥꯏꯔꯁꯨ, ꯀꯩꯅꯣꯒꯤ ꯁꯥꯐꯨꯅꯤꯕꯨ ꯍꯥꯏꯔꯒꯁꯨ, ꯋꯥꯠꯂꯛꯄꯅ ꯍꯦꯟꯅ ꯑꯩꯈꯣꯏꯒꯤ ꯃꯩꯇꯩꯂꯣꯟ ꯅꯨꯡꯁꯤꯗꯦ ꯍꯥꯏꯕꯒꯤꯗꯤ ꯅꯠꯇꯕ, ꯉꯁꯥꯏꯒꯤ ꯀꯦꯔꯤꯌꯔꯒꯤ ꯈꯜꯂꯨꯕꯗ ꯅꯠꯇ꯭ꯔꯒꯅ ꯆꯠꯅꯕꯤꯅꯦ ꯍꯥꯏꯅ, ꯉꯁꯥꯏ ꯑꯣꯖꯥ ꯇꯣꯅꯤꯀꯥꯟꯇꯅ ꯍꯥꯏ ꯆꯠꯅꯕꯤꯅꯦ ꯍꯥꯏꯅ ꯈꯜꯂꯨꯕꯗꯒꯤ ꯀꯩꯅꯣ ꯇꯧꯕꯁꯦ, ꯑꯁꯤꯒꯤ ꯃꯥꯌꯣꯛꯇ ꯂꯦꯞꯄꯒ ꯑꯩꯈꯣꯏꯒꯤ ꯑꯁꯤꯅ ꯀꯩꯅꯣꯗ ꯇꯥꯔꯦ, ꯑꯩꯈꯣꯏꯒꯤ ꯇꯦꯛꯅꯤꯛ ꯅꯠꯇ꯭ꯔꯒꯅ ꯀꯧꯁꯣꯜ, ꯁ꯭ꯇ꯭ꯔꯦꯇꯦꯖꯤꯁꯤ ꯀꯔꯤ ꯂꯧꯕ ꯌꯥꯏ? ꯑꯣꯖꯥ ꯇꯣꯅꯤꯀꯥꯟꯇꯣꯗꯒꯤ ꯍꯥꯟꯅ ꯂꯥꯛꯆꯒꯦ꯫ ꯒꯚꯔꯟꯃꯦꯟꯠꯀꯤ ꯊꯥꯛꯇꯒꯤꯁꯨ ꯑꯁꯨꯃꯥꯏꯅ ꯀꯩꯅꯣ ꯄꯤꯔꯛꯄ, ꯈꯔ ꯏꯅꯣꯠ ꯄꯤꯔꯛꯄ ꯍꯥꯏꯒꯗ꯭ꯔꯥ, ꯑꯣꯐꯤꯁꯤꯌꯦꯜꯂꯤꯁꯨ ꯑꯦꯛꯁꯦꯞ ꯇꯧꯔꯛꯄ, ꯔꯦꯀꯣꯛꯅꯥꯏꯖ ꯇꯧꯔꯛꯄ, ꯑꯁꯤꯒꯨꯝꯕꯁꯤ ꯎꯔꯒ ꯑꯃꯁꯨꯡ ꯑꯣꯖꯥ ꯍꯣꯏ ꯍꯥꯟꯅ ꯃꯃꯥꯡꯉꯩꯒꯤ ꯑꯣꯚꯤꯒ꯭ꯌꯇꯥ ꯍꯥꯏ ꯑꯦꯛꯁꯄꯤꯔꯤꯌꯦꯟꯁꯁꯤꯡꯁꯤ ꯌꯦꯡꯉꯒ, ꯃꯩꯇꯩꯂꯣꯟꯗ ꯂꯥꯏꯔꯤꯛ ꯇꯝꯃꯒꯁꯨ, ꯃꯩꯇꯩꯂꯣꯟ ꯃꯤꯗꯤꯌꯝꯗ ꯇꯝꯃꯒꯁꯨ ꯃꯊꯪ ꯀꯩꯅꯣꯗ ꯑꯩꯈꯣꯏ ꯑꯉꯝꯕ ꯊꯥꯛꯇ ꯑꯩꯈꯣꯏ ꯇꯧꯕ ꯉꯝꯃꯤ ꯍꯥꯏꯕꯗꯤ, ꯑꯗꯨꯅ ꯑꯄꯟꯕ ꯑꯣꯏꯗꯦ ꯍꯥꯏꯕꯗꯣ, ꯑꯗꯨꯒꯨꯝꯕ ꯑꯃꯁꯨ ꯄꯨꯁꯤꯜꯂꯛꯄ, ꯑꯗꯨꯒ ꯂꯣꯏꯅꯅ ꯀꯔꯤ ꯀꯔꯤ ꯁ꯭ꯇ꯭ꯔꯦꯇꯦꯖꯤꯁꯤ ꯂꯧꯕ ꯌꯥꯏ ꯃꯩꯇꯩꯂꯣꯟꯁꯤ ꯄꯣꯄꯨꯂꯥꯔꯤꯇꯤ ꯅꯠꯇ꯭ꯔꯒꯅ ꯑꯇꯩ ꯍꯦꯟꯅ ꯈꯨꯃꯥꯡ ꯆꯥꯎꯁꯤꯜꯍꯟꯕꯒꯤ ꯃꯇꯥꯡꯗ, ꯑꯣꯖꯥ ꯇꯔꯨꯅꯤꯀꯥꯟꯇ? ꯂꯣꯟ ꯑꯃ ꯍꯤꯡꯍꯟꯕ ꯅꯠꯇ꯭ꯔꯒ ꯖꯥꯇꯤ ꯑꯃ ꯍꯤꯡꯍꯟꯕ ꯍꯥꯏꯁꯦ ꯃꯤ ꯄꯨꯝꯅꯃꯛꯀꯤ ꯑꯄꯥꯝꯕꯅꯤꯀꯣ, ꯑꯣꯖꯥ꯫ ꯍꯣꯏ, ꯍꯣꯏ꯫ ꯑꯁꯤꯗ ꯈ꯭ꯋꯥꯏꯗꯒꯤ ꯂꯨꯔꯤꯁꯦ ꯑꯩꯈꯣꯏꯗ ꯀꯩꯅꯣ ꯂꯨꯔꯤꯕꯁꯦ ꯑꯩꯅ ꯃꯃꯥꯡꯗꯁꯨ ꯍꯥꯏꯖꯈ꯭ꯔꯦ, ꯑꯩꯈꯣꯏꯒꯤ ꯁꯦꯟ ꯊꯨꯝꯒꯤ ꯐꯤꯕꯝꯗ ꯐꯒꯠꯂꯛꯄ, ꯑꯗꯒꯤ ꯊꯕꯛ ꯇꯧꯕ ꯃꯤꯒꯤ ꯃꯁꯤꯡ ꯌꯥꯝꯈꯠꯂꯛꯄ꯫ ꯍꯥꯟꯅꯗꯤ ꯑꯩꯈꯣꯏꯁꯦ ꯑꯌꯥꯝꯕ ꯂꯧꯃꯤ ꯑꯣꯏꯅ ꯈꯨꯜꯂꯛꯇ ꯄꯨꯟꯅ ꯂꯩꯔꯝꯃꯤ, ꯏꯆꯤꯟ ꯏꯅꯥꯎ ꯃꯄꯥꯟ ꯊꯣꯛꯑꯝꯗꯦ꯫ ꯍꯧꯖꯤꯛꯅ ꯅꯝꯕꯔ 1, ꯑꯗꯒꯤ ꯈ꯭ꯋꯥꯏꯗꯒꯤ ꯑꯩꯈꯣꯏꯒꯤ ꯑꯁꯣꯟꯕ ꯑꯃꯅ ꯑꯩꯈꯣꯏꯒꯤ ꯑꯉꯥꯡ ꯃꯁꯤꯡ ꯂꯤꯛꯄ, ꯃꯁꯤꯡ ꯍꯥꯏꯇꯥꯔꯦ, ꯑꯉꯥꯡꯗꯒꯤ ꯄꯥꯔꯒ꯫ ꯍꯥꯟꯅꯗꯤ ꯌꯨꯝ ꯑꯃꯗ ꯑꯩꯈꯣꯏ ꯏꯃꯨꯡꯗ ꯑꯩꯈꯣꯏ ꯏꯆꯤꯟ ꯏꯅꯥꯎ ꯇꯔꯨꯛ ꯂꯩꯔꯝꯃꯤ꯫ ꯍꯧꯖꯤꯛꯇꯤ ꯑꯩꯈꯣꯏꯒꯤ ꯀꯥꯡꯕꯨꯗ ꯏꯆꯥ ꯑꯃꯗꯒꯤ ꯑꯅꯤꯗꯒꯤ ꯍꯦꯟꯅ ꯂꯩꯇ꯭ꯔꯦ꯫ ꯑꯗꯩ ꯈꯔ ꯂꯩꯔꯤꯕꯁꯤꯒꯤ ꯃꯦꯟ ꯔꯤꯖꯟꯁꯦ, ꯑꯗꯨꯁꯨ ꯑꯃꯨꯛ ꯊꯕꯛ ꯇꯧꯔꯦ, ꯃꯄꯥꯟꯗ ꯆꯠꯈ꯭ꯔꯅꯤ꯫ ꯁꯄꯣꯁ, ꯁꯤꯜꯆꯔꯒꯨꯝꯕ ꯃꯐꯝꯗ ꯂꯩꯔꯦ, ꯀꯁꯥꯔ ꯂꯩꯔꯦ, ꯍꯣꯖꯥꯏ ꯂꯩꯔꯒꯗꯤ ꯃꯤꯇꯩ ꯅꯛꯄꯅꯤꯅ ꯃꯩꯇꯩꯂꯣꯟ ꯇꯝꯕꯒꯤ ꯈꯨꯗꯣꯡꯆꯥꯕ ꯂꯩ꯫ ꯑꯥꯔꯃꯤꯗ ꯆꯪꯈ꯭ꯔꯣ, ꯃꯥ ꯎꯄꯥꯏ ꯂꯩꯇꯦ, ꯃꯥ ꯁꯦꯟꯇ꯭ꯔꯦꯜ ꯁ꯭ꯀꯨꯜ ꯑꯃ ꯅꯠꯇ꯭ꯔ ꯁꯦꯟꯇ꯭ꯔꯦꯜ ꯁꯥꯔꯚꯤꯁ ꯇꯝꯃꯨꯗꯨ, ꯃꯥꯅ ꯐꯅ ꯌꯥꯝ ꯃꯩꯇꯩꯂꯣꯟ ꯇꯝꯅꯤꯡꯉꯒꯁꯨ ꯁꯥꯇ꯭ꯔ 10ꯗꯣ ꯁꯨꯗꯕꯅꯤꯅ ꯏꯟꯗꯤꯌꯥꯗꯗꯤ ꯂꯤꯡꯒ꯭ꯋꯤꯁꯇꯤꯛ ꯃꯥꯏꯅꯣꯔꯤꯇꯤ ꯀꯃꯤꯁꯅꯔꯒꯤ ꯃꯇꯨꯡ ꯏꯟꯅ ꯃꯤ 10, ꯁꯥꯇ꯭ꯔ 10 ꯀ꯭ꯂꯥꯁꯇ ꯂꯩꯔꯒꯗꯤ ꯑꯣꯖꯥ ꯍꯥꯞꯄꯒꯤ ꯄ꯭ꯔꯣꯕꯤꯖꯟ ꯂꯩꯕ꯫ ꯑꯗꯨ ꯂꯩꯇꯕ꯫ ꯁꯄꯣꯁ, ꯑꯩꯒꯤ ꯌꯨꯝꯗ ꯑꯣꯏꯅ ꯑꯩꯒꯤ ꯏꯆꯥꯅꯨꯄꯥ ꯅꯣꯔꯠ ꯂꯈꯤꯄꯨꯔꯗ ꯂꯩ, ꯃꯥꯒꯤ ꯑꯉꯥꯡ ꯑꯅꯤ ꯂꯥꯏꯔꯤꯛ ꯇꯝꯍꯜꯂꯤ꯫ ꯑꯉꯥꯡ ꯑꯅꯤ ꯇꯝꯕꯁꯤꯒ ꯃꯥꯏ ꯁ꯭ꯀꯨꯜꯗꯣ ꯃꯤꯇꯩ 10 ꯁꯨꯗ꯭ꯔꯦ꯫ ꯃꯩꯇꯩꯂꯣꯟ ꯇꯝꯐꯪꯉꯔꯣꯏ꯫ ꯃꯥꯅ ꯍꯧꯖꯤꯛ ꯇꯝꯗꯧꯔꯤꯁꯤ ꯃꯥꯒꯤ ꯏꯪꯂꯤꯁꯇꯨꯃ ꯇꯝꯃꯦ, ꯍꯤꯟꯗꯤ ꯑꯃ ꯇꯝꯃꯦ, ꯑꯁꯥꯃꯤꯁ ꯑꯃ ꯇꯝꯃꯦ, ꯁ꯭ꯇꯦꯠ ꯂꯦꯡꯒ꯭ꯋꯦꯖꯅꯦ ꯍꯥꯏꯅ꯫ ꯃꯥꯒꯤ ꯃꯩꯇꯩꯂꯣꯟꯁꯦ ꯂꯥꯛꯇ꯭ꯔꯦꯕ꯫ ꯍꯧꯖꯤꯛꯀꯤ ꯑꯩꯈꯣꯏꯒꯤ ꯑꯋꯥꯕꯁꯤ, ꯑꯣꯏꯕ ꯐꯤꯕꯝꯁꯦ, ꯍꯣꯏ, ꯍꯣꯏ꯫ ꯑꯋꯥꯕꯅꯤ꯫ ꯃꯁꯤ ꯑꯩꯈꯣꯏꯅ ꯑꯩꯒꯤ ꯂꯣꯟ ꯅꯨꯡꯁꯤꯗꯕꯒꯤ ꯋꯥ ꯅꯠꯇꯕ, ꯑꯩꯁꯨ ꯅꯨꯡꯁꯤ ꯍꯣꯏꯅꯦ, ꯍꯥꯏꯅ ꯎꯄꯥꯏ ꯂꯩꯇꯦ꯫ ꯄ꯭ꯔꯦꯛꯇꯤꯀꯦꯜꯂꯤ ꯌꯥꯔꯛꯇꯕ꯫ ꯄ꯭ꯔꯦꯛꯇꯤꯀꯦꯜ ꯗꯤꯐꯤꯀꯜꯇꯤꯁꯤꯅꯤ꯫ ꯑꯉꯥꯡ ꯃꯁꯤꯡ ꯂꯤꯛꯄ ꯅꯝꯕꯔ 1, ꯑꯗꯩ ꯁꯦꯟ ꯊꯨꯝꯒꯤ ꯐꯤꯕꯝꯗ ꯐꯔꯛꯄ, ꯊꯕꯛ ꯊꯅꯥ ꯇꯧꯔꯛꯄ, ꯍꯥꯟꯅꯩ ꯈꯨꯜꯂꯛꯇ ꯂꯩꯔꯝꯗꯨꯒꯒꯤ ꯑꯇꯣꯞꯄ ꯁꯣꯍꯣꯔ ꯅꯠꯇ꯭ꯔ ꯑꯇꯣꯞꯄꯗ ꯆꯠꯈꯤꯕ, ꯃꯁꯤꯒꯤ ꯐꯦꯛꯇꯔ ꯃꯌꯥꯝ ꯑꯃ ꯂꯩ꯫ ꯑꯗꯒꯤ ꯃꯃꯥꯡꯗꯁꯨ ꯑꯩ ꯍꯥꯏꯖꯈꯤꯅꯤ, ꯑꯂꯩꯕ ꯀꯥꯡꯕꯨꯅꯃꯛꯁꯨ ꯃꯆꯥ ꯃꯁꯨꯁꯦ ꯍꯧꯖꯤꯛ ꯃꯌꯥꯝꯒꯤꯗ ꯏꯪꯂꯤꯁꯇ ꯇꯝꯍꯟꯅꯤꯡꯕꯒꯤ ꯑꯪꯀ ꯅꯠꯇ꯭ꯔ ꯁꯦꯟꯇ꯭ꯔꯦꯜ ꯁ꯭ꯀꯨꯜꯗ ꯇꯝꯍꯟꯕꯒꯤ ꯑꯁꯤꯒꯤꯒꯨꯝꯕꯁꯦ, ꯃꯁꯤ ꯌꯥꯝꯅ ꯂꯨꯔꯛꯀꯗꯧꯕ ꯀꯩꯅꯣꯝꯃ ꯃꯥꯜꯂꯤ ꯍꯥꯏꯕ꯫ ꯑꯩꯈꯣꯏꯅ ꯆꯤꯟꯗ ꯍꯥꯏꯔꯒꯁꯨ ꯄ꯭ꯔꯦꯛꯇꯤꯀꯦꯜ ꯑꯣꯏꯅ ꯊꯕꯛ ꯇꯧꯔꯛꯄ ꯃꯇꯝꯗ ꯃꯁꯤ ꯌꯥꯝꯅ ꯋꯥꯒꯗꯕ ꯑꯣꯏꯅ ꯑꯩꯒꯤ ꯋꯥꯈꯜꯗꯗꯤ ꯎꯖꯩ꯫ ꯑꯣꯀꯦ꯫ ꯑꯣꯖꯥ ꯑꯥꯏ.ꯑꯦꯁꯇꯁꯨ ꯂꯥꯛꯆꯒꯦ꯫ ꯍꯧꯖꯤꯛꯀꯤ ꯍꯥꯏꯔꯤꯕ ꯑꯣꯖꯥ ꯇꯔꯨꯅꯤꯀꯥꯟꯇꯣꯅ ꯄꯨꯊꯣꯔꯝꯕ ꯈꯔ ꯑꯩꯈꯣꯏꯒꯤ, ꯀꯩ ꯍꯥꯏꯇꯥꯔꯦ, ꯑꯩꯈꯣꯏꯒꯤ ꯆꯦꯂꯦꯟꯖ ꯍꯥꯏꯇꯥꯔꯦ, ꯑꯩꯈꯣꯏꯒꯤ ꯊꯦꯡꯅꯒꯗꯕ ꯑꯋꯥꯕꯁꯤꯡꯁꯤ ꯎꯔꯦ꯫ ꯑꯗꯨꯒ ꯃꯥꯏꯀꯩ ꯑꯃꯗꯅ ꯑꯩꯈꯣꯏ ꯃꯅꯤꯄꯨꯔꯤ, ꯑꯩꯈꯣꯏ ꯑꯣꯐꯤꯁꯤꯌꯦꯜ ꯂꯦꯡꯒ꯭ꯋꯦꯖ ꯑꯣꯏꯔꯕꯅꯤꯅ ꯀꯔꯤ ꯀꯔꯤ ꯈꯨꯗꯣꯡꯆꯥꯕ ꯂꯩꯕ ꯑꯗꯨꯁꯨ ꯇꯥꯛꯄꯤꯔꯝꯃꯨ꯫ ꯑꯗꯨꯒ ꯂꯣꯏꯅ ꯂꯣꯏꯅꯅ ꯑꯩꯠ ꯁꯤꯗꯨꯋꯦꯜ, ꯑꯣꯖꯥꯅꯁꯨ ꯍꯥꯏꯈꯤꯕꯗꯣ, ꯑꯁꯤꯒꯤ ꯃꯇꯥꯡꯁꯤꯁꯨ ꯀꯃꯥꯏꯅ ꯀꯔꯤ ꯀꯔꯤ ꯑꯩꯈꯣꯏ ꯏꯍꯧꯁꯤꯡꯗꯣ ꯑꯁꯤꯒꯤꯁꯤꯁꯨ ꯈꯔ ꯈꯪꯍꯟꯁꯤ꯫ ꯑꯗꯨꯒ ꯂꯣꯏꯅꯅ ꯉꯁꯥꯏꯒꯤ ꯑꯣꯖꯥꯅ ꯄꯨꯊꯣꯛꯑꯝꯕ ꯑꯩꯈꯣꯏ ꯂꯣꯟ ꯑꯃ ꯍꯤꯡꯍꯟꯕꯗ, ꯍꯣꯏ, ꯃꯌꯥꯝꯅ ꯉꯥꯡꯅꯕ ꯁꯛꯅꯕ ꯖꯁ ꯍꯣꯝꯒꯤ ꯃꯥꯅ ꯐꯦꯃꯤꯂꯤ ꯂꯦꯡꯒ꯭ꯋꯦꯖ ꯑꯣꯏꯕꯗꯨꯅ ꯑꯃꯅꯤ꯫ ꯑꯗꯨꯒ ꯏꯟꯁꯇꯤꯇ꯭ꯌꯨꯁꯟꯒꯤ ꯊꯥꯛꯇ, ꯑꯩꯈꯣꯏꯅ ꯁꯨꯝ ꯇꯥꯖꯕꯗ ꯃꯅꯤꯄꯨꯔꯒꯤ ꯃꯇꯨꯡꯗ ꯑꯁꯥꯝꯅꯤꯀꯣ ꯈ꯭ꯋꯥꯏꯗꯒꯤ ꯃꯤꯇꯩ ꯌꯥꯝ ꯂꯩꯕꯁꯦ꯫ ꯑꯗꯨꯅ, yes, there is a challenge. ꯀꯩꯅꯣ, ꯑꯩꯈꯣꯏ ꯇ꯭ꯔꯤꯄꯨꯔꯥꯗ ꯂꯩꯕ, ꯑꯩꯈꯣꯏ ꯕꯪꯒ꯭ꯂꯥꯗꯦꯁꯇ ꯂꯩꯕꯗ ꯂꯤꯁꯤꯡꯗ ꯂꯩꯕꯅꯤ, ꯑꯩꯈꯣꯏ 15,000 ꯑꯃ 20 ꯑꯃ ꯂꯩꯕꯅꯤ꯫ That is quite difficult. ꯑꯩꯈꯣꯏꯒꯤ ꯁ꯭ꯀꯨꯜ ꯑꯣꯏꯅ, ꯑꯣꯐꯤꯁ ꯀꯩꯅꯣ ꯑꯣꯏꯅ ꯄꯨꯊꯣꯛꯄ꯫ ꯑꯗꯨꯒ ꯑꯁꯥꯝꯗꯗꯤ ꯂꯥꯈꯀꯤ ꯃꯊꯛꯇ ꯍꯦꯟꯅ ꯂꯩꯕ, ꯂꯥꯈ 4, 5, 6, 7 ꯑꯣꯏꯅ ꯂꯩꯕꯅꯤꯅ, ꯑꯁꯤꯗꯩꯁꯤꯗꯁꯨ ꯑꯩꯈꯣꯏꯒꯤ ꯃꯅꯨꯡꯗ ꯈꯔ, ꯀꯩ ꯍꯥꯏꯇꯥꯔꯦ, ꯃꯣꯇꯤꯚꯦꯁꯟ ꯅꯠꯇ꯭ꯔꯒꯅ ꯑꯩꯈꯣꯏꯒꯤ ꯊꯧꯁꯤꯜ ꯊꯧꯑꯣꯡ ꯈꯔ ꯄꯨꯊꯣꯛꯄ ꯇꯥꯔꯒꯗꯤ, ꯍꯣꯏ, ꯃꯁꯤꯡ ꯂꯤꯛꯂꯛꯄ, ꯑꯗꯩꯗꯤ ꯃꯇꯝꯒꯤ ꯃꯇꯨꯡ ꯏꯟꯅ ꯀꯩꯅꯣ ꯇꯧꯔꯛꯄ, ꯑꯩꯈꯣꯏ ꯏꯪꯂꯤꯁ ꯇꯝꯃꯤꯗꯅ, ꯑꯩꯈꯣꯏ ꯁꯤꯒ ꯂꯩꯔꯁꯨ ꯐ꯭ꯔꯦꯟꯁ ꯇꯝꯗꯕ ꯌꯥꯗꯅ ꯑꯩꯈꯣꯏ ꯐ꯭ꯔꯦꯟꯁ ꯇꯝꯃꯤ, ꯏꯪꯂꯤꯁꯀꯤ ꯃꯐꯝꯗ ꯂꯩꯔꯁꯨ ꯃꯐꯝꯁꯤꯒꯤ ꯃꯇꯨꯡ ꯏꯟꯅ꯫ ꯑꯗꯩ ꯃꯁꯥ ꯃꯁꯥꯒꯤ ꯂꯦꯡꯒ꯭ꯋꯦꯖ, ꯃꯣꯏ ꯆꯥꯏꯅꯤꯁꯁꯤꯡꯅ ꯆꯥꯏꯅꯤꯁ ꯇꯝꯕ, ꯑꯩꯈꯣꯏ ꯃꯤꯇꯩꯅ ꯃꯤꯇꯩꯔꯣꯟ, ꯕꯦꯡꯒꯣꯂꯤꯅ ꯕꯦꯡꯒꯣꯂꯤ, ꯀꯣꯔꯤꯌꯥꯟꯅ ꯀꯣꯔꯤꯌꯥꯟ, ꯑꯗꯨꯒ ꯂꯣꯏꯅꯅ ꯑꯩꯈꯣꯏ ꯊꯥꯔꯠ ꯂꯦꯡꯒ꯭ꯋꯦꯖ ꯑꯃ, ꯑꯩꯈꯣꯏ ꯀꯩ ꯍꯥꯏ, ꯑꯣꯞꯁꯅꯦꯜ, ꯑꯩꯈꯣꯏ ꯁꯤꯒꯅ ꯑꯣꯞꯁꯅꯦꯜ ꯊꯥꯔꯠ ꯂꯦꯡꯒ꯭ꯋꯦꯖ ꯑꯃ, ꯑꯩꯈꯣꯏ ꯏꯆꯥꯅꯤꯄꯥꯁꯤꯡꯅ ꯏꯁꯄꯥꯅꯤꯁ ꯇꯝꯕ, ꯑꯩꯈꯣꯏ ꯑꯪꯀꯜ ꯃꯅꯤꯍꯥꯔꯒꯤ ꯃꯆꯥꯅꯤꯄꯥ ꯃꯥꯅ ꯖꯔꯃꯅꯤ ꯇꯝꯕ, ꯁꯨꯃꯥꯏꯅ ꯂꯣꯟ ꯑꯃ ꯑꯅꯤꯗꯤ ꯁꯨꯝ, ꯑꯍꯦꯟꯕ ꯂꯣꯟ ꯑꯃꯅꯤ ꯁꯨꯝ ꯁ꯭ꯀꯨꯂꯤꯡꯁꯤꯒ ꯃꯣꯏ ꯇꯝꯍꯟꯅꯕ ꯍꯣꯠꯅꯩ꯫ ꯇꯣ ꯑꯁꯨꯃꯥꯏꯅ ꯂꯣꯟ ꯍꯦꯟꯅ ꯍꯩꯕꯒꯤ ꯀꯥꯟꯅꯕꯁꯨ ꯂꯩ, ꯑꯗꯨꯒ ꯂꯣꯏꯅ ꯂꯣꯏꯅꯅ ꯏꯃꯥ ꯂꯣꯟꯁꯤꯁꯨ ꯀꯥꯎꯊꯣꯛꯄ ꯌꯥꯗꯦ ꯍꯥꯏꯕꯒꯤ ꯀꯩꯅꯣꯁꯤꯃꯁꯨ ꯁꯨꯝ ꯂꯩꯐꯝ ꯑꯃ ꯊꯣꯛꯏ꯫ But at the same time ꯑꯩꯈꯣꯏ ꯑꯁꯥꯝꯅꯁꯨ, ꯑꯁꯥꯝ ꯒꯚꯔꯟꯃꯦꯟꯠꯅꯁꯨ ꯑꯩꯈꯣꯏꯒꯤ ꯁꯤꯒꯨꯝꯕ, ꯀꯩ ꯍꯥꯏꯇꯥꯔꯦ, ꯈꯔ ꯑꯣꯐꯤꯁꯤꯌꯦꯜꯂꯤ ꯕꯥ ꯒꯚꯔꯟꯃꯦꯟꯠꯀꯤ ꯑꯣꯏꯕ ꯃꯥꯏꯀꯩꯗꯒꯤꯁꯨ ꯈꯔ ꯈꯨꯗꯣꯡꯆꯥꯕ ꯄꯤꯔꯛꯄ, ꯔꯤꯀꯣꯛꯅꯤꯁꯟ ꯈꯔ ꯐꯪꯉꯛꯄꯁꯦ, ꯑꯁꯤꯒꯨꯝꯕꯁꯤ ꯃꯌꯥꯝꯁꯤ ꯄꯨꯟꯁꯤꯜꯂꯒ ꯑꯩꯈꯣꯏꯒꯤ ꯂꯣꯟ, ꯑꯩꯈꯣꯏꯒꯤ ꯏꯃꯥ ꯂꯣꯟꯁꯤ ꯀꯃꯥꯏꯅ ꯍꯦꯟꯅ ꯁꯟꯗꯣꯛꯄ ꯌꯥꯕ, ꯑꯁꯤ ꯏꯟꯁꯇꯤꯇ꯭ꯌꯨꯁꯅꯦꯜꯒꯤ ꯊꯥꯛꯇꯅꯤꯀꯣ, ꯑꯩꯈꯣꯏ ꯁꯨꯝ ꯉꯥꯡꯅ ꯁꯛꯅꯕ ꯅꯠꯇꯕ, ꯏꯟꯁꯇꯤꯇ꯭ꯌꯨꯁꯅꯦꯜꯂꯤ ꯀꯃꯥꯏꯅ ꯍꯦꯟꯅ ꯈꯨꯃꯥꯡ ꯆꯥꯎꯁꯤꯜꯂꯛꯄ ꯌꯥꯕꯁꯦ, ꯑꯁꯤꯒꯤ ꯃꯇꯥꯡꯁꯤ ꯑꯣꯖꯥꯒꯤ ꯋꯥꯍꯩ ꯈꯔ ꯊꯝꯕꯤꯔꯝꯃꯨ꯫ ꯑꯗꯨꯒ ꯂꯣꯏꯅꯅ ꯉꯁꯥꯏꯒꯤ ꯑꯩꯠ ꯁꯤꯗꯨꯋꯦꯜ ꯅꯠꯇ꯭ꯔꯒꯅ ꯑꯩꯈꯣꯏ ꯑꯣꯐꯤꯁꯤꯌꯦꯜ ꯂꯦꯡꯒ꯭ꯋꯦꯖ ꯑꯣꯏꯅꯕ ꯍꯣꯠꯅꯔꯛꯄꯗ ꯑꯩꯈꯣꯏꯒꯤ ꯀꯩꯅꯣꯁꯤꯡꯁꯦ, ꯈꯣꯡꯆꯠ ꯍꯥꯏꯇꯥꯔꯦ, ꯑꯩꯈꯣꯏꯒꯤ ꯑꯥꯟꯗꯣꯂꯣꯟꯕꯨ ꯑꯣꯏꯔꯁꯨ, ꯃꯨꯚꯃꯦꯟꯠꯕꯨ ꯑꯣꯏꯔꯁꯨ, ꯃꯁꯤꯗ ꯗꯥꯕꯤ ꯗꯋꯥ ꯇꯧꯅ ꯀꯃꯥꯏꯅ ꯑꯣꯏꯔꯛꯈꯤꯕ? ꯋꯥꯔꯤꯁꯤ ꯑꯅꯤ ꯁꯨꯔꯦ ꯑꯣꯖꯥ, ꯍꯥꯏꯕꯤꯌꯨ ꯑꯣꯖꯥ꯫ ꯑꯣ꯫ ꯑꯩꯈꯣꯏꯒꯤ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯍꯥꯏꯅ ꯍꯥꯏ, ꯑꯩꯈꯣꯏ ꯁꯤꯗ ꯍꯥꯏꯈꯤꯕꯁꯦ꯫ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯔꯛꯄꯁꯤ ꯃꯔꯨꯑꯣꯏꯅ ꯃꯔꯝ ꯑꯃꯈꯛꯇꯩꯅꯤ꯫ ꯑꯩꯈꯣꯏ ꯁꯤꯗ ꯁꯔꯀꯥꯔꯒꯤ ꯊꯕꯛ ꯂꯧꯕ ꯃꯇꯝꯁꯤꯗ ꯍꯥꯏꯕ, ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯂꯣꯟꯁꯤꯗ ꯀꯔꯤ ꯀꯩꯅꯣ ꯄꯦꯄꯔ ꯑꯃ ꯇꯧꯕ꯭ꯔꯥ, ꯗꯤꯛꯇꯦ ꯑꯃ ꯌꯥꯎꯏꯕ ꯃꯁꯤ꯫ ꯑꯗꯨ ꯈꯪꯒꯗꯕꯅꯦ꯫ ꯑꯩꯁꯨ ꯌꯥꯝ ꯇꯧꯔꯝꯃꯅꯤ ꯍꯧꯖꯤꯛ, ꯃꯗꯨꯏꯗꯣ ꯑꯩ ꯅꯩꯅꯔꯛꯇꯦ, ꯈꯔꯁꯨ ꯀꯥꯎꯔꯨꯔꯦ꯫ ꯑꯗꯣ ꯃꯦꯟꯂꯤꯗꯤ ꯏꯚꯟ ꯕꯦꯡꯛꯀꯤ ꯊꯕꯛ, ꯄꯣꯁ ꯑꯣꯐꯤꯁꯀꯤ ꯊꯕꯛ ꯆꯪꯕ ꯃꯇꯝꯗꯁꯨ ꯍꯥꯏꯕ, ꯏꯟꯇꯔꯚ꯭ꯌꯨꯗꯨ ꯄꯥꯁ ꯇꯧꯔꯒꯁꯨ ꯅꯪꯒꯤ ꯔꯤꯖꯅꯦꯜ ꯂꯦꯡꯒ꯭ꯋꯦꯖꯁꯦ ꯈꯪꯕ꯭ꯔꯥ, ꯔꯤꯖꯅꯦꯜ ꯂꯦꯡꯒ꯭ꯋꯦꯖꯁꯤ ꯃꯔꯛꯇ ꯀꯔꯤꯒꯨꯝꯕ ꯑꯃ ꯑꯗꯨꯃꯥꯏꯅ ꯍꯪꯕ ꯑꯃ ꯂꯩꯌꯦꯕ꯫ ꯃꯗꯨ, ꯑꯗꯨꯏꯗꯣ ꯉꯁꯥꯏꯒꯤ ꯑꯁꯥꯝꯒꯤ ꯔꯤꯖꯅꯦꯜꯗ ꯇꯥꯔꯤꯁꯤꯅ ꯑꯁꯥꯃꯤꯁꯅꯦ, ꯕꯦꯡꯒꯣꯂꯤꯅꯦ, ꯕꯣꯔꯣꯅꯦ, ꯑꯍꯨꯝꯁꯤꯅꯤ꯫ ꯑꯗꯣ ꯑꯩꯈꯣꯏꯅ ꯍꯥꯏꯖꯅꯤꯡꯉꯤꯁꯤꯅ ꯁꯤꯅꯤ, ꯑꯁꯥꯝꯗ ꯃꯤꯗꯤꯌꯝ ꯑꯣꯐ ꯏꯟꯁꯇ꯭ꯔꯛꯁꯟ ꯂꯥꯛꯄꯁꯦ ꯑꯁꯥꯃꯤꯁ, ꯕꯦꯡꯒꯣꯂꯤꯒꯤ ꯃꯊꯪꯗ 1956ꯇ ꯃꯅꯤꯄꯨꯔꯤ ꯑꯣꯏꯕꯅꯤꯗꯣ꯫ ꯑꯗꯨꯒꯤ ꯃꯇꯨꯡꯗ 1963ꯗ ꯕꯣꯔꯣꯁꯦ ꯂꯥꯛꯄꯅꯦꯕ, ꯄ꯭ꯔꯥꯏꯃꯥꯔꯤ ꯁ꯭ꯇꯦꯖ ꯑꯣꯐ ꯑꯦꯖꯨꯀꯦꯁꯟꯗ ꯂꯥꯛꯄꯁꯦ꯫ ꯇꯨꯡꯗ ꯂꯥꯛꯄ ꯕꯣꯔꯣꯁꯤꯅ ꯃꯥꯡꯗ ꯆꯠꯈ꯭ꯔꯦ, ꯃꯤꯁꯤꯡ ꯌꯥꯝꯕ, ꯃꯈꯣꯏꯅ ꯗꯤꯁꯇ꯭ꯔꯤꯛ ꯃꯔꯤꯔ ꯀꯩꯅꯣ ꯀꯣꯟꯕꯅꯤ꯫ ꯑꯗꯨꯅ ꯉꯁꯥꯏꯒꯤ ꯔꯤꯖꯅꯦꯜ ꯂꯦꯡꯒ꯭ꯋꯦꯖꯀꯤ ꯑꯦꯗꯚꯥꯟꯇꯦꯖꯇꯣ ꯑꯁꯥꯃꯤꯁꯅꯦ, ꯕꯦꯡꯒꯣꯂꯤꯅꯦ, ꯕꯣꯔꯣꯅꯦ, ꯃꯈꯣꯏꯁꯤꯅ ꯂꯧꯕ꯫ ꯑꯗꯨꯅ ꯃꯩꯇꯩꯁꯦ ꯊꯕꯛ ꯆꯪ ꯉꯝꯗꯕꯒꯤ ꯐꯤꯕꯝ ꯑꯃꯗ ꯂꯥꯛꯑꯦꯕ꯫ ꯃꯥ ꯕꯪꯂꯥꯗ ꯗꯤꯛꯇꯦꯠ ꯇꯧꯔꯒ ꯕꯪꯂꯥꯗ ꯀꯩꯅꯣꯝ ꯏꯗꯣꯔꯤ, ꯅꯠꯇ꯭ꯔꯒ ꯑꯁꯥꯃꯤꯁꯇ ꯀꯔꯤ ꯑꯃ ꯏꯗꯣꯔꯤ? ꯑꯗꯨꯒꯤꯗꯃꯛꯇ ꯕꯪꯂꯥꯒꯤ ꯗꯤꯄ꯭ꯂꯣꯃꯥ ꯀꯣꯔꯁ ꯂꯩ, ꯅꯠꯇ꯭ꯔꯒ ꯑꯁꯥꯃꯤꯁ ꯗꯤꯄ꯭ꯂꯣꯃꯥ, ꯑꯗꯨꯒ ꯇꯝꯈꯣꯅ ꯃꯥ ꯑꯗꯨ ꯈꯪꯕ ꯇꯥꯏ, ꯀꯔꯤ ꯀꯔꯤ ꯍꯥꯏꯅ ꯑꯗꯨꯒꯨꯝꯕ ꯄ꯭ꯔꯣꯕ꯭ꯂꯦꯝ ꯑꯃ ꯂꯥꯛꯑꯦꯕ꯫ ꯇꯣ ꯑꯗꯨꯒꯩꯒꯤ ꯑꯩꯈꯣꯏ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯗꯕ ꯌꯥꯗ꯭ꯔꯦ ꯍꯥꯏꯕ ꯏꯍꯧꯁꯦ ꯂꯥꯛꯄꯅꯤ꯫ ꯑꯗꯨꯒ ꯂꯣꯏꯅ ꯂꯣꯏꯅꯅ ꯑꯩꯈꯣꯏꯒꯤ ꯑꯁꯥꯝ ꯁꯤꯚꯤꯜ ꯁꯥꯔꯚꯤꯁ, APSCꯅ ꯂꯧꯕ ACSꯀꯤ ꯄꯔꯤꯈꯥꯒ ꯀꯔꯤꯒꯥꯁꯤꯗꯁꯨ ꯃꯅꯤꯄꯨꯔꯤꯁꯤ ꯑꯩꯈꯣꯏ ꯇꯝꯕ ꯌꯥꯔꯕꯅꯤ, 8th ꯁꯦꯗꯨꯜꯗ ꯆꯜꯂꯕꯅꯤ, IASꯀꯤꯗꯤ ꯊꯥ ꯌꯥꯏ꯫ ꯑꯗꯣ ꯑꯁꯥꯝꯒꯤꯁꯦ ꯂꯥꯛꯄꯁꯤꯒ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯒꯗꯕꯅꯤ ꯈꯣꯠꯄꯅꯤ ꯍꯥꯏꯕꯁꯤ ꯍꯦꯛ ꯍꯦꯛ ꯄꯜꯂꯦꯕꯅ꯫ ꯑꯗꯨꯅ ꯑꯩꯈꯣꯏꯒꯤ ꯃꯁꯤꯗ ꯃꯥꯏꯐꯥ ꯍꯥꯏꯅ, Manipuri Youth Front of Assam ꯍꯥꯏꯅ ꯃꯥꯏ ꯂꯨꯆꯤꯡꯕ ꯍꯦꯔꯣꯖꯤꯠ, ꯁꯦꯔꯥꯝ ꯍꯦꯔꯥꯖꯤꯠ, ꯃꯍꯥꯛ ꯑꯇꯝꯅꯅ ꯌꯥꯝꯅ ꯊꯋꯥꯏ ꯌꯥꯎꯕ, ꯃꯁꯤꯒꯤ ꯃꯇꯥꯡꯗ ꯌꯥꯝꯅ ꯍꯦꯟꯅ, ꯀꯩꯅꯣ, ꯌꯥꯝꯅ ꯍꯦꯟꯅ ꯃꯥꯅ ꯂꯦꯕꯔ ꯇꯧꯈꯤꯕ ꯃꯤꯁꯛꯅꯤ ꯍꯥꯏꯅ ꯑꯩꯅ ꯄꯟꯖꯅꯤꯡꯉꯤ꯫ ꯑꯗꯩ ꯑꯇꯩ ꯑꯣꯔꯒꯅꯥꯏꯖꯦꯁꯟꯁꯤ ꯂꯣꯏꯅ ꯍꯦꯜꯞ ꯇꯧꯏ꯫ ꯑꯩ ꯑꯣꯔꯒꯅꯥꯏꯖꯦꯁꯟꯒꯤ ꯃꯤꯡ ꯄꯟꯖꯔꯣꯏ, ꯂꯣꯏꯅꯃꯛ ꯃꯌꯥꯝ ꯄꯨꯝꯅꯃꯛꯅ ꯄꯥꯝꯃꯕ ꯄꯣꯠꯅꯤ꯫ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖꯁꯦ ꯑꯣꯏꯗ꯭ꯔꯒꯗꯤ ꯑꯩꯈꯣꯏ ꯃꯊꯣꯡ ꯑꯃ ꯏꯆꯥ ꯆꯥꯔꯣꯏꯗꯣꯔꯤ ꯍꯥꯏꯅ ꯍꯥꯏꯕ꯫ ꯇꯧꯕꯕꯨꯗꯤ ꯑꯗꯨꯒꯤ ꯃꯅꯨꯡꯗꯨꯗ ꯑꯗꯨꯝ ꯕꯦꯡꯛꯇ ꯊꯕꯛ ꯇꯧꯕꯁꯨ ꯑꯗꯨꯝ ꯌꯥꯎꯏ꯫ ꯍꯥꯏꯗꯤ ꯕꯪꯂꯥꯒ ꯇꯝꯃꯛꯇꯕ ꯃꯤꯁꯨꯅꯦ ꯑꯗꯨꯝ ꯇꯧꯏ꯫ ꯈꯔ ꯄ꯭ꯔꯤꯂꯤꯃꯤꯅꯔꯤ ꯅꯣꯂꯦꯖ ꯈꯔ ꯍꯪꯉꯒ ꯆꯪꯍꯟꯕꯁꯨ ꯌꯥꯎꯏ꯫ ꯑꯩꯈꯣꯏꯒꯤ ꯍꯦꯛ, ꯀꯩꯅꯣ, ꯏꯅꯥꯎ ꯔꯥꯖꯦꯟꯒꯤ ꯃꯆꯥꯁꯨ ꯑꯗꯨꯝ ꯆꯪꯉꯤ꯫ ꯁꯨꯃꯥꯏꯅ ꯈꯔ ꯍꯪꯉꯤ, ꯕꯪꯂꯥ ꯃꯥ ꯈꯔ ꯍꯩꯕꯅꯦ ꯑꯗꯨꯝ ꯇꯧꯏ꯫ ꯀꯅꯥꯒꯨꯝꯕꯅ ꯏꯪꯂꯤꯁ ꯃꯦꯗꯤꯌꯝ ꯇꯝꯃꯒꯁꯨ ꯃꯅꯤꯄꯨꯔꯤ ꯁꯕꯖꯦꯛ ꯂꯩꯇꯕ ꯃꯐꯝ ꯂꯩ, ꯃꯗꯨ ꯕꯪꯂꯥ ꯂꯧꯅ ꯇꯧꯏ꯫ ꯈꯨꯗꯝ ꯑꯣꯏꯅ ꯑꯩꯒꯤ ꯑꯉꯥꯡꯁꯨ ꯕꯪꯂꯥꯗꯣ ꯂꯧꯍꯜꯂꯤ, ꯅꯣꯏ ꯕꯪꯂꯥ ꯃꯌꯦꯛꯁꯤꯃ ꯍꯩꯇ꯭ꯔꯒꯗꯤ ꯑꯩꯈꯣꯏ ꯂꯝꯗꯝꯁꯤꯗ ꯑꯗꯨꯃꯥꯏꯅ ꯑꯩꯈꯣꯏ ꯀꯥꯡꯕꯨ ꯃꯌꯥꯝ ꯑꯃ ꯕꯪꯂꯥ ꯂꯧꯅꯩ ꯍꯥꯏꯕ꯫ ꯑꯗꯨꯃꯥꯏꯅ ꯇꯧꯅ ꯂꯧꯍꯧꯔꯒꯗꯤ ꯂꯧꯔꯦ, ꯑꯗꯨ ꯅꯠꯇ꯭ꯔꯗꯤ ꯕꯪꯂꯥꯒꯤ ꯃꯁꯤꯒꯤ ꯀꯩꯅꯣꯁꯤꯃ, ꯀꯝꯄꯜꯁꯟꯁꯤꯃ ꯂꯥꯛꯏ ꯍꯥꯏꯕ ꯊꯕꯛ ꯆꯪꯕ ꯃꯇꯝꯗ꯫ ꯑꯗꯨꯒꯩꯗꯤ ꯀꯣꯟꯅ ꯑꯟꯗꯣꯂꯟꯁꯤꯅ ꯇꯧꯔꯒ ꯃꯅꯤꯄꯨꯔꯤꯁꯨ, ꯑꯁꯥꯃꯤꯁ, ꯕꯦꯡꯒꯣꯂꯤ, ꯕꯣꯔꯣ ꯑꯦꯟ ꯃꯅꯤꯄꯨꯔꯤ ꯍꯥꯏꯕꯁꯦ, ꯑꯁꯤꯒꯁꯨ ꯍꯧꯖꯤꯛ ꯒꯦꯖꯦꯠ ꯅꯣꯇꯤꯐꯤꯀꯦꯁꯟ ꯊꯣꯛꯇ꯭ꯔꯤ ꯍꯥꯏꯅ ꯍꯥꯏꯕ, ꯑꯦꯗꯚꯔꯇꯥꯏꯁ ꯇꯧꯕꯗ ꯌꯥꯎꯔꯛꯇꯦ ꯍꯥꯏꯅ ꯃꯗꯨꯁꯨ ꯃꯍꯥꯅꯤ ꯇꯧꯅꯔꯤꯕ ꯍꯧꯖꯤꯛ ꯐꯥꯎꯕꯗꯁꯨ ꯍꯥꯏꯕ꯫ ꯏꯁꯦꯡ ꯁꯦꯡꯗ꯭ꯔꯤ꯫ ꯑꯗꯨꯒ ꯑꯣꯐꯤꯁꯤꯌꯦꯜ ꯂꯦꯡꯒ꯭ꯋꯦꯖꯀꯤ ꯋꯥꯐꯝꯁꯤꯗꯤ ꯍꯥꯏꯕ, ꯃꯁꯤꯗꯤ ꯆꯠꯅꯕ ꯌꯥꯏ, ꯆꯠꯅꯒꯗꯕ ꯃꯐꯝ ꯈꯔ ꯂꯩ, ꯂꯈꯤꯄꯨꯔ ꯁꯨꯅꯥꯏꯒꯨꯝꯕꯗ꯫ ꯑꯗꯨ ꯑꯣꯏꯔꯁꯨ ꯑꯩꯅ ꯍꯧꯖꯤꯛ ꯎꯖꯕ ꯃꯇꯝꯗ ꯁ꯭ꯇꯦꯠ ꯒꯣꯔꯃꯦꯟꯒꯤ ꯑꯣꯐꯤꯁꯁꯤꯡꯁꯦ ꯍꯧꯖꯤꯛꯇꯤ ꯚꯣꯇꯔ ꯂꯤꯁꯁꯨ ꯀꯔꯤꯁꯨ, ꯚꯣꯇꯔ ꯑꯥꯏꯗꯤ ꯀꯔꯤꯁꯨ ꯏꯪꯒ꯭ꯔꯦꯖꯤ ꯈꯔ, ꯕꯪꯂꯥ ꯈꯔ, ꯏꯪꯒ꯭ꯔꯦꯖꯤꯗ ꯌꯥꯝ ꯌꯥꯎꯔꯦ꯫ ꯑꯗꯒꯤ ꯑꯩꯈꯣꯏꯅ ꯍꯥꯟꯅ ꯃ꯭ꯌꯨꯅꯤꯁꯤꯄꯥꯂꯤꯇꯤ ꯈꯖꯅꯥ ꯄꯤꯕ ꯃꯇꯝꯗ ꯔꯣꯁꯤꯠ ꯀꯛꯄꯁꯤ ꯕꯪꯂꯥꯗ ꯀꯛꯑꯝꯃꯤ꯫ ꯍꯧꯖꯤꯛ ꯂꯣꯏꯅ ꯀꯝꯄ꯭ꯌꯨꯇꯔꯥꯏꯁ ꯇꯧꯅ ꯏꯪꯒ꯭ꯔꯦꯖꯤꯅ ꯇꯧꯔꯦ꯫ ꯑꯗꯨ ꯑꯣꯏꯗꯤ ꯑꯩ ꯃꯩꯇꯩꯂꯣꯟꯗꯣ ꯀꯗꯥꯏꯗꯅꯣ, ꯀꯔꯝꯕ ꯑꯣꯐꯤꯁꯇ ꯆꯪꯗꯣꯔꯤꯕꯅꯣ, ꯀꯔꯤꯗ ꯆꯪꯗꯣꯔꯤꯕꯅꯣ, ꯚꯥꯞ ꯃꯦꯟ ꯇꯥꯔꯗ꯫ ꯂꯦꯟ ꯗꯣꯀꯨꯃꯦꯟ ꯏꯟꯅꯕꯗ ꯅꯍꯥꯟ ꯂꯝ ꯂꯧꯕꯒꯤ ꯑꯩ ꯑꯃ ꯆꯠꯂꯨꯏ, ꯑꯩ ꯏꯁꯥꯒꯤꯅꯤ꯫ ꯑꯗꯨꯒꯁꯨ ꯍꯥꯟꯅ ꯕꯪꯂꯥꯗ ꯑꯗꯨ ꯑꯗꯨꯅꯤ, ꯃꯗꯨꯅ ꯃꯥꯒꯤꯗꯣ, ꯑꯗꯩ ꯈꯣꯔꯤꯗꯣꯡ, ꯑꯗꯨ ꯈꯣꯔꯤꯗꯥꯔ, ꯑꯗꯨꯗꯥꯔ ꯀꯔꯤ ꯀꯔꯥ ꯍꯥꯏ ꯏꯔꯝꯃꯦꯕ꯫ ꯑꯗꯨꯒ ꯍꯧꯖꯤꯛ ꯂꯣꯏ ꯇꯣꯛꯈꯤꯅ ꯏꯪꯒ꯭ꯔꯦꯖꯤꯅ ꯂꯣꯏꯅ ꯐꯣꯔꯃꯦꯠꯇ ꯏꯈ꯭ꯔꯦꯕ꯫ ꯑꯗꯨ ꯑꯣꯏꯗꯤ ꯚꯔꯅꯤꯀꯨꯂꯔ ꯁꯤꯖꯤꯟꯅꯕꯒꯤ ꯃꯐꯝꯁꯦ ꯑꯣꯐꯤꯁꯤꯌꯦꯜꯂꯤꯗꯤ ꯌꯥꯝ ꯋꯥꯠꯂ ꯃꯥꯜꯂꯦ ꯑꯩ ꯈꯜꯂꯤ꯫ ꯌꯥꯝ ꯋꯥꯠꯂꯦ꯫ ꯂꯦꯟ ꯔꯦꯚꯤꯅ꯭ꯌꯨ ꯆꯠꯄꯒꯤ ꯃꯗꯨꯒꯁꯨ ꯑꯗꯨꯝ ꯀꯝꯄ꯭ꯌꯨꯇꯔꯥꯏꯁ ꯇꯧꯏ꯫ ꯑꯗꯨꯅ ꯈꯔ ꯈꯔ ꯁꯤꯖꯤꯟꯅꯔꯝꯕꯗꯣ ꯌꯥꯝ ꯋꯥꯠꯂꯤ꯫ ꯃꯐꯝ ꯈꯔꯕꯨꯗꯤ ꯑꯗꯨꯝ ꯂꯩꯔꯝꯒꯅꯤ꯫ ꯑꯗꯣ ꯃꯗꯣꯝꯗꯗꯤ ꯑꯩꯅ ꯌꯥꯝ ꯃꯨꯟꯅ ꯆꯪꯁꯤꯟꯖꯔꯣꯏ꯫ ꯃꯗꯨꯒꯤ ꯑꯦꯗꯚꯥꯟꯇꯦꯖ, ꯗꯤꯁꯑꯦꯗꯚꯥꯟꯇꯦꯖ ꯀꯌꯥꯝ ꯂꯩꯒꯗꯕ, ꯂꯩꯔꯣꯏꯗꯕ, ꯃꯗꯨꯅ ꯑꯩꯈꯣꯏ ꯃꯩꯇꯩꯂꯣꯟ ꯅꯠꯇ꯭ꯔꯗꯤ ꯌꯥꯗ꯭ꯔꯦ ꯈꯣꯠꯇ꯭ꯔꯦ ꯍꯥꯏꯕꯗꯣ ꯌꯥꯝꯅ ꯂꯩꯇ ꯃꯥꯜꯂꯦ ꯈꯜꯂꯤ꯫ ꯑꯗꯣ ꯉꯁꯥꯏꯒꯤ ꯔꯤꯀ꯭ꯔꯨꯠꯃꯦꯟꯒꯤ ꯃꯇꯥꯡꯗꯅꯦ, ꯁ꯭ꯇꯦꯠꯀꯤ ꯈꯪꯗꯦ, ꯀꯔꯤꯒꯤ ꯈꯪꯗꯦ, ꯑꯦꯗꯚꯔꯇꯥꯏꯖ ꯍꯦꯛ ꯇꯧꯔꯛꯄ ꯃꯇꯝꯗ ꯃꯥ ꯑꯁꯥꯃꯤꯁ, ꯕꯣꯔꯣ, ꯕꯪꯂꯥ ꯅꯠꯇ꯭ꯔ ꯑꯃ ꯅꯠꯇ꯭ꯔ ꯍꯩꯒꯗꯕꯅꯤ꯫ ꯃꯗꯨꯒꯁꯨ ꯌꯥꯝ ꯍꯥꯏꯔꯤꯌꯦ꯫ ꯕꯣꯔꯣꯂꯦꯟꯗ ꯕꯣꯔꯣ, ꯑꯗꯒꯤ ꯀꯩꯅꯣ, ꯕ꯭ꯔꯍ꯭ꯃꯄꯨꯇ꯭ꯔ ꯚꯦꯂꯤꯗ ꯑꯁꯥꯃꯤꯁ, ꯑꯗꯒꯤ ꯀꯩꯅꯣꯗ ꯕꯣꯔꯥꯛ ꯎꯄꯇ꯭ꯌꯀꯥꯗ ꯕꯪꯂꯥ, ꯑꯁꯤ ꯍꯥꯏꯅ ꯑꯦꯗꯚꯔꯇꯥꯏꯖ ꯈꯨꯗꯤꯡꯒꯤ ꯌꯥꯝ ꯌꯦꯠꯁꯤꯟꯕ ꯑꯃ ꯇꯧꯔꯝꯃꯦꯕ꯫ ꯃꯗꯨ ꯑꯩꯈꯣꯏ ꯃꯩꯇꯩꯗ ꯌꯥꯝ ꯁꯥꯊꯤꯅ ꯀꯣꯛ ꯁꯥꯕ, ꯇꯝꯁꯨ ꯇꯝꯃꯛꯇꯕ ꯂꯣꯟꯗꯨ ꯑꯉꯥꯡꯁꯤꯡꯅ ꯀꯔꯝꯍꯥꯏꯅ ꯇꯧꯗꯅꯣ, ꯑꯩꯈꯣꯏ ꯂꯥꯏꯔꯤꯛꯇꯤ ꯌꯥꯝ ꯍꯩꯔꯒ ꯁ꯭ꯇꯦꯠ ꯒꯣꯔꯃꯦꯟ ꯊꯕꯛ ꯐꯪꯉꯔꯣꯏ ꯍꯥꯏꯅꯦꯕ ꯌꯥꯝ ꯎꯡꯈꯠꯅꯕꯤꯕ ꯑꯃ ꯂꯩ꯫ ꯑꯗꯨꯅꯤ꯫ ꯃꯗꯨꯒꯤ ꯏꯍꯧꯗꯤ ꯌꯥꯝ ꯀꯜꯂꯤ꯫ ꯍꯦꯔꯣꯖꯤꯠꯅ ꯇꯧꯈꯤꯕ ꯏꯍꯧꯁꯦ ꯌꯥꯝ ꯀꯜꯂꯤ꯫ ꯑꯗꯨꯒꯤ ꯃꯇꯨꯡꯗ ꯑꯇꯩ ꯑꯣꯔꯒꯅꯥꯏꯖꯦꯁꯟ ꯌꯥꯎꯈꯤꯕ ꯃꯌꯥꯝꯁꯤꯁꯨ ꯃꯟꯇ꯭ꯔꯤꯒ ꯇꯣꯏ ꯇꯣꯏꯅ ꯎꯅ ꯈꯣꯠꯅꯅ, ꯌꯥꯝ ꯐꯖꯅ ꯇꯧꯅ ꯑꯩꯈꯣꯏꯒꯤ MLA, ꯑꯩꯈꯣꯏꯒꯤ ꯂꯣꯀꯦꯜ ꯃꯟꯇ꯭ꯔꯤꯁꯨ ꯂꯩ, ꯃꯈꯣꯏ ꯄꯨꯝꯅꯃꯛꯅ ꯍꯦꯜꯞ ꯇꯧꯕꯤꯅ ꯍꯥꯏꯕ, ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯌꯥꯝꯅ ꯊꯥꯖꯔꯝꯗꯕꯅꯤ꯫ ꯀꯔꯤꯒꯤꯅꯣ ꯍꯥꯏꯗ ꯕꯣꯔꯣꯗꯒꯤ ꯑꯩꯈꯣꯏꯅ ꯑꯍꯥꯟꯕ ꯑꯣꯏꯔꯒꯁꯨ ꯑꯩꯈꯣꯏꯒꯤ ꯃꯤꯁꯤꯡꯁꯦ ꯌꯥꯝ ꯂꯤꯛꯄꯅꯤꯅ ꯍꯥꯏꯕ, ꯃꯅꯤꯄꯨꯔꯤ ꯀꯔꯝꯍꯥꯏꯅ ꯇꯧꯔ ꯑꯣꯐꯤꯁꯤꯌꯦꯜ ꯂꯦꯡꯒ꯭ꯋꯦꯖ ꯑꯣꯏꯗꯣꯏꯅꯣ ꯍꯥꯏꯅ ꯍꯥꯏꯅꯔꯝꯃꯦ ꯍꯥꯏꯕ꯫ ꯑꯗꯨꯕꯨ ꯑꯣꯔꯗꯔꯁꯦ ꯄꯤꯔꯛꯄ ꯃꯇꯝꯗꯗꯤ ꯌꯥꯝꯅ ꯈꯪꯅ ꯉꯁꯥꯏꯒꯤ ꯀꯁꯥꯔ, ꯍꯩꯂꯥꯀꯥꯟꯗꯤ, ꯑꯗꯩ ꯀꯣꯔꯤꯝꯒꯟꯖ, ꯑꯗꯩ ꯁꯤꯕꯨ, ꯑꯗꯩ ꯍꯣꯖꯥꯏ, ꯗꯤꯁꯇ꯭ꯔꯤꯛ ꯃꯔꯤꯁꯤꯒ ꯍꯥꯏꯈꯤꯅꯦ ꯍꯥꯏꯕ꯫ ꯌꯥꯝ ꯐꯖꯅ ꯑꯩꯈꯣꯏꯁꯦ ꯄꯥꯛ ꯆꯥꯎꯅ ꯃꯤ ꯃꯌꯥꯝ ꯃꯃꯥꯡꯗ ꯎꯠꯈꯤ ꯍꯥꯏꯕ꯫ ꯃꯁꯤꯒꯤ ꯃꯇꯥꯡꯗ ꯑꯁꯥꯝ ꯁ꯭ꯇꯦꯠ ꯒꯣꯔꯃꯦꯟꯒꯤ ꯑꯣꯔꯗꯔꯁꯦ ꯌꯥꯝ ꯁꯥꯊꯤꯅ ꯊꯥꯒꯠꯅꯤꯡꯉꯥꯏꯅꯤ꯫ ꯑꯩ ꯃꯁꯤꯈꯛ ꯍꯥꯏꯖꯒꯦ꯫ ꯃꯗꯨꯒꯤ ꯏꯍꯧꯒꯤ ꯃꯇꯥꯡꯗꯗꯤ ꯑꯩ ꯌꯥꯝ ꯄꯟꯕ ꯉꯝꯖꯔꯣꯏ꯫ ꯀꯥꯏꯗꯦ, ꯀꯥꯏꯗꯦ, ꯑꯣꯖꯥ꯫ ꯑꯩꯈꯣꯏ ꯏꯍꯧꯒꯤꯗꯨꯅ ꯑꯩꯈꯣꯏ ꯑꯣꯖꯥ ꯍꯦꯔꯥꯖꯤꯠꯀꯁꯨ ꯋꯥꯔꯤ ꯁꯥꯟꯅꯖꯈ꯭ꯔꯦ꯫ ꯑꯩꯈꯣꯏ ꯁꯤꯒꯤ ꯃꯇꯥꯡꯗ ꯑꯩꯈꯣꯏ ꯃꯃꯥꯡꯉꯩꯗ ꯍꯥꯏꯇꯥꯔꯦ, ꯂꯥꯁ ꯏꯌꯥꯔ ꯀꯩꯅꯣ, ꯆꯍꯤ ꯑꯃꯅꯤ ꯃꯃꯥꯡꯗ ꯋꯥꯔꯤ ꯁꯥꯟꯅꯖꯈ꯭ꯔꯦ꯫ ꯇꯧꯕꯇꯕꯨ ꯑꯩꯅ ꯑꯁꯤꯒ ꯄꯟꯅꯤꯡꯉꯤꯕꯗꯤ, ꯍꯣꯏ, ꯆꯨꯝꯃꯤ, ꯑꯣꯐꯤꯁꯤꯌꯦꯜꯂꯤ ꯅꯠꯇ꯭ꯔꯒ ꯏꯟꯁꯇꯤꯇ꯭ꯌꯨꯁꯟꯗ ꯑꯩꯈꯣꯏꯒꯤ ꯂꯣꯟꯁꯤ ꯉꯥꯡꯕꯒꯤ ꯅꯠꯇ꯭ꯔꯒꯅ ꯆꯠꯅꯕꯒꯤ ꯀꯩꯅꯣꯁꯤ, ꯈꯨꯗꯣꯡꯆꯥꯕꯁꯤ ꯑꯁꯥꯝꯒꯤ ꯑꯣꯏꯅꯁꯨ ꯑꯣꯚꯔꯑꯣꯜ ꯃꯐꯝ ꯄꯨꯝꯅꯃꯛꯁꯨ ꯀꯌꯥ ꯂꯩꯇꯦ꯫ ꯑꯗꯨ ꯑꯣꯏꯔꯒꯁꯨ ꯏꯟꯁꯇꯤꯇ꯭ꯌꯨꯁꯟ, ꯉꯁꯥꯏ ꯍꯥꯏꯔꯤꯕ ꯁ꯭ꯀꯨꯂꯤꯡꯇꯅꯤꯀꯣ ꯑꯩꯈꯣꯏꯅ ꯍꯧꯖꯤꯛ ꯏꯟꯁꯇꯤꯇ꯭ꯌꯨꯁꯟ ꯑꯣꯏꯅ ꯑꯩꯈꯣꯏ ꯃꯩꯇꯩꯂꯣꯟ ꯁꯤꯖꯤꯟꯅꯔꯤꯁꯦ, ꯏꯟꯁꯇꯤꯇ꯭ꯌꯨꯁꯅꯦꯜꯂꯤ ꯍꯥꯏꯇꯥꯔꯦ꯫ ꯑꯗꯨ ꯅꯠꯇꯕꯗꯗꯤ ꯑꯇꯣꯞꯄ ꯑꯩꯈꯣꯏꯒꯤ ꯃꯩꯇꯩꯒꯤ ꯁꯪꯁꯊꯥꯟꯁꯤꯡ, ꯂꯨꯞꯁꯤꯡ ꯅꯠꯇ꯭ꯔꯣ? ꯆꯨꯝꯅꯒꯤ ꯍꯥꯏꯔꯒꯗꯤ ꯑꯩꯈꯣꯏꯒꯤ ꯀꯩꯅꯣ, ꯁꯥꯍꯤꯇ꯭ꯌꯒꯤ ꯑꯣꯏꯕꯕꯨ ꯑꯣꯏꯔꯁꯅꯨ, ꯅꯠꯇ꯭ꯔꯒ ꯁꯣꯁꯤꯌꯦꯜ ꯗꯦꯕꯂꯞꯃꯦꯟꯒꯤꯕꯨ ꯑꯣꯏꯔꯁꯅꯨ, ꯄꯨꯝꯅꯃꯛꯁꯤꯗꯤ ꯂꯣꯏꯅ ꯑꯩꯈꯣꯏ ꯃꯩꯇꯩꯂꯣꯟꯅ ꯑꯣꯏꯅ ꯁꯨꯝ ꯁꯤꯖꯤꯟꯅꯕ, ꯃꯩꯇꯩ ꯃꯔꯛꯇ ꯑꯣꯏꯔꯒꯗꯤ꯫ ꯑꯗꯨꯗꯗꯤ ꯏꯪꯂꯤꯁ ꯅꯠꯇ꯭ꯔꯒꯅ ꯑꯁꯥꯃꯤ ꯅꯠꯇ꯭ꯔꯒꯅ ꯕꯦꯡꯒꯣꯂꯤꯗꯤ ꯁꯤꯖꯤꯟꯅꯗꯦꯕ꯫ ꯁꯥꯍꯤꯇ꯭ꯌꯒꯤꯗꯗꯤ ꯃꯩꯇꯩꯂꯣꯟ ꯁꯣꯏꯗꯅ ꯇꯥꯔꯅꯤ꯫ ꯑꯗꯨ ꯑꯣꯏꯔꯁꯨ ꯃꯩꯇꯩ ꯈꯛꯇꯪ ꯄꯨꯟꯕ ꯅꯠꯇ꯭ꯔꯒꯅ ꯃꯩꯇꯩꯅ ꯌꯥꯝꯕ ꯃꯐꯝꯁꯤꯡꯁꯤꯒꯗꯤ ꯑꯩꯈꯣꯏ ꯆꯨꯝꯅꯒꯤ ꯃꯤꯇꯤꯡ ꯑꯃ ꯐꯝꯕꯗ, ꯃꯤꯐꯝ ꯑꯃ ꯐꯝꯕꯗ, ꯅꯠꯇ꯭ꯔꯒꯅ ꯑꯩꯈꯣꯏꯒꯤ ꯆꯨꯝꯅꯒꯤ ꯏꯃꯨꯡ ꯃꯅꯨꯡ ꯎꯅꯕ ꯈꯪꯗꯦ, ꯒꯦꯗꯔꯤꯡꯁꯤꯗꯤ ꯍꯧꯖꯤꯛ ꯍꯧꯖꯤꯛꯁꯨ ꯃꯩꯇꯩꯂꯣꯟꯅ ꯁꯨꯝ ꯑꯣꯏꯔꯤꯅ ꯑꯁꯥꯝꯒꯤ ꯑꯌꯥꯝꯕ ꯃꯐꯝꯗ, ꯑꯣꯖꯥ ꯑꯦꯁ? ꯑꯗꯨꯗꯤ ꯌꯥꯝ ꯐꯖꯅ ꯑꯣꯏꯔꯤ꯫ ꯍꯣꯏ, ꯍꯣꯏ, ꯍꯣꯏ꯫ ꯑꯗꯨꯗꯤ ꯌꯥꯝ ꯐꯖꯅ ꯑꯣꯏꯔꯤ꯫ ꯏꯁꯩ ꯅꯣꯡꯃꯥꯏ ꯈꯪꯗꯦ, ꯀꯔꯤ ꯈꯪꯗꯦ, ꯃꯩꯇꯩꯂꯣꯟꯗꯤ ꯌꯥꯝ ꯐꯖꯅ ꯂꯩ꯫ ꯑꯗꯨꯒ ꯆꯨꯝꯅꯒꯤ ꯑꯣꯐꯤꯁꯤꯌꯦꯜꯒꯤ ꯀꯩꯅꯣꯒꯤ ꯊꯥꯛꯇ ꯌꯧꯕ ꯉꯝꯗꯕꯒꯤ ꯅꯠꯇ꯭ꯔꯒ ꯑꯗꯨꯗ ꯆꯟꯅꯕ ꯌꯥꯗꯕꯒꯤ ꯑꯁꯨꯝ ꯀꯩꯅꯣ ꯇꯧꯗꯕꯅꯦꯕ꯫ ꯕꯠ ꯑꯩꯈꯣꯏꯒꯤ ꯏꯃꯨꯡ ꯃꯅꯨꯡꯒꯤ ꯆꯟꯅꯕ ꯌꯥꯗꯕ ꯅꯠꯇꯦ, ꯆꯟꯅꯕ ꯌꯥꯗꯕ ꯅꯠꯇꯦ꯫ ꯃꯁꯤ ꯑꯦꯄ꯭ꯂꯥꯏ ꯇꯧꯗꯣꯔꯤꯕ, ꯏꯝꯄ꯭ꯂꯤꯃꯦꯟ ꯇꯧꯔꯤꯕ ꯃꯐꯝꯁꯤꯡꯁꯦ ꯍꯥꯏꯕ, ꯀꯗꯥꯏ ꯀꯗꯥꯏꯗꯅꯣ ꯍꯥꯏꯕꯁꯤ ꯑꯦꯛꯖꯦꯛꯂꯤ ꯍꯥꯏꯕ ꯉꯝꯗꯦ꯫ ꯑꯩꯅ ꯉꯁꯥꯏꯒꯤ ꯑꯣꯐꯤꯁ, ꯍꯧꯖꯤꯛꯀꯤ ꯃꯇꯝꯗ ꯑꯣꯏꯔꯛꯂꯤꯕ ꯑꯩꯈꯣꯏ ꯁ꯭ꯋꯥꯏꯒꯤ ꯑꯣꯐꯤꯁꯀꯤ ꯄꯣꯖꯤꯁꯟꯁꯦ ꯑꯩ ꯍꯥꯏꯖꯔꯤꯗꯨꯅꯦꯕ꯫ ꯑꯩꯈꯣꯏ ꯉꯁꯥꯏꯒꯤ ꯃ꯭ꯌꯨꯅꯤꯁꯤꯄꯥꯂꯤꯇꯤ ꯇꯦꯛꯁ ꯄꯤꯕ ꯈꯪꯗꯦ, ꯚꯣꯇꯔ ꯂꯤꯁ ꯈꯪꯗꯦ, ꯀꯔꯤꯗ ꯕꯪꯂꯥ ꯌꯥꯝ ꯇꯧꯔꯝꯃꯦ ꯍꯥꯏꯕ꯫ ꯑꯗꯒꯤ ꯂꯝꯒꯤ ꯀꯩꯅꯣ, ꯗꯣꯂꯤꯜ ꯏꯅꯕ ꯈꯪꯗꯦ, ꯕꯪꯂꯥꯅ ꯌꯥꯝ ꯇꯧꯔꯝꯃꯦ꯫ ꯑꯩꯅ ꯍꯟꯗꯛ ꯄ꯭ꯔꯦꯛꯇꯤꯀꯦꯜꯂꯤ ꯂꯣꯏꯅ ꯊꯦꯡꯅꯔꯛꯄ ꯃꯇꯝꯗ ꯂꯣꯏꯅ ꯀꯝꯄ꯭ꯌꯨꯇꯔꯥꯏꯁ ꯇꯧꯅ ꯏꯪꯂꯤꯁꯇ ꯂꯣꯏꯅ ꯇꯧꯔꯦꯕ꯫ ꯑꯗꯨ ꯑꯩꯁꯦ ꯕꯪꯂꯥꯁꯨ ꯆꯪ ꯉꯝꯗ꯭ꯔꯦ, ꯑꯩ ꯃꯩꯇꯩꯂꯣꯟꯁꯨ ꯆꯪ ꯉꯝꯗ꯭ꯔꯦ ꯍꯥꯏꯕ ꯇꯧꯔꯤꯁꯦ, ꯏꯪꯂꯤꯁꯀꯤ ꯀꯝꯄ꯭ꯌꯨꯇꯔꯥꯏꯁ ꯇꯧꯔꯛꯄꯁꯤꯅ ꯍꯥꯏꯕ꯫ ꯑꯗꯨ ꯈꯛꯀꯤ ꯋꯥꯅꯤ꯫ ꯑꯗꯨ ꯑꯣꯏꯔꯁꯨ ꯃꯅꯤꯄꯨꯔꯤ ꯁꯤꯖꯤꯟꯅꯕ ꯌꯥꯕ ꯃꯐꯝꯁꯨ ꯑꯗꯨꯝ ꯂꯩꯔꯝꯒꯅꯤ꯫ ꯀꯅꯥꯒꯨꯝꯕꯅ ꯑꯩ ꯋꯥꯀꯠ ꯆꯦ ꯑꯃ ꯊꯥꯕꯗꯣ ꯑꯩ ꯃꯅꯤꯄꯨꯔꯤꯗ ꯏꯒꯦ, ꯅꯠꯇ꯭ꯔ ꯑꯩ ꯊꯅꯥꯗ ꯋꯥꯀꯠ ꯆꯦ ꯑꯃ ꯇꯧꯔꯦ, ꯑꯩ ꯃꯅꯤꯄꯨꯔꯤꯗ ꯏꯒꯦ ꯍꯥꯏꯔꯒꯗꯤ ꯍꯥꯏꯕ, ꯑꯗꯨꯝ ꯑꯗꯨꯁꯨ ꯀꯩꯅꯣ ꯇꯧꯅ, ꯀꯩꯅꯣ ꯌꯥꯎꯅ ꯑꯗꯨꯝ ꯍꯟꯗꯣꯛ ꯈꯣꯠꯇꯣꯛꯅ ꯍꯥꯏꯕ, ꯑꯗꯨꯝ ꯑꯗꯨꯒꯤꯁꯨ ꯑꯗꯨꯝ ꯑꯌꯥꯕ ꯑꯃ ꯂꯥꯛꯀꯅꯤ, ꯉꯁꯥꯏꯒꯤ ꯑꯣꯐꯤꯁꯤꯌꯦꯜꯂꯤ ꯑꯩꯈꯣꯏꯁꯦ ꯌꯥꯔꯕꯅꯤꯅ ꯍꯥꯏꯕ꯫ ꯍꯣꯏ, ꯍꯣꯏ꯫ ꯃꯗꯨꯗꯤ ꯍꯣꯏ, ꯑꯗꯨꯅꯤ ꯁꯤꯖꯤꯟꯅꯕꯗ ꯑꯣꯖꯥ, ꯑꯩꯅ ꯂꯩꯔꯦ꯫ ꯈꯪꯅꯤꯡꯉꯤꯁꯦ꯫ ꯉꯁꯥꯏꯒꯤ ꯑꯣꯐꯤꯁꯤꯌꯦꯜ ꯑꯩꯈꯣꯏ ꯑꯦꯁꯣꯁꯤꯌꯦꯠ ꯂꯦꯡꯒ꯭ꯋꯦꯖ ꯑꯣꯏꯅ ꯄꯤꯔꯛꯄꯒꯤ ꯃꯈꯥꯗ ꯑꯩꯈꯣꯏꯅ ꯀꯔꯤ ꯀꯔꯤ ꯔꯥꯏꯠ ꯂꯩ ꯍꯥꯏꯕꯗꯣ, ꯑꯦꯖ ꯑꯦ ꯃꯅꯤꯄꯨꯔꯤ ꯁ꯭ꯄꯤꯀꯔ ꯕꯥ ꯃꯩꯇꯩꯂꯣꯟ ꯉꯥꯡꯕ ꯑꯃ ꯑꯣꯏꯅ ꯑꯩꯈꯣꯏꯒꯤ ꯔꯥꯏꯠꯁꯤ ꯀꯔꯤꯅꯣ? ꯉꯁꯥꯏꯒꯤ ꯆꯥꯀ꯭ꯔꯤ, ꯍꯥꯏꯗꯤ ꯁꯥꯔꯚꯤꯁ ꯐꯪꯕꯒꯤ ꯅꯠꯇ꯭ꯔꯒꯅ ꯀꯩꯅꯣ ꯇꯧꯕ ꯈꯛꯇꯒꯤ ꯅꯠꯇꯕ, let's ꯁꯦ ꯍꯧꯖꯤꯛꯀꯤ ꯍꯥꯏꯔꯤꯕ ꯀꯣꯔꯠꯇ ꯅꯠꯇ꯭ꯔꯒꯅ ꯊꯅꯥꯗ ꯅꯠꯇ꯭ꯔꯒꯅ ꯑꯦꯅꯤ ꯀꯩꯅꯣ ꯇꯧꯕ ꯃꯐꯝꯗ ꯑꯩꯈꯣꯏ ꯃꯩꯇꯩꯂꯣꯟꯅ ꯁꯤꯖꯤꯟꯅꯔꯒ ꯏꯟꯇꯔꯄ꯭ꯔꯤꯠ ꯇꯧꯕ ꯅꯠꯇ꯭ꯔꯒ ꯇ꯭ꯔꯥꯟꯁꯂꯦꯠ ꯇꯧꯕ꯫ ꯁꯄꯣꯁ ꯑꯩꯈꯣꯏ ꯁꯤꯒꯩꯁꯤꯒ ꯒꯚꯔꯟꯃꯦꯟꯠꯅ ꯔꯤꯀꯣꯛꯅꯥꯏꯖ ꯇꯧꯕ ꯑꯣꯐꯤꯁꯤꯌꯦꯜ ꯍꯥꯏꯒꯗ꯭ꯔꯥ ꯅꯠꯇ꯭ꯔꯒ ꯒꯚꯔꯟꯃꯦꯟꯠꯅ ꯔꯤꯀꯣꯛꯅꯥꯏꯖ ꯇꯧꯕ ꯃꯐꯝꯁꯤꯒꯤ ꯍꯥꯏꯇꯥꯔꯦ, ꯑꯩꯈꯣꯏ ꯁꯤꯒꯅ ꯁꯤꯇꯤ ꯁꯤꯇꯤꯅ ꯄꯨꯏ, ꯅꯣꯠ ꯏꯚꯟ ꯄ꯭ꯔꯣꯚꯤꯟꯁ꯫ ꯁꯤꯇꯤꯗꯨꯒ ꯂꯩꯔꯤꯕ ꯃꯁꯤꯡ, ꯃꯤ ꯃꯁꯤꯡꯗꯨꯒꯤ ꯃꯇꯨꯡ ꯏꯟꯅ ꯃꯣꯏꯅ ꯂꯦꯡꯒ꯭ꯋꯦꯖ ꯈꯔ ꯄꯤ꯫ ꯑꯁꯤ ꯂꯦꯡꯒ꯭ꯋꯦꯖꯁꯤꯗ ꯅꯣꯏ ꯋꯥ ꯉꯥꯡꯕ ꯐꯥꯎ ꯌꯥꯅꯤ, ꯉꯥꯡꯕ ꯍꯥꯏꯗꯤ ꯀꯣꯔꯠꯇꯅꯤꯀꯣ꯫ Then they can provide the interpreter. ꯑꯣꯖꯥꯅ ꯃꯤꯇꯩꯔꯣꯟꯅ ꯁꯦꯡꯕꯅꯤꯅ, ꯕꯦꯡꯒꯣꯂꯤ ꯈꯪꯗꯕ, ꯍꯤꯟꯗꯤ ꯈꯪꯗꯕ, ꯏꯪꯂꯤꯁ ꯈꯪꯗꯕ ꯀꯅꯥꯒꯨꯝꯕꯒꯤ ꯀꯩꯅꯣ ꯇꯥꯔꯛꯄꯗꯗꯤ ꯃꯤꯇꯩꯔꯣꯟꯅ ꯉꯥꯡꯖꯔꯒ ꯑꯩꯈꯣꯏ ꯀꯩꯅꯣꯅ, ꯏꯟꯇꯔꯄ꯭ꯔꯤꯇꯔ ꯑꯃꯅ, ꯑꯩꯈꯣꯏ ꯃꯤꯇꯩ ꯃꯆꯥ ꯑꯃꯅ ꯅꯠꯇ꯭ꯔꯒꯅ ꯕꯦꯡꯒꯣꯂꯤꯅ ꯃꯤꯇꯩ ꯃꯔꯣꯟ ꯈꯪꯕ ꯑꯃꯅ, ꯑꯣꯔ ꯑꯦꯅꯤ ꯋꯥꯟ, ꯑꯁꯥꯃꯤꯅ ꯃꯤꯇꯩꯔꯣꯟ ꯈꯪꯕ ꯑꯃꯅ ꯏꯟꯇꯔꯄ꯭ꯔꯤꯠ ꯇꯧꯕꯤꯕ, ꯑꯗꯨꯒꯨꯝꯕꯒꯤ ꯈꯨꯗꯣꯡꯆꯥꯕ ꯑꯗꯨ ꯂꯩꯕ꯭ꯔꯥ ꯅꯠꯇ꯭ꯔꯒ ꯂꯩꯍꯟꯕ ꯌꯥꯕ꯭ꯔꯥ? ꯀꯔꯤ ꯀꯔꯤ ꯈꯨꯗꯣꯡꯆꯥꯕ ꯐꯪꯒꯅꯤ ꯕꯥ ꯐꯪꯉꯤ? ꯏꯟꯇꯔꯄ꯭ꯔꯤꯇꯔ ꯁꯤꯖꯤꯟꯅꯕ ꯍꯥꯏꯕꯁꯤꯗꯤ, ꯑꯁꯤꯗꯤ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯆꯠꯄꯒꯤ ꯌꯥꯝ ꯃꯃꯥꯡꯉꯩꯗꯩꯁꯨ ꯀꯣꯔꯠꯇ ꯀꯅꯥꯒꯨꯝꯕꯤ ꯅꯨꯄꯤ ꯑꯃ ꯅꯠꯇ꯭ꯔꯒ ꯃꯅꯤꯄꯨꯔꯗꯩ ꯃꯤ ꯑꯃ ꯑꯩꯈꯣꯏ ꯁꯤꯜꯆꯔ ꯀꯣꯔꯠꯁꯤꯗ ꯍꯥꯏꯕ, ꯃꯥꯒꯤ ꯀꯩꯅꯣꯁꯦ ꯂꯧ ꯇꯥꯔꯦ, ꯕꯣꯌꯥꯟꯁꯦ ꯂꯧ ꯇꯥꯔꯦ, ꯈꯣꯠ ꯇꯥꯔꯦ ꯍꯥꯏꯗꯤ, ꯀꯅꯥ ꯃꯤꯇꯩꯔꯣꯟ ꯈꯪꯕ ꯃꯤ ꯂꯩ, DC ꯑꯣꯐꯤꯁꯇꯒ ꯁꯨꯕꯤ ꯃꯩꯇꯩ ꯂꯩꯗꯅ, ꯃꯣꯏ ꯀꯧꯔꯛꯑꯒ, ꯃꯥ ꯍꯥꯏꯁꯦ ꯀꯔꯤ ꯍꯥꯏꯔꯤꯃꯣ, ꯕꯪꯂꯥꯗ ꯍꯥꯏꯌꯨ ꯅꯠꯇ꯭ꯔꯒ ꯏꯪꯂꯤꯁꯇ ꯍꯥꯏꯌꯨ ꯀꯥꯏꯅ ꯍꯟꯗꯣꯛ, ꯑꯗꯨꯒꯤ ꯆꯠꯅꯕꯤꯗꯨꯗꯤ ꯌꯥꯝ ꯃꯃꯥꯡꯉꯩꯗꯩ ꯂꯩꯔꯦ꯫ ꯃꯗꯨꯒꯤꯗꯤ ꯑꯣꯏꯅꯅꯕ ꯍꯣꯠꯅꯈꯤꯅꯤ꯫ ꯃꯗꯨꯗꯤ ꯄ꯭ꯔꯣꯕ꯭ꯂꯦꯝ ꯅꯠꯇꯦ꯫ ꯑꯗꯣ ꯑꯩꯅ ꯍꯥꯏꯖꯔꯤꯁꯤꯅ, ꯑꯣꯐꯤꯁꯤꯌꯦꯜ ꯂꯦꯡꯒ꯭ꯋꯦꯖꯁꯦ ꯑꯣꯏꯕꯒꯤ ꯃꯇꯨꯡꯗ ꯑꯣꯐꯤꯁꯀꯤ ꯀꯔꯤ ꯀꯔꯤ ꯊꯕꯛꯇ ꯀꯌꯥ ꯌꯥꯝꯅ ꯁꯤꯖꯤꯟꯅꯔꯦ, ꯀꯌꯥ ꯌꯥꯝ ꯁꯤꯖꯤꯟꯅꯗꯣꯔꯤ ꯍꯥꯏꯕꯁꯦ ꯍꯥꯏꯕ, ꯄꯨꯔꯥ ꯁ꯭ꯇꯗꯤ ꯇꯧꯗꯦ, ꯇꯥꯡꯗꯥꯡꯕ ꯍꯥꯏꯕ ꯉꯝꯃꯣꯏ꯫ ꯑꯩꯈꯣꯏꯅꯁꯨ ꯍꯧꯖꯤꯛ ꯑꯣꯐꯤꯁꯁꯨ ꯁꯨꯗ꯭ꯔꯕꯅꯤꯅ ꯍꯥꯏꯕ, ꯊꯣꯏꯅ ꯍꯥꯏꯕ꯫ ꯍꯣꯏ, ꯍꯣꯏ꯫ ꯑꯁꯤꯒꯤ ꯃꯇꯥꯡꯗ ꯃꯩꯇꯩꯂꯣꯟ ꯇꯧꯔ ꯑꯗꯨꯝ ꯌꯥꯏ, ꯑꯗꯨ ꯇꯧꯔ ꯌꯥꯏ ꯀꯥꯏꯅ ꯍꯥꯏꯕꯗꯨ ꯑꯗꯨꯝ ꯂꯩ꯫ ꯑꯗꯨꯒ ꯃꯦꯟꯂꯤ ꯉꯁꯥꯏꯒꯤ ꯊꯕꯛ ꯆꯪꯕ ꯃꯇꯝꯗ, ꯑꯩꯈꯣꯏ ꯔꯤꯖꯣꯅꯦꯜꯁꯤꯒ, ꯔꯤꯖꯟꯁꯤ ꯃꯅꯨꯡꯗ ꯊꯕꯛ ꯕꯦꯡꯛꯀꯤ, ꯑꯗꯒꯤ ꯄꯣꯁ ꯑꯣꯐꯤꯁ ꯆꯪꯕ ꯃꯇꯝꯗ ꯑꯩꯈꯣꯏꯅ ꯐꯪꯅꯈꯤꯕ ꯑꯁꯨꯕꯤꯙꯥ, ꯑꯋꯥꯕꯗꯣ, ꯃꯗꯨ ꯑꯣꯚꯔꯀꯝ ꯇꯧꯅꯕꯒꯤꯗꯃꯛꯇ ꯑꯁꯤꯒꯤ ꯊꯕꯛꯁꯦ ꯄꯥꯏꯈꯠꯂꯛꯄꯅꯤ ꯍꯥꯏꯕꯁꯤ ꯑꯩ ꯊꯝꯖꯅꯤꯡꯉꯤ꯫ ꯑꯣꯀꯦ꯫ ꯑꯣꯖꯥ, ꯁꯤꯗꯩꯁꯤꯗ ꯑꯩ ꯑꯃꯇꯪ ꯂꯥꯛꯆꯒꯦ, ꯑꯩꯈꯣꯏ ꯑꯣꯖꯥ ꯇꯣꯔꯅꯤꯀꯥꯟꯇꯣꯗꯁꯨ ꯌꯥꯎꯅ꯫ ꯑꯩꯈꯣꯏ, ꯍꯣꯏ, ꯃꯇꯝꯒꯤ ꯃꯇꯨꯡ ꯏꯟꯅ ꯑꯩꯈꯣꯏ ꯃꯩꯇꯩꯂꯣꯟꯁꯦ ꯁꯤꯊꯔꯛꯄ ꯍꯥꯏꯒꯗ꯭ꯔꯥ, ꯈꯔ ꯍꯟꯊꯔꯛꯄ ꯍꯥꯏꯒꯗ꯭ꯔꯥ, ꯁꯤꯖꯤꯟꯅꯕꯒꯤ ꯊꯥꯛꯁꯦ꯫ ꯑꯗꯨ ꯑꯣꯏꯔꯁꯨ ꯁ꯭ꯀꯨꯂꯤꯡꯗꯅꯤꯀꯣ꯫ ꯑꯗꯨꯒ ꯀꯩꯅꯣꯒꯤ ꯑꯣꯏꯅ ꯑꯩꯈꯣꯏ ꯃꯌꯥꯝꯒꯤ ꯑꯣꯏꯅꯗꯤ, ꯃꯌꯥꯝ ꯍꯥꯏꯔꯗꯤ ꯑꯩꯈꯣꯏꯒꯤ ꯏꯃꯨꯡ ꯃꯅꯨꯡꯒꯤ ꯅꯠꯇꯕ, ꯑꯩꯈꯣꯏꯒꯤ ꯃꯌꯥꯝ ꯃꯤꯇꯤꯟꯐꯝ, ꯑꯗꯨꯗꯒꯤꯗꯤ ꯑꯦꯅꯤ ꯑꯩꯈꯣꯏꯒꯤ ꯃꯤꯐꯝ, ꯑꯗꯩꯗꯤ ꯑꯩ ꯍꯥꯏꯁꯦ ꯁꯥꯍꯤꯇ꯭ꯌꯒꯤ ꯅꯠꯇꯦꯀꯣ, ꯆꯨꯝꯅꯒꯤ ꯑꯩꯈꯣꯏ ꯗꯦꯕꯂꯞꯃꯦꯟꯒꯤ ꯅꯠꯇ꯭ꯔꯒꯅ ꯁꯣꯁꯤꯌꯦꯜ ꯑꯣꯔꯒꯅꯥꯏꯖꯦꯁꯟꯁꯤꯡꯒꯤ ꯅꯠꯇ꯭ꯔꯒꯅ ꯀ꯭ꯂꯕꯀꯤ ꯀꯔꯤꯒꯤ ꯃꯩꯇꯩꯁꯤꯡꯒꯤ ꯑꯁꯤ ꯅꯠꯇꯕ, ꯑꯩꯈꯣꯏꯒꯤ ꯑꯇꯣꯞꯄ ꯂꯣꯟꯒ ꯄꯨꯟꯁꯤꯜꯂꯛꯄꯗ, ꯁꯄꯣꯁ ꯕꯦꯡꯒꯣꯂꯤꯅꯦ, ꯑꯁꯥꯃꯤꯁꯅꯦ, ꯃꯩꯇꯩꯅꯦ ꯄꯨꯟꯅ ꯐꯝꯃꯤꯟꯅꯔꯛꯄꯗ ꯑꯩꯈꯣꯏ ꯃꯩꯇꯩꯂꯣꯟ ꯉꯥꯡꯕ ꯆꯠꯅꯕ꯭ꯔꯥ, ꯅꯠꯇ꯭ꯔꯒꯅ ꯁꯨꯝ ꯃꯤꯗꯤꯌꯝ ꯑꯣꯐ ꯂꯦꯡꯒ꯭ꯋꯦꯖꯁꯤ ꯑꯁꯥꯝꯗ ꯁꯨꯝ ꯑꯁꯥꯃꯤ ꯑꯣꯏꯅ ꯁꯤꯖꯤꯟꯅꯕ꯭ꯔꯥ, ꯅꯠꯇ꯭ꯔꯒꯅ ꯏꯪꯂꯤꯁꯇ ꯑꯣꯏꯅ ꯇꯥꯕ꯭ꯔꯥ, ꯑꯗꯨꯁꯨ ꯈꯪꯖꯅꯤꯡꯉꯤ꯫ ꯑꯗꯨꯒ ꯂꯣꯏꯅ ꯂꯣꯏꯅꯅ ꯑꯩꯈꯣꯏ ꯑꯣꯐꯤꯁꯇ ꯅꯠꯇ꯭ꯔꯒꯅ ꯑꯩꯈꯣꯏ ꯁ꯭ꯀꯨꯜꯗ ꯏꯪꯂꯤꯁ ꯃꯤꯗꯤꯌꯝꯁꯨ ꯑꯣꯏꯁꯅꯨ, ꯑꯗꯨꯒ ꯃꯩꯇꯩ ꯃꯁꯦꯟ, ꯃꯩꯇꯩ ꯁꯥꯇ꯭ꯔ ꯃꯁꯦꯟ, ꯅꯠꯇ꯭ꯔꯒ ꯃꯩꯇꯩ ꯑꯣꯖꯥ ꯃꯁꯦꯟ, ꯅꯠꯇ꯭ꯔꯒꯅ ꯑꯩꯈꯣꯏꯒꯤ ꯑꯣꯐꯤꯁꯇ ꯀꯣꯂꯤꯛ ꯃꯁꯦꯟ ꯍꯥꯏꯒꯗ꯭ꯔꯥ, ꯑꯩꯈꯣꯏ ꯊꯕꯛ ꯇꯧꯕꯤꯔꯤꯕ ꯃꯁꯦꯟꯁꯦ ꯑꯩꯈꯣꯏ ꯃꯩꯇꯩꯂꯣꯟꯅ ꯁꯨꯝ ꯉꯥꯡꯅꯕ꯭ꯔꯥ, ꯃꯩꯇꯩꯂꯣꯟꯅ ꯉꯥꯡꯕꯁꯤ ꯈꯔ ꯍꯪꯒꯣꯏꯅꯕ꯭ꯔꯥ, ꯑꯁꯤꯒꯤ ꯃꯇꯥꯡꯁꯤ ꯑꯣꯖꯥ ꯇꯣꯔꯅꯤꯀꯥꯟꯇꯣꯗꯒꯤ ꯇꯥꯟꯅꯖꯅꯤꯡꯉꯤ꯫ ꯀꯩꯅꯣꯗꯤ ꯑꯩꯈꯣꯏ ꯃꯩꯇꯩꯂꯣꯟꯁꯦ ꯁꯤꯖꯤꯟꯅꯕꯗ ꯍꯥꯟꯅꯗꯒꯤ ꯍꯦꯜꯂꯦ꯫ ꯑꯩꯈꯣꯏ ꯊꯕꯛ ꯊꯧꯔꯝ ꯇꯧꯕ ꯃꯇꯝꯗ, ꯁꯄꯣꯁ ꯑꯩꯈꯣꯏ ꯕꯪꯒꯥꯂꯤ ꯃꯔꯛꯇ, ꯑꯁꯥꯃꯤꯁ ꯃꯔꯛꯇ ꯇꯧꯕ ꯃꯇꯝꯗ ꯑꯩꯈꯣꯏꯅ ꯂꯣꯟ, ꯁꯄꯣꯁ ꯃꯗꯨ ꯕꯪꯒꯥꯂꯤꯁꯨ, ꯏꯚꯦꯟ ꯕ꯭ꯔꯍ꯭ꯃꯄꯨꯇ꯭ꯔ ꯂꯩꯕ ꯕꯪꯒꯥꯂꯤ ꯀꯥꯡꯕꯨꯁꯨ ꯑꯁꯥꯃꯤꯁ ꯃꯔꯛꯇ ꯄꯨꯜꯂꯒꯗꯤ ꯃꯣꯏꯁꯨ ꯃꯣꯏꯒꯤ ꯃꯃꯥꯂꯣꯟ ꯕꯪꯒ꯭ꯂꯥꯒꯤ ꯃꯍꯨꯠꯇ ꯑꯁꯥꯃꯤꯁ ꯀꯣꯃꯟ ꯑꯣꯏꯕ ꯃꯌꯥꯝꯅ ꯈꯪꯅꯕ ꯁ꯭ꯇꯦꯠ ꯂꯦꯡꯒ꯭ꯋꯦꯖ ꯃꯣꯏ ꯑꯗꯨꯝ ꯉꯥꯡꯉꯤ, ꯑꯩꯈꯣꯏꯁꯨ ꯑꯗꯨꯝ ꯉꯥꯡꯉꯤ꯫ ꯑꯗꯨ ꯑꯣꯐꯤꯁꯇꯗꯤ ꯑꯩꯈꯣꯏ ꯃꯩꯇꯩ ꯃꯁꯦꯟ ꯂꯩꯕꯗ, ꯑꯩꯁꯨ ꯁꯦꯟꯇ꯭ꯔꯦꯜ ꯑꯣꯐꯤꯁꯇ ꯁꯨꯔꯛꯄꯅꯤ, ꯑꯩꯈꯣꯏ ꯑꯗꯨꯝ ꯃꯩꯇꯩꯂꯣꯟꯅ ꯉꯥꯡꯉꯤ, ꯃꯗꯨꯗ ꯑꯊꯤꯡꯕ ꯀꯅꯥꯅ ꯀꯔꯤꯁꯨ ꯍꯥꯏꯕꯒꯤ ꯀꯩꯅꯣꯝ ꯂꯩꯇꯦ꯫ ꯑꯣꯀꯦ꯫ ꯁꯣ, ꯀꯣꯃꯟ ꯄ꯭ꯔꯦꯛꯇꯤꯁ ꯑꯣꯏꯅ ꯁꯨꯝ ꯆꯠꯅꯩ ꯌꯥꯕ ꯅꯠꯇ꯭ꯔꯣ, ꯑꯣꯖꯥ? ꯑꯩꯈꯣꯏ ꯀꯣꯃꯟ ꯄ꯭ꯔꯦꯛꯇꯤꯁ ꯑꯣꯏꯅ ꯑꯗꯨꯒꯤ ꯀꯩꯅꯣ ꯁꯨꯝ ꯂꯩꯌꯦꯕ꯫ ꯃꯗꯨꯒꯤ ꯀꯟꯁꯇꯤꯇ꯭ꯌꯨꯁꯅꯦꯜ ꯔꯥꯏꯠꯇꯣ ꯑꯩꯈꯣꯏꯒꯤ ꯂꯣꯏ ꯂꯩ, ꯀꯅꯥꯁꯨ ꯀꯩꯁꯨ ꯍꯥꯏꯗꯦ꯫ ꯑꯗꯨ ꯃꯌꯥꯝ ꯉꯁꯥꯏ ꯍꯥꯏꯖꯔꯤꯗꯨꯅꯤ, ꯑꯩꯈꯣꯏꯅ ꯃꯤꯐꯝ ꯑꯇꯩ ꯑꯃ ꯇꯧꯔꯕꯗꯤ ꯏꯪꯂꯤꯁ ꯉꯥꯡꯕ ꯀꯥꯡꯕꯨꯁꯦ ꯑꯃꯅ ꯏꯪꯂꯤꯁꯇ ꯉꯥꯡꯅꯕꯗꯨꯅ ꯋꯥ ꯑꯃꯅꯤ꯫ ꯑꯗꯣ ꯑꯩꯈꯣꯏ ꯁꯤꯗ ꯂꯩꯔꯒꯗꯤ ꯒꯧꯍꯥꯇꯤꯗꯗꯤ ꯑꯩꯈꯣꯏ ꯑꯁꯥꯃꯤꯁꯇꯣ, ꯑꯁꯥꯃꯤꯁ ꯈꯔꯅ ꯉꯥꯡꯉꯦ, ꯕꯪꯒꯥꯂꯤ ꯈꯔꯅ, ꯕꯪꯒꯥꯂꯤꯗꯤ ꯊꯣꯏꯅ ꯉꯥꯡꯗꯦ꯫ ꯑꯗꯨꯒ ꯑꯗꯨꯝ ꯀꯣꯃꯟ ꯂꯦꯡꯒ꯭ꯋꯦꯖ ꯑꯅ ꯁ꯭ꯇꯦꯠ ꯂꯦꯡꯒ꯭ꯋꯦꯖ ꯑꯣꯏꯕꯅꯤꯅ ꯑꯁꯥꯃꯤꯁꯇꯣ ꯑꯩꯈꯣꯏꯅ ꯔꯦꯁꯄꯦꯛ ꯇꯧꯗꯅ ꯃꯗꯨꯗ ꯑꯗꯨꯝ ꯀꯩꯅꯣ ꯇꯧꯔꯤ꯫ ꯑꯣꯀꯦ꯫ ꯑꯗꯣ ꯃꯤꯇꯩꯅ ꯌꯥꯝ ꯇꯥꯅ ꯂꯩꯕ ꯑꯩꯈꯣꯏꯒꯤ ꯕꯣꯟ ꯇꯔꯥꯄꯨꯔꯒꯨꯝꯕ, ꯑꯣꯖꯥ ꯍꯣꯏꯒꯤ ꯂꯥꯏꯁ꯭ꯔꯝ ꯈꯨꯟꯒꯨꯝꯕ, ꯑꯁꯤꯒꯨꯝꯕ ꯖꯥꯔꯤꯕꯣꯟ ꯂꯣꯝꯗ ꯀꯩꯅꯣ ꯇꯧꯔꯤꯕꯁꯤꯡꯁꯤꯒ ꯁ꯭ꯀꯨꯜꯁꯤ ꯏꯪꯂꯤꯁꯅꯁꯨ ꯑꯣꯏꯔꯁꯅꯨ, ꯕꯥ ꯑꯩꯈꯣꯏꯒꯤ ꯃꯤꯗꯤꯌꯝ ꯑꯣꯐ ꯏꯟꯁꯇ꯭ꯔꯛꯁꯟꯁꯤ ꯏꯪꯂꯤꯁꯅ ꯑꯣꯏꯔꯒꯁꯨ, ꯑꯗꯨꯗꯩ ꯊꯣꯛꯂꯛꯄ ꯑꯉꯥꯡꯁꯤꯡꯁꯦ, ꯃꯔꯨꯑꯣꯏꯅ ꯑꯩꯁꯤ ꯁꯨꯝ ꯇꯨꯡꯒꯤ ꯃꯍꯩꯔꯣꯏꯗ ꯇꯥꯔꯒꯦ꯫ ꯑꯗꯨ ꯃꯈꯣꯏꯒꯤ ꯃꯅꯨꯡꯗ ꯃꯩꯇꯩꯂꯣꯟ ꯄꯥꯕ ꯏꯕ ꯉꯝꯕ, ꯅꯠꯇ꯭ꯔꯒꯅ ꯃꯩꯇꯩꯂꯣꯟ ꯂꯥꯏꯔꯤꯛꯀꯤ ꯀꯩꯅꯣꯁꯤ ꯁꯨꯝ ꯆꯠꯅꯕꯤꯁꯤ ꯂꯩꯔꯤꯕ, ꯅꯠꯇ꯭ꯔꯒꯅ ꯊꯣꯏꯗꯣꯛꯅ ꯍꯥꯟꯅꯗꯧꯅ ꯑꯣꯖꯥ ꯍꯣꯏ ꯃꯇꯝ ꯅꯠꯇ꯭ꯔꯒ ꯑꯣꯖꯥ ꯍꯣꯏꯒꯤ ꯃꯊꯪꯒꯤ ꯃꯇꯝ, ꯑꯩꯈꯣꯏ ꯍꯧꯖꯤꯛ ꯆꯍꯤ 40 ꯐꯥꯕ, ꯆꯍꯤ 30 ꯐꯥꯕ, ꯃꯈꯣꯏꯗꯤ ꯐꯖꯅ ꯂꯥꯏꯔꯤꯛ ꯂꯥꯏꯁꯨ ꯄꯥꯕꯁꯤ ꯃꯩꯇꯩꯂꯣꯟ ꯁꯨꯝ ꯉꯝꯅꯔꯝꯃꯦꯅ ꯇꯥꯏ꯫ ꯑꯗꯣ ꯍꯧꯖꯤꯛꯀꯤ ꯑꯉꯥꯡꯁꯤꯡ ꯆꯍꯤ 10 ꯐꯥꯕ, 15 ꯐꯥꯕ ꯍꯥꯏꯇꯥꯔꯦꯀꯣ, ꯍꯥꯏ ꯁ꯭ꯀꯨꯜ ꯇꯝꯅꯕ, ꯀꯣꯂꯦꯖ ꯇꯝꯅꯕ, ꯃꯈꯣꯏꯁꯤ ꯃꯩꯇꯩꯂꯣꯟꯒꯤ ꯏꯕ ꯄꯥꯕ ꯉꯝꯕꯁꯦ, ꯉꯥꯡꯕꯗꯤ ꯁꯣꯏꯗꯅ ꯉꯝꯒꯅꯤ, ꯏꯕ ꯄꯥꯕꯒꯤ ꯆꯥꯡꯁꯤ ꯋꯥꯊꯔꯛꯄ꯭ꯔꯥꯅ ꯀꯃꯥꯏꯅ ꯇꯧꯔꯤꯒꯦ ꯑꯣꯖꯥ? ꯑꯣꯖꯥꯅ ꯁꯨꯝ ꯈꯪꯖꯕꯗ꯫ ꯋꯥꯠꯇꯦ ꯑꯣꯖꯥ꯫ ꯃꯔꯨ ꯑꯣꯏꯅ ꯑꯩꯈꯣꯏ ꯀꯩꯅꯣꯗꯒꯤ ꯍꯧꯖꯤꯛ ꯏꯔꯤꯕꯁꯤꯡꯁꯦꯕ, ꯑꯁꯥꯝ ꯌꯨꯅꯤꯚꯔꯁꯤꯇꯤ ꯈꯪꯗꯦ, ꯑꯗ ꯃꯅꯤꯄꯨꯔ ꯌꯨꯅꯤꯚꯔꯁꯤꯇꯤ ꯃꯩꯇꯩꯂꯣꯟ ꯇꯝꯃꯤ ꯀꯥꯡꯕꯨꯁꯤꯡꯁꯦ ꯑꯩꯈꯣꯏꯒꯤ ꯃꯈꯥꯗ ꯂꯥꯛ ꯀꯥꯡꯕꯨ ꯑꯃꯇꯅꯤ꯫ ꯃꯁꯤꯗꯤ ꯑꯗꯣ ꯂꯥꯏꯔꯤꯛ ꯂꯥꯏꯁꯨ ꯍꯦꯟꯅ ꯍꯥꯟꯅꯗꯒꯤ ꯍꯦꯟꯅ ꯏꯅꯔꯛꯏ ꯍꯧꯖꯤꯛ꯫ ꯑꯗꯨꯅ ꯃꯩꯇꯩꯂꯣꯟ ꯍꯩꯇꯕ ꯅꯠꯇ꯭ꯔ ꯉꯥꯡꯕ ꯑꯗꯨꯒꯤ ꯇꯥꯕꯒꯤ ꯋꯥꯗꯤ ꯂꯩꯇꯦ ꯑꯣꯖꯥ, ꯅꯣꯡꯃ ꯅꯣꯡꯃ ꯍꯦꯟꯒꯠꯂꯛꯏ꯫ ꯑꯗꯣ ꯈꯤꯇꯪ ꯑꯩꯈꯣꯏꯅ ꯍꯥꯏꯅꯤꯡꯕ ꯑꯩꯈꯣꯏꯒꯤ ꯇ꯭ꯔꯥꯟꯖꯤꯁꯅꯦꯜ ꯄꯤꯔꯤꯌꯗ ꯑꯃ ꯂꯩꯕꯁꯦ, ꯃꯁꯤꯗ ꯇꯨꯡꯒꯤ ꯈꯟꯕꯒꯤ ꯋꯥꯅꯤ, ꯏꯚꯦꯟ ꯑꯩꯈꯣꯏꯗꯐꯥꯎ ꯅꯨꯡꯉꯥꯏꯇꯕ ꯐꯥꯎꯔꯤ꯫ ꯑꯩꯈꯣꯏ ꯕꯪꯂꯥ ꯃꯌꯦꯛ ꯁꯤꯖꯤꯟꯅꯔꯝꯕꯗꯒꯤ ꯃꯩꯇꯩ ꯃꯌꯦꯛ ꯁꯤꯖꯤꯟꯅꯕꯗꯒꯤ ꯃꯁꯤꯒꯤ ꯀꯩꯅꯣꯁꯤꯃ ꯍꯧꯖꯤꯛ ꯇꯧꯕꯗꯤ ꯑꯌꯥꯝꯕ ꯇ꯭ꯔꯦꯅꯤꯡ ꯇꯧꯗꯅ ꯃꯌꯥꯝꯅ ꯇꯧꯗꯅ ꯁꯤ ꯍꯩꯅꯕ ꯌꯥꯝ ꯀꯟꯅ ꯍꯣꯠꯅꯔꯛꯏ꯫ ꯃꯁꯤ ꯑꯩꯈꯣꯏꯁꯨ ꯍꯣꯠꯅꯕꯒꯤ ꯃꯊꯧꯅꯤ꯫ ꯑꯩꯒꯤ ꯏꯁꯥꯒꯤ ꯃꯌꯦꯛ ꯑꯃ ꯂꯩꯖꯕ ꯍꯥꯏꯗꯣ ꯃꯗꯨ ꯄꯨꯝꯅꯃꯛ꯫ ꯑꯗꯣ ꯉꯥꯡꯕꯒꯤꯗꯤ ꯀꯔꯤꯝ ꯀꯥꯏꯗꯦ ꯑꯣꯖꯥ, ꯑꯩꯈꯣꯏ ꯃꯁꯤꯡ ꯍꯟꯊꯕꯒꯤ ꯋꯥ ꯂꯩꯇꯦ꯫ ꯑꯗꯣ ꯑꯩꯈꯣꯏ ꯍꯧꯖꯤꯛꯀꯤ ꯏꯪꯂꯤꯁ ꯁ꯭ꯀꯨꯜꯗ ꯇꯝꯕꯁꯨ ꯑꯉꯥꯡꯁꯤꯡꯁꯤ ꯁꯨꯝ ꯃꯩꯇꯩ ꯃꯌꯦꯛꯅꯕꯨ ꯑꯣꯏꯔꯁꯅꯨꯕ, ꯕꯦꯡꯒꯣꯂꯤ ꯃꯌꯦꯛꯅꯕꯨ ꯏꯕ ꯄꯥꯕꯗꯤ ꯁꯨꯝ ꯆꯠꯅꯔꯤ ꯑꯩꯈꯣꯏ ꯃꯩꯇꯩꯂꯣꯟꯒꯤ꯫ ꯆꯠꯂꯤ, ꯆꯠꯂꯤ꯫ ꯑꯣꯀꯦ꯫ ꯑꯗꯨꯅ ꯑꯩꯈꯣꯏꯅ ꯕꯪꯂꯥ ꯃꯌꯦꯛꯁꯦ ꯂꯩꯔꯝꯂꯒꯗꯤ ꯑꯩꯈꯣꯏ ꯌꯥꯝ ꯑꯦꯗꯚꯥꯟꯇꯦꯖ ꯑꯣꯏꯔꯝꯃꯤ꯫ ꯀꯩꯅꯣ, ꯕꯪꯂꯥꯁꯨ ꯍꯩꯔꯦ, ꯑꯁꯥꯃꯤꯁꯁꯨ ꯍꯩꯔꯦ, ꯂꯣꯟ ꯑꯍꯨꯝ ꯀꯚꯔ ꯇꯧꯔꯝꯃꯦꯕ꯫ ꯑꯣꯀꯦ, ꯃꯌꯦꯛꯁꯤꯅ꯫ ꯕꯪꯂꯥ ꯃꯌꯦꯛꯀꯤꯅ꯫ ꯕꯪꯂꯥ ꯃꯌꯦꯛꯁꯤꯅ꯫ ꯑꯗꯨꯅ ꯕꯪꯂꯥꯒ ꯑꯁꯥꯃꯤꯁꯁꯦ ꯔꯣꯁꯦ ꯈꯤꯇꯪ ꯀꯛꯊꯣꯛ ꯀꯛꯁꯤꯟ꯫ ꯍꯣꯏ, ꯍꯣꯏ, ꯃꯌꯦꯛ ꯑꯃꯅꯤ ꯈꯛꯇꯅꯤ, ꯕꯣꯔꯅꯃꯥꯂꯥ ꯑꯃꯅꯤ ꯈꯛꯇꯅꯤ ꯁꯤꯖꯤꯟꯅꯕꯗ ꯈꯦꯠꯅꯔꯤꯁꯦ꯫ ꯑꯌꯥꯝꯕ ꯂꯣꯏꯅ ꯏꯔꯝꯃꯦꯕ꯫ ꯑꯗꯨ ꯋꯥꯔꯝꯗꯦ꯫ ꯑꯗꯣ ꯍꯧꯖꯤꯛꯀꯤ ꯑꯩꯈꯣꯏꯒꯤꯗ ꯑꯦꯗꯤꯁꯅꯦꯜ ꯑꯉꯥꯡꯁꯤꯡꯗ ꯃꯩꯇꯩ ꯃꯌꯦꯛꯁꯦ ꯑꯩꯈꯣꯏꯅ, ꯃꯁꯤ ꯏꯇꯤꯍꯥꯁꯀꯤ ꯀꯩꯅꯣꯅꯤ, ꯈꯣꯡꯆꯠꯅꯤ, ꯑꯩꯈꯣꯏꯅ ꯆꯩꯔꯨꯒꯗꯕꯁꯨ ꯂꯩꯇꯦ, ꯕꯣꯔꯁꯨ ꯑꯣꯏꯔꯛꯄ ꯌꯥꯏ꯫ ꯑꯗꯨ ꯃꯌꯥꯝ ꯍꯣꯠꯅꯕꯩꯗꯤ ꯃꯊꯧꯅꯤ, ꯑꯩꯈꯣꯏꯁꯨ ꯄꯨꯝꯅꯃꯛ ꯇꯝꯕꯩ ꯃꯊꯧꯅꯤ꯫ ꯑꯗꯨ ꯑꯣꯏꯔꯒꯗꯤ ꯉꯥꯡꯕꯒꯤꯗꯤ ꯑꯣꯖꯥ ꯀꯔꯤꯝꯇ ꯀꯥꯏꯗꯦ꯫ ꯑꯣꯀꯦ, ꯉꯥꯡꯕꯗꯨꯗꯤ ꯀꯥꯏꯗꯦ, ꯑꯗꯨꯒ ꯉꯁꯥꯏꯒꯤ ꯏꯕ ꯄꯥꯕꯗ ꯈꯔ ꯀꯩꯅꯣ ꯇꯧꯔ, ꯑꯣꯖꯥ ꯑꯦꯁꯇꯁꯨ ꯁꯦꯝ ꯀꯩꯅꯣꯁꯤꯅꯤ, ꯑꯩꯈꯣꯏꯒꯤ ꯈꯪꯅꯤꯡꯕꯁꯤꯅꯤ꯫ ꯑꯩꯈꯣꯏ ꯑꯣꯖꯥꯗꯤ ꯁꯤꯜꯆꯔꯗ ꯂꯩꯔꯒꯁꯨ ꯑꯇꯣꯞꯄ ꯃꯐꯝꯗꯁꯨ ꯁꯨꯝ ꯌꯥꯎꯕꯤꯔꯤ, ꯆꯠꯂꯤꯕ ꯃꯤꯐꯝꯗ ꯈꯪꯗꯦ, ꯑꯃꯗ ꯈꯪꯗꯦ꯫ ꯑꯁꯤꯗꯩꯁꯤꯗ ꯑꯩꯈꯣꯏ ꯅꯍꯥꯔꯣꯟꯒꯤ ꯃꯅꯨꯡꯗ ꯃꯩꯇꯩꯂꯣꯟ ꯏꯕ ꯄꯥꯕ ꯉꯝꯕꯒꯤ ꯆꯥꯡꯁꯦ ꯑꯁꯤ ꯅꯣꯡꯃ ꯅꯣꯡꯃꯒꯤ ꯍꯟꯊꯔꯛꯇꯦ ꯍꯥꯏꯅꯗꯤ ꯑꯣꯖꯥ ꯂꯥꯏꯁ꯭ꯔꯝꯅꯗꯤ ꯍꯥꯏꯕꯤꯔꯤ꯫ ꯑꯗꯨ ꯑꯣꯖꯥꯁꯨ ꯁꯨꯃꯥꯏꯅ ꯁꯨꯝ ꯐꯣꯡꯗꯣꯛꯅꯤꯡꯕ꯭ꯔꯥ? ꯅꯠꯇ꯭ꯔꯒ ꯑꯣꯖꯥꯗ ꯀꯔꯤ ꯐꯥꯎꯏ? ꯑꯩꯈꯣꯏꯒꯤ ꯃꯇꯝꯒꯤ ꯃꯇꯨꯡ ꯏꯟꯅ ꯍꯧꯖꯤꯛꯀꯤ ꯆꯍꯤ 15 ꯐꯥꯕ, 20 ꯐꯥꯕ, ꯕꯤꯂꯣ 20 ꯍꯥꯏꯇꯥꯔꯦ, ꯍꯧꯖꯤꯛ ꯍꯥꯏ ꯁ꯭ꯀꯨꯜꯗ ꯇꯝꯃꯤꯕ ꯑꯉꯥꯡꯁꯤꯡ, ꯀꯣꯂꯦꯖ ꯌꯨꯅꯤꯚꯔꯁꯤꯇꯤ ꯅꯠꯇꯕ, ꯀꯣꯂꯦꯖ ꯌꯨꯅꯤꯚꯔꯁꯤꯇꯤ ꯇꯣꯉꯥꯟꯅ ꯑꯩꯈꯣꯏ ꯀꯩꯅꯣ, ꯕꯤꯂꯣ ꯍꯥꯏ ꯁ꯭ꯀꯨꯜ, ꯏꯚꯟ ꯀꯣꯂꯦꯖꯇ ꯇꯝꯕ ꯐꯥꯎ, ꯃꯈꯣꯏꯒꯤ ꯃꯅꯨꯡꯗ, ꯃꯩꯇꯩꯁꯤꯡꯒꯤ ꯃꯅꯨꯡꯗ ꯃꯩꯇꯩꯂꯣꯟ ꯏꯕ ꯄꯥꯕ ꯉꯝꯕꯒꯤ ꯆꯥꯡꯁꯤ ꯍꯥꯟꯅ, ꯂꯥꯏꯛ, 80, 90ꯒꯤ ꯗꯤꯀꯦꯠꯇ ꯑꯣꯏꯔꯝꯃꯤꯕ ꯁꯨꯃꯥꯏꯅ ꯇꯧꯔꯤꯕ, ꯅꯠꯇ꯭ꯔꯒꯅ ꯍꯧꯖꯤꯛꯅ ꯈꯔ ꯍꯦꯟꯅ ꯈꯨꯃꯥꯡ ꯆꯥꯎꯁꯟꯕ꯭ꯔꯣ? ꯑꯣ, ꯃꯁꯤ ꯑꯣꯖꯥ, ꯍꯥꯏꯕꯤꯌꯨ꯫ ꯍꯥꯏꯖꯔꯛꯀꯦ꯫ ꯃꯁꯤ ꯑꯩꯈꯣꯏꯒꯤ ꯀꯩꯅꯣ, ꯏꯪꯂꯤꯁ ꯃꯦꯗꯤꯌꯝ ꯑꯣꯏꯔꯒꯁꯨ ꯍꯥꯏꯕꯀꯣ, ꯑꯗꯨꯗ ꯃꯅꯤꯄꯨꯔꯤ ꯁꯕꯖꯦꯛ ꯑꯃ ꯂꯩꯕ ꯁ꯭ꯀꯨꯜ ꯂꯩ꯫ ꯈꯨꯗꯝ ꯑꯣꯏꯅ ꯑꯩꯈꯣꯏ ꯁꯤꯜꯆꯔꯁꯤꯒ ꯏꯪꯂꯤꯁ ꯃꯦꯗꯤꯌꯝ ꯁ꯭ꯀꯨꯜ ꯃꯌꯥꯝꯅꯦꯕ꯫ ꯑꯁꯤ ꯃꯅꯨꯡꯗ ꯃꯩꯇꯩ ꯈꯔ ꯌꯥꯝ ꯂꯩꯕ ꯔꯥꯝꯅꯒꯔꯒꯤ ꯑꯦꯔꯤꯌꯥꯗ ꯂꯩꯕ ꯗꯣꯟ ꯕꯣꯁꯀꯣ ꯁ꯭ꯀꯨꯜ ꯂꯩ꯫ ꯑꯁꯤꯒ ꯃꯅꯤꯄꯨꯔꯤ ꯁꯕꯖꯦꯛꯁꯦ ꯑꯗꯨꯝ ꯆꯠꯊꯔꯤ꯫ ꯃꯩꯇꯩ ꯃꯌꯦꯛ, ꯑꯅꯧꯕ ꯃꯌꯦꯛꯀꯁꯦ ꯇꯝꯕ ꯈꯣꯠꯄꯒꯁꯦ ꯑꯗꯨꯝ ꯇꯧꯔꯤ꯫ ꯑꯗꯨꯃꯥꯏꯅ ꯇꯧꯅ ꯁ꯭ꯀꯨꯜ ꯑꯃꯅꯤꯒ ꯂꯩꯔꯝꯕꯁꯨ ꯌꯥꯏ꯫ ꯑꯗꯨ ꯑꯌꯥꯝꯕ ꯁ꯭ꯀꯨꯜ ꯍꯣꯂꯤ ꯀ꯭ꯔꯣꯁꯇ ꯂꯩꯇꯦ, ꯀꯣꯂꯦꯖꯤꯌꯦꯠꯇ ꯂꯩꯇꯦ꯫ ꯑꯗꯨꯃꯥꯏꯅ ꯇꯧꯅ ꯑꯌꯥꯝꯕꯗ ꯂꯩꯇꯕ ꯌꯥꯎꯏ꯫ ꯂꯩꯇꯕ ꯃꯐꯝꯗꯨꯗꯤ ꯀꯔꯝꯍꯥꯏꯅ ꯃꯩꯇꯩꯂꯣꯟ ꯇꯝꯒꯅꯤ? ꯑꯗꯨꯅꯤ꯫ ꯑꯗꯨ ꯅꯠꯇꯗꯨꯅ ꯈꯨꯜꯂꯛꯂꯣꯝꯗ ꯍꯥꯏꯊꯈ꯭ꯔꯒꯗꯤ ꯍꯥꯏꯕ, ꯈꯨꯡꯒꯪꯂꯣꯝꯗ ꯍꯥꯏꯊꯈ꯭ꯔꯒꯗꯤ ꯑꯌꯥꯝꯕ ꯏꯪꯂꯤꯁ ꯁ꯭ꯀꯨꯜꯁꯦ ꯌꯥꯝ ꯂꯩꯈ꯭ꯔ ꯄꯣꯠꯅꯤ ꯈꯨꯡꯒꯪꯗꯁꯨ꯫ ꯕꯣꯟ ꯇꯣꯏꯔꯥꯄꯨꯔ ꯈꯪꯗꯦ, ꯖꯥꯔꯤꯕꯣꯟ ꯈꯪꯗꯦ, ꯆꯕꯨꯟ ꯆꯕꯨꯟꯅꯤ ꯂꯩꯔꯤꯁꯦ꯫ ꯑꯗꯨꯝ ꯃꯩꯇꯩꯂꯣꯟ ꯁ꯭ꯀꯨꯜ ꯂꯩꯔꯤꯗꯤ ꯃꯅꯥꯛꯇ ꯏꯪꯂꯤꯁ ꯁ꯭ꯀꯨꯜ ꯍꯦꯛꯇ ꯍꯧꯒꯠꯂꯦꯕ꯫ ꯑꯗꯨ ꯍꯦꯛꯇ ꯆꯤꯡꯊꯣꯛ ꯆꯤꯡꯁꯤꯟ ꯇꯧꯅꯔꯦꯕ꯫ ꯑꯗꯨꯒꯁꯨ ꯃꯅꯤꯄꯨꯔꯤ ꯁꯕꯖꯦꯛꯁꯤꯃꯗꯤ ꯑꯗꯨꯝ ꯊꯝꯕꯅꯤꯅ ꯍꯥꯏꯕ꯫ Okay, okay. ꯃꯤꯇꯩꯔꯣꯟꯗꯤ ꯑꯗꯨꯝ ꯇꯝꯅꯔꯦ꯫ ꯃꯩꯇꯩꯔꯣꯟꯗꯤ ꯑꯗꯨꯃꯥꯏꯅ ꯇꯧꯅ ꯂꯣꯏꯅ ꯍꯩꯅꯔꯦ꯫ ꯑꯗꯨꯒ ꯑꯩꯈꯣꯏꯅ ꯄꯦꯟꯗꯕ ꯍꯥꯏꯕꯕꯨ ꯃꯤꯇꯩꯔꯣꯟ ꯑꯩꯈꯣꯏꯅ ꯍꯧꯖꯤꯛ ꯂꯥꯏꯔꯤꯛ ꯏꯔꯤ ꯈꯣꯠꯂꯤꯁꯦ ꯀꯅꯥꯅ ꯀꯌꯥꯈꯛꯅ ꯑꯩꯈꯣꯏꯒꯤ ꯅꯣꯚꯦꯜ, ꯑꯩꯈꯣꯏꯒꯤ ꯁꯣꯔꯠ ꯁ꯭ꯇꯣꯔꯤꯁꯦ ꯄꯥꯔꯤꯕ ꯍꯧꯖꯤꯛꯀꯤ ꯑꯉꯥꯡꯁꯤꯡꯅ ꯁꯥꯍꯤꯇ꯭ꯌꯒꯤ ꯂꯝꯗ ꯀꯌꯥ ꯌꯥꯝ ꯊꯋꯥꯏ ꯌꯥꯎꯔꯤꯕ, ꯃꯁꯤ ꯈꯪꯕ ꯌꯥꯝ ꯂꯨꯏ꯫ ꯑꯩꯗꯤ ꯌꯥꯎꯗꯕ ꯃꯥꯜꯂꯦ ꯊꯋꯥꯏꯁꯦ ꯑꯉꯥꯡꯁꯤꯡ꯫ ꯍꯣꯏ, ꯑꯗꯨ ꯑꯗꯨꯝ ꯑꯁꯤ ꯑꯣꯖꯥꯅ ꯍꯥꯏꯅꯤꯡꯉꯤ꯫ ꯂꯥꯏꯔꯤꯛꯁꯦ ꯇꯝꯃꯒ ꯃꯥ ꯀꯦꯔꯤꯌꯔ ꯀꯔꯝꯍꯥꯏꯅ ꯁꯦꯝꯒꯅꯤ, ꯗꯥꯛꯇꯔ ꯑꯣꯏꯒꯅꯤ, ꯏꯟꯖꯤꯅꯤꯌꯥꯔ ꯑꯣꯏꯒꯅꯤ, ꯑꯗꯨ ꯇꯝꯒꯅꯤ, ꯑꯗꯥ ꯇꯝꯒꯅꯤ, ꯑꯗꯣꯝꯗ ꯑꯗꯨꯝ ꯆꯠꯈꯤꯕꯅꯦ꯫ ꯑꯗꯩ ꯀꯅꯥꯒꯨꯝꯕꯅ ꯃꯅꯤꯄꯨꯔꯤ ꯁꯕꯖꯦꯛ ꯂꯧꯔꯒ ꯃꯅꯤꯄꯨꯔꯤ ꯑꯣꯅꯔꯁ ꯇꯧ ꯈꯣꯠꯅ ꯇꯧꯈꯤꯕ, ꯃꯣꯏꯗꯨꯒꯤꯗꯤ ꯀꯝꯄꯜꯁꯔꯤꯂꯤ ꯂꯥꯏꯔꯤꯛ ꯈꯔ ꯄꯥꯕ ꯇꯥꯏꯌꯦꯕ꯫ ꯑꯗꯨꯒ ꯑꯩꯈꯣꯏꯅ ꯄꯤꯛꯏꯉꯩꯗ ꯃꯤꯇꯩꯔꯣꯟ ꯂꯥꯏꯔꯤꯛ ꯑꯝꯇ ꯐꯪꯉꯗꯤ, ꯑꯩꯈꯣꯏ ꯃꯅꯤꯄꯨꯔꯗꯒꯤ ꯅꯣꯚꯦꯜ ꯑꯝꯇ ꯄꯨꯔꯛꯑꯗꯤ, ꯑꯩ ꯖꯣꯏꯔꯥꯝ ꯄꯨꯔꯛꯑꯁꯨ, ꯑꯗꯨ ꯄꯨꯔꯛꯑꯁꯨ ꯍꯥꯏꯕ, ꯈꯨꯗꯣꯜ ꯄꯨꯔꯛꯑꯁꯨ, ꯍꯤꯖꯝ ꯒꯨꯟꯅꯣꯏ ꯄꯨꯔꯛꯑꯁꯨ, ꯑꯃꯁꯨ ꯑꯃꯁꯨ ꯃꯨꯟꯅꯅ ꯄꯥꯔꯝꯕꯗꯣ ꯍꯥꯏꯕ꯫ ꯃꯗꯨꯒꯤ ꯇ꯭ꯔꯦꯟꯗꯨꯗꯤ ꯑꯁꯤꯒꯤ, ꯍꯧꯖꯤꯛꯀꯤ, ꯑꯁꯤꯗꯤ ꯀꯔꯦ, ꯇꯥꯎꯟꯗꯁꯨ ꯈꯨꯜꯂꯛꯇꯁꯨ ꯑꯩ ꯇꯧꯔꯝꯒꯅꯤ ꯍꯥꯏ ꯊꯥꯖꯗꯦ, ꯂꯥꯏꯔꯤꯛ ꯁꯨꯃꯥꯏꯅ ꯄꯥꯔꯝꯒꯅꯤ ꯍꯥꯏ ꯊꯥꯖꯗꯦ꯫ ꯑꯗ ꯍꯧꯖꯤꯛꯀꯤꯗꯤ ꯑꯩꯈꯣꯏꯇꯒꯤꯁꯨ ꯅꯠꯇꯦ, ꯑꯇꯣꯞꯄ ꯈꯨꯟꯅꯥꯏꯒꯤꯁꯨ ꯍꯥꯏ, ꯍꯧꯖꯤꯛꯁꯤꯗꯤ ꯂꯣꯏꯅ ꯃꯣꯕꯥꯏꯜꯗ ꯂꯨꯞꯅ ꯂꯩꯈꯤꯕꯅꯤꯅ ꯍꯥꯏꯕ, ꯃꯇꯦꯛ ꯃꯇꯦꯛ ꯈꯔ ꯈꯪꯉꯒ ꯍꯥꯏꯕ, ꯂꯥꯏꯔꯤꯛ ꯐꯖꯅ ꯄꯥꯗꯦ ꯈꯣꯠꯇꯦ ꯍꯥꯏꯅꯕꯁꯤ ꯌꯥꯝꯅ ꯌꯥꯎꯔꯦ꯫ ꯑꯗꯣ ꯑꯁꯤꯒꯤ ꯋꯥꯐꯝꯁꯤ ꯌꯥꯝꯅ ꯁꯦꯡꯅ ꯍꯥꯏꯕꯗꯤ ꯉꯝꯃꯣꯏ꯫ ꯑꯗꯨ ꯄꯦꯟꯗꯕꯗꯤ ꯂꯩꯔꯦ꯫ ꯀꯔꯤꯒꯤꯅꯣ ꯍꯥꯏꯗꯣ, ꯑꯩꯈꯣꯏꯅ ꯀꯕꯤ ꯁꯝꯃꯦꯂꯟ ꯇꯧꯔꯤꯕ, ꯀꯔꯤ ꯇꯧꯔꯤꯕ ꯁꯤꯗꯩꯕ, ꯑꯩꯈꯣꯏꯅ ꯑꯣꯏꯕ ꯆꯍꯤ ꯃꯇꯝꯗꯨꯒ ꯑꯩꯈꯣꯏꯅ ꯃꯩꯇꯩꯂꯣꯟꯒꯤ ꯏ ꯈꯣꯠꯅ, ꯁꯩꯔꯦꯡ ꯊꯤ ꯈꯣꯠꯅ ꯇꯧꯔꯛꯄꯗꯣ, ꯍꯧꯖꯤꯛꯇ ꯑꯗꯨꯒꯨꯝꯕ ꯁ꯭ꯇꯦꯖꯁꯤ ꯑꯉꯥꯡ ꯊꯣꯏꯅ ꯎꯗꯦ꯫ ꯑꯣꯀꯦ꯫ ꯌꯥꯝꯗꯤ ꯂꯥꯛꯇꯦ꯫ ꯌꯥꯏꯔꯤꯄꯣꯛ ꯅꯨꯄꯥꯗ ꯅꯨꯄꯥ ꯃꯆꯥ ꯑꯃꯈꯛꯇꯪ ꯈꯔ ꯊꯋꯥꯏ ꯌꯥꯎꯏ, ꯑꯃꯅꯤꯈꯛ꯫ ꯁꯣꯝꯗꯁꯨ ꯊꯣꯛꯂꯛꯇꯦ꯫ ꯑꯩꯈꯣꯏ ꯈꯔ ꯆꯠꯂꯤꯕ ꯈꯔꯁꯤꯗ ꯍꯟꯖꯟ ꯍꯟꯖꯟ ꯎꯅꯅ ꯂꯩꯌꯦꯕ, ꯑꯩ ꯁꯨꯝ ꯌꯦꯡꯕꯗ ꯍꯥꯏꯕ꯫ ꯑꯁꯤ ꯌꯥꯝ ꯑꯂꯨꯕꯅꯤ꯫ ꯑꯗꯨ ꯑꯣꯏꯗꯤ ꯃꯥ ꯀꯔꯝꯍꯥꯏꯅ ꯄꯥꯅꯤꯡꯗꯣꯏꯅꯤ? ꯃꯥ ꯍꯤꯖꯝ ꯒꯨꯅꯣꯒꯤ, ꯍꯤꯖꯝ ꯈꯦꯇ꯭ꯔꯤ ꯕꯤꯔꯒꯤ ꯀꯔꯝꯍꯥꯏꯅ ꯄꯥꯔꯝꯗꯣꯏꯅꯣ? ꯕ꯭ꯔꯖꯦꯁꯣꯔꯤ ꯀꯔꯝꯍꯥꯏꯅ ꯄꯥꯔꯝꯗꯣꯏꯅꯣ? ꯃꯁꯤ ꯑꯩꯉꯣꯟꯗ ꯈꯤꯇꯪ ꯁꯥꯖꯟꯕ ꯈꯔ ꯋꯥꯏ, ꯃꯁꯤ ꯋꯥꯁꯦ꯫ ꯍꯣꯏ꯫ ꯆꯨꯝꯃꯤ ꯑꯣꯖꯥ, ꯑꯗꯨꯃꯛꯅꯤ ꯑꯩꯅꯁꯨ ꯈꯜꯂꯝꯃꯤꯁꯦ꯫ ꯉꯁꯥꯏꯒꯤ ꯑꯁꯤ ꯑꯁꯥꯝ ꯈꯛꯇꯒꯤ ꯅꯠꯇꯦ, ꯃꯅꯤꯄꯨꯔꯗꯁꯨ, ꯏꯚꯦꯟ ꯃꯅꯤꯄꯨꯔꯗꯁꯨꯅꯤ ꯂꯥꯏꯔꯤꯛ ꯂꯥꯏꯁꯨ ꯄꯥꯕꯒꯤ ꯆꯥꯡ ꯍꯟꯊꯔꯛꯄ, ꯑꯩꯈꯣꯏ ꯕꯪꯒ꯭ꯂꯥꯗꯦꯁꯇ, ꯑꯩꯈꯣꯏ ꯃꯇꯝꯗ ꯐꯥꯎꯗ ꯑꯩꯈꯣꯏ ꯃꯤꯇꯩꯔꯣꯟꯁꯤ ꯂꯥꯏꯔꯤꯛ, ꯑꯩꯈꯣꯏ ꯕꯪꯒ꯭ꯂꯥꯗꯦꯁꯇꯗꯤ ꯇꯝꯕ ꯐꯥꯎ ꯐꯪꯉꯛꯇꯦ꯫ ꯑꯗꯨ ꯑꯣꯏꯔꯒꯁꯨ ꯕꯦꯡꯒꯣꯂꯤ ꯃꯌꯦꯛꯇꯨ ꯃꯥꯟꯅꯕꯅꯤꯅ ꯈꯣꯟꯊꯣꯛ, ꯐꯣꯅꯤꯝ ꯑꯣꯔ ꯐꯣꯅꯤꯛ ꯀꯩꯅꯣꯗꯨ ꯈꯖꯤꯛꯇꯪ ꯊꯩꯗꯣꯛꯑꯒ ꯃꯗꯨꯒꯤ ꯃꯇꯨꯡ ꯏꯟꯅ ꯑꯩꯈꯣꯏꯁꯨ ꯈꯣꯟꯊꯣꯛꯇꯨ ꯁꯦꯝꯃꯒ ꯁꯨꯝ ꯄꯥꯕ ꯉꯝꯃꯩ꯫ ꯑꯗꯣ ꯑꯣꯖꯥ ꯇꯣꯔꯅꯤꯀꯥꯟꯇꯣꯁꯨ ꯁꯨꯝ ꯍꯥꯏꯕꯤꯌꯨ, ꯑꯩꯈꯣꯏꯒꯤ ꯃꯩꯇꯩꯂꯣꯟ ꯂꯥꯏꯔꯤꯛ ꯂꯥꯏꯁꯨ ꯇꯝꯕꯗꯤ ꯐꯪꯗ꯭ꯔꯒꯁꯨ ꯕꯥ ꯁꯕꯖꯦꯛ ꯑꯃ ꯇꯝꯃꯒꯁꯨ ꯉꯁꯥꯏꯒꯤ ꯃꯩꯇꯩꯂꯣꯟꯗ ꯄꯨꯊꯣꯛꯄ ꯂꯥꯏꯔꯤꯛꯁꯤꯡꯁꯦ, ꯅꯣꯠ ꯏꯚꯟ ꯑꯁꯥꯝꯗꯇ ꯅꯠꯇꯦ, ꯑꯣꯖꯥꯒꯤ ꯁꯨꯝ ꯆꯥꯎꯔꯥꯛꯄ ꯃꯅꯤꯄꯨꯔꯁꯨ ꯆꯠꯂꯒ ꯁꯨꯝ ꯎꯕꯤꯔꯝꯒꯅꯤ, ꯕꯥ ꯅꯍꯥꯔꯣꯟꯒꯤ ꯃꯅꯨꯡꯗ ꯋꯥꯠꯂꯛꯄꯁꯦ ꯑꯁꯤ, ꯈꯪꯗꯦ, ꯑꯁꯤ ꯄꯨꯝꯅꯃꯛꯇ ꯑꯣꯏꯒꯗ꯭ꯔꯥ ꯍꯥꯏꯅ ꯈꯜꯂꯤ꯫ ꯇꯣ ꯑꯁꯤꯒ ꯂꯣꯏꯅꯅ ꯍꯧꯖꯤꯛ ꯑꯣꯏꯅ ꯊꯣꯛꯂꯛꯏꯁꯦ ꯐꯤꯂꯝ, ꯑꯣꯖꯥꯗꯤ, ꯑꯣꯖꯥ ꯑꯥꯏ.ꯑꯦꯁꯇꯤ ꯐꯤꯂꯝꯁꯨ ꯄꯨꯊꯣꯛꯏ꯫ ꯇꯣ ꯐꯤꯂꯝꯒꯤ ꯃꯇꯥꯡꯗ ꯑꯩꯈꯣꯏ ꯍꯧꯖꯤꯛ ꯑꯩꯈꯣꯏꯅ ꯋꯥꯔꯤ ꯁꯥꯕ, ꯍꯥꯟꯅꯗꯤ ꯑꯩꯈꯣꯏ ꯁꯨꯃꯥꯏꯅ ꯋꯥꯔꯤ ꯁꯥꯕꯒꯤ ꯃꯍꯨꯠꯇ ꯆꯦꯕꯥꯡꯗ ꯑꯣꯏꯅ ꯏꯅꯔꯝꯃꯤ ꯅꯠꯇ꯭ꯔꯣ? ꯃꯣꯏ ꯒꯧꯍꯥꯇꯤꯗ ꯑꯩꯈꯣꯏ ꯏꯆꯦ ꯃꯥ ꯍꯥꯏꯅ ꯄꯨꯊꯣꯔꯝꯕ, ꯑꯗꯨꯗ ꯐꯥꯎ ꯑꯩꯈꯣꯏ ꯐꯥꯎ ꯏꯔꯝꯃꯤ, ꯑꯗꯨꯒꯩꯗꯤ ꯑꯣꯖꯥꯁꯨ ꯏꯔꯝꯃꯤ꯫ ꯍꯥꯟꯅ ꯁꯨꯃꯥꯏꯅ ꯃꯤꯗꯤꯌꯥ ꯍꯥꯏꯒꯗ꯭ꯔꯥ, ꯑꯩꯈꯣꯏ ꯍꯥꯟꯅ ꯄ꯭ꯔꯤꯟꯠ ꯃꯤꯗꯤꯌꯥꯗ ꯑꯣꯏꯅ ꯃꯌꯥꯝꯁꯤ ꯄꯥꯎꯁꯤ ꯐꯥꯎꯅꯔꯝꯃꯤ, ꯋꯥꯈꯜꯂꯣꯟ ꯐꯣꯡꯗꯣꯛꯅꯔꯝꯃꯤ꯫ ꯍꯧꯖꯤꯛꯅ ꯁꯣꯁꯤꯌꯦꯜ ꯃꯤꯗꯤꯌꯥ ꯊꯣꯛꯂꯛꯄꯗꯒꯤ ꯅꯠꯇ꯭ꯔꯒ ꯁꯤꯒꯨꯝꯕ ꯌꯨꯇ꯭ꯌꯨꯕ, ꯁ꯭ꯇ꯭ꯔꯤꯝꯌꯥꯔꯗ ꯊꯣꯛꯂꯛꯄꯗꯒꯤ ꯑꯩꯈꯣꯏ ꯍꯧꯖꯤꯛꯀꯤ ꯁꯦꯝ ꯀꯩꯅꯣꯅꯤ, ꯑꯃꯗꯨꯅ ꯂꯥꯏꯔꯤꯛ ꯄꯥꯕ, ꯏꯕ ꯐꯪꯕꯒꯤ ꯈꯨꯗꯣꯡꯆꯥꯕꯗꯨꯅ ꯍꯧꯖꯤꯛꯅ ꯋꯥꯈꯜꯂꯣꯟꯗꯤ ꯑꯃꯠꯇꯅꯤ꯫ ꯇꯣ ꯉꯁꯥꯏꯒꯤ ꯃꯤꯇꯩꯔꯣꯟꯅ ꯏꯕ ꯄꯥꯕ ꯅꯠꯇ꯭ꯔꯒꯅ ꯂꯥꯏꯔꯤꯛ ꯄꯥꯕꯒꯤ ꯀꯩꯅꯣ ꯋꯥꯠꯂꯒꯁꯨ, ꯑꯁꯤꯒꯨꯝꯕ ꯁꯣꯁꯤꯌꯦꯜ ꯃꯤꯗꯤꯌꯥꯗ ꯈꯪꯗꯦ, ꯅꯠꯇ꯭ꯔꯒꯅ ꯀꯩꯅꯣꯗ, ꯑꯩꯈꯣꯏꯒꯤ ꯀꯔꯤ ꯍꯥꯏꯇꯥꯔꯦ, ꯌꯨꯇ꯭ꯌꯨꯕꯇ ꯈꯪꯗꯦ, ꯅꯠꯇ꯭ꯔꯒꯅ ꯐꯤꯂꯝ ꯑꯣꯏꯅ ꯄꯨꯊꯣꯔꯛꯄꯒꯤ ꯆꯥꯡꯁꯤꯗꯤ, ꯂꯣꯟ ꯁꯤꯖꯤꯟꯅꯕꯅꯤꯀꯣ ꯑꯩꯅ ꯍꯥꯏꯔꯤꯁꯦ, ꯑꯁꯤ ꯍꯥꯟꯅ ꯄ꯭ꯔꯤꯟꯠ ꯃꯤꯗꯤꯌꯥꯗꯒꯤ ꯍꯧꯖꯤꯛ ꯏꯂꯦꯛꯇ꯭ꯔꯣꯅꯤꯛ ꯃꯤꯗꯤꯌꯥꯗ ꯂꯥꯛꯈ꯭ꯔꯕꯅꯤ, ꯅꯠꯇ꯭ꯔꯣ ꯑꯣꯖꯥ? ꯇꯣ ꯑꯁꯤꯒꯤ ꯇ꯭ꯔꯥꯟꯖꯤꯁꯟꯁꯤꯗꯩꯁꯤꯗ ꯑꯩꯈꯣꯏ ꯃꯩꯇꯩ ꯃꯆꯥꯁꯤꯡ ꯀꯌꯥꯝ ꯁꯔꯨꯛ ꯌꯥꯔꯤ, ꯕꯥ ꯑꯁꯥꯝꯗ ꯃꯔꯨꯑꯣꯏꯅ ꯑꯁꯤꯒꯤ ꯀꯩꯅꯣꯁꯤ ꯑꯩꯈꯣꯏ ꯑꯣꯖꯥ ꯍꯣꯏꯅ ꯋꯥꯈꯜ ꯈꯟꯕꯗ ꯈꯔ ꯀꯩ ꯍꯥꯏꯇꯥꯔꯦ, ꯄꯦꯟꯖꯕ꯭ꯔꯥ, ꯅꯠꯇ꯭ꯔꯒꯅ ꯑꯇꯩꯁꯨ ꯍꯦꯟꯅ ꯇꯧꯍꯟꯅꯤꯡꯕ꯭ꯔꯥ? ꯑꯩꯈꯣꯏꯒꯤ ꯗꯤꯖꯤꯇꯦꯜ ꯐꯨꯠꯄ꯭ꯔꯤꯟꯠ ꯍꯥꯏꯅ ꯍꯥꯏꯅꯔꯦ ꯑꯩꯈꯣꯏꯅ꯫ ꯑꯩꯈꯣꯏ ꯗꯤꯖꯤꯇꯦꯜꯒꯤ ꯃꯥꯂꯦꯝꯁꯤꯗꯁꯨ ꯑꯩꯈꯣꯏ ꯃꯩꯇꯩꯂꯣꯟꯒꯤ ꯀꯩꯅꯣꯁꯤ ꯍꯦꯟꯅ ꯆꯪꯁꯤꯜꯂꯛꯄ ꯎꯕ꯭ꯔꯥ, ꯀꯃꯥꯏꯅ ꯇꯧꯏ? ꯑꯣꯖꯥ ꯇꯣꯔꯅꯤꯀꯥꯟꯇꯣꯗꯒꯤ ꯂꯥꯛꯆꯒꯦ, ꯃꯊꯪꯗ ꯑꯥꯏ.ꯑꯦꯁꯇ ꯑꯃꯨꯛ, ꯑꯣꯖꯥ ꯑꯥꯏ.ꯑꯦꯁꯇ ꯑꯃꯨꯛ ꯂꯥꯛꯆꯒꯦ꯫ ꯑꯣꯖꯥ ꯇꯣꯔꯅꯤꯀꯥꯟꯇꯣꯗ ꯁꯨꯝ ꯍꯥꯏꯕꯤꯌꯨ꯫ ꯀꯩꯅꯣ, ꯉꯁꯥꯏꯒꯤ ꯂꯥꯏꯔꯤꯛ ꯂꯥꯏꯁꯨ ꯄꯥꯕ ꯁꯤ ꯅꯦꯝꯊꯔꯦ, ꯑꯁꯤꯗꯤ ꯃꯌꯥꯝꯅ ꯌꯥꯅꯔꯕ ꯋꯥꯈꯜꯅꯤ꯫ ꯑꯣꯖꯥ ꯑꯥꯏ.ꯑꯦꯁꯁꯨ ꯍꯥꯏꯕꯤꯔꯤ, ꯑꯣꯖꯥ ꯇꯣꯔꯅꯤꯀꯥꯟꯇꯣꯁꯨ ꯍꯥꯏꯕꯤꯔꯤ, ꯑꯩꯁꯨ ꯈꯪꯉꯤ꯫ ꯑꯩꯈꯣꯏ ꯂꯥꯏꯔꯤꯛ ꯂꯥꯏꯁꯨ ꯄꯥꯕꯒꯤ ꯈꯕꯔ ꯄꯥꯕ ꯐꯥꯎ ꯋꯥꯠꯅꯔꯦ ꯍꯥꯏꯅ ꯇꯥꯏ꯫ ꯑꯗꯣ ꯑꯗꯨꯅꯗꯤ ꯍꯧꯖꯤꯛ ꯂꯣꯟ ꯑꯃ ꯍꯤꯡꯍꯟꯒꯦ ꯍꯥꯏꯔꯒꯗꯤ ꯍꯧꯖꯤꯛꯀꯤ ꯍꯥꯏꯔꯤꯕ ꯗꯤꯖꯤꯇꯦꯜ ꯃꯤꯗꯤꯌꯥ ꯑꯁꯤꯗꯩꯁꯤꯗ ꯑꯩꯈꯣꯏ ꯃꯩꯇꯩꯂꯣꯟꯒꯤ ꯀꯩꯅꯣꯁꯦ, ꯑꯩꯈꯣꯏ ꯐꯤꯂꯝꯗꯕꯨ ꯑꯣꯏꯔꯣ, ꯗ꯭ꯔꯃꯥꯗꯕꯨ ꯑꯣꯏꯔꯣ, ꯁꯤꯔꯤꯌꯦꯜꯗꯕꯨ ꯑꯣꯏꯔꯣ, ꯀꯩꯅꯣꯗꯕꯨ ꯑꯣꯏꯔꯣ, ꯑꯁꯤꯒꯤ ꯂꯥꯛꯄꯒꯤ ꯀꯩꯅꯣꯁꯤ ꯀꯔꯝ ꯇꯧꯔꯤꯒꯦ ꯑꯣꯖꯥ? ꯑꯣꯖꯥꯅ ꯈꯪꯖꯕꯗꯣ, ꯑꯣꯖꯥꯅ ꯎꯅꯔꯨꯕꯗꯣ, ꯊꯦꯡꯅꯖꯔꯨꯕꯗꯣ꯫ ꯄꯥꯕ, ꯍꯣꯏ, ꯍꯧꯖꯤꯛꯄꯨꯗꯤ ꯏ-ꯕꯨꯛ ꯍꯥꯏꯅꯁꯨ ꯊꯣꯛꯂꯛꯑꯦ, ꯃꯗꯨ ꯄꯥꯕ ꯀꯩꯅꯣ, ꯃꯗꯨꯒꯤ ꯁꯔꯚꯦꯕꯨꯗꯤ ꯀꯩꯅꯣ ꯇꯧꯗꯦ꯫ ꯄꯥꯕꯁꯦ ꯃꯥꯒꯤ ꯃꯥꯒꯤ ꯑꯩꯈꯣꯏꯅ ꯍꯩꯅꯕ ꯃꯥꯒꯤ ꯋꯥꯔꯤ ꯀꯩꯅꯣ ꯂꯩ꯫ ꯑꯗꯣ ꯍꯦꯟꯅ ꯈꯨꯗꯣꯡꯆꯥꯕ ꯃꯣꯏꯅ ꯑꯩꯈꯣꯏꯒꯤ ꯏꯪꯂꯤꯁꯀꯤ ꯂꯥꯏꯔꯤꯛ ꯍꯦꯟꯅ ꯄꯥꯕ ꯑꯃ ꯑꯃ ꯇꯧꯔꯝꯕ ꯌꯥꯏ꯫ ꯑꯗꯨ ꯄꯥꯗꯕꯗꯤ ꯅꯠꯇꯦ, ꯑꯗꯨꯝ ꯄꯥꯗꯤ ꯄꯥꯏ꯫ ꯑꯗꯨꯒ ꯗꯤꯖꯤꯇꯦꯜꯒꯤ ꯑꯃ ꯁꯤꯅꯦꯃꯥꯒꯤ ꯀꯩꯅꯣꯗꯒꯗꯤ, ꯑꯩꯅ ꯈꯟꯖꯕꯗ ꯍꯥꯏꯕ, ꯅꯣꯔꯠ ꯏꯁꯇꯒꯤ ꯍꯧꯖꯤꯛꯁꯨ ꯍꯥꯏꯗꯤ ꯃꯅꯤꯄꯨꯔꯅ ꯁꯤꯅꯦꯃꯥꯁꯤ ꯌꯥꯝꯅ ꯄꯨꯊꯣꯛꯄ ꯍꯦꯜꯂꯤ꯫ ꯍꯧꯖꯤꯛ ꯑꯩꯈꯣꯏ ꯑꯁꯥꯝꯁꯦ ꯌꯥꯝ ꯆꯥꯎꯈ꯭ꯔꯕꯅꯤ꯫ ꯃꯣꯏꯒꯤ ꯗꯤꯁꯇ꯭ꯔꯤꯛ 35ꯅꯤ, ꯃꯅꯤꯄꯨꯔꯗꯤ ꯗꯤꯁꯇ꯭ꯔꯤꯛ ꯇꯔꯦꯠ ꯅꯤꯄꯥꯟꯗꯅꯤ, ꯃꯤ ꯃꯁꯤꯡꯁꯨ ꯂꯤꯛꯏ꯫ ꯑꯁꯤꯒ ꯑꯩꯈꯣꯏ ꯐꯤꯂꯝ ꯄꯨꯊꯣꯛꯄꯗ ꯃꯅꯤꯄꯨꯔꯗ ꯆꯍꯤ ꯑꯃꯗ ꯐꯤꯂꯝ 30 ꯍꯦꯟꯅ ꯄꯨꯊꯣꯛꯄ ꯌꯥꯎꯔꯤ꯫ ꯈꯔꯅꯤ ꯁꯤꯕꯨꯗꯤ ꯃꯣꯏ ꯏꯔꯥꯡ ꯐꯠꯇꯕ ꯑꯃ ꯑꯃ ꯇꯧꯕꯅ ꯈꯤꯇꯪ ꯀꯩꯅꯣ ꯇꯧꯔꯤ꯫ ꯑꯗꯨꯕꯨ ꯑꯁꯥꯝꯒ ꯆꯥꯡꯗꯝꯅꯔꯨꯔꯕꯗꯤ ꯍꯧꯖꯤꯛꯁꯨ ꯃꯅꯤꯄꯨꯔꯅ ꯌꯥꯝꯅ ꯍꯦꯜꯂꯤ꯫ ꯐꯤꯂꯝ ꯑꯁꯥꯃꯤꯁ ꯃꯣꯏꯗꯤ ꯌꯥꯝꯃꯤ, ꯃꯥꯔꯀꯦꯠ ꯃꯣꯏ ꯆꯥꯎꯔꯤ, ꯁ꯭ꯇꯦꯠ ꯆꯥꯎꯕꯅꯤꯅ꯫ ꯑꯗꯣ ꯑꯩꯅ ꯑꯗꯨꯝ ꯁꯔꯚꯦ ꯇꯧꯖꯕꯗ ꯃꯅꯤꯄꯨꯔꯅ ꯃꯁꯤ ꯃꯥꯏꯀꯩꯗꯗꯤ ꯌꯥꯝꯅ ꯍꯦꯜꯂꯤ ꯍꯥꯏꯅ ꯑꯩ ꯂꯧꯖꯩ꯫ ꯑꯗꯨꯅ ꯑꯩꯈꯣꯏ ꯃꯁꯤꯒ ꯅꯤꯡꯍꯟ ꯅꯨꯡꯅꯕꯒꯤ ꯋꯥ ꯂꯩꯇꯦ꯫ ꯂꯥꯏꯔꯤꯛ ꯑꯩꯈꯣꯏ ꯏꯕ ꯇꯥꯏ, ꯍꯣꯠꯅꯕ ꯇꯥꯏ, ꯃꯣꯏꯗꯁꯨ ꯄꯥꯍꯟꯕ ꯇꯥꯏ꯫ ꯀꯩꯅꯣ, ꯃꯌꯦꯛꯇꯣ ꯍꯩꯔꯒ ꯄꯥꯗꯣꯔꯤꯕꯅꯤ ꯃꯣꯏ꯫ ꯃꯣꯏꯒꯤ ꯃꯇꯨꯡ ꯏꯟꯅ ꯃꯣꯏ ꯑꯩꯈꯣꯏ ꯍꯧꯖꯤꯛ ꯏ-ꯕꯨꯛ ꯄꯨꯊꯣꯔꯛꯏ, ꯑꯗꯨꯃꯥꯏꯅ ꯄꯨꯊꯣꯛꯇꯅ ꯑꯩꯈꯣꯏ ꯃꯣꯏ ꯂꯥꯏꯔꯤꯛ ꯑꯣꯏꯅ ꯂꯩꯅꯤꯡ ꯄꯥꯗ꯭ꯔꯒꯁꯨ ꯍꯧꯖꯤꯛꯀꯤ ꯀꯩꯅꯣ ꯏ-ꯐꯣꯔꯃꯦꯠꯁꯨ ꯂꯥꯛꯏꯗꯅ ꯑꯣꯖꯥ ꯂꯥꯏꯔꯤꯛꯁꯦ꯫ ꯍꯣꯏ, ꯍꯣꯏ꯫ ꯑꯗꯨꯒꯤ ꯃꯇꯝꯗꯨꯒꯤ ꯃꯇꯨꯡ ꯏꯟꯅ, ꯑꯗꯨ ꯅꯍꯥꯔꯣꯟꯒꯤ ꯑꯄꯥꯝꯕ ꯃꯇꯨꯡ ꯏꯟꯅ ꯑꯩꯈꯣꯏꯁꯨ ꯍꯣꯡꯕ ꯇꯥꯕ ꯁꯛꯂꯣꯟꯁꯦ ꯑꯩꯈꯣꯏ ꯑꯗꯨꯃꯥꯏꯅ ꯇꯧꯕꯅ, ꯑꯗꯨꯅ ꯑꯩꯈꯣꯏꯒꯤ ꯑꯐꯕ ꯀꯩꯅꯣ ꯑꯗꯨꯒ ꯑꯣꯖꯥ, ꯉꯁꯥꯏꯒꯤ ꯑꯩꯅ ꯍꯥꯏꯗꯣ, ꯃꯅꯤꯄꯨꯔꯗꯒꯤ ꯄꯨꯊꯣꯔꯛꯄ ꯐꯤꯂꯝꯕꯨ ꯑꯣꯏꯔꯣ, CDꯕꯨ ꯑꯣꯏꯔꯣ, ꯅꯠꯇ꯭ꯔꯒꯅ ꯀꯩꯅꯣꯗꯤ ꯌꯦꯡꯅꯔꯦ꯫ ꯑꯗꯨꯒ ꯑꯁꯥꯝꯗꯒꯤꯗꯤ ꯀꯩꯅꯣꯁꯦ, ꯑꯩꯈꯣꯏ ꯗꯤꯖꯤꯇꯦꯜꯒꯤ ꯑꯣꯏꯅ ꯑꯩꯈꯣꯏ ꯐꯤꯂꯝ ꯄꯨꯊꯣꯛꯄ ꯅꯠꯇ꯭ꯔꯒꯅ ꯗ꯭ꯔꯃꯥ ꯄꯨꯊꯣꯛꯄ ꯅꯠꯇ꯭ꯔꯒꯅ ꯑꯩꯈꯣꯏꯒꯤ ꯑꯦꯜꯕꯝ ꯄꯨꯊꯣꯛꯄ, ꯑꯁꯤꯒꯨꯝꯕꯒꯤ ꯆꯠꯅꯕꯤꯁꯦ ꯈꯔꯗꯤ ꯂꯥꯛꯑꯕꯣ ꯑꯁꯥꯝꯗ? ꯑꯣꯖꯥꯅ ꯁꯨꯝ ꯈꯪꯖꯕ꯫ ꯃꯁꯤ ꯑꯩꯈꯣꯏꯒꯤ ꯀꯩꯅꯣꯅ, ꯑꯩꯗꯤ ꯒꯧꯍꯥꯇꯤ ꯑꯩꯈꯣꯏꯒꯤ ꯀꯩꯅꯣ, ꯇꯥꯗ ꯀꯩꯅꯣꯅ, IS ꯊꯤꯡꯉꯣꯝꯅ ꯃꯥ ꯃꯁꯥꯃꯛꯁꯨ ꯄ꯭ꯔꯣꯗ꯭ꯌꯨꯁꯔ ꯑꯣꯏꯅ ꯄꯨꯊꯣꯛꯏꯅ ꯑꯃꯅꯤ ꯄꯨꯊꯣꯛꯑꯦ꯫ ꯑꯁꯥꯝꯁꯨ ꯇꯧꯔꯦ ꯍꯧꯖꯤꯛ ꯁꯤꯡꯖꯃꯩꯗꯒꯤ, ꯒꯧꯍꯥꯇꯤ ꯃꯥꯏꯀꯩꯗꯒꯤꯗꯤ ꯌꯥꯝꯅ ꯇꯧꯕ ꯎꯗꯦ꯫ ꯒꯧꯍꯥꯇꯤꯗꯗꯤ ꯃꯁꯤꯡꯁꯨ ꯂꯤꯛꯄꯅꯤꯅ ꯊꯣꯏꯗꯣꯛꯄ ꯎꯗꯦ꯫ ꯃꯤ ꯃꯁꯤꯡꯁꯨ ꯂꯤꯛꯄ ꯑꯃ, ꯑꯄꯥꯔꯠ ꯑꯁꯥꯝꯗꯒꯤ ꯑꯃꯗꯤ ꯌꯥꯎ ꯃꯥꯜꯂꯦ, ꯑꯩꯈꯣꯏ ꯀꯩꯅꯣꯝꯃ ꯑꯁꯥꯃꯤꯁ ꯐꯤꯂꯝꯗ ꯑꯃ ꯑꯩꯈꯣꯏ ꯀꯩꯅꯣꯒ ꯑꯣꯏꯕ, ꯗꯥꯏꯔꯦꯛꯇꯔꯒ ꯇꯧꯕ ꯑꯃ ꯃꯩꯇꯩ ꯃꯆꯥ ꯑꯃ ꯑꯁꯥꯝꯗ ꯌꯥꯎꯔꯦꯅ ꯇꯥꯏ꯫ ꯑꯩ ꯀꯩꯅꯣ ꯇꯧꯗꯦ꯫ ꯃꯁꯤ ꯑꯩꯈꯣꯏ ꯑꯣꯖꯥ ꯀꯩꯅꯣ IS ꯇꯦꯡꯉꯣꯝꯅ ꯀꯩꯅꯣ ꯇꯧꯅꯤ ꯏꯌꯥꯝꯕ꯫ ꯑꯣꯖꯥ IS ꯇꯦꯡꯉꯣꯝꯒꯤ ꯅꯦꯠꯁꯤ ꯐꯠꯇꯕꯗꯒꯤ ꯃꯥꯏꯁꯦ ꯑꯥꯎꯠ ꯑꯣꯏꯈ꯭ꯔꯦ꯫ ꯑꯗꯨꯅ ꯑꯩ ꯁꯣꯝꯗ ꯐꯣꯟꯗꯕꯨꯗꯤ ꯍꯥꯏꯈ꯭ꯔꯤ, ꯑꯃꯨꯛꯀ ꯖꯣꯏꯟ ꯇꯧꯕꯤꯌꯨ ꯍꯥꯏꯅ꯫ ꯇꯣ ꯉꯥꯏꯈꯤꯁꯤ ꯉꯥꯏꯍꯥꯛ꯫ ꯑꯁꯤꯒꯤ ꯃꯅꯨꯡꯁꯤꯗ ꯑꯣꯖꯥꯗꯒꯤ ꯈꯪꯅꯤꯡꯕ ꯑꯃꯅ, ꯑꯩꯈꯣꯏꯒꯤ ꯑꯣꯖꯥ ꯍꯣꯏꯅ ꯅꯍꯥ ꯑꯣꯏꯔꯤꯉꯩꯗ ꯍꯥꯏꯒꯗ꯭ꯔꯥ, ꯑꯩꯈꯣꯏꯒꯤ ꯂꯥꯏꯔꯤꯛ ꯂꯥꯏꯁꯨ ꯇꯝꯕ ꯂꯣꯏꯔꯒ ꯊꯕꯛ ꯇꯧꯔꯛꯄ, ꯀꯦꯔꯤꯌꯔ, ꯑꯩꯈꯣꯏ ꯑꯣꯖꯥ ꯑꯣꯏꯔꯝꯕ ꯅꯠꯇ꯭ꯔꯒꯅ ꯑꯣꯐꯤꯁ ꯊꯕꯛ ꯁꯨꯔꯛꯄ ꯃꯇꯝꯗꯒꯤ, ꯑꯗꯨꯒꯤ ꯃꯇꯝꯗꯣ ꯑꯃꯨꯛꯇꯪ ꯆꯪꯁꯤꯟꯁꯤ꯫ ꯆꯪꯁꯤꯜꯂꯒ ꯃꯇꯝꯗꯨꯒꯩꯗꯨꯒ ꯂꯩꯔꯝꯃꯤꯕ ꯑꯩꯈꯣꯏꯒꯤ ꯀꯩ ꯍꯥꯏꯇꯥꯔꯦ, ꯂꯣꯟꯁꯦ, ꯑꯩꯈꯣꯏ ꯏꯃꯥ ꯂꯣꯟ, ꯃꯩꯇꯩꯂꯣꯟꯁꯤꯒꯤ ꯃꯥꯒꯤ ꯁꯤꯖꯤꯟꯅꯐꯝꯁꯤ, ꯍꯣꯏ, ꯉꯁꯤꯒꯤ ꯁꯨꯃꯥꯏꯅ ꯏꯟꯇꯔꯅꯦꯠꯇ ꯀꯔꯤꯗ ꯂꯩꯇ꯭ꯔꯒꯁꯨ, ꯑꯩꯈꯣꯏ ꯑꯣꯖꯥ ꯍꯣꯏꯒꯤ ꯃꯇꯝꯗꯨꯒ ꯀꯔꯝ ꯀꯔꯝꯕ ꯃꯇꯝꯗ, ꯀꯔꯝ ꯀꯔꯝꯕ ꯃꯐꯝꯗ ꯁꯤꯖꯤꯟꯅꯕ, ꯑꯗꯨꯒꯒꯤꯗꯤ ꯑꯣꯐꯤꯁꯇ, ꯑꯩꯈꯣꯏ ꯑꯣꯖꯥ ꯑꯣꯏꯔꯤꯉꯩꯗ ꯅꯠꯇꯕ, ꯑꯩꯈꯣꯏꯒꯤ ꯏꯃꯨꯡ ꯃꯅꯨꯡꯒꯤ ꯅꯠꯇꯕ, ꯑꯇꯣꯞ ꯑꯇꯣꯞꯄ ꯀꯗꯥꯏ ꯀꯗꯥꯏꯗ ꯁꯤꯖꯤꯟꯅꯐꯝꯁꯤ ꯂꯩꯕ, ꯑꯗꯨꯒ ꯍꯧꯖꯤꯛꯅ ꯀꯌꯥꯝꯅ ꯋꯥꯠꯂꯕ, ꯑꯗꯨꯁꯨ ꯁꯨꯝ ꯍꯥꯏꯕꯤꯌꯨ꯫ ꯑꯗꯣ ꯑꯩꯒꯤꯗꯤ ꯀꯩꯅꯣ ꯇꯧꯔꯦ ꯑꯣꯖꯥ, ꯑꯩ ꯊꯕꯛ ꯇꯧꯕꯁꯦ ꯑꯩꯗꯤ ꯁꯦꯟꯇ꯭ꯔꯦꯜ ꯒꯣꯔꯃꯦꯟꯗꯅꯤ꯫ ꯑꯍꯥꯟꯕ ꯐꯥꯔꯁ ꯑꯩ ꯄꯣꯁꯇꯤꯡꯁꯦ ꯑꯩ ꯏꯝꯐꯥꯜꯗ ꯇꯥꯕꯅꯤ꯫ ꯏꯝꯐꯥꯜꯗ ꯆꯍꯤ 4 ꯂꯩꯔꯝꯃꯤ꯫ ꯃꯇꯝꯗꯨꯗ ꯑꯩꯈꯣꯏ ꯃꯣꯕꯥꯏꯜꯁꯨ ꯀꯔꯤꯝꯇ ꯊꯣꯛꯇꯕꯅꯤꯅ ꯑꯩꯈꯣꯏꯒꯤ ꯆꯤꯊꯤ, ꯀꯩꯅꯣꯒꯨꯝꯕ, ꯏꯟꯂꯦꯟ ꯂꯦꯇꯔꯒꯨꯝꯕ ꯑꯗꯨꯗ ꯇꯧꯔꯝꯃꯤ꯫ ꯃꯊꯪꯗ ꯁꯤꯂꯣꯡ ꯆꯠꯂꯤ, ꯁꯤꯂꯣꯡꯗꯁꯨ ꯑꯗꯨꯝ ꯃꯩꯇꯩꯂꯣꯟꯁꯦ ꯃꯇꯝꯗꯨꯒꯁꯨ ꯁꯤꯂꯣꯡꯗꯁꯨ ꯄꯨꯜꯂꯒ ꯑꯩꯈꯣꯏꯒꯤ ꯃꯅꯤꯄꯨꯔ, ꯀꯩꯅꯣ, ꯁꯤꯂꯣꯡ ꯃꯅꯤꯄꯨꯔꯤ ꯁ꯭ꯇꯨꯗꯦꯟ ꯌꯨꯅꯤꯌꯟ ꯀꯥꯡꯕꯨꯅ ꯇꯧꯗꯅ ꯃꯌꯥꯝ ꯄꯨꯟꯕ ꯈꯣꯠꯄ ꯑꯗꯨ ꯂꯣꯏꯅ ꯇꯧꯔꯤ꯫ ꯃꯌꯥꯝ ꯑꯇꯣꯞꯄ ꯂꯣꯟꯗꯤ ꯉꯥꯡꯗꯦ, ꯑꯩꯈꯣꯏ ꯃꯩꯇꯩꯂꯣꯟꯅ ꯉꯥꯡꯅꯩ꯫ ꯃꯗꯨꯒꯤ ꯃꯇꯨꯡꯗ ꯑꯩ ꯁꯤꯜꯆꯔꯗ ꯆꯍꯤ 20 ꯂꯩꯔꯝꯃꯤ꯫ ꯑꯗꯨꯅ ꯑꯗꯨꯝ ꯆꯤꯊꯤ ꯑꯃ ꯑꯃ ꯏꯕ ꯈꯣꯠꯄꯁꯦ ꯂꯣꯟ ꯀꯩꯅꯣ ꯇꯧꯔꯤ꯫ ꯀꯔꯤꯝꯇ ꯀꯩꯅꯣ ꯇꯧꯗꯦ꯫ ꯇ꯭ꯔꯤꯄꯨꯔꯥꯗꯁꯨ ꯑꯩ ꯊꯦꯡꯅꯩ, ꯇ꯭ꯔꯤꯄꯨꯔꯥꯁꯨ ꯃꯩꯇꯩꯂꯣꯟ ꯁꯤꯖꯤꯟꯅꯩ, ꯑꯩꯈꯣꯏ ꯀꯩꯅꯣ ꯇꯧꯗꯦ꯫ ꯃꯩꯇꯩꯂꯣꯟꯒꯤ ꯐ꯭ꯌꯨꯆꯔꯗꯤ ꯑꯩꯅ ꯃꯁꯤ ꯌꯥꯝꯅ ꯑꯩꯈꯣꯏꯅ ꯃꯛꯅ ꯃꯩꯇꯩꯂꯣꯟ ꯁꯤꯒꯅꯤ ꯑꯗꯨ ꯑꯗ ꯃꯁꯤ ꯑꯩ ꯌꯥꯅꯤꯡꯗꯦ꯫ ꯃꯇꯝꯗꯨꯒ ꯑꯩꯅ 2002ꯗ ꯆꯠꯂꯨꯕ ꯇ꯭ꯔꯤꯄꯨꯔꯥꯗ ꯑꯣꯏꯔꯝꯕ ꯐꯤꯕꯝ, ꯍꯧꯖꯤꯛꯅ ꯃꯩꯇꯩꯂꯣꯟꯒꯤ ꯃꯌꯥꯝꯅ ꯄꯥꯛ ꯁꯟꯅ ꯅꯩꯅꯔꯛꯏꯕ ꯀꯩꯅꯣꯅꯤ, ꯅꯣꯡ ꯅꯤꯅꯤ ꯃꯃꯥꯡꯗ ꯑꯣꯖꯥꯒꯤ ꯀꯩꯅꯣ ꯁꯩꯔꯦꯡ ꯊꯤꯕꯗ ꯑꯩ ꯅꯨꯡꯗꯥꯡ ꯊꯦꯡꯉꯕ ꯑꯩ ꯇꯥꯖꯩ꯫ ꯃꯌꯥꯝ ꯇ꯭ꯔꯤꯄꯨꯔꯥꯒꯤ ꯏꯆꯤꯟ ꯏꯆꯥ ꯃꯌꯥꯝꯅ ꯁꯔꯨꯛ ꯌꯥꯕꯗꯣ ꯑꯩꯈꯣꯏ ꯌꯥꯝ ꯄꯦꯟꯖꯩ꯫ ꯃꯁꯤ ꯃꯤꯇꯩ ꯂꯣꯟꯒꯤ ꯆꯥꯎꯈꯠꯄꯒꯤ, ꯃꯥꯏ ꯄꯥꯛꯅ ꯆꯥꯎꯈꯠꯄꯒꯤ ꯈꯣꯡꯆꯠ ꯑꯃꯅ ꯑꯩ ꯂꯧꯖꯩ꯫ ꯑꯗꯨꯅꯤ ꯑꯣꯖꯥ, ꯑꯩꯈꯣꯏꯒꯤ ꯉꯁꯥꯏꯒꯤ ꯍꯥꯏꯔꯤꯕꯗꯣ, ꯑꯩꯈꯣꯏ ꯑꯉꯥꯡꯁꯤꯡ ꯂꯥꯏꯔꯤꯛ ꯂꯥꯏꯁꯨ ꯇꯝꯕꯒꯤ ꯀꯩꯅꯣꯁꯤ, ꯈꯨꯗꯣꯡꯆꯥꯕꯁꯤ ꯈꯔ ꯋꯥꯠꯂꯒꯁꯨ, ꯅꯠꯇ꯭ꯔꯒꯅ ꯃꯇꯝꯗꯨꯒꯤ ꯃꯇꯨꯡ ꯏꯟꯅ ꯀꯩꯅꯣ ꯍꯟꯊꯔꯒꯁꯨ, ꯑꯩꯈꯣꯏ ꯍꯧꯖꯤꯛꯀꯤ ꯃꯣꯗꯔꯟ ꯍꯥꯏꯇꯥꯔꯦ, ꯑꯅꯧꯕ ꯇꯦꯛꯅꯣꯂꯣꯖꯤ, ꯗꯤꯖꯤꯇꯦꯜ ꯃꯤꯗꯤꯌꯥꯁꯤꯒꯤ ꯁꯤꯖꯤꯟꯅꯔꯒ ꯑꯩꯈꯣꯏꯒꯤ ꯃꯅꯨꯡꯗꯁꯨ ꯑꯅꯧꯕ ꯏꯅꯣꯠ ꯑꯃ ꯄꯨꯔꯛꯄ ꯌꯥꯏ꯫ ꯑꯁꯤꯒꯤ ꯀꯩꯅꯣꯁꯤ ꯂꯧꯖꯕꯅꯤ, ꯈꯨꯗꯣꯡꯆꯥꯕꯁꯤ ꯂꯧꯖꯕ ꯍꯥꯏꯇꯥꯔꯦ, ꯑꯦꯗꯚꯥꯟꯇꯦꯖ ꯑꯁꯦ ꯁꯤ ꯂꯧꯖꯕꯅꯤ꯫ ꯌꯥꯝ ꯅꯨꯡꯉꯥꯏ ꯑꯣꯖꯥ ꯍꯣꯏ ꯆꯪꯁꯤꯟꯕꯤꯗꯨꯅ ꯑꯩꯈꯣꯏꯒꯤ ꯄ꯭ꯂꯦꯠꯐꯣꯝꯁꯤꯗ ꯂꯥꯛꯄꯤꯗꯨꯅ ꯋꯥꯔꯤ ꯋꯥꯇꯥꯏ ꯁꯥꯟꯅꯕꯒꯤ ꯈꯨꯗꯣꯡꯆꯥꯕ ꯄꯤꯕꯤꯕꯁꯤ꯫ ꯇꯁꯦꯡꯅꯃꯛ ꯍꯥꯏꯔꯒꯗꯤ ꯋꯥꯔꯤꯁꯤ ꯌꯥꯝꯅ ꯂꯩ꯫ ꯇꯧꯕꯇꯕꯨ ꯃꯇꯝꯁꯨ ꯈꯔ ꯊꯦꯡꯖꯤꯜꯂꯕꯅꯤꯅ ꯑꯩꯈꯣꯏ ꯑꯣꯖꯥꯁꯤ, ꯑꯣꯖꯥ IAS ꯏꯕꯣꯇꯣꯟ ꯁꯤꯡꯍ ꯊꯤꯡꯒꯣꯟꯖꯝ, ꯃꯥ ꯆꯪꯕꯤꯔꯛꯑꯒꯗꯤ ꯑꯩꯈꯣꯏ ꯁꯨꯝ ꯀꯩꯅꯣ ꯇꯧꯁꯤ, ꯅꯠꯇ꯭ꯔꯒꯗꯤ ꯉꯥꯏꯍꯥꯛꯇꯪꯒ ꯉꯥꯏꯔꯒ ꯂꯥꯛꯇ꯭ꯔꯒꯗꯤ ꯑꯩꯈꯣꯏ ꯂꯣꯏꯁꯤꯟꯖꯔꯒꯦ꯫ ꯑꯗꯨꯒ ꯑꯔꯣꯏꯕ ꯑꯣꯏꯅ ꯑꯣꯖꯥꯗ ꯑꯩꯅ ꯍꯪꯅꯤꯡꯉꯤꯁꯤꯅ, ꯍꯪꯅꯤꯡꯕ ꯍꯥꯏꯒꯗ꯭ꯔꯥ ꯅꯠꯇ꯭ꯔꯒ ꯀ꯭ꯂꯣꯖꯤꯡ ꯔꯤꯃꯥꯔꯛ ꯍꯥꯏꯇꯥꯔꯦ, ꯑꯩꯈꯣꯏ ꯇꯥꯕꯤꯔꯤꯕ ꯃꯌꯥꯝ ꯅꯠꯇ꯭ꯔꯒꯅ ꯑꯩꯈꯣꯏ ꯑꯣꯗꯤꯌꯦꯟꯁ ꯃꯌꯥꯝꯁꯤꯡꯁꯤꯗ ꯑꯣꯖꯥ ꯑꯏꯕ ꯑꯃ ꯑꯣꯏꯅ, ꯑꯍꯟ ꯑꯃ ꯑꯣꯏꯅ, ꯏꯄꯥ ꯁꯛꯂꯕ ꯑꯩꯈꯣꯏ ꯀꯩꯅꯣ ꯑꯃ ꯑꯣꯏꯅ, ꯀꯔꯤ ꯄꯥꯎꯇꯥꯛ ꯄꯤꯅꯤꯡꯕ? ꯑꯩꯈꯣꯏꯒꯤ ꯏꯃꯥꯂꯣꯟꯁꯤꯗꯤ ꯁꯣꯏꯗꯅ ꯅꯨꯡꯁꯤꯕꯤꯌꯨ, ꯑꯗꯨꯕꯨꯗꯤ ꯍꯥꯏꯕꯒ ꯂꯣꯏꯅ ꯂꯣꯏꯅꯅ ꯀꯔꯤꯝꯍꯥꯏꯅ ꯑꯩꯈꯣꯏꯒꯤ ꯃꯅꯨꯡꯗ ꯑꯩꯈꯣꯏꯒꯤ ꯂꯣꯟꯒꯤ ꯀꯩꯅꯣꯁꯦ, ꯏꯍꯧꯁꯦ ꯐꯥꯎꯍꯟꯕ ꯌꯥꯕ, ꯑꯗꯨꯒ ꯂꯣꯏꯅ ꯂꯣꯏꯅꯅ ꯏꯪꯂꯤꯁ ꯈꯪꯕ, ꯕꯦꯡꯒꯣꯂꯤ ꯈꯪꯕ, ꯍꯤꯟꯗꯤ ꯈꯪꯕ, ꯑꯁꯥꯃꯤ ꯈꯪꯕ, ꯍꯣꯏ, ꯑꯗꯨꯗꯤ ꯃꯥꯏ ꯃꯇꯝꯗꯨꯒꯤ ꯃꯇꯨꯡ ꯏꯟꯅ ꯑꯩ ꯏꯁꯥ ꯏꯁꯥꯒꯤ ꯃꯐꯝꯗꯨꯒꯤ ꯃꯇꯨꯡ ꯏꯟꯅ ꯀꯩꯅꯣꯗꯤ ꯑꯣꯏꯅ ꯈꯪꯗꯕ ꯌꯥꯗꯦ꯫ ꯑꯗꯨ ꯑꯣꯏꯔꯁꯨ ꯏꯃꯥꯂꯣꯟ ꯀꯥꯎꯊꯣꯛꯄ ꯌꯥꯗꯦ ꯍꯥꯏꯕꯁꯦ, ꯑꯁꯤꯒꯤ ꯀꯩꯅꯣꯁꯤ, ꯑꯗꯨ ꯀꯔꯤꯒꯤ ꯀꯥꯎꯊꯣꯛꯄ ꯌꯥꯗ꯭ꯔꯤꯅꯣ, ꯀꯔꯤꯒꯤ ꯑꯩꯈꯣꯏ ꯏꯃꯥꯂꯣꯟꯁꯤ ꯁꯤꯖꯤꯟꯅꯒꯗꯕꯅꯣ ꯍꯥꯏꯕꯒꯤ ꯀꯩꯅꯣꯁꯤ ꯑꯣꯖꯥꯅ ꯈꯔ ꯇꯥꯛꯄꯤꯌꯨ꯫ ꯑꯗꯨꯒ ꯍꯥꯏꯔꯤꯕ ꯑꯣꯗꯤꯌꯦꯟꯁꯁꯤꯡꯁꯤꯗ ꯑꯣꯖꯥꯒꯤ ꯃꯥꯏꯀꯩꯗꯒꯤ ꯀꯔꯤ ꯃꯦꯁꯦꯖ ꯄꯤꯅꯤꯡꯕ, ꯑꯗꯨꯝꯇꯪꯒ ꯍꯥꯏꯕꯤꯌꯨ ꯑꯣꯖꯥ꯫ ꯑꯩꯅ ꯍꯥꯏꯖꯅꯤꯡꯕꯗꯤ, ꯑꯩꯈꯣꯏ ꯖꯥꯇꯤ ꯑꯃ ꯂꯩꯕ ꯇꯥꯔꯗꯤ ꯃꯥꯒꯤ ꯃꯃꯥꯂꯣꯟꯁꯦ ꯂꯩ ꯇꯥꯕ꯫ ꯑꯩꯈꯣꯏꯒꯤ ꯏꯃꯥꯂꯣꯟꯁꯦ ꯂꯩꯇ꯭ꯔꯒꯗꯤ ꯖꯥꯇꯤꯁꯦ ꯃꯨꯠꯈꯤꯒꯅꯤ꯫ ꯉꯁꯤ ꯇ꯭ꯔꯤꯄꯨꯔꯥꯗ ꯇ꯭ꯔꯤꯄꯨꯔꯤꯁꯤꯡꯅ ꯃꯥꯡꯂꯛꯂꯤꯕꯒꯤ ꯃꯔꯝꯁꯤ ꯃꯌꯥꯝꯅꯗꯤ ꯑꯗꯨꯅꯤ ꯑꯗꯥꯅꯤ, ꯕꯪꯒ꯭ꯂꯥꯗꯦꯁꯀꯤ ꯔꯤꯐ꯭ꯌꯨꯖꯤ ꯆꯪꯉꯛꯄꯅꯤ, ꯑꯗꯨꯅꯤ꯫ ꯑꯗꯣ ꯌꯥꯝꯅ ꯀꯨꯞꯅ ꯊꯤꯔꯨꯔꯒꯗꯤ ꯃꯁꯤ ꯃꯈꯣꯏꯒꯤ ꯅꯤꯡꯊꯧꯅ ꯃꯃꯥꯡꯗ ꯃꯈꯣꯏꯒꯤ ꯂꯣꯟꯁꯦ ꯆꯣꯛꯍꯜꯂꯝꯗꯕ, ꯑꯗꯒꯤ ꯃꯣꯏꯒꯤ ꯅꯤꯡꯊꯧ ꯃꯆꯥꯁꯤꯡꯗꯨꯅ ꯃꯥꯅ ꯑꯇꯣꯞꯄ ꯃꯥꯒꯤ ꯀꯥꯡꯕꯨꯗꯨꯕꯨ ꯁꯤꯡꯍꯜꯂꯨꯔꯒꯗꯤ ꯃꯥꯏ ꯅꯤꯡꯊꯧꯐꯝꯁꯦ ꯃꯤꯅ ꯃꯨꯟꯈꯤꯗ꯭ꯔꯥ ꯑꯗꯨꯝ ꯈꯜꯂꯨꯗꯨꯅ ꯃꯥꯒꯤ ꯄ꯭ꯔꯖꯥꯁꯤꯡꯕꯨ ꯂꯥꯏꯔꯤꯛ ꯂꯥꯏꯁꯨ ꯍꯩꯍꯟꯗꯕ ꯅꯠꯇ꯭ꯔꯒ ꯆꯥꯎꯈꯠꯄ ꯃꯥꯏꯀꯩꯗ, ꯃꯁꯤ ꯑꯩꯈꯣꯏꯒꯤ ꯀꯩꯅꯣ, ꯁꯣꯁꯤꯌꯣꯂꯣꯖꯤꯀꯦꯜ ꯁ꯭ꯇꯗꯤꯒꯤ ꯋꯥꯐꯝꯅꯤ ꯍꯥꯏꯖꯔꯤꯕ꯫ ꯑꯗꯨꯅ ꯑꯩꯈꯣꯏꯅ ꯉꯁꯤ ꯃꯤꯇꯩ ꯑꯃ ꯑꯣꯏꯅ ꯍꯤꯡ ꯇꯥꯔꯕꯗꯤ ꯑꯩꯒꯤ ꯂꯣꯟ, ꯑꯩꯒꯤ ꯏꯃꯥꯂꯣꯟꯁꯦ ꯈꯪꯕ, ꯍꯩꯕ ꯇꯥꯕꯅꯤ꯫ ꯑꯩꯒꯤ ꯏꯃꯥꯂꯣꯟ ꯂꯩꯇ꯭ꯔꯒꯗꯤ ꯑꯩꯈꯣꯏ ꯀꯗꯥꯏꯗ ꯂꯩꯔꯨꯒꯅꯤ? ꯃꯗꯨꯅ ꯑꯩꯅ ꯃꯌꯥꯝꯗ, ꯇꯥꯕꯤꯔꯤꯕ ꯃꯌꯥꯝꯗ ꯂꯣꯜꯂꯨꯛꯅ ꯅꯤꯡꯁꯤꯡꯖꯕꯗꯤ, ꯑꯥꯗꯁꯨ ꯂꯩꯁꯅꯨ, ꯑꯃꯦꯔꯤꯀꯥꯗꯁꯨ ꯂꯩꯁꯅꯨ, ꯀꯩꯅꯣꯗꯁꯨ, ꯖꯥꯔꯤꯕꯣꯡꯗꯁꯨ ꯂꯩꯁꯅꯨ, ꯑꯒꯔꯇꯂꯥꯗꯁꯨ, ꯕꯪꯒ꯭ꯂꯥꯗꯦꯁ ꯂꯩꯁꯅꯨ, ꯏꯃꯥꯂꯣꯟ ꯀꯥꯎꯕꯤꯒꯅꯨ꯫ ꯃꯆꯥ ꯃꯁꯨꯁꯤꯡꯕꯨ ꯏꯃꯥꯂꯣꯟ ꯇꯝꯍꯟꯕꯤꯌꯨ, ꯂꯥꯏꯔꯤꯛ ꯄꯥꯍꯟꯕꯤꯌꯨ, ꯃꯌꯥꯝꯕꯨ ꯅꯨꯡꯁꯤꯍꯟꯕꯤꯌꯨ꯫ ꯂꯣꯟꯗꯨ ꯍꯤꯡꯉꯒꯅꯤ ꯑꯩꯈꯣꯏꯅ ꯍꯤꯡꯗꯧꯔꯤ꯫ ꯉꯁꯤ ꯑꯩꯒ ꯑꯣꯖꯥꯒ ꯉꯁꯤ ꯏꯃꯥꯂꯣꯟ ꯉꯥꯡꯅ ꯅꯨꯡꯁꯤꯗꯨꯅ ꯍꯦꯟꯅ ꯅꯛꯁꯟꯅꯔꯤꯁꯦ ꯏꯃꯥꯂꯣꯟꯁꯤꯅꯤ꯫ ꯏꯃꯥꯂꯣꯟꯁꯤ ꯃꯔꯤꯁꯤ ꯂꯩꯔꯝꯗ꯭ꯔꯕꯗꯤ ꯑꯩꯒ ꯑꯣꯖꯥꯒꯁꯨ ꯕꯤꯁꯅꯨꯄ꯭ꯔꯤꯌꯥꯒ ꯀꯩꯅꯣꯒ ꯑꯣꯏꯔꯦ, ꯁꯨꯃꯥꯏꯅ ꯑꯣꯏꯔꯝꯕ ꯌꯥꯏ, ꯅꯨꯡꯁꯤꯅꯗꯕ ꯌꯥꯏ꯫ ꯑꯗ ꯂꯣꯟ ꯍꯥꯏꯕꯁꯤ ꯌꯥꯝꯅ ꯃꯔꯨ ꯑꯣꯏꯕ ꯀꯩꯅꯣꯝꯃꯅꯤ꯫ ꯃꯁꯤ ꯇꯠꯈ꯭ꯔꯒꯗꯤ ꯑꯩꯈꯣꯏ ꯀꯔꯤ ꯂꯩꯔꯤꯒꯦ ꯍꯥꯏꯕ ꯑꯩꯈꯣꯏꯒꯤ? ꯍꯣꯏ, ꯍꯣꯏ꯫ ꯆꯨꯝꯃꯤ ꯑꯣꯖꯥ, ꯌꯥꯝꯅ ꯆꯨꯝꯕ꯫ ꯊꯥꯒꯠꯆꯔꯤ ꯑꯣꯖꯥ, ꯌꯥꯝꯅ ꯆꯨꯝꯂꯕ ꯋꯥꯐꯝꯅꯤ꯫ ꯌꯦꯡꯕꯤꯔꯤꯕ, ꯇꯥꯕꯤꯔꯤꯕ ꯃꯌꯥꯝꯕꯨꯁꯨ ꯑꯩꯈꯣꯏ ꯏꯀꯥꯏ ꯈꯨꯝꯅꯖꯩ꯫ ꯉꯁꯤ ꯑꯩꯈꯣꯏ ꯁꯨꯃꯥꯏꯅ ꯃꯄꯥꯟ ꯂꯝꯗ ꯂꯩꯔꯕ ꯍꯥꯏꯇꯥꯔꯦ, ꯑꯩꯁꯨ ꯃꯄꯥꯟ ꯂꯝꯗ ꯂꯩꯕ, ꯑꯣꯖꯥꯁꯨ ꯑꯁꯥꯝꯒꯤ, ꯀꯩꯅꯣꯒꯤ ꯑꯣꯏꯔꯒꯁꯨ ꯑꯩꯈꯣꯏ ꯈꯨꯡꯒꯪ ꯂꯩꯔꯛ ꯍꯥꯏꯇꯥꯔꯦ, ꯏꯁꯥꯒꯤ ꯂꯝ ꯊꯥꯗꯣꯛꯑꯒ ꯒꯧꯍꯥꯇꯤꯗ ꯂꯩꯕ ꯑꯁꯤꯅꯤ ꯑꯩꯈꯣꯏ ꯍꯧꯖꯤꯛꯀꯤ ꯇꯥꯏꯕꯪꯄꯥꯟ ꯍꯥꯏꯒꯗ꯭ꯔꯥ, ꯍꯧꯖꯤꯛꯀꯤ ꯔꯤꯌꯦꯂꯤꯇꯤꯁꯤ꯫ ꯑꯗꯨ ꯑꯣꯏꯔꯒꯁꯨ ꯃꯐꯝ ꯃꯐꯝ ꯑꯩꯒꯤ ꯊꯕꯛꯀꯤ ꯃꯇꯨꯡ ꯏꯟꯅ ꯅꯠꯇ꯭ꯔꯒ ꯑꯩꯒꯤ ꯏꯃꯨꯡ ꯃꯅꯨꯡꯒꯤ ꯀꯩꯅꯣꯒꯤ ꯃꯇꯨꯡ ꯏꯟꯅ ꯃꯄꯥꯟꯗ ꯂꯩꯔꯒꯁꯨ ꯑꯩꯈꯣꯏꯒꯤ ꯂꯣꯟꯁꯤꯗꯤ, ꯃꯩꯇꯩꯂꯣꯟ ꯁꯨꯝ ꯉꯥꯡꯕꯤꯕ, ꯑꯗꯨꯒ ꯑꯩꯈꯣꯏ ꯑꯉꯥꯡꯁꯤꯡꯗꯁꯨ ꯃꯊꯪ ꯃꯊꯪ ꯇꯥꯛꯄꯤꯕ, ꯑꯗꯨꯒ ꯂꯣꯏꯅꯅ ꯃꯇꯥꯡ ꯆꯥꯕ ꯍꯥꯏꯒꯗ꯭ꯔꯥ, ꯆꯥꯟꯁ ꯑꯃꯕꯨ ꯐꯪꯉꯗꯤ ꯑꯩꯈꯣꯏꯒꯤ ꯏꯃꯥꯂꯣꯟꯁꯤ ꯁꯤꯖꯤꯟꯅꯕ ꯑꯁꯤꯅꯤ ꯑꯩꯈꯣꯏꯅ ꯃꯌꯥꯝꯅ ꯄꯥꯝꯃꯤꯁꯦ꯫ ꯊꯥꯒꯠꯆꯔꯤ ꯑꯣꯖꯥ, ꯑꯃꯨꯛꯀꯁꯨ ꯍꯟꯅ ꯑꯩꯈꯣꯏ ꯑꯣꯖꯥ ISꯁꯨ ꯆꯪꯕꯤꯔꯛꯄ ꯉꯝꯗ꯭ꯔꯦ꯫ ꯑꯗꯨ ꯑꯣꯖꯥꯕꯨꯁꯨ ꯑꯩꯅ ꯇꯥꯕꯤꯔꯒꯗꯤ ꯁꯨꯝ ꯑꯩꯈꯣꯏꯒꯤ ꯃꯥꯏꯀꯩꯗꯒꯤ, ꯃꯅꯤꯄꯨꯔꯤ ꯃꯤꯔꯔ ꯇꯤꯝꯒꯤ ꯃꯥꯏꯀꯩꯗꯒꯤ